ꯀꯩꯅꯣ? ꯀꯅꯥꯅꯣꯍꯦ? ꯀꯩꯅꯣ ꯑꯗꯨ ꯌꯥꯝ ꯀꯟꯅ? ꯀꯣꯛꯐꯥ! ꯀꯩꯗꯧꯔꯦ? ꯀꯩꯅꯣ ꯑꯗꯨ ꯌꯥꯝ ꯀꯟꯅ ꯊꯥꯔꯛꯏꯗꯤ ꯀꯔꯤꯒꯤꯅꯣ ꯏꯕꯨꯡꯉꯣ? ꯏꯕꯥꯏ, ꯁꯣꯝꯗ ꯃꯤ ꯆꯪꯉꯛꯇꯣꯏ ꯏꯕꯥꯏ꯫ ꯀꯅꯥꯝꯇ ꯂꯥꯛꯇꯦꯅꯦꯍꯦ, ꯆꯪꯉꯛꯇꯦ꯫ ꯑꯁꯦꯡꯕ ꯏꯕꯥꯏ, ꯁꯣꯝꯗ ꯃꯤ ꯆꯪꯉꯛꯇ꯭ꯔꯕ? ꯏꯍꯦ, ꯀꯔꯤ ꯑꯉꯥꯡꯅꯣ? ꯂꯥꯛꯇꯦ, ꯀꯩꯗꯧꯔꯒꯦ ꯍꯥꯏꯕꯅꯤꯅꯦ? ꯍꯦꯔꯥ ꯏꯕꯥꯏ, ꯉꯁꯤꯁꯦ ꯅꯆꯟꯅꯨꯄꯤꯅꯅꯦ, ꯌꯣꯡꯆꯥꯛꯀ ꯑꯂꯨ ꯏꯔꯣꯟꯕ ꯆꯥꯁꯤꯅ ꯍꯥꯏꯕ꯫ ꯌꯣꯡꯆꯥꯛ ꯍꯦꯛꯀꯦꯅ ꯂꯝꯕꯤ ꯃꯄꯥꯟꯒꯤ ꯈꯔ ꯅꯦꯝꯕ ꯌꯣꯡꯆꯥꯛ ꯃꯊꯛ ꯀꯥꯈꯠꯂꯤꯉꯩꯗ, ꯀꯗꯣꯝꯗꯅꯣ ꯈꯪꯍꯧꯗꯦ ꯏꯕꯥꯏ꯫ ꯏꯁꯇꯤꯜ ꯄꯨꯈꯝ ꯑꯃ ꯄꯥꯏꯔ ꯑꯩ ꯂꯨꯈꯝꯗ ꯊꯥꯗ꯭ꯔꯛꯏ꯫ ꯌꯣꯡꯆꯥꯛ ꯃꯊꯛ ꯇꯥꯔꯛꯏꯃꯤ ꯏꯕꯥꯏ꯫ ꯀꯔꯤ, ꯅꯪꯅ ꯌꯣꯡꯆꯥꯛ ꯀꯥꯔꯤꯉꯩꯗ? ꯏꯕꯥꯏ꯫ ꯑꯗꯨ ꯌꯥꯝꯅ ꯃꯊꯣꯡ ꯆꯥꯗꯕ ꯀꯅꯥꯅ ꯇꯧꯕꯤꯔꯛꯏꯅꯣꯅꯦ? ꯍꯥꯏ, ꯅꯪꯗꯤ ꯑꯁꯣꯛ ꯑꯄꯟ ꯌꯥꯎꯕ꯭ꯔꯥ? ꯊꯣꯏꯗꯣꯛꯄ ꯑꯁꯣꯛ ꯑꯄꯟꯗꯤ ꯌꯥꯎꯗꯦ ꯏꯕꯥꯏ꯫ ꯑꯗꯨꯕꯨ ꯑꯩꯉꯣꯟꯗ ꯀꯔꯤ ꯅꯨꯡꯉꯥꯏꯇꯕ ꯂꯩꯗꯅ? ꯑꯁ, ꯀꯩꯗꯧꯕꯒꯤ ꯑꯩꯉꯣꯟꯗ ꯏꯁꯇꯤꯜ ꯄꯨꯈꯝ ꯑꯃ ꯊꯥꯔꯤꯕꯅꯣ? ꯏꯕꯨꯡꯉꯣ꯫ ꯃꯁꯛ ꯈꯪꯉꯦ ꯑꯩ ꯇꯥꯔꯛꯄ ꯏꯕꯥꯏ ꯑꯃ ꯆꯦꯟꯁꯤꯟꯈꯤꯕꯅꯦ꯫ ꯑꯩꯕꯨ ꯃꯤ ꯑꯣꯟꯅꯔꯕ ꯀꯩꯅꯣ ꯒ꯭ꯌꯥꯟ ꯇꯥꯗꯦ ꯇꯧꯔꯤꯁꯦ ꯑꯩꯕꯨ꯫ ꯃꯇꯝꯁꯦ ꯏꯕꯨꯡꯉꯣ ꯑꯐꯕ ꯃꯤ ꯑꯃꯠꯇ ꯂꯩꯇ꯭ꯔꯕꯅꯤꯅꯦꯍꯦ꯫ ꯀꯔꯤ ꯃꯥ ꯂꯣꯠꯁꯟ ꯅꯪ ꯑꯁꯣꯛ ꯑꯄꯟ ꯌꯥꯎꯗꯦ ꯍꯥꯏꯕ ꯅꯠꯇ꯭ꯔꯥ? ꯑꯁꯣꯛ ꯑꯄꯟ ꯌꯥꯎꯗꯦ ꯏꯕꯥꯏ꯫ ꯑꯗꯨꯕꯨ ꯑꯩꯉꯣꯟꯗ ꯀꯩꯝꯇ ꯀꯔꯤ ꯅꯨꯡꯉꯥꯏꯇꯕ ꯂꯩꯗꯅ ꯁꯤꯒꯤ ꯄꯨꯈꯝ ꯑꯩꯉꯣꯟꯗ ꯊꯥꯕꯤꯕꯅꯣ? ꯃꯁꯛ ꯈꯪꯉꯦ ꯑꯩ ꯇꯥꯔꯛꯄ ꯏꯕꯥꯏ ꯑꯃ ꯆꯦꯟꯁꯤꯟꯈꯤꯕꯅꯦ ꯑꯩꯕꯨ꯫ ꯏꯕꯨꯡꯉꯣ, ꯑꯗꯨꯒꯤ ꯄꯨꯈꯝꯗꯤ ꯏꯕꯥꯏꯅ ꯂꯪꯊꯣꯛꯑꯝꯕꯅꯤꯅꯦꯍꯦ꯫ ꯑꯩꯗꯤ ꯅꯉꯣꯟꯗ ꯊꯥꯒꯦꯅ ꯊꯥꯕ ꯅꯠꯇꯦ꯫ ꯃꯁꯛꯇꯨ ꯅꯨꯡꯁꯤꯃꯟꯗꯅ ꯂꯪꯉꯝꯕꯅꯤ ꯏꯍꯦ꯫ ꯏꯁꯦꯟꯗ ꯄꯥꯜꯂꯕ ꯑꯣꯏꯔꯦ꯫ ꯅꯪ ꯁꯥꯎꯅꯨꯀꯣ ꯏꯕꯨꯡꯉꯣ꯫ ꯀꯩꯅꯣꯅꯦ ꯏꯕꯥꯏꯅ ꯇꯥꯛꯄꯤꯔꯤꯁꯤꯕꯣ? ꯏꯕꯥꯏꯗꯤ ꯁꯦꯟꯖꯥꯎ ꯄꯥꯏꯕꯅꯤ, ꯁ꯭ꯀꯨꯜ ꯀꯣꯂꯦꯖ ꯂꯤꯡꯈꯠꯄꯅꯤ, ꯑꯆꯧ ꯑꯆꯧꯕ ꯕꯤꯖꯤꯅꯦꯁ ꯇꯧꯕꯅꯤꯗꯤ ꯅꯆꯦꯟ ꯈꯪꯖꯩ꯫ ꯑꯗꯨꯒ ꯂꯝꯕꯤꯗ ꯄꯨꯈꯝ ꯂꯪꯉ ꯂꯪꯉ ꯂꯥꯛꯑꯦ ꯍꯥꯏꯕꯁꯤꯗꯤ ꯉꯁꯤꯗ ꯇꯥꯗ ꯉꯥꯏꯅꯦ ꯑꯩꯗꯤ꯫ ꯉꯁꯤꯁꯦ ꯃꯈꯥ ꯂꯩꯀꯥꯏꯒꯤ ꯏꯇꯩꯃ ꯃꯅꯤꯁꯪꯒꯤ ꯁꯣꯔꯥꯠꯇꯣ ꯉꯁꯤꯅꯤꯅꯦ ꯏꯕꯥꯏ ꯌꯥꯎꯒꯦ ꯆꯧꯕꯅꯤꯅꯦ꯫ ꯍꯣꯏꯅꯦ, ꯅꯣꯏ ꯅꯆꯟꯅꯨꯄꯤꯅ ꯍꯥꯏꯕꯗꯤ ꯏꯕꯥꯏ ꯏꯕꯨꯡꯉꯣ ꯃꯣꯏ ꯁꯣꯔꯥꯠꯇꯨꯗꯤ ꯃꯐꯝ ꯑꯅꯤ ꯊꯣꯛꯅꯕ ꯁꯣꯜꯂꯤ ꯍꯥꯏꯔꯤꯅꯦ꯫ ꯑꯩꯈꯣꯏ ꯏꯀꯨꯕꯣꯛꯁꯨ ꯆꯠꯈꯤꯕꯅꯤ, ꯏꯕꯥꯏꯕꯨ ꯀꯩꯗꯧ ꯂꯦꯡꯕꯤꯔꯨꯒꯦ? ꯃꯐꯝ ꯑꯅꯤꯃꯛꯅꯤ ꯏꯕꯥꯏꯅ ꯌꯥꯎꯔꯨꯔꯤꯗꯣ꯫ ꯏꯕꯥꯏ꯫ ꯏꯁ, ꯃꯃꯥꯗꯨꯅ ꯅꯥꯗ꯭ꯔ ꯂꯩꯕ ꯃꯇꯝꯗꯨꯗꯤ ꯃꯆꯥ ꯑꯃꯇ ꯃꯃꯧ ꯑꯃꯇ ꯍꯟꯅ ꯇꯨꯅ ꯌꯦꯡꯕꯤꯗꯦ ꯏꯕꯨꯡꯉꯣ꯫ ꯏꯕꯥꯏ꯫ ꯏꯁꯤꯡ ꯒꯤꯂꯥꯁ ꯑꯃ ꯄꯤꯊꯛꯄꯤꯅꯕ ꯃꯤ ꯂꯩꯈꯤꯗꯦ꯫ ꯃꯄꯥꯅ ꯊꯝꯃꯝꯕ ꯌꯨꯝꯒꯗꯣ ꯁꯨꯃꯥꯡ ꯃꯇꯣꯟ ꯐꯥꯎ ꯁꯪꯕꯟ ꯈꯥꯅꯤꯅꯦ꯫ ꯃꯆꯤꯟ ꯃꯅꯥꯎ ꯑꯅꯤꯗꯨꯅ ꯅꯨꯡꯁꯤꯅꯗꯕꯒꯤ ꯆꯥꯡꯗꯣ꯫ ꯏꯕꯥꯏ꯫ ꯑꯁꯤꯕ ꯃꯃꯥꯒꯗꯣ ꯃꯨꯟꯅꯩꯅꯦ ꯃꯣꯏꯅꯤ ꯆꯪꯗꯅ꯫ ꯑꯩ ꯂꯧꯅꯤ, ꯑꯩ ꯃꯥꯅꯤ, ꯑꯩ ꯂꯧꯅꯤꯅ ꯁꯤꯔꯦ ꯃꯃꯥꯗꯨꯕꯨ꯫ ꯏꯕꯥꯏ꯫ ꯀꯣꯔꯠꯇ ꯀꯦꯁ ꯇꯧꯏꯅꯦ ꯏꯕꯨꯡꯉꯣ꯫ ꯑꯗꯨ ꯀꯣꯔꯠꯇꯨꯅ ꯅꯨꯡꯁꯤꯗ꯭ꯔ ꯃꯥꯅ ꯃ꯭ꯌꯨꯅꯤꯁꯤꯄꯥꯂꯤꯇꯤꯗ ꯄꯣꯠꯂꯣꯏꯍꯟꯈ꯭ꯔꯦꯗꯅ꯫ ꯀꯅꯥ? ꯁꯤ ꯑꯗꯨꯒ ꯃꯔꯨ ꯀꯣꯛꯊꯣꯛꯆꯅꯔꯅ ꯃꯐꯝ ꯑꯅꯤ ꯊꯣꯛꯅ ꯁꯣꯜꯂꯤ ꯁꯣꯔꯥꯠꯇꯣ꯫ ꯏꯕꯥꯏ꯫ ꯐꯝꯁꯞ ꯂꯦꯞꯁꯞꯀ ꯌꯥꯝ ꯇꯧꯍꯧꯗꯥꯏ꯫ ꯏ ꯀꯥꯗ꯭ꯔꯦ ꯏꯕꯥꯏ, ꯄꯣꯌꯦꯡ ꯄꯤꯔꯝꯃꯝꯂꯥ? ꯏꯕꯥꯏ, ꯃꯣꯏꯒꯤ ꯁꯣꯔꯥꯠꯇꯨꯕꯨ ꯎꯞꯁꯠꯀꯗꯤ ꯌꯥꯎꯗ꯭ꯔꯣ? ꯀꯩꯅꯣ ꯎꯞꯁꯠ? ꯐꯝꯁꯞ ꯎꯞꯁꯠꯇꯤ ꯂꯩ, ꯀꯔꯤꯅꯣꯅꯦ? ꯏꯕꯥꯏ, ꯃꯣꯏꯒꯤ ꯄꯥꯂꯥꯗꯨꯗ ꯁꯦꯟ ꯊꯥꯃꯟꯈꯤꯗꯅ ꯂꯦꯞꯄꯒ ꯐꯝꯃꯒ ꯁꯛꯄ ꯃꯇꯝ ꯐꯪꯗꯅ ꯎꯞꯄꯒ ꯑꯗꯨꯝ ꯁꯛꯄꯗꯣ ꯏꯕꯥꯏ꯫ ꯑꯗꯨꯏ ꯋꯥꯗꯤ ꯏꯕꯨꯡꯉꯣ, ꯂꯣꯏꯅ ꯎꯞꯁꯜꯂ ꯁꯧꯔꯦ꯫ ꯏꯕꯥꯏ꯫ ꯑꯩ ꯉꯥꯏꯈꯣꯗ, ꯑꯗꯨ ꯄꯨꯈꯝꯗꯨ ꯑꯝꯇ ꯄꯤꯔꯛꯈꯣ꯫ ꯀꯩꯗꯧꯒꯦ ꯏꯕꯥꯏ? ꯍꯟꯗꯛꯇꯤ ꯏꯕꯥꯏ ꯂꯪꯉꯔꯣꯏ꯫ ꯃꯗꯨ ꯄꯦꯟꯅ ꯑꯝꯇ ꯅꯦꯛꯈꯥꯏꯒꯦ꯫ ꯃꯁꯤ ꯅꯦꯛꯈꯥꯏꯔꯒ ꯍꯨꯟꯗꯣꯛꯇꯅ ꯃꯥꯡꯍꯟꯗꯣꯏ ꯁꯔꯨꯛꯅꯦ, ꯑꯍꯟꯕꯁꯨ ꯑꯍꯟꯕꯅꯤ, ꯄꯥꯝꯃꯨꯏ꯫ ꯅꯁꯦ ꯂꯧꯖꯔꯒꯦ꯫ ꯃꯁꯤ ꯍꯣꯔꯦꯟ ꯄꯨꯁꯟꯈꯤꯕ ꯇꯥꯔꯗꯤ ꯅꯆꯟꯅꯨꯄꯤꯅꯁꯨ ꯌꯣꯡꯆꯥꯛ ꯍꯦꯛꯂꯛꯇ꯭ꯔꯦꯅ ꯁꯥꯎꯕ ꯉꯝꯃꯔꯣꯏ꯫ ꯑꯣ, ꯑꯗꯨꯛ ꯐꯠꯈꯤꯗꯕ ꯃꯆꯥ ꯃꯁꯨꯁꯤꯡꯗꯨꯅꯕꯨ ꯏꯟꯖꯤꯅꯤꯌꯥꯔꯅꯤ ꯀꯥꯏꯅ ꯗꯤꯖꯥꯏꯟ ꯇꯧꯔꯒ ꯁꯥꯕ ꯊꯣꯡ, ꯏꯟꯖꯤꯅꯤꯌꯥꯔꯅꯤ ꯀꯥꯏꯅ ꯗꯤꯖꯥꯏꯟ ꯇꯧꯔꯒ ꯁꯥꯕ ꯕꯤꯜꯗꯤꯡ ꯃꯈꯣꯡꯗꯒꯅꯦ ꯅꯁꯦ ꯂꯦꯞꯆꯅꯤꯡꯗꯦ꯫ ꯅꯤꯡꯈꯥꯏꯔꯛꯑꯗꯤ ꯅꯟꯗꯧ ꯃꯥꯜꯂꯤ꯫ ꯑꯃꯗꯨꯁꯨ ꯇꯣꯂꯣꯞꯇꯤ ꯐꯅ ꯌꯥꯝꯅ ꯆꯥꯎꯅ ꯆꯥꯔꯝꯃꯅꯦꯕꯨ, ꯃꯆꯤꯟ ꯃꯅꯥꯎ ꯅꯨꯡꯁꯤꯅꯅ ꯂꯩꯃꯤꯟꯅꯕ ꯌꯥꯗꯕ ꯃꯈꯣꯏꯗꯨꯅꯕꯨ ꯂꯩꯕꯥꯛꯁꯦ ꯀꯔꯤ ꯑꯐꯕ ꯊꯕꯛ ꯇꯧꯔꯝꯗꯣꯏꯅꯣ? ꯀꯔꯤꯑꯕ, ꯀꯣꯛꯐꯥ? ꯃꯆꯤꯟ ꯃꯅꯥꯎ ꯐꯥꯎ ꯅꯨꯡꯁꯤꯅꯅ ꯂꯩꯃꯤꯟꯅꯕ ꯌꯥꯗꯕ ꯃꯈꯣꯏꯗꯨꯅꯕꯨ ꯂꯩꯕꯥꯛꯁꯦ ꯀꯔꯤ ꯑꯐꯕ ꯊꯕꯛ ꯇꯧꯔꯝꯗꯣꯏꯅꯣ, ꯏꯕꯥꯏ? ꯑꯗꯨꯛ ꯐꯖꯕ ꯋꯥꯍꯩ ꯋꯥꯇꯥꯗꯨꯕꯨ ꯅꯪꯒꯨꯝꯕ ꯅꯨꯄꯤ ꯃꯌꯨꯝꯗ ꯌꯥꯑꯣꯡ ꯏꯟꯕ ꯅꯪꯅ ꯉꯥꯡꯕ ꯍꯧꯅꯕ꯭ꯔꯥꯅꯦ? ꯅꯥꯀꯣꯡꯅ ꯁꯤꯡꯒꯥꯏꯕ ꯐꯟ ꯀꯜꯂꯦꯅ ꯁꯤꯗꯤ꯫ ꯆꯠꯂꯣ, ꯅꯐꯤꯗꯨ ꯍꯣꯡꯗꯣꯛꯆꯣ꯫ ꯏꯕꯥꯏꯒ ꯊꯕꯛ ꯑꯃ ꯆꯧꯁꯤ꯫ ꯑꯦ, ꯏꯕꯥꯏ, ꯑꯩ ꯗꯁꯥ ꯂꯃ ꯏꯄꯥꯡ ꯄꯥꯡꯅꯦ ꯍꯟꯗꯛꯁꯦ꯫ ꯊꯕꯛ ꯏꯪꯈꯥꯡ ꯆꯠꯄ ꯇꯜꯂꯦ, ꯏꯕꯥꯏ꯫ ꯂꯥꯞꯅ ꯆꯠꯀꯗꯕ ꯅꯠꯇꯦ, ꯒꯥꯔꯤꯅ ꯆꯠꯀꯗꯕꯅꯤ, ꯊꯨꯔꯦꯟꯅ ꯍꯜꯂꯛꯀꯗꯕꯅꯤ ꯏꯕꯥꯏꯒ꯫ ꯍꯜꯂꯛꯄꯒ ꯅꯪꯒꯤ ꯂꯨꯄꯥ 500 ꯏꯕꯥꯏꯅ ꯈꯣꯔꯁꯥ ꯄꯤꯅꯤ꯫ ꯏꯕꯥꯏ ꯇꯥꯗ꯭ꯔꯣ? ꯈ꯭ꯋꯥꯏꯔꯝꯕꯟ ꯀꯩꯊꯦꯜꯗ ꯉꯥ ꯂꯩꯕ ꯆꯠꯄ ꯃꯇꯝꯗ ꯉꯥꯌꯣꯟ ꯃꯤ ꯃꯌꯥꯝꯅ ꯑꯣꯝꯁꯤꯜꯂ ꯑꯩ ꯐꯨꯗꯅ ꯁꯤꯔꯝꯗꯣꯏ ꯇꯧꯋꯦꯗꯣ꯫ ꯀꯩꯗꯧꯔꯨ? ꯈꯕꯔꯗꯒ ꯍꯥꯞꯈꯤꯕꯅꯤ꯫ ꯀꯩꯗꯧꯔꯨꯕꯒꯤ? ꯍꯦꯔꯥ ꯏꯕꯥꯏ, ꯅꯨꯃꯤꯠꯇꯨ ꯅꯆꯟꯅꯨꯄꯤꯅ ꯉꯥ ꯊꯣꯡꯕ ꯆꯥꯁꯦꯅ ꯍꯥꯏꯕ꯫ ꯑꯩꯁꯨ ꯉꯥ ꯂꯩꯕ ꯆꯠꯀꯦꯅ ꯕꯖꯥꯔꯗ ꯕ꯭ꯔꯞ ꯕ꯭ꯔꯞ ꯆꯠꯄ ꯃꯇꯝꯅꯤ ꯏꯕꯥꯏ꯫ ꯂꯩꯀꯥꯏ ꯂꯩꯀꯥꯏ ꯁꯨꯝ ꯅꯤꯁꯥꯒ ꯊꯤꯡꯖꯤꯟꯅꯔꯛꯄꯅꯦ꯫ ꯀꯥꯈꯨꯂꯣꯡ ꯃꯄꯥꯗꯣ ꯍꯦꯛ ꯌꯧꯔꯛꯄ ꯊꯥꯏꯅꯒꯤꯗꯣ ꯅꯤꯡꯁꯤꯡꯉꯛꯇꯅ ꯃꯆꯤꯟꯗꯨꯗꯒꯤ ꯍꯥꯏꯖꯤꯜꯂ ꯆꯥꯅꯕ ꯑꯝꯇ ꯌꯥꯎꯗꯅ ꯇꯪꯈꯥꯏ ꯑꯃ ꯁꯦꯠꯆꯤꯜꯂꯨꯕꯅꯤ ꯏꯕꯥꯏ꯫ ꯑꯩ ꯐꯖꯅ ꯄꯩ ꯏꯕꯥꯏ꯫ ꯑꯗꯨꯒꯅꯦ ꯉꯥꯌꯣꯟꯕꯤ ꯃꯔꯛꯇ ꯆꯪꯕ ꯃꯇꯝꯗꯗꯤ ꯀꯝꯗꯧꯒꯦꯕꯨ ꯃꯁꯛ ꯃꯇꯧ ꯐꯖꯈ꯭ꯔꯕꯤ ꯃꯧ ꯅꯍꯥ ꯑꯃꯅ ꯃꯃꯥꯡꯗ ꯉꯥ ꯑꯆꯧ ꯑꯆꯧꯕꯁꯤ ꯊꯥꯔꯒ ꯍꯦꯛꯇ ꯌꯣꯜ ꯂꯩꯔꯝꯃꯃꯤꯅꯦ꯫ ꯑꯗꯨꯗ ꯑꯩꯗꯤ ꯈꯔꯒ ꯄꯩꯔꯨꯃꯤꯅ ꯃꯥꯒꯤ ꯃꯃꯥꯡꯗ ꯍꯦꯛ ꯆꯪꯁꯤꯜꯂꯒ ꯑꯩꯅ, "ꯑꯦ, ꯏꯕꯦꯝꯃ! ꯑꯦ, ꯅꯪꯗꯤ ꯅꯁꯛ ꯅꯊꯣꯡꯅ ꯆꯈꯣꯟ ꯐꯖꯔꯤꯕ꯫ ꯑꯦ, ꯅꯪꯅ ꯌꯣꯜꯂꯤ ꯉꯥꯗꯨꯒ ꯅꯪ ꯅꯁꯥꯒ ꯄꯨꯟꯅ ꯀꯌꯥ ꯂꯧꯅꯤ?" ꯏ, ꯇꯣꯏ ꯍꯪꯉꯨꯕꯅꯤ ꯏꯕꯥꯏ꯫ ꯉꯥꯌꯣꯟꯕꯤꯗꯨꯅ ꯍꯧꯒꯠꯂ ꯈꯨꯄꯥꯛꯅ ꯄꯥꯛ ꯄꯥꯛ ꯑꯣꯟꯊꯕꯨ ꯏꯕꯥꯏ꯫ ꯅꯥꯀꯟꯗ ꯂꯩꯔꯝꯃꯤ ꯂꯂꯣꯟꯕꯤ ꯃꯌꯥꯝꯗꯨ ꯉꯥꯔꯨ ꯄꯥꯛꯅ ꯀꯜꯂꯛꯄ ꯌꯥꯎ, ꯉꯥꯒꯤ ꯇꯤꯟꯅ ꯊꯥꯔꯛꯄ ꯌꯥꯎ꯫ ꯇꯥꯖꯥꯗꯨꯗ ꯅꯁꯤꯅ ꯌꯥꯝ ꯋꯥꯔꯁꯨ ꯇꯦꯟꯇ ꯅꯠꯇꯦ꯫ ꯃꯣꯏ ꯉꯥ ꯑꯣꯟꯅꯕ ꯒ꯭ꯔꯥꯝꯒꯤ ꯅꯨꯡ ꯀꯩꯅꯣ ꯃꯆꯥ ꯅꯥꯇꯣꯟ ꯃꯈꯨꯟ ꯅꯤꯟꯕ ꯑꯩ ꯁꯣꯔ ꯐꯨꯟ ꯁꯤꯒꯦ ꯇꯧꯔꯤꯅꯦ ꯏꯕꯥꯏ꯫ ꯅꯊꯤꯕꯣꯡꯗꯣ ꯊꯛꯀꯅꯨ, ꯊꯛꯀꯅꯨ, ꯆꯥꯒꯅꯨꯗꯤ ꯌꯥꯗꯣꯅꯤ ꯏꯕꯨꯡꯉꯣ꯫ ꯃꯤꯋꯥ ꯃꯤꯁꯥ ꯌꯥꯝ ꯇꯥꯔꯛꯈꯤꯅꯤ, ꯆꯩ ꯌꯥꯝ ꯆꯥꯔꯛꯈꯤꯅꯤ ꯅꯪ꯫ ꯍꯦꯔꯥ ꯏꯕꯥꯏ, ꯃꯤꯑꯣꯏꯕꯒꯤ ꯗꯁꯥ ꯄꯥꯡꯗꯕꯁꯤ ꯁꯤ ꯉꯥꯛꯇꯅꯤꯗ꯫ ꯍꯧꯖꯤꯛꯁꯨ ꯌꯣꯡꯆꯥꯛ ꯃꯇꯣꯟꯗ ꯂꯩꯔꯤꯉꯩꯗ ꯏꯁꯤꯡ ꯄꯨꯈꯝ ꯂꯩ ꯌꯣꯡꯆꯥꯛ ꯍꯦꯛꯄꯗ ꯉꯁꯤꯒꯤ ꯃꯊꯛꯇ ꯑꯗꯨꯝ ꯂꯩ ꯌꯥꯗꯧꯔꯤꯕ ꯅꯪ꯫ ꯑꯝꯇ ꯍꯥꯏꯕꯤꯌꯨ, ꯑꯩ ꯐꯨꯔꯅꯤ꯫ ꯂꯥꯛꯇ꯭ꯔꯤꯕ ꯅꯪ꯫ ꯁꯣꯏꯔꯔꯣꯏ, ꯐꯨꯔꯅꯤ꯫ ꯅꯪ ꯂꯥꯛꯎ, ꯅꯪ꯫ ꯑꯩ ꯚꯥꯏ, ꯑꯝꯇ ꯍꯥꯏꯕꯤꯌꯨ, ꯑꯩ ꯐꯨꯔꯁꯤꯗꯤ ꯚꯥꯏ꯫ ꯑꯩ ꯌꯣꯡꯆꯥꯛ ꯇꯦꯔꯛꯇ꯭ꯔꯤ, ꯏꯁꯤꯠ ꯄꯨꯈꯝ ꯑꯣꯏꯅ ꯍꯦꯛꯑꯒ ꯂꯥꯛꯑꯦ, ꯂꯥꯛꯑꯦ꯫ ꯏꯕꯥꯏ, ꯑꯝꯇ ꯍꯥꯏꯕꯤꯌꯨ, ꯐꯨꯔꯅꯤ ꯋꯥꯔꯤ ꯚꯥꯏ꯫ ꯀꯟꯅ ꯐꯨꯕꯤꯔꯨꯅꯨ, ꯃꯀꯂꯥꯞꯇꯣ ꯋꯥꯁꯅꯨ ꯑꯣꯏꯅ ꯀꯜꯂꯨ꯫ ꯏꯍꯦ, ꯀꯅꯥꯒꯤ ꯐꯣꯟꯅꯣ ꯍꯧꯗꯣꯛꯁꯤꯜꯂꯛꯏꯁꯤꯅ? ꯍꯜꯂꯣ, ꯀꯅꯥ? ꯑꯪꯀꯜ, ꯑꯩ SP Imphal ꯋꯦꯁꯅꯤ꯫ ꯀꯔꯤꯅꯣ ꯏꯕꯨꯡꯉꯣ ꯔꯣꯕꯤꯟꯁꯟ, ꯁꯤꯕꯨ ꯅꯪꯒꯤ ꯅꯝꯕꯔ? ꯁꯤꯀ꯭ꯔꯦꯠ ꯅꯝꯕꯔꯅꯤ꯫ ꯏꯃꯥꯔꯖꯦꯟꯁꯤ ꯂꯩꯔꯀꯥꯟꯗ ꯁꯤꯗ ꯍꯦꯛꯇ ꯇꯧꯕꯤꯔꯛꯑꯣ꯫ ꯍꯣꯏ, ꯍꯣꯏ, ꯅꯣꯏ ꯊꯥꯅꯥ ꯍꯧꯅꯕꯤꯅꯤ꯫ ꯀꯔꯤ ꯂꯩꯔꯦ ꯏꯕꯨꯡꯉꯣ? ꯑꯪꯀꯜ, ꯀꯩꯅꯣꯅꯦ, ꯑꯪꯀꯜꯒꯤ ꯏꯆꯥꯅꯨꯄꯥꯒ ꯃꯃꯥꯟꯅꯕ ꯈꯔꯒ ꯇꯣꯡꯉꯛꯄ ꯒꯥꯔꯤ ꯑꯃꯒ JCB ꯑꯃꯒ ꯊꯦꯡꯖꯤꯟꯅꯔꯦ꯫ ꯀꯔꯤ? JCBꯒ? ꯏꯕꯨꯡꯉꯣ, ꯑꯁꯣꯛꯄ ꯌꯥꯎꯗꯦ꯫ ꯒꯥꯔꯤꯗꯨꯗꯤ? ꯒꯥꯔꯤꯗꯨꯗꯤ ꯑꯍꯟꯕ ꯑꯃ ꯂꯩꯕꯅ ꯐꯔꯅꯤ꯫ ꯑꯗꯨꯗꯤ ꯁꯣꯛꯄ ꯅꯠꯇꯦꯅꯦꯀꯣ, ꯏꯕꯨꯡꯉꯣ꯫ ꯑꯣ꯫ ꯑꯉꯥꯡꯁꯤꯡꯗꯨ ꯂꯩꯔꯤꯕ꯭ꯔꯥ, ꯆꯠꯈ꯭ꯔꯕ? ꯑꯩꯈꯣꯏꯒꯤ ꯇꯤꯝꯅ ꯊꯤꯟꯖꯈ꯭ꯔꯕꯅꯦ, ꯑꯪꯀꯜ꯫ ꯌꯧꯔꯛꯇ꯭ꯔꯤꯕ꯭ꯔꯥꯅꯦ? ꯏꯍꯦ, ꯂꯥꯛꯇꯦꯅꯦ, ꯏꯕꯨꯡꯉꯣ꯫ ꯏꯕꯨꯡꯉꯣ, ꯒꯥꯔꯤ ꯃꯈꯣꯜ ꯑꯃ ꯇꯥꯔꯦ꯫ ꯊꯝꯕꯤꯔꯣ, ꯊꯝꯕꯤꯔꯣ꯫ ꯐꯔꯦ, ꯐꯔꯦ꯫ ꯑꯩ ꯀꯣꯟꯅ ꯑꯃꯨꯛ ꯇꯧꯔꯛꯀꯦ꯫ ꯋꯥꯔꯤ ꯁꯥꯗꯧ ꯂꯩꯀꯣ꯫ ꯑꯁ, JCBꯒ꯫ ꯐꯖꯩꯅꯦ, ꯄꯥꯎ ꯇꯥꯕꯗꯤ ꯅꯨꯡꯉꯥꯏꯅꯦ꯫ ꯅꯉꯣꯟꯗꯗꯤ ꯒꯥꯔꯤ ꯊꯧꯅꯨ, ꯒꯥꯔꯤ ꯄꯥꯏꯅꯨ ꯁꯤ ꯆꯥꯕꯅ ꯍꯥꯏꯕ ꯅꯠꯇ꯭ꯔꯣ? ꯅꯪꯅ ꯒꯥꯔꯤꯁꯤ ꯄꯨꯒꯦ ꯁꯤꯖꯤꯟꯅꯒꯦ ꯍꯥꯏꯔꯁꯨ, ꯂꯩꯔꯤꯕ ꯗ꯭ꯔꯥꯏꯚꯔ ꯃꯌꯥꯝꯁꯤ ꯃꯔꯛꯇ ꯑꯃ ꯆꯠꯃꯤꯟꯅꯕꯗꯤ ꯀꯩꯗꯧꯒꯦ? ꯀꯔꯤꯒꯤꯅꯣ ꯅꯪꯅ ꯒꯥꯔꯤ ꯊꯧꯔ ꯆꯠꯂꯤꯕ? ꯕꯥ, ꯄꯩꯁꯥ ꯈꯤꯇ ꯄꯤꯔꯣ꯫ ꯀꯔꯤꯒꯤ ꯄꯩꯁꯥ? ꯄꯥꯎ ꯇꯥꯔꯕ ꯅꯠꯇ꯭ꯔꯣ? ꯇꯥꯔꯦ, ꯀꯩꯗꯧꯕꯩ ꯄꯩꯁꯥꯅꯣ, ꯀꯔꯤꯒꯤꯅꯣ ꯍꯥꯏꯕꯅꯤ꯫ ꯑꯣ, ꯒꯥꯔꯤ ꯊꯣꯝꯖꯤꯟꯅꯔꯦ, ꯑꯃ ꯂꯩꯒꯦ꯫ ꯂꯨꯄꯥ ꯀꯌꯥ ꯄꯤꯌꯣꯕ? ꯂꯥꯈ 15꯫ ꯐꯖꯩꯅꯦ꯫ ꯂꯨꯄꯥ ꯂꯥꯈ 15ꯕꯨ ꯈꯨꯗꯛꯁꯤꯗ ꯁꯤ ꯄꯩꯁꯥꯕꯨ ꯎꯗ ꯋꯥꯗ ꯄꯥꯟꯗꯣꯅ꯫ ꯍꯥꯏ, ꯆꯪ, ꯆꯪ꯫ ꯎꯗ ꯋꯥꯗ ꯄꯥꯟꯗꯕꯗꯨꯅ ꯕꯕꯥꯗ ꯍꯥꯏꯖꯕꯩ ꯋꯥꯅꯤ꯫ ꯎꯗ ꯋꯥꯗ ꯄꯥꯜꯂꯗꯤ ꯉꯁꯥꯏ ꯀꯥꯔ ꯍꯦꯛ ꯆꯣꯡꯈꯠꯂꯒ꯫ ꯄꯥꯎ ꯇꯥꯕꯗꯤ ꯏ ꯌꯥꯝ ꯀꯥꯔꯤꯀꯣ꯫ ꯏꯃꯨꯡ ꯑꯗꯨꯗꯤ ꯋꯥꯅꯤ꯫ ꯅꯠꯇꯦ, ꯕꯕꯥꯅ ꯄꯤꯔꯣꯏ ꯍꯥꯏꯔꯒꯅ ꯑꯩ ꯆꯪꯉ ꯂꯧꯊꯣꯔꯛꯑꯒꯦ꯫ ꯍꯥꯏ, ꯉꯥꯏꯈꯣ, ꯉꯥꯏꯈꯣ꯫ ꯑꯁ, ꯕꯕꯥ ꯊꯦꯡꯉꯦ ꯀꯩꯗꯧꯔꯒꯦ? ꯅꯍꯥꯟꯋꯥꯏ ꯍꯥꯏ ꯁ꯭ꯀꯨꯜ ꯇꯝꯃꯤꯟꯅꯔꯛꯄ ꯄꯥꯔꯇꯤꯗꯣ ꯄꯨꯂꯞ ꯄꯨꯟꯗꯣꯏꯅꯦꯕ꯫ ꯅꯠꯇꯦ, ꯕꯕꯥꯅ ꯄꯤꯔꯣꯏ ꯍꯥꯏꯔꯒꯅ ꯑꯩꯈꯣꯏ ꯀꯀꯥ ꯃꯅꯥꯛꯇ ꯂꯩꯕ ꯒꯥꯔꯤ ꯑꯃ ꯐꯤꯠ ꯇꯧꯔꯝꯃꯣ ꯍꯥꯏꯔꯒ ꯆꯠꯂ ꯂꯧꯔꯨꯔꯒꯦ꯫ ꯅꯪ ꯆꯠꯈ꯭ꯔꯅꯨ꯫ ꯀꯅꯥ ꯀꯅꯥꯅꯣ ꯅꯃꯥꯟꯅꯕꯤꯁꯤꯡꯗꯨ ꯀꯧꯔꯣ꯫ ꯅꯣꯏꯅ ꯆꯥꯗꯧ ꯊꯛꯇꯧꯗꯣ ꯑꯩ ꯇꯧꯕꯤꯔꯒꯦ꯫ ꯆꯠꯈ꯭ꯔꯣ ꯅꯪ꯫ ꯑꯗꯨ ꯇꯥꯀꯟꯗꯤ ꯆꯠꯂꯝꯃꯦ ꯍꯦꯛꯇ ꯂꯧꯔꯨꯔꯒꯦ꯫ ꯍꯥꯏ, ꯉꯥꯏꯈꯣ꯫ ꯕꯕꯥ ꯊꯦꯡꯉꯦꯗ꯫ ꯋꯥ ꯍꯥꯏꯒꯦ ꯇꯧ ꯍꯥꯏꯕꯅꯤ꯫ ꯌꯥꯔꯦ, ꯌꯥꯔꯦ, ꯌꯥꯔꯦ꯫ ꯕꯕꯥꯅ ꯍꯥꯏꯗꯣꯏꯁꯤꯡꯗꯣ ꯂꯣꯏ ꯔꯦꯀꯣꯔꯗ ꯇꯧꯔ ꯊꯅꯝꯃꯣ, ꯍꯜꯂ ꯇꯥꯒꯦ, ꯊꯦꯡꯉꯦ ꯆꯠꯂꯦ꯫ ꯀꯅꯥ ꯀꯅꯥꯅꯣ ꯄꯨꯟꯗꯣꯔꯤꯗꯣ? ꯊꯦꯡꯉꯦ꯫ ꯔꯣꯕꯥꯔꯠ ꯈꯣꯏ, ꯍꯦꯂꯦꯟ ꯈꯣꯏ, ꯀꯨꯜꯇꯟ ꯈꯣꯏ ꯂꯣꯏ ꯌꯥꯎꯕ꯭ꯔꯥ? ꯅꯠꯇꯦ, ꯕꯕꯥ ꯊꯕꯛ ꯂꯩꯇ꯭ꯔꯒꯅ ꯀꯀꯥ ꯃꯅꯥꯛ ꯆꯠꯃꯤꯟꯅꯔꯨꯁꯤꯔꯣ? ꯍꯦꯂꯦꯟꯗꯣ ꯃꯄꯥ ꯁꯤꯔꯦ, ꯂꯩꯇ꯭ꯔꯦꯗ꯫ ꯑꯁ, ꯀꯔꯤꯅꯣ ꯃꯇꯝꯁꯤ ꯌꯥꯗ꯭ꯔꯦ꯫ ꯔꯣꯕꯥꯔꯠꯇꯨꯁꯨ ꯃꯄꯥꯗꯨ ꯆꯦꯛ ꯁꯨꯏ ꯍꯥꯏꯕꯗ꯫ ꯃꯣꯏ ꯕꯥꯏꯅ ꯂꯩꯇꯦ ꯂꯥꯏꯔꯦꯅ ꯍꯟꯊꯅ ꯉꯥꯡꯕꯒꯤ ꯋꯥ ꯅꯠꯇꯦ꯫ ꯂꯥꯏꯔꯕ ꯏꯃꯨꯡꯒꯤ ꯃꯆꯥ ꯃꯁꯨꯁꯤꯡ ꯑꯗꯨꯅ ꯑꯐꯕ ꯅꯨꯡꯉꯥꯏ ꯄꯥꯎ ꯉꯥꯛ ꯇꯥꯍꯜꯂꯤ꯫ ꯏꯟꯖꯤꯅꯤꯌꯥꯔ ꯇꯧꯔꯤ, ꯗꯥꯛꯇꯔ ꯇꯝꯃꯤ, ꯑꯗꯨ ꯇꯧꯔꯤ, ꯑꯐꯕ ꯄꯥꯎ ꯉꯥꯛꯇ꯫ ꯅꯪꯒꯤꯅ ꯀꯔꯤ ꯅꯨꯡꯉꯥꯏ ꯑꯐꯕ ꯄꯥꯎ ꯇꯥꯍꯟꯒꯦ? ꯑꯁ꯫ ꯑꯐꯕ ꯀꯣꯂꯦꯖ ꯑꯃ ꯃꯤꯡꯆꯟ ꯐꯪꯕ꯭ꯔꯥ ꯅꯪ? ꯑꯁ, ꯑꯁ꯫ ꯃꯤꯡꯆꯟ ꯐꯪꯕꯗ꯭ꯔꯥꯅ ꯐꯣꯝ ꯐꯥꯎ ꯂꯧ ꯐꯪꯕ꯭ꯔꯥ ꯅꯪꯕꯣ? ꯑꯁꯤ ꯋꯥꯁꯦ ꯅꯨꯃꯤꯠ ꯈꯨꯗꯤꯡꯒꯤ ꯍꯥꯏ ꯂꯩꯔꯦ꯫ ꯋꯥꯁꯦ ꯁꯨꯝ ꯉꯥꯡꯉꯤ, ꯇꯟꯗ꯭ꯔꯥ ꯅꯪꯒꯤꯁꯤ? ꯀꯔꯤ ꯇꯟꯗ꯭ꯔꯒꯦ? ꯅꯪ ꯀꯔꯤ ꯋꯥꯠꯍꯜꯂꯤ? ꯁ꯭ꯀꯨꯜ ꯀꯣꯂꯦꯖ ꯆꯠꯄ ꯃꯇꯝ ꯅꯪ ꯅꯈꯣꯡ ꯂꯩꯕꯥꯛ ꯇꯥꯍꯟꯕ꯭ꯔꯥ ꯅꯪ? ꯕꯥ, ꯒꯥꯔꯤ ꯑꯝꯇ ꯂꯩꯒꯦ ꯍꯥꯏꯕꯗ ꯑꯗꯨ ꯌꯧꯅꯗꯤ ꯍꯥꯏꯅꯔꯣꯏꯁꯤꯗ꯫ ꯑꯗꯨ ꯌꯧꯅ ꯍꯥꯏꯅꯒꯨꯝꯁꯤꯒ꯫ ꯅꯪꯕꯨ ꯇꯨꯡꯗ ꯀꯔꯤ ꯑꯣꯏꯍꯧꯗꯣꯔꯤꯒꯦ? ꯑꯁ, ꯑꯩ ꯋꯥꯕꯨ ꯀꯔꯤ ꯑꯣꯏꯍꯧꯗꯣꯔꯤꯒꯦ, ꯑꯩꯈꯣꯏ ꯕꯥ? ꯂꯥꯏꯔꯤꯛꯇ ꯇꯝꯒꯦꯔꯥ ꯐꯖꯅ ꯇꯝꯃꯣ꯫ ꯇꯝꯃꯣ ꯍꯥꯏꯔꯒꯅ ꯇꯣꯛꯑꯣ꯫ ꯏꯄꯥꯒꯤ ꯕꯤꯖꯤꯅꯦꯁꯁꯦ ꯑꯦꯝꯄ꯭ꯔꯦꯁ ꯆꯥꯎꯁꯜꯂꯨ꯫ ꯑꯁ, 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 ꯑꯁ꯫ ꯁꯦꯟ ꯇꯥꯟꯁꯤ꯫ ꯌꯥꯔꯦ, ꯌꯥꯔꯦ, ꯌꯥꯔꯦ꯫ ꯕꯕꯥꯒꯤ ꯄ꯭ꯔꯣꯐꯤꯠ ꯉꯥꯛꯇ ꯈꯟꯕ ꯕꯤꯖꯤꯅꯦꯁꯀꯤ ꯀꯣꯛꯇꯣ ꯑꯩꯗꯤ ꯈꯟꯕ ꯉꯝꯗꯕ꯫ ꯑꯩꯗꯤ ꯍꯩꯅꯗꯦ꯫ ꯑꯗꯨ ꯅꯪ ꯍꯩꯅꯔꯤꯁꯤ ꯀꯩꯅꯣ? ꯕꯤꯖꯤꯅꯦꯁ ꯇꯧꯕ ꯑꯩꯉꯣꯟꯗ꯫ ꯁꯦꯟ ꯃꯥꯡꯕ, ꯁꯦꯜ ꯂꯣꯏꯁꯤꯟꯕ, ꯁꯦꯟ ꯍꯨꯟꯗꯣꯛꯄ꯫ ꯒꯥꯔꯤ ꯊꯦꯡꯖꯤꯟꯅꯔꯝꯃꯦ, ꯒꯥꯔꯤ ꯋꯥꯏꯈꯥꯏꯅꯔꯨꯔꯦ, ꯒꯥꯔꯤ ꯑꯍꯟꯕ ꯑꯃ ꯂꯩꯒꯦ, ꯄꯩꯁꯥ ꯄꯤꯌꯨ꯫ ꯀꯔꯤꯒꯤꯅꯣ ꯄꯩꯁꯥ? ꯒꯥꯔꯤ ꯈꯣꯡꯕꯥꯟ ꯇꯥꯍꯧꯔꯝ ꯂꯧꯈꯠꯂꯨꯆꯣ꯫ ꯑꯣꯏꯁꯨ ꯑꯣꯏꯔꯣꯏꯗꯕꯗ ꯇꯣꯔꯅꯥꯃꯦꯟ ꯁꯤꯜꯂꯤꯅꯤ, ꯁ꯭ꯄꯣꯔꯠꯁ ꯇꯧꯗꯣꯏꯅꯤ, ꯏꯁꯩ ꯇꯧꯔꯤꯅꯤ, ꯚꯥꯏꯂꯤꯟ ꯈꯣꯡꯉꯤꯅꯤ꯫ ꯏꯕꯨꯡꯉꯣ, ꯅꯪ ꯍꯥꯛꯇꯛꯇ ꯏꯄꯥꯁꯤ ꯃꯨꯠꯄ ꯇꯥꯔꯦꯅꯦ꯫ ꯀꯥꯟꯅꯗꯕ ꯊꯕꯛ ꯑꯐꯕ꯫ ꯀꯩꯅꯣ ꯕꯕꯥ ꯍꯥꯏꯕꯤꯔꯤꯁꯤ? ꯅꯠꯇꯦ ꯕꯕꯥ, ꯉꯁꯤ ꯐꯥꯎꯗ ꯑꯩ ꯁꯤ ꯌꯣꯛꯄꯗ ꯄꯨꯟꯅ ꯂꯨꯄꯥ ꯀꯌꯥꯃꯨꯛ ꯇꯤꯡꯈ꯭ꯔꯒꯦ? ꯀꯔꯤ ꯍꯥꯏꯕ? ꯑꯃꯨꯛꯇ ꯍꯥꯏꯕꯤꯌꯨꯅꯦ꯫ ꯕꯕꯥꯅ ꯑꯩꯉꯣꯟꯗ ꯄꯩꯁꯥ ꯇꯤꯡꯉꯤ, ꯄꯩꯁꯥ ꯆꯪꯉꯦ, ꯆꯪꯉꯦ ꯍꯥꯏꯗꯨꯕꯨ ꯉꯁꯤ ꯐꯥꯎꯗ ꯑꯩ ꯁꯤ ꯌꯣꯛꯄꯗ ꯂꯨꯄꯥ ꯀꯌꯥ ꯇꯤꯡꯈ꯭ꯔꯒꯦꯕ? ꯅꯈꯨꯠꯇꯨꯅ ꯊꯕꯛ ꯁꯨꯔꯒ ꯍꯨꯃꯥꯡ ꯇꯥꯔꯒ ꯂꯨꯄꯥ ꯑꯃ ꯇꯥꯜꯂꯨ ꯀꯧ ꯂꯩꯇꯕꯅꯤꯅ꯫ ꯑꯩꯉꯣꯟꯗ ꯇꯤꯡꯅ ꯀꯅꯥ ꯇꯤꯡꯒꯦ ꯍꯥꯏꯅꯣ? ꯄꯥꯈꯪ ꯐꯥꯔꯦ ꯀꯥꯏꯅ ꯅꯄꯥ ꯑꯩꯉꯣꯟꯗ ꯍꯪꯀꯠꯅ ꯍꯪꯉꯤꯅꯦ꯫ ꯍꯦ! ꯃꯇꯩ ꯂꯩꯕꯥꯛ ꯁꯦꯡꯗꯣꯛ ꯆꯠꯂꯣ! ꯂꯨꯄꯥ ꯆꯞꯅꯤꯡ ꯈꯨꯟꯕ ꯌꯦꯡꯉꯨꯆꯣ! ꯀꯔꯤꯅꯣ ꯄꯩꯁꯥꯒꯤꯗ ꯄꯤꯔꯣ, ꯑꯁꯨꯛ ꯆꯒꯠ ꯆꯒꯠ ꯉꯥꯡꯉꯤ? ꯁꯣꯏꯗꯅ ꯅꯣꯡ ꯐꯥꯗꯣꯛ ꯈꯨꯜꯂꯁꯨ ꯊꯪꯅ ꯃꯊꯪꯒꯤ ꯃꯤꯀꯨꯞꯇ ꯑꯃꯨꯛ ꯈꯨꯟꯕ꯭ꯔꯥ ꯌꯦꯡꯉꯣ꯫ ꯑꯩ ꯔꯣꯀꯤ, ꯑꯩ ꯅꯪ ꯒꯥꯔꯤ ꯌꯥꯎꯔꯗꯤ ꯄꯤꯛꯑꯞ ꯇꯧꯔꯣ꯫ ꯃꯈꯥ ꯇꯥꯔꯛꯄ꯫ ꯍꯣꯏ, ꯒꯥꯔꯤ ꯐꯔꯛ ꯇꯥꯔꯦꯕ꯫ ꯍꯣꯏ, ꯃꯤ ꯂꯧꯐꯝ ꯈꯣꯡꯗ ꯂꯩꯔꯝꯒꯦ꯫ ꯅꯃꯤꯠꯇꯩ ꯅꯄꯤ ꯇꯥꯔꯛꯄ꯫ ꯑꯁ, ꯅꯣꯏ ꯅꯄꯥꯅ ꯄꯤꯌꯨ ꯌꯥꯗ꯭ꯔꯦꯕ꯫ ꯀꯩꯅꯣ ꯄꯪ ꯉꯪꯉꯤꯗꯨꯕꯣ? ꯍꯣꯏ, ꯃꯤ ꯍꯣꯔꯦꯟ ꯃꯐꯝꯗ ꯐꯖ ꯂꯤꯔꯒꯦ ꯀꯩꯗꯧꯔꯒꯦ? ꯍꯣꯏ, ꯌꯥꯔꯦ, ꯊꯝꯃꯣ, ꯈꯠꯇ꯭ꯔꯣ꯫ ꯈꯠꯇ꯭ꯔꯣ, ꯑꯩ ꯉꯥꯏꯔꯦꯀꯣ, ꯈꯠꯇ꯭ꯔꯣ꯫ ꯈꯠꯇ꯭ꯔꯣ, ꯊꯝꯃꯦ, ꯊꯝꯃꯦ꯫ ꯈꯣꯏꯗꯧꯅ ꯈꯣꯏꯗꯧ ꯁꯥꯎꯒꯠꯄꯅꯦ꯫ ꯉꯁꯥꯏ ꯄꯥꯛꯁꯤꯗꯒꯤ ꯂꯨꯄꯥ 25,000 ꯂꯧꯊꯣꯛꯄꯅꯦ꯫ ꯀꯔꯤ ꯍꯥꯏꯕ? ꯍꯣꯔꯦꯟ ꯄꯥꯔꯇꯤꯒꯤꯅꯦꯅ꯫ ꯑꯗꯨꯒ ꯄꯨꯟꯅ ꯀꯌꯥ ꯁꯨꯔꯒꯦꯗꯣ ꯄꯥꯁꯜꯂ ꯑꯩꯉꯣꯟꯗ ꯍꯥꯏꯕꯤꯔꯛꯑꯣ꯫ ꯑꯗꯨꯒꯅꯦ, ꯕꯕꯥ ꯄꯩꯁꯥꯁꯤꯡꯗꯣ ꯑꯩ ꯁꯦꯟꯗꯣꯏꯗꯩ ꯁꯦꯜꯂꯦꯕ, ꯄꯨꯟꯅ ꯁꯤꯡꯗ꯭ꯔꯤꯉꯩ ꯉꯁꯤꯗꯩ ꯌꯨꯝꯗ ꯁꯨꯛꯆꯪ ꯆꯪꯉꯔꯣꯏ, ꯆꯠꯂꯦ ꯍꯥꯏꯁꯤꯅꯦ꯫ ꯅꯪꯗꯤ ꯀꯩꯗꯧꯔ ꯁꯤꯡꯗꯣꯔꯤꯕ? ꯑꯩ ꯊꯣꯡ ꯇꯧꯔꯁꯤ꯫ ꯑꯩ ꯉꯥꯏꯈꯣ ꯍꯥꯏꯒꯦ꯫ ꯍꯥꯏ, ꯉꯥꯏꯈꯣ ꯍꯥꯏꯒꯦ꯫ ꯃꯁꯤ ꯑꯉꯥꯡ ꯃꯁꯤ ꯌꯥꯝ ꯐꯠꯇꯕ꯫ ꯑꯩ ꯅꯣꯏ ꯆꯠꯐꯝ ꯃꯤꯁꯦ ꯃꯐꯝ ꯆꯥꯗꯦ, ꯁꯤ ꯌꯥꯔꯒꯗꯤ ꯑꯩ ꯇꯧꯕꯁꯦ꯫ ꯑꯩꯅ ꯍꯥꯏꯁꯦ ꯃꯌꯥꯝꯗꯅꯤꯀꯣ꯫ ꯐꯖꯕ ꯋꯥꯍꯩꯅ ꯍꯥꯏꯔꯝꯕꯗꯒꯤ ꯂꯥꯁꯇ ꯑꯊꯤꯕ ꯋꯥꯍꯩ ꯀꯌꯥ ꯊꯣꯛꯂꯛꯄ ꯌꯥꯏ꯫ ꯁꯤꯗ ꯐꯝꯃꯤꯁꯤꯡꯁꯤꯗ ꯑꯩꯈꯣꯏꯅ ꯍꯥꯏꯖꯔꯤ, ꯁꯤ ꯌꯥꯗ ꯇꯧꯕ ꯅꯠꯇꯦ, ꯁꯤꯗ ꯃꯌꯥꯝꯅ ꯐꯝꯃꯤꯁꯦ ꯐꯝ ꯇꯥꯗꯦ, ꯁꯤ ꯌꯥꯔꯒꯗꯤ ꯑꯃꯨꯛ ꯇꯥꯎꯒꯠꯁꯦ ꯍꯥꯏꯕꯅꯤ, ꯀꯩꯗꯧꯔꯒꯦꯅꯦ? ꯀꯩꯅꯣ, ꯑꯁꯤ ꯅꯨꯄꯤꯁꯦ ꯐꯝ ꯇꯥꯗꯦ, ꯍꯧꯒꯠꯂꯣ ꯍꯥꯏ, ꯃꯃꯤꯠꯁꯦ ꯐꯨꯝ ꯂꯥꯎ ꯌꯦꯡꯉꯛꯏꯗꯨꯅ꯫ ꯑꯗꯨ ꯐꯝ ꯇꯥꯗꯦ, ꯍꯧꯒꯠꯂꯣ ꯍꯥꯏꯕꯅꯤ, ꯀꯩꯗꯧꯔꯒꯦꯅꯦ? ꯑꯣ, ꯅꯣꯏ ꯍꯧꯒꯠꯂꯨ ꯌꯥꯗꯕ ꯅꯠꯇ꯭ꯔꯣ? ꯅꯣꯏꯅ ꯍꯧꯒꯠꯂꯨ ꯌꯥꯗ꯭ꯔꯕꯅꯤꯅ ꯅꯣꯏ ꯊꯕꯛ ꯍꯧꯔꯒꯦ, ꯌꯥꯔꯦꯀꯣ? ꯑꯣ꯫ ꯍꯩ, ꯇꯣꯅꯤ! ꯑꯦ, ꯁꯤꯗ ꯐꯝꯃꯤꯕ ꯅꯨꯄꯤꯁꯤꯡꯁꯦ ꯂꯣꯏ ꯇꯥꯟꯈꯥꯏꯌꯨ꯫ ꯑꯗꯨꯒ ꯃꯣꯏ ꯉꯥꯔꯨꯕꯥꯁꯤꯡꯁꯦ ꯑꯗꯨ ꯒꯥꯔꯤ ꯃꯊꯛꯇ ꯍꯥꯞꯀꯠꯂꯨ꯫ ꯌꯥꯔꯦꯀꯣ? ꯀꯩꯅꯣ ꯑꯗꯨ ꯅꯨꯄꯤꯗꯣ ꯋꯥ ꯌꯥꯝ ꯉꯥꯡꯉꯤꯗꯣ? ꯀꯩꯗꯧꯕ, ꯁꯥꯔ? ꯋꯥ ꯌꯥꯝ ꯉꯥꯡꯉꯤ ꯅꯨꯄꯤꯗꯣ ꯑꯩꯅ ꯈꯪꯍꯜꯂꯣ꯫ ꯑꯦ, ꯃꯣꯏꯅ ꯄꯥꯝꯃꯤꯗꯣ ꯀꯔꯤꯅꯣ ꯑꯩ ꯆꯞ ꯆꯥꯅ ꯍꯪꯒꯦꯅꯦ꯫ ꯃꯐꯝ ꯆꯥꯗꯕꯤ ꯌꯥꯔꯦ, ꯄꯣꯠ ꯌꯣꯡꯅ ꯐꯝꯈ꯭ꯔꯒ ꯀꯩꯅꯣ ꯃꯣꯏꯅ ꯉꯥꯡꯉꯤꯁꯤꯡꯁꯦ? ꯑꯦ, ꯏꯕꯨꯡꯉꯣ, ꯅꯪ ꯑꯗꯨꯗ ꯂꯩꯐꯝ ꯂꯩꯇꯕ? ꯌꯥꯔꯦ, ꯌꯥꯔꯦ, ꯏꯃꯥꯒꯤ ꯅꯨꯄꯤ ꯁꯦꯝꯕꯤꯔꯣ, ꯏꯕꯨꯡꯉꯣ꯫ ꯌꯥꯔꯦ, ꯁꯦ, ꯌꯥꯔꯦ, ꯀꯩꯅꯣ ꯇꯧ, ꯌꯨ ꯎꯗ꯭ꯔꯕꯣ? ꯇꯥꯕꯤꯔꯤꯕ꯭ꯔꯥ, ꯏꯕꯨꯡꯉꯣ? ꯏꯃꯥꯒꯤ ꯂꯨꯕꯥꯛꯁꯦ ꯑꯉꯥꯡꯁꯤꯡꯁꯤꯅ ꯂꯣꯏꯅꯃꯛ ꯂꯧꯁꯤꯟꯕꯗ ꯌꯥꯎꯈ꯭ꯔꯦ꯫ ꯄꯣꯠꯁꯨ ꯂꯣꯏ ꯆꯈꯥꯏꯕꯤꯈ꯭ꯔꯦ꯫ ꯏꯃꯥ, ꯄꯣꯠ ꯆꯈꯥꯏꯕꯗꯨꯕꯨꯗꯤ ꯀꯩꯁꯨ ꯁꯥꯎꯅꯤꯡꯗꯦ꯫ ꯏꯃꯥ ꯑꯩꯈꯣꯏꯅ ꯂꯥꯜꯂꯨꯕꯒꯤꯅꯤ, ꯂꯝꯕꯤꯒꯤ ꯃꯇꯥꯏꯗ ꯄꯣꯠ ꯌꯣꯟꯁꯤꯟꯗꯨꯅ ꯃꯤ ꯃꯌꯥꯝꯗ ꯇ꯭ꯔꯥꯐꯤꯛ ꯖꯥꯝ ꯑꯣꯏꯍꯟꯕꯒꯤꯅꯤ꯫ ꯑꯗꯨ ꯏꯃꯥꯅ ꯂꯨꯕꯥꯛꯁꯤ ꯄꯤꯌꯨ ꯍꯥꯏꯔꯨꯕꯨ ꯏꯕꯨꯡꯉꯣ ꯑꯌꯥꯕ ꯌꯥꯎꯗ꯭ꯔꯗꯤ ꯄꯤꯌꯨ ꯌꯥꯗ꯭ꯔꯦ꯫ ꯑꯌꯥꯕ ꯑꯝꯇꯪꯗꯤ ꯄꯤꯕꯤꯌꯨ, ꯏꯃꯥ ꯂꯨꯕꯥꯛꯁꯤ ꯂꯧꯖꯔꯒꯦ ꯏꯕꯨꯡꯉꯣ꯫ ꯁꯤꯌꯥ! ꯏꯃꯥꯒ! ꯍꯣꯏ! ꯅꯪꯒꯨꯝꯕ ꯉꯥꯍꯤꯡ ꯃꯅꯝ ꯅꯝꯕ ꯑꯩꯒꯤ ꯏꯃꯥ ꯑꯝꯇ ꯂꯩꯇꯦꯀꯣ꯫ ꯋꯥ ꯃꯈꯥ ꯌꯥꯝ ꯇꯥꯔꯒꯨꯝꯁꯤ꯫ ꯑꯩꯈꯣꯏꯅ ꯐꯖꯅ ꯍꯥꯏꯔꯤꯉꯩꯗꯅꯦ ꯅꯣꯏ ꯆꯠꯂꯨ ꯐꯅꯤ꯫ ꯑꯦ, ꯌꯥꯔꯦ, ꯂꯥꯛꯑꯣ, ꯂꯥꯛꯑꯣ꯫ ꯏꯕꯨꯡꯉꯣ, ꯇꯁꯦꯡꯅꯃꯛꯀꯤꯗꯤ ꯏꯃꯥ ꯑꯩꯈꯣꯏꯅ ꯂꯥꯜꯂꯕꯅꯤ꯫ ꯂꯝꯕꯤꯒꯤ ꯃꯇꯥꯏꯗ ꯂꯥꯏꯁꯦꯟꯁ ꯄꯥꯏꯗꯕꯅꯤꯅ ꯏꯃꯥ ꯑꯩꯈꯣꯏꯅ ꯅꯣꯡꯃꯒꯤ ꯍꯤꯡꯅꯅꯕ ꯍꯣꯠꯅꯕꯗ ꯑꯅꯥ ꯁꯤꯀꯤ ꯐꯪꯅꯅꯕ ꯅꯨꯡꯁꯥ ꯃꯔꯛꯁꯤꯗ ꯄꯣꯠ ꯌꯣꯟꯕꯁꯦ ꯏꯃꯥ ꯑꯩꯈꯣꯏꯅ ꯇ꯭ꯔꯥꯐꯤꯛ ꯖꯥꯝ ꯑꯣꯏꯍꯜꯂꯕꯅꯤ꯫ ꯃꯇꯨꯡꯗꯗꯤ ꯏꯃꯥ ꯌꯥꯔꯤꯈꯩ ꯐꯝꯗꯅꯅꯕ ꯍꯣꯠꯅꯒꯦ꯫ ꯉꯁꯤꯒꯤꯗꯤ ꯂꯨꯕꯥꯛꯁꯦ ꯄꯤꯕꯤꯔꯣ, ꯀꯩꯗꯧꯒꯦ ꯏꯕꯨꯡꯉꯣ? ꯑꯩꯅ ꯉꯥꯡꯉꯤꯁꯦ ꯃꯩꯇꯩꯔꯣꯟ꯫ ꯑꯩꯅ ꯄꯤꯕ ꯌꯥꯔꯣꯏ ꯍꯥꯏꯗꯤꯅꯦ, ꯌꯥꯔꯣꯏ꯫ ꯍꯣꯏ, ꯅꯪ ꯅꯊꯟꯇꯒꯤ ꯂꯨꯕꯥꯛ ꯅꯠꯇꯦ ꯂꯩꯔꯤꯁꯦ꯫ ꯌꯦꯡꯉꯣ, ꯂꯨꯕꯥꯛ 20, 30 ꯂꯩꯔꯤꯁꯦ꯫ ꯅꯣꯏ ꯄꯨꯜꯂꯞ ꯄꯨꯜꯂꯒ ꯂꯥꯛꯑꯣ꯫ ꯅꯣꯏꯁꯤ ꯒ꯭ꯌꯥꯟ ꯇꯥꯒꯗꯕꯁꯤ ꯅꯣꯏꯁꯤ ꯌꯥꯝꯅ ꯋꯥꯠꯂꯤ ꯅꯣꯏꯁꯦ꯫ ꯏꯕꯨꯡꯉꯣ꯫ ꯅꯣꯏ ꯐꯖꯅ ꯇꯥꯛꯄꯤꯒꯦꯀꯣ꯫ ꯋꯥ ꯃꯈꯥ ꯌꯥꯝ ꯇꯥꯅꯒꯨꯝꯁꯤ꯫ ꯑꯩꯈꯣꯏꯅ ꯐꯖꯅ ꯍꯥꯏꯔꯤꯉꯩꯗ ꯅꯣꯏ ꯆꯠꯍꯧꯕꯅ ꯌꯥꯝ ꯐꯒꯅꯤ꯫ ꯌꯥꯔꯦꯀꯣ? ꯅꯪ ꯏꯆꯥꯒꯨꯝꯕꯅꯤ꯫ ꯏꯃꯥꯅ ꯊꯃꯣꯏ ꯁꯦꯡꯅ ꯍꯥꯏꯖꯔꯤ꯫ ꯃꯇꯨꯡꯗꯗꯤ ꯏꯃꯥ ꯌꯥꯔꯤꯉꯩ ꯁꯨꯛꯐꯝ ꯐꯝꯖꯔꯔꯣꯏ꯫ ꯏꯃꯥꯁꯦ ꯂꯝꯁꯨ ꯈꯤꯇꯪ ꯂꯥꯞꯄꯦ, ꯑꯔꯥꯞꯄ ꯈꯨꯡꯒꯪꯗꯒꯤꯅꯤ꯫ ꯃꯦꯖꯤꯛꯇ ꯃꯌꯥꯝ ꯄꯨꯂꯞ ꯇꯣꯡꯉꯒ ꯂꯥꯛꯃꯤꯟꯅꯕꯅꯤ꯫ ꯅꯨꯃꯤꯠꯀ ꯇꯥꯁꯤꯜꯂꯛꯄꯅꯦ, ꯒꯥꯔꯤ ꯅꯪꯍꯧꯗ꯭ꯔꯒꯗꯤ ꯏꯃꯥ ꯈꯤꯇꯪ ꯐꯔꯛ ꯇꯥꯗꯧ ꯃꯥꯜꯂꯦ꯫ ꯉꯁꯤꯒꯤꯗꯤ ꯂꯨꯕꯥꯛꯁꯤ ꯄꯤꯕꯤꯔꯣ, ꯀꯩꯗꯧꯒꯦ ꯏꯕꯨꯡꯉꯣ? ꯏꯃꯥ ꯊꯃꯣꯏ ꯅꯪ ꯃꯦꯖꯤꯛ ꯇꯣꯡꯉ ꯆꯠꯀꯗꯕꯅꯤ, ꯅꯪꯉꯔꯣꯏꯅ ꯍꯥꯏꯕ ꯅꯠꯇ꯭ꯔꯣ? ꯍꯣꯏ, ꯅꯪꯅ ꯃꯦꯖꯤꯛ ꯇꯣꯡꯉ ꯆꯠꯄꯗꯨ ꯅꯪꯗ꯭ꯔꯒꯅ ꯁꯔꯀꯥꯁ ꯑꯣꯏꯅ ꯇꯣꯡꯉ ꯑꯗꯨꯝ ꯆꯠꯈ꯭ꯔꯣꯗꯅ꯫ ꯑꯩꯈꯣꯏꯅ ꯉꯥꯔꯨꯕꯥꯛꯁꯤꯡꯁꯦ ꯐꯥꯖꯤꯜꯂꯨꯒꯅ ꯌꯨꯝꯗ ꯍꯟꯕ ꯅꯪꯉꯔꯣꯏ, ꯑꯗꯨ ꯅꯪꯉꯔꯣꯏ, ꯑꯗꯥ ꯅꯪꯉꯔꯣꯏꯒ ꯅꯠꯇ꯭ꯔꯣ? ꯍꯥ? ꯑꯁꯤ ꯉꯥꯔꯨꯕꯥꯛ ꯃꯌꯥꯝꯁꯤ ꯐꯥꯖꯤꯜꯂꯝꯗ꯭ꯔꯗꯤ ꯅꯣꯏ ꯉꯥꯔꯤ ꯉꯇꯥꯏ ꯏꯟꯁꯥꯡ ꯅꯥꯄꯤ ꯃꯌꯥꯝꯁꯤ ꯃꯐꯝ ꯆꯥꯗꯕ ꯑꯦꯔꯤꯌꯥꯁꯤ ꯅꯣꯏ ꯌꯣꯜꯂꯒ ꯑꯗꯨꯝ ꯂꯩꯔꯝꯒꯅꯤꯅꯦ, ꯅꯠꯇ꯭ꯔꯣ? ꯏꯕꯨꯡꯉꯣ꯫ ꯅꯪꯅ ꯅꯪ ꯌꯥꯝ ꯆꯥꯅꯤꯡꯉꯒꯅ 50ꯔ 100ꯔ ꯀꯣꯛꯄꯤꯔꯝꯃꯣ, ꯑꯗꯨ ꯅꯪ ꯆꯠꯈ꯭ꯔꯣ ꯌꯥꯔꯦ꯫ ꯌꯥꯔꯦ, ꯆꯠꯂꯣ꯫ ꯄꯩꯁꯥꯗꯤ ꯀꯔꯤꯒꯤꯅꯣ, ꯏꯕꯨꯡꯉꯣ? ꯀꯔꯤꯒꯤ ꯄꯩꯁꯥꯅꯣꯕ? ꯍꯥ? ꯑꯥꯏꯟ ꯀꯥꯏꯅ ꯃꯐꯝ ꯆꯥꯗꯅ ꯄꯣꯠ ꯌꯣꯟꯕꯒꯤ ꯐꯥꯏꯟ ꯊꯤꯕꯒꯤ ꯁꯤ ꯑꯣꯏꯔꯒꯗꯤ ꯈꯪꯉꯝꯃꯅꯤ, ꯍꯥ? ꯈꯪꯖꯤꯟꯅꯗꯗ ꯁꯥꯗꯅ ꯇꯧꯔꯤꯁꯦ꯫ ꯂꯝꯕꯤꯒꯤ ꯃꯇꯥꯏꯗ ꯄꯣꯠ ꯌꯣꯟꯕꯁꯤ, ꯏꯕꯨꯡꯉꯣ, ꯀꯔꯝꯕ ꯑꯥꯏꯟꯅ ꯌꯥꯗꯦ ꯍꯥꯏꯕꯒꯤ ꯑꯊꯤꯡꯕ ꯂꯩꯕꯒꯦ, ꯏꯕꯨꯡꯉꯣ? ꯀꯩꯗꯧꯔꯕ? ꯚꯥꯔꯠ ꯁꯔꯀꯥꯔꯅꯁꯨ ꯂꯝꯕꯤꯒꯤ ꯃꯇꯥꯏꯗ ꯄꯣꯠ ꯌꯣꯟꯕꯤ ꯁ꯭ꯇ꯭ꯔꯤꯠ ꯚꯦꯟꯗꯔꯁꯤꯡꯕꯨ ꯃꯁꯛ ꯈꯪꯕꯤꯕꯒꯤ ꯑꯌꯥꯕꯗꯤ ꯂꯩꯈ꯭ꯔꯕꯅꯤ꯫ ꯏꯃꯥ ꯑꯩꯈꯣꯏꯅ ꯅꯨꯡꯁꯥ ꯃꯔꯛꯁꯤꯗ ꯄꯣꯠ ꯌꯣꯜꯂꯤꯕꯁꯤ, ꯏꯕꯨꯡꯉꯣ, ꯏꯔꯥꯡꯗ ꯄꯣꯠ ꯌꯣꯜꯂꯕꯣꯏ ꯅꯤꯡꯕꯤꯔꯨꯔꯕ꯭ꯔꯥ, ꯏꯕꯨꯡꯉꯣ? ꯏꯃꯥ ꯑꯩꯈꯣꯏꯅ ꯌꯣꯜꯂꯤꯕ ꯄꯣꯠꯁꯤ ꯑꯄꯤꯛꯄ ꯁꯦꯟꯗꯣꯡꯅꯤ꯫ ꯅꯨꯡꯁꯥ ꯃꯔꯛꯁꯤꯗ ꯑꯔꯥꯞꯄ ꯈꯨꯡꯒꯪꯗꯒꯤ ꯂꯥꯛꯑꯒ ꯏꯆꯥ ꯏꯁꯨ ꯊꯥꯛꯄ ꯉꯝꯅꯅꯕ ꯂꯥꯏꯁꯦꯟꯁꯁꯨ ꯄꯥꯏꯖꯗꯕꯅꯤꯅ ꯂꯝꯕꯤꯒꯤ ꯃꯇꯥꯏꯁꯤꯗ ꯅꯣꯡꯉꯥꯟꯕꯗꯒꯤ ꯅꯨꯃꯤꯠ ꯇꯥꯐꯥꯎ ꯋꯥꯅ ꯍꯣꯠꯅꯖꯔꯤꯕꯁꯤ, ꯏꯕꯨꯡꯉꯣ, ꯑꯄꯤꯛꯄ ꯁꯦꯟꯗꯣꯡꯒꯤꯗꯃꯛꯇꯅꯤ꯫ ꯏꯃꯥ, ꯃꯇꯨꯡꯗ ꯄꯤꯖꯒꯦ꯫ ꯅꯨꯄꯥ ꯀꯩꯊꯦꯜ, ꯅꯨꯄꯤ ꯀꯩꯊꯦꯜ ꯆꯥꯎꯅ ꯁꯥꯗꯨꯅ ꯊꯝꯕꯤꯔꯦ ꯃꯊꯛ ꯃꯈꯥ꯫ ꯃꯈꯥꯗꯅ ꯂꯥꯏꯁꯦꯟꯁ ꯄꯥꯏꯕ ꯃꯈꯩ ꯐꯝꯍꯟꯕꯤꯔꯦ꯫ ꯃꯊꯛꯇꯅ ꯑꯁꯨꯛ ꯀꯨꯏꯕ ꯃꯇꯝꯁꯤ ꯍꯥꯡꯅ ꯊꯝꯕꯤꯔꯤꯕꯁꯤ ꯀꯅꯥꯒꯤ ꯔꯦꯁꯇꯨꯔꯦꯟ ꯍꯥꯡꯍꯟꯒꯗꯧꯔꯤꯒꯦ, ꯏꯕꯨꯡꯉꯣ? ꯂꯝꯕꯤꯒꯤ ꯃꯇꯥꯏꯗ ꯄꯣꯠ ꯌꯣꯜꯂꯤꯕ ꯌꯣꯜꯂꯤꯕꯤ ꯃꯌꯥꯝꯁꯦ ꯐꯝꯍꯟꯕꯤꯔꯗꯤ ꯂꯝꯕꯤ ꯆꯤꯟꯕꯒꯤ ꯑꯋꯥꯕꯁꯨ ꯈꯔ ꯃꯈꯩꯗꯤ ꯃꯀꯣꯛꯀꯅꯤ꯫ ꯏꯃꯥ, ꯄꯩꯁꯥ ꯌꯥꯎꯗ꯭ꯔꯦ, ꯃꯇꯨꯡꯗ ꯄꯤꯔꯒꯦ, ꯏꯕꯨꯡꯉꯣ꯫ ꯉꯁꯤꯒꯤꯗꯤ ꯂꯨꯕꯥꯛꯁꯦ ꯄꯤꯕꯤꯔꯣ, ꯏꯕꯨꯡꯉꯣ꯫ ꯅꯪ ꯄꯩꯁꯥ ꯌꯥꯎꯗꯦ, ꯁꯦꯟꯗꯣꯡ ꯐꯪꯗꯦ, ꯅꯪ ꯄꯤꯕ ꯉꯝꯃꯔꯣꯏꯅ ꯍꯥꯏꯕ ꯅꯠꯇ꯭ꯔꯣ? ꯏꯕꯨꯡꯉꯣ꯫ ꯍꯣꯏ, ꯅꯪꯅ ꯄꯤꯕꯗꯨ ꯉꯝꯗ꯭ꯔꯒꯅ ꯅꯪꯒꯤ ꯉꯥꯔꯨꯕꯥꯁꯦ ꯉꯁꯤ ꯅꯣꯡ ꯅꯤꯅꯤ ꯂꯧ ꯇꯥꯔꯦ꯫ ꯋꯥ ꯃꯈꯥ ꯇꯥꯅꯨ꯫ ꯋꯥ ꯉꯥꯡꯉꯝꯃꯗꯤ ꯆꯩ ꯌꯧꯔꯛꯀꯅꯤꯀꯣ꯫ ꯃꯗꯨ ꯇꯧꯕꯤꯔꯣ꯫ ꯆꯠꯂꯣ, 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 ꯆꯠꯂꯣ꯫ ꯏꯃꯥꯅ ꯊꯃꯣꯏ ꯑꯩ, ꯑꯩ, ꯊꯝ! ꯑꯩ, ꯉꯥꯏꯈꯣ꯫ ꯆꯩꯔꯤ ꯇꯧꯔꯨꯅꯨ꯫ ꯃꯥꯟꯅꯕꯤꯔꯅꯨ, ꯀꯩꯅꯣ? ꯈꯣꯡꯄꯥꯛꯇꯨꯅ ꯀꯧꯁꯤꯜꯂꯨ, ꯏꯕꯣ꯫ ꯅꯣꯛꯄꯅꯤꯗꯀꯣ꯫ ꯍꯣꯏꯅꯦ, ꯆꯩꯐꯝ ꯅꯥꯏꯗ꯭ꯔꯕꯅꯤꯅꯦ꯫ ꯃꯇꯥꯏ ꯃꯇꯥꯏꯗ ꯆꯠꯊꯣꯛꯄ ꯄꯣꯠ ꯌꯣꯟꯅꯕꯁꯤꯁꯨ ꯀꯔꯤ? ꯍꯦꯛꯇ ꯅꯪꯍꯧꯔꯣꯏꯗꯕ ꯃꯌꯥꯏ ꯃꯌꯥꯏꯗ ꯆꯣꯡꯊꯣꯛ ꯃꯥꯏ ꯉꯥꯔꯨꯕꯥꯛꯇꯨ ꯄꯤꯌꯨ ꯍꯥꯏꯌꯦ꯫ ꯍꯣꯏ, ꯁꯥꯔ꯫ ꯑꯦ, ꯑꯗꯨ ꯌꯥꯎꯔꯤꯕ ꯏꯟꯁꯥꯡ ꯅꯥꯄꯤꯁꯤꯡꯗꯣ ꯂꯣꯏꯅ ꯍꯩꯗꯣꯛꯈꯣ꯫ ꯑꯗꯨ ꯃꯥꯒꯤ ꯉꯥꯔꯨꯕꯥꯛꯁꯦ ꯄꯨꯔꯛꯑꯣ꯫ ꯃꯣꯏꯅ ꯄꯥꯝꯃꯤꯗꯨ ꯀꯔꯤꯅꯣ ꯑꯩ ꯆꯞ ꯆꯥꯅ ꯀꯦꯁꯦ ꯄꯨꯔꯛꯑꯣ꯫ ꯃꯤ ꯎꯁꯤꯠꯇꯕ ꯁꯥꯔꯒ꯫ ꯑꯦ, ꯑꯩꯈꯣꯏꯁꯨ ꯃꯤꯅꯦ꯫ ꯂꯝꯕꯤ ꯍꯦ, ꯅꯣꯏꯅ ꯄꯥꯝꯃꯤꯁꯤ ꯁꯤ꯫ ꯉꯥꯏꯕꯤꯈꯣ ꯏꯕꯨꯡꯉꯣ꯫ ꯃꯈꯨꯝꯗꯤ ꯀꯗꯥꯏꯗ ꯍꯨꯟꯗꯣꯛꯄꯤꯔꯝꯃꯒꯦ? ꯀꯔꯤꯒꯤꯅꯣ ꯏꯕꯨꯡꯉꯣ ꯑꯩꯈꯣꯏꯅ ꯑꯁꯨꯛ ꯌꯥꯝ ꯃꯤꯅꯨꯡꯁꯤ ꯌꯥꯎꯗ꯭ꯔꯤꯁꯦ? ꯏꯃꯥ ꯑꯩꯈꯣꯏꯁꯨ ꯏꯕꯨꯡꯉꯣ ꯑꯩꯈꯣꯏ ꯂꯥꯛꯑꯦꯅ ꯂꯣꯏꯁꯤꯟꯅꯅꯕ ꯀꯟꯅ ꯍꯣꯠꯅꯔꯤ꯫ ꯍꯦꯛꯇ ꯅꯪꯗꯦ꯫ ꯆꯩꯈꯥꯏꯕꯅ ꯍꯦꯛꯇ ꯃꯍꯥꯜꯂꯤ꯫ ꯅꯈꯣꯏ ꯃꯤꯅꯨꯡꯁꯤ ꯌꯥꯎꯃꯟꯗꯦ꯫ ꯅꯈꯣꯏꯅ ꯀꯧꯈꯥꯏꯒꯦ ꯍꯣꯠꯅꯔꯤꯕ ꯂꯨꯕꯥꯛꯁꯤꯡꯁꯦ ꯏꯃꯥꯈꯣꯏꯅ ꯑꯌꯨꯛ ꯉꯟꯇꯥꯗ ꯂꯥꯏꯕꯛ ꯀꯠꯆꯗꯨꯅ ꯏꯆꯥ ꯗꯣꯛꯇꯔ ꯇꯝꯍꯟꯅꯅꯕ, ꯏꯆꯥ ꯏꯟꯖꯤꯅꯤꯌꯥꯔ ꯇꯝꯍꯟꯅꯅꯕ ꯋꯥꯅ ꯂꯥꯏꯕꯛ ꯀꯠꯂꯒ ꯃꯗꯨꯗ ꯌꯥꯎꯔꯛꯄ ꯄꯣꯠꯁꯦ ꯌꯣꯜꯂꯒ ꯏꯆꯥ ꯏꯁꯨ ꯇꯝꯍꯟꯅꯅꯕꯅ ꯍꯣꯠꯅꯖꯔꯛꯄꯅꯤ꯫ ꯅꯈꯣꯏꯅ ꯀꯧꯈꯥꯏꯕ ꯌꯥꯕ ꯂꯨꯕꯥꯛ ꯅꯠꯇꯦ꯫ ꯂꯨꯕꯥꯛꯁꯤꯒꯤ ꯃꯔꯨꯝꯗ ꯄꯤꯛꯂꯕ ꯇꯣꯜꯂꯕ ꯊꯋꯥꯏ ꯀꯌꯥꯒꯤ ꯄꯨꯟꯁꯤꯒꯤ ꯃꯪꯂꯥꯟ ꯌꯥꯎꯔꯤ ꯍꯥꯏꯕꯁꯤ ꯅꯈꯣꯏ ꯈꯪꯗ꯭ꯔ ꯃꯥꯜꯂꯦ꯫ ꯃꯤꯅꯨꯡꯁꯤ ꯑꯗꯨ ꯌꯥꯝ ꯌꯥꯎꯗꯕ ꯀꯔꯤꯒꯤꯅꯣ? ꯁ꯭ꯋꯥꯏꯗ ꯁꯩꯔꯦꯡꯒ ꯑꯃꯨꯛ ꯊꯤꯖꯤꯜꯂꯛꯑꯦꯅ ꯇꯧꯔꯤꯁꯦ꯫ ꯑꯣꯟꯊꯣꯛꯄ ꯂꯣ ꯀꯣꯂꯦꯖ ꯑꯃ ꯂꯥꯛꯑꯒ ꯑꯩꯒꯤ ꯅꯥꯛꯁꯤꯗ ꯑꯥꯏꯟꯒ ꯑꯃꯨꯛ ꯇꯥꯛꯁꯤꯜꯂꯝꯃꯤꯅ ꯍꯥ? ꯑꯩ, ꯁꯤ ꯅꯪ ꯀꯔꯕꯥꯔ ꯍꯥꯏ ꯅꯠꯇ꯭ꯔꯣ? ꯀꯔꯕꯥꯔꯁꯦ ꯊꯝꯃꯝꯃꯣ꯫ ꯅꯪ ꯅꯁꯥꯗꯤꯅꯦ ꯊꯨꯅ ꯆꯠꯈꯤꯕ ꯌꯥꯔꯅꯤ꯫ ꯃꯐꯝ ꯇꯥꯛꯈ꯭ꯔꯣ꯫ ꯑꯩ, ꯆꯠꯂꯣ꯫ ꯏꯕꯨꯡꯉꯣ, ꯅꯪ ꯉꯁꯥꯏꯗꯒꯤ ꯏꯃꯥꯅ ꯇꯥꯒꯦꯅ ꯁꯨꯝ ꯇꯥꯕꯅꯤ, ꯌꯦꯡꯒꯦꯅ ꯁꯨꯝ ꯌꯦꯡꯕꯅꯤ꯫ ꯑꯗꯨꯛ ꯌꯥꯝꯅ ꯗꯤꯁꯤꯄ꯭ꯂꯤꯟ ꯌꯥꯎꯗꯕ, ꯑꯗꯨꯛ ꯌꯥꯝꯅ ꯃꯣꯔꯦꯜ ꯌꯥꯎꯗꯕ ꯅꯪꯕꯨ ꯀꯅꯥꯏ ꯃꯆꯥꯅꯣ ꯏꯕꯨꯡꯉꯣ? ꯅꯪ ꯀꯗꯥꯏꯗ ꯇ꯭ꯔꯦꯅꯤꯡ ꯇꯧꯔꯛꯏ? ꯅꯈꯣꯏ ꯌꯨꯅꯤꯐꯣꯔꯝ ꯁꯦꯠꯄꯁꯤꯡꯁꯦ ꯏꯕꯨꯡꯉꯣ, ꯂꯩꯕꯥꯛ ꯄ꯭ꯔꯖꯥ ꯃꯌꯥꯝꯁꯤꯡꯁꯤ ꯈꯨꯗꯣꯡꯊꯤꯕ ꯇꯥꯔꯕ ꯃꯇꯝꯗ ꯉꯥꯛꯄꯤꯅꯅꯕ, ꯁꯦꯟꯕꯤꯅꯅꯕ ꯁ꯭ꯇꯦꯠ ꯁꯔꯀꯥꯔꯅ, ꯚꯥꯔꯠ ꯁꯔꯀꯥꯔꯅ ꯅꯣꯏ ꯇꯣꯂꯣꯞ ꯄꯤꯔꯒ ꯊꯝꯕ ꯑꯣꯏꯔꯝꯒꯅꯤ, ꯂꯦꯝꯅ ꯊꯝꯕꯗꯤ ꯑꯣꯏꯔꯝꯃꯣꯏ꯫ ꯅꯈꯣꯏ ꯎꯔꯒ ꯄꯨꯛꯅꯤꯡꯁꯦ ꯆꯥꯎꯈꯠꯀꯗ꯭ꯔꯥ ꯀꯟꯈꯠꯀꯗ꯭ꯔꯥ ꯍꯥꯏꯔꯒ ꯅꯈꯣꯏ ꯍꯦꯛ ꯎꯕ ꯃꯇꯝꯗ ꯂꯩꯕꯥꯛ ꯄ꯭ꯔꯖꯥ ꯃꯌꯥꯝꯁꯦ ꯀꯤ ꯇꯨꯀꯠꯆꯕ ꯄꯣꯛꯅꯔꯤꯕꯁꯦ ꯀꯔꯤꯒꯤꯅꯣ ꯑꯗꯨ ꯌꯥꯝ ꯚꯥꯞ ꯇꯥꯗ꯭ꯔꯤꯁꯦ? ꯅꯪꯒꯤꯁꯨ ꯏꯃꯥ ꯂꯩꯔꯝꯒꯅꯤ꯫ ꯀꯩꯗꯧꯔꯕ? ꯅꯪꯒꯤ ꯏꯃꯥꯗꯨꯅ ꯂꯩꯇ ꯂꯥꯏꯔ ꯊꯤꯗꯅ ꯂꯝꯕꯤꯗ ꯄꯣꯠ ꯌꯣꯜꯂꯝꯕꯗ ꯅꯪ ꯏꯃꯥꯒꯤ ꯄꯣꯠꯇꯣ ꯀꯧꯈꯥꯏꯕ ꯉꯝꯒꯗ꯭ꯔꯥ ꯅꯪ? ꯃꯤꯅꯨꯡꯁꯤ ꯌꯥꯎꯃꯟꯗꯦ ꯏꯕꯨꯡꯉꯣ, ꯅꯣꯏ ꯙꯔꯃ ꯌꯥꯎꯃꯟꯗꯦ ꯅꯣꯏ꯫ ꯁꯤꯗꯤ ꯃꯩ ꯀꯥꯞꯄꯤꯅꯤꯗꯅ ꯁꯤꯗꯤ꯫ ꯅꯪ ꯑꯩꯈꯣꯏꯒꯤ ꯑꯍꯜ ꯂꯃꯟ ꯃꯁꯛ ꯈꯪꯕ꯭ꯔꯥ? ꯑꯩꯅꯒ ꯇ꯭ꯔꯦꯅꯤꯡ ꯇꯧꯐꯝꯁꯤ ꯅꯪ ꯌꯥꯝ ꯈꯪꯕ꯭ꯔꯥ? ꯍꯦ! ꯅꯪ ꯅꯨꯄꯥ ꯑꯣꯏꯔꯝꯃꯗꯤꯀꯣ, ꯅꯪ ꯉꯁꯥꯏ ꯇꯨꯔꯨꯗꯃꯤ ꯅꯪ ꯇꯧꯔꯕ꯭ꯔꯥ? ꯍꯥ? ꯍꯦ! ꯍꯦ! ꯊꯥꯡꯉꯨꯔꯣ! ꯐꯨꯅꯦ, ꯐꯨꯅꯦ꯫ ꯂꯝꯕꯤꯒꯤ ꯃꯇꯥꯏꯗ ꯄꯣꯠ ꯌꯣꯜꯂꯛꯄꯩꯅꯦ ꯍꯥꯏꯗꯨꯅ ꯏꯃꯥꯕꯨ ꯅꯈꯨꯠꯇꯨ ꯄꯦꯟꯅ ꯐꯨꯅꯦ꯫ ꯏꯆꯥꯒꯤ ꯄꯨꯛꯅꯤꯡꯅ ꯄꯦꯟꯅꯦ ꯍꯥꯏꯔꯗꯤ ꯏꯃꯥ ꯀꯔꯤꯝ ꯁꯥꯎꯔꯣꯏ꯫ ꯐꯨ, ꯐꯨ꯫ ꯍꯥꯏ, ꯐꯨꯅꯦ, ꯍꯥꯏ꯫ ꯐꯨꯔꯨ ꯂꯥꯎꯅꯦ꯫ ꯀꯩꯅꯣ ꯇꯧꯁꯤꯕꯣ? ꯃꯤꯔꯛ ꯇꯤꯟꯗꯕꯁꯤꯗꯤ꯫ ꯀꯩꯗꯧꯅꯕ ꯌꯥꯎꯔꯒꯦ, ꯏꯃꯥ? ꯀꯩꯗꯧꯔꯒꯦ? ꯌꯥꯝ ꯊꯦꯡꯉꯀꯥꯟꯁꯤꯗ ꯅꯣꯠꯕꯨꯛ ꯀ ꯄꯣꯠ ꯆꯩ ꯈꯔꯒ ꯂꯩꯔꯛꯄꯅꯦ꯫ ꯁ꯭ꯇꯗꯤ ꯇꯨꯔ ꯆꯠꯂꯨꯕꯒꯤ ꯍꯜꯂꯛꯄꯅꯦ꯫ ꯁꯤꯗ ꯍꯩ ꯈꯤꯇꯪ ꯂꯩꯒꯦ ꯍꯥꯏꯗꯨꯅ ꯆꯪꯉꯛꯄꯅꯦ꯫ ꯏꯃꯥꯗꯤ ꯄꯨꯀꯥꯎ ꯀꯥꯎꯔꯨꯔꯦꯗꯅ꯫ ꯏꯆꯥ ꯁ꯭ꯇꯗꯤ ꯇꯨꯔ ꯆꯠꯀꯅꯤ ꯍꯥꯏꯕꯗꯨꯗꯤ ꯄꯩꯁꯥꯁꯨ ꯄꯤꯔꯝꯗꯦ꯫ ꯀꯗꯥꯏꯗꯩ ꯄꯩꯁꯥꯅ ꯆꯠꯂꯨꯔꯕ ꯅꯪꯗꯤ? ꯌꯥꯔꯦ, ꯏꯃꯥ꯫ ꯏꯕꯨꯡꯉꯣ, ꯀꯩꯁꯨ ꯅꯠꯇꯦꯗ꯫ ꯏꯃꯥ ꯑꯩꯈꯣꯏꯅ ꯂꯥꯏꯁꯦꯟꯁ ꯄꯥꯏꯍꯧꯗꯕꯅꯤꯅ ꯂꯝꯕꯤꯒꯤ ꯃꯇꯥꯏꯗ ꯅꯣꯡꯃ ꯅꯣꯡꯃꯒꯤ ꯄꯨꯟꯁꯤ ꯍꯤꯡꯅꯅꯕ ꯑꯅꯥꯁꯤꯒꯤ ꯇꯥꯟꯗꯅ ꯂꯨꯛꯃꯥꯏ ꯄꯥꯟꯕꯁꯤ ꯂꯝꯕꯤ ꯆꯤꯜꯍꯜꯂꯤ, ꯑꯥꯏꯟ ꯀꯥꯏ, ꯅꯤꯌꯣꯝꯅ ꯌꯥꯗꯦ꯫ ꯐꯥꯏꯟ ꯊꯤꯌꯣꯌꯦ ꯏꯕꯨꯡꯉꯣꯁꯤꯅ꯫ ꯀꯔꯤ? ꯏꯃꯥꯅ ꯄꯣꯠꯁꯨ ꯑꯝꯇ ꯌꯣꯜꯍꯧꯗ꯭ꯔꯦ, ꯂꯣꯏ ꯆꯈꯥꯏꯈ꯭ꯔꯦ꯫ ꯀꯣꯟꯅ ꯄꯤꯔꯒꯦꯅ ꯏꯕꯨꯡꯉꯣꯁꯤꯒ ꯁꯨꯝ ꯉꯥꯡꯅꯔꯝꯕꯅꯤꯗ꯫ ꯌꯥꯔꯦ, ꯐꯥꯏꯟ ꯌꯥꯔꯦ, ꯄꯤꯌꯣꯕ? ꯆꯠꯂꯣ꯫ ꯊꯦꯡꯉꯦ, ꯊꯦꯡꯉꯦ, ꯆꯠꯂꯣ꯫ ꯀꯔꯤꯒꯤ ꯐꯥꯏꯟꯅꯣ ꯍꯥꯏꯁꯦ? ꯆꯠꯂꯣ, ꯊꯦꯡꯉꯦ꯫ ꯁꯤꯁꯨ ꯑꯥꯏꯟꯒꯤ ꯏꯃꯨꯡ ꯃꯅꯨꯡ ꯏꯃꯥ ꯑꯣꯏꯖꯥꯠꯂꯣ? ꯄꯣꯠ ꯌꯣꯟꯗꯅ꯫ ꯅꯪ ꯀꯅꯥꯅꯣ? ꯍꯦ, ꯍꯦ! ꯐꯥꯏꯟ ꯑꯗꯨ ꯀꯌꯥꯅꯣ? ꯁꯦ, ꯂꯧꯕꯤꯔꯣ ꯁꯦ꯫ ꯂꯧꯔꯣ, ꯂꯧꯔꯣ, ꯂꯧꯔꯣ꯫ ꯁꯦ, ꯁꯦ꯫ ꯏꯃꯥꯅ ꯄꯩꯁꯥ ꯌꯥꯎꯗꯕꯒꯤ ꯄꯤꯗꯕꯅꯤ꯫ ꯍꯧꯖꯤꯛꯇꯤ ꯏꯆꯥ ꯂꯥꯛꯑꯦ, ꯅꯪꯅ ꯂꯧꯅꯤꯡꯕꯗꯨ ꯀꯌꯥꯅꯣ ꯂꯧꯔꯣ꯫ ꯏꯃꯥ꯫ ꯂꯧꯅꯦ, ꯂꯧꯅꯦ, ꯏꯀꯥꯏꯒꯅꯨꯅꯦ, ꯂꯧꯅꯦ꯫ ꯅꯠꯇꯦꯗ, ꯑꯩꯅ ꯁꯨꯝ ꯏꯃꯥꯗ ꯐꯥꯒꯤ ꯇꯧꯕꯅꯤ ꯀꯩꯅꯣ꯫ ꯌꯥꯅꯤꯁꯦ, ꯂꯧꯕꯤꯔꯣ ꯁꯤꯗꯒꯤ꯫ ꯐꯥꯏꯟꯒꯤ ꯋꯥꯗꯤ ꯊꯣꯏꯗꯣꯛꯇꯦꯗ꯫ ꯂꯥꯏꯁꯦꯟꯁ ꯄꯥꯏꯗꯕ ꯁ꯭ꯇ꯭ꯔꯤꯠ ꯚꯦꯟꯗꯔ ꯃꯌꯥꯝ ꯑꯁꯤꯅꯅꯦ, ꯃꯤꯌꯥꯝꯗ ꯗꯤꯁꯇꯔꯕ ꯇꯧꯕꯁꯦ ꯑꯩꯈꯣꯏꯁꯨ ꯈꯤꯇꯪ ꯀꯟꯇ꯭ꯔꯣꯜ ꯇꯧꯕ ꯉꯝꯒꯗ꯭ꯔꯥ ꯍꯥꯏꯗꯅ ꯃꯌꯥꯝꯁꯤꯗ ꯗ꯭ꯔꯥꯏꯚ ꯑꯃ ꯆꯠꯊꯖꯔꯝꯕꯅꯤ꯫ ꯑꯗꯣ ꯋꯥꯔꯧꯕꯤꯕꯗꯤ ꯌꯥꯗ꯭ꯔꯦꯀꯣ꯫ ꯁꯣꯝꯒꯤ ꯏꯃꯥ ꯑꯣꯏꯕꯤꯔꯕ꯭ꯔꯣ? ꯂꯝꯅ ꯀꯩ ꯂꯝꯗꯒꯤꯅꯣ? ꯑꯩ ꯃꯤꯡꯗꯨꯗꯤ ꯍꯥꯏꯐꯦꯠꯇꯪ ꯈꯪꯖꯍꯧꯕ ꯌꯥꯔꯣꯏꯗ꯭ꯔꯣ? ꯌꯥꯔꯦ, ꯌꯥꯔꯦ, ꯃꯈꯥ ꯇꯥꯕꯤꯔꯅꯨ꯫ ꯐꯥꯏꯟ ꯑꯗꯨ ꯁꯤꯗ ꯁꯨꯝ ꯂꯧꯕꯤꯔꯣꯁꯦ꯫ ꯅꯠꯇꯦ, ꯑꯩꯅ ꯏꯆꯝ ꯆꯝꯅ ꯁꯨꯝ ꯏꯅꯦꯝꯕꯣꯛꯇ ꯐꯥꯒꯤ ꯇꯧꯕꯅꯦ꯫ ꯑꯦ, ꯇꯣꯝꯕ! ꯁꯔ! ꯑꯦ, ꯑꯗꯨꯒꯤ ꯉꯥꯔꯨꯕꯥꯡ ꯃꯌꯥꯝꯗꯣ! ꯑꯣ! ꯏꯃꯥꯁꯤꯡꯗꯣ ꯂꯣꯏꯅ ꯄꯤꯊꯣꯛꯈ꯭ꯔꯣꯀꯣ! ꯑꯣ, ꯐꯅꯤ, ꯁꯔ! ꯍꯦ, ꯉꯥꯏꯈꯣꯅꯦ꯫ ꯑꯗꯨꯒꯤ ꯃꯈꯨꯝꯗꯨꯗꯤ ꯑꯩꯈꯣꯏ ꯏꯅꯦꯝꯕꯣꯛꯇ ꯑꯣꯏꯅ ꯄꯤꯔꯣꯀꯣ꯫ ꯀꯌꯥꯗꯅꯣꯅꯦ? ꯁꯣꯏꯈ꯭ꯔꯦ꯫ ꯃꯃꯥꯏꯁꯤ ꯀꯌꯥ ꯄꯥꯝꯗ꯭ꯔꯤꯅꯣꯅꯦ, ꯏꯅꯦꯝꯄꯣꯛ ꯀꯥꯏꯅ꯫ ꯁꯛꯇꯥꯃꯛꯅ ꯆꯅꯥ ꯇꯪꯈꯥꯏ ꯊꯨꯝ ꯑꯌꯥꯛꯄꯗꯨ ꯍꯦꯛ ꯃꯥꯜꯂꯗꯅ ꯏꯅꯦꯝꯄꯣꯛꯀꯥꯁꯨ ꯍꯥꯏꯖ ꯁꯥꯔꯤ꯫ ꯏꯃꯥ ꯅꯍꯥꯟꯈꯩ ꯂꯂꯣꯟꯕ ꯆꯠꯂꯤꯁꯤ ꯁꯨꯃꯥꯏꯅ ꯁꯨꯝ ꯇꯧꯕ꯭ꯔꯣ? ꯁꯨꯃꯥꯏꯅ ꯁꯨꯝ ꯇꯧꯕ ꯅꯠꯇꯦꯗ꯫ ꯅꯣꯡꯃ ꯅꯣꯡꯃꯒꯤ ꯗꯥꯎ ꯍꯥꯏꯗꯨꯅꯤ ꯏꯕꯦꯝꯃ꯫ ꯄꯨꯡ 24 ꯅꯨꯡꯁꯥ ꯃꯔꯛꯇ ꯄꯣꯠ ꯌꯣꯟꯕꯗꯨ ꯍꯩꯅꯤꯡꯕ ꯅꯨꯃꯤꯠꯇ ꯀꯔꯤꯝ ꯍꯦꯛ ꯍꯥꯏꯗꯅ ꯍꯪꯒꯠ ꯍꯟꯗꯥ ꯆꯠꯂꯒ ꯂꯩꯕꯁꯨ ꯃꯌꯥꯎ꯫ ꯃꯣꯏꯒꯤ ꯐꯨꯔꯤꯠꯈꯥꯎꯗ ꯈꯩꯅꯤ ꯆꯥꯅꯤꯡꯉꯥꯏꯒꯨꯝꯕ ꯂꯨꯄꯥ 5-10 ꯍꯦꯛ ꯌꯥꯎ ꯋꯥꯠꯂꯛꯑꯗꯤ ꯏꯕꯦꯝꯃ, ꯑꯃ ꯂꯥꯛꯑꯦ 10 ꯄꯤꯌꯨ, ꯑꯃ ꯂꯥꯛꯑꯦ 20 ꯄꯤꯌꯨ꯫ ꯍꯦꯛ ꯄꯤꯍꯧꯗꯕꯗ ꯑꯃ ꯂꯥꯛꯑꯦ ꯆꯈꯥꯏꯕꯤꯔꯝꯅꯤ, ꯑꯃ ꯂꯥꯛꯑꯦ ꯂꯪꯈꯥꯏꯕꯤꯔꯝꯅꯤ, ꯑꯃ ꯂꯥꯛꯑꯦ ꯄꯨꯔꯒ ꯆꯠꯈꯤꯅꯤ꯫ ꯇꯝꯕ ꯉꯝꯄꯣꯟꯇꯦ꯫ ꯇꯧꯕꯕꯨꯗꯤ ꯃꯣꯏꯁꯨ ꯃꯊꯛꯀꯤ ꯑꯆꯧꯕꯒꯤ ꯌꯥꯊꯪꯅ ꯍꯨꯀꯨꯝ ꯏꯟꯕ ꯑꯃ ꯑꯣꯏꯔꯤꯅꯤ꯫ ꯑꯗꯨ ꯑꯣꯏꯔꯁꯨ ꯃꯤꯅꯨꯡꯁꯤ ꯈꯤꯇꯪꯗꯤ ꯌꯥꯎꯃꯟꯗꯕ ꯍꯥꯏꯅꯤ ꯏꯃꯥ꯫ ꯆꯠꯂꯣ, ꯆꯠꯂꯣ꯫ ꯃꯇꯝ ꯐꯠꯇꯦ꯫ ꯏꯃꯥ ꯂꯨꯕꯥ ꯃꯈꯨꯝꯁꯦ ꯑꯝꯇ ꯂꯧꯍꯧꯔꯨꯒꯦ꯫ ꯂꯨꯕꯥ ꯃꯈꯨꯝꯁꯦ ꯑꯃꯨꯛ ꯃꯥꯡꯗꯅ ꯇꯣꯔꯅꯤ꯫ ꯏꯃꯥ ꯄꯣꯠꯀ ꯑꯝꯇ ꯌꯣꯜꯂꯔꯣꯏ꯫ ꯊꯨꯅ ꯆꯠꯂꯣ ꯏꯕꯨꯡꯉꯣ꯫ ꯏꯃꯥ꯫ ꯃꯇꯝ ꯐꯠꯇꯦꯀꯣ꯫ ꯅꯨꯃꯤꯠꯁꯨ ꯃꯝꯁꯤꯜꯂꯛꯑꯦ, ꯑꯩꯈꯣꯏꯒ ꯒꯥꯔꯤꯁꯤꯗ ꯄꯨꯟꯅ ꯆꯠꯈ꯭ꯔꯁꯦ꯫ ꯀꯗꯥꯏꯗꯒꯤꯅꯣ? ꯏꯃꯥ ꯑꯩꯈꯣꯏ ꯉꯥ ꯌꯣꯟꯕꯩ ꯃꯅꯝꯁꯦ ꯀꯟꯈ꯭ꯔ ꯄꯣꯠꯅꯤ꯫ ꯉꯥꯍꯤꯡ ꯆꯥꯍꯤꯡꯅ ꯅꯣꯏ ꯒꯥꯔꯤ ꯃꯆꯥꯒꯤ ꯃꯅꯨꯡꯗꯣ ꯐꯝꯕ ꯉꯝꯃꯣꯏ꯫ ꯏꯃꯥ ꯃꯦꯖꯤꯛꯇ ꯃꯌꯥꯝꯒ ꯑꯗꯨꯝ ꯍꯜꯂꯛꯑꯒꯦ꯫ ꯏꯆꯥ ꯇꯣꯝꯕꯤ, ꯊꯨꯅ ꯆꯠꯂꯣꯀꯣ꯫ ꯆꯠꯂꯁꯤ꯫ ꯑꯩ ꯉꯁꯤꯗꯤ ꯅꯉꯣꯟꯗ ꯌꯥꯝ ꯏꯀꯥꯏꯖꯩ꯫ ꯀꯔꯤꯒꯤ? ꯈꯪꯗꯦ, ꯑꯩꯈꯣꯏ ꯃꯥꯅ ꯆꯠꯂꯤꯁꯦ ꯑꯩꯗꯤ ꯅꯣꯡꯃꯇ ꯈꯜꯂꯨꯗꯦ ꯁꯨꯃꯥꯏꯅ ꯁꯨꯝ ꯇꯧꯕꯣꯏꯔꯦ꯫ ꯅꯣꯡꯖꯨ ꯅꯨꯡꯁꯥ ꯃꯔꯛꯇ ꯐꯝꯐꯝꯁꯨ ꯐꯪꯗꯕ, ꯃꯤꯅꯁꯨ ꯎꯁꯤꯠꯄꯤꯗꯕ꯫ ꯈꯪꯗ꯭ꯔꯦꯗ ꯀꯩ ꯍꯥꯏꯒꯗꯕꯅꯣ꯫ ꯁꯤꯅꯤ ꯄꯨꯟꯁꯤꯒꯤ ꯂꯥꯟꯐꯝ ꯍꯥꯏꯕꯗꯨ꯫ ꯑꯩꯈꯣꯏ ꯃꯥꯌꯣꯛꯅꯕ ꯇꯥꯕꯅꯤ꯫ ꯁꯤꯡꯅꯕ ꯍꯥꯏꯕꯁꯦ ꯃꯥꯏ ꯄꯥꯛꯅꯕꯒꯤ ꯑꯆꯧꯕ ꯂꯝꯕꯤ ꯑꯃꯅꯤ꯫ ꯀꯔꯤꯝꯇ ꯈꯜꯂꯨꯅꯨ, ꯂꯥꯛꯑꯣ꯫ ꯑꯩꯅ ꯉꯁꯥꯏꯉꯩ ꯁꯨꯝ ꯉꯥꯡ ꯊꯣꯛꯂꯛꯏꯁꯤꯗꯤ ꯂꯝꯍꯥꯡꯅꯤ ꯁꯤꯗꯤ꯫ ꯀꯔꯣꯝ ꯆꯠꯂꯤ? ꯑꯁ, ꯉꯔꯥꯡ ꯑꯃꯨꯛ ꯎꯆꯤꯟ ꯅꯥꯆꯤꯟꯅ ꯏꯃꯥꯟꯅꯕꯒꯤ ꯌꯨꯝꯗ ꯂꯩꯔꯦ꯫ ꯉꯁꯤꯅ ꯀꯔꯣꯝ ꯆꯠꯄ? ꯌꯨꯝ ꯆꯪꯕꯁꯨ ꯇꯜꯂꯤ꯫ ꯑꯁ, ꯆꯪꯉꯣꯏꯗ ꯌꯨꯝꯗꯒ ꯆꯪꯉꯣꯏꯗ꯫ ꯌꯨꯝꯗꯒ ꯆꯪꯉꯣꯏꯕ ꯑꯩ꯫ ꯃꯥꯅ ꯑꯩꯕꯨ ꯅꯣꯡꯇ ꯐꯖꯅ ꯍꯥꯏꯕꯤꯕꯁꯨ ꯅꯠꯇꯕ꯫ ꯃꯥꯏ ꯄꯩꯁꯥ ꯇꯣꯟꯈꯤꯕ ꯊꯧꯕꯁꯤ ꯉꯥꯏꯅꯦ꯫ ꯅꯨꯃꯤꯠ ꯈꯨꯗꯤꯡ ꯄꯩꯁꯥ, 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 ꯄꯩꯁꯥ ꯍꯥꯏꯌꯦ꯫ ꯃꯥ ꯄꯩꯁꯥꯗꯣ ꯑꯩꯅ ꯍꯥꯏꯗ꯭ꯔꯗꯤ ꯀꯅꯥꯅ ꯍꯥꯏꯗꯣꯏꯅꯣ ꯈꯪꯗꯦꯕ꯫ ꯃꯆꯥ ꯑꯅꯤ ꯑꯍꯨꯝ ꯁꯨꯕꯁꯤ ꯉꯥꯏ꯫ ꯒꯥꯔꯤ ꯑꯝꯇ ꯂꯩꯒꯦ ꯂꯨꯄꯥ ꯂꯥꯈ 15 ꯈꯛꯇ ꯄꯤꯌꯨꯕꯨ ꯂꯩꯇꯦ, ꯂꯩꯇꯦ, ꯂꯩꯇꯦꯅ꯫ ꯁꯨꯃꯥꯏ ꯁꯨꯝ ꯉꯥꯡꯗꯣꯏꯗꯤ ꯀꯩꯗꯧ ꯄꯣꯛꯄꯤꯔꯝꯃꯤꯅꯣ ꯈꯪꯗꯦ ꯋꯥꯅꯤ꯫ ꯃꯣꯏꯅ ꯃꯊꯧ ꯂꯩꯇꯗꯅ ꯄꯣꯛꯄꯤꯔꯝꯃꯒ ꯑꯩꯕꯨ꯫ ꯑꯁꯨꯛ ꯌꯥꯝ ꯆꯥꯎꯕ ꯌꯨꯝꯗꯨꯗ ꯑꯩꯈꯣꯏꯅꯤ ꯈꯛꯇꯅꯦꯕ ꯂꯩꯔꯤꯁꯦ꯫ ꯑꯩ ꯑꯩꯅ ꯌꯨꯝ ꯍꯟꯖꯟꯕꯤꯔꯔꯣꯏ꯫ ꯃꯥ ꯃꯇꯣꯝꯇ ꯌꯨꯝꯗꯨꯗ ꯂꯩꯕ ꯅꯨꯡꯉꯥꯏꯔꯝꯃꯅꯤꯗꯅ꯫ ꯅꯨꯡꯉꯥꯏꯖꯅꯨ! ꯃꯆꯥ ꯌꯣꯛꯄꯗ ꯆꯪꯈꯤꯕ ꯁꯦꯟꯕꯨ ꯄꯟ ꯄꯟꯗꯨꯅ ꯉꯥꯡꯕ꯫ ꯑꯩ ꯉꯁꯤ ꯏ ꯌꯥꯝ ꯀꯥꯏꯗ꯫ ꯑꯩ ꯊꯕꯛ ꯊꯤꯅꯤꯌꯦ꯫ ꯑꯩ ꯊꯕꯛ ꯇꯧꯔꯒ ꯄꯩꯁꯥ ꯇꯥꯜꯂꯒꯅꯦ ꯃꯥꯏ ꯄꯩꯁꯥꯁꯤꯡꯗꯣ ꯁꯦꯟꯗꯣꯏꯗ ꯁꯦꯜꯂꯦꯕ ꯄꯨꯟꯅ ꯁꯤꯡꯗ꯭ꯔꯤꯉꯩ ꯌꯨꯝꯗ ꯁꯨꯛꯆꯪ ꯆꯪꯉꯣꯏ ꯍꯥꯏꯁꯤꯅꯦ ꯑꯩ꯫ ꯑꯩꯕꯨ ꯃꯥꯏ ꯃꯆꯥ ꯅꯠꯇꯕꯁꯤ ꯉꯥꯏꯅꯦ꯫ ꯄꯩꯁꯥ ꯈꯤꯇ ꯄꯤꯌꯨ, ꯄꯤꯌꯨ ꯂꯩꯇꯦ꯫ ꯁ꯭ꯋꯥꯏ ꯈꯣꯡꯅꯥꯡ ꯃꯈꯣꯡ ꯁꯥꯗ ꯂꯦꯟꯒꯦꯗ ꯑꯩ ꯆꯪꯉꯣꯏꯗ ꯌꯨꯝꯗ꯫ ꯑꯁꯨꯛ ꯌꯥꯝ ꯊꯦꯡꯕꯁꯤꯐꯥꯎ ꯍꯟꯖꯤꯜꯂꯛꯇꯦꯅꯦ꯫ ꯉꯔꯥꯡ ꯃꯄꯥ ꯑꯩꯅ ꯃꯥꯕꯨ ꯍꯩꯁꯨꯅ ꯁꯤꯡꯁꯨꯅ ꯈꯤꯇꯅꯤ ꯉꯥꯡꯉꯨꯕ꯫ ꯑꯗꯨ ꯌꯨꯝꯗ ꯍꯦꯛꯇ ꯂꯥꯛꯇꯕ ꯉꯝꯃꯦꯃꯤ꯫ ꯀꯗꯥꯏꯗꯅꯣ ꯑꯩ ꯃꯥ ꯊꯤꯔꯨꯗꯣꯔꯤꯁꯤꯕꯣ? ꯐꯣꯟ ꯇꯧꯏ ꯄꯥꯏꯗꯦ꯫ ꯃꯁꯤ ꯑꯉꯥꯡ꯫ ꯑꯣꯏ, ꯃꯨꯊꯠꯂꯤꯁꯤ ꯌꯦꯡꯉꯨ꯫ ꯃꯁꯤꯕꯨ ꯀꯔꯤꯅꯣ? ꯃꯁꯤ ꯑꯉꯥꯡꯁꯤꯕꯨ ꯀꯔꯤꯅꯣ ꯃꯥꯅ ꯈꯜꯂꯤ ꯋꯥꯈꯜꯁꯦ? ꯀꯔꯤꯅꯣ ꯍꯥꯏꯕꯅꯤꯗ ꯁꯤ ꯃꯥꯅ ꯈꯜꯂꯤ ꯋꯥꯈꯜꯁꯦ꯫ ꯑꯣꯏ, ꯅꯪꯁꯨ ꯃꯁꯤ ꯀꯔꯤ, ꯃꯁꯤ ꯑꯉꯥꯡ, ꯃꯁꯤ ꯑꯉꯥꯡꯁꯤ, ꯃꯁꯤꯗꯤ꯫ ꯀꯩꯅꯣ? ꯑꯩ ꯍꯜꯂꯛꯑꯣꯏꯗꯤ ꯍꯜꯂꯛꯑꯣꯏꯕ꯫ ꯀꯗꯥꯏꯗꯅꯣ ꯅꯪ ꯂꯩꯔꯤꯁꯦ? ꯌꯨꯝꯁꯤꯗ ꯂꯩꯔꯤꯁꯦ ꯅꯪ ꯏꯄꯥ ꯆꯥꯛꯀꯗ꯭ꯔꯅꯤ ꯈꯪꯕ ꯅꯠꯇ꯭ꯔꯥ? ꯊꯕꯛ ꯁꯨꯕ ꯃꯤ ꯌꯥꯝ ꯂꯩꯗꯥꯏꯅꯦ? ꯑꯩꯗꯤ ꯀꯥꯟꯅꯗ꯭ꯔꯕ ꯃꯤꯔꯦꯝ ꯅꯠꯇ꯭ꯔꯣ? ꯇꯧꯕꯤꯔꯒꯅꯨ ꯑꯝꯇ꯫ ꯑꯁ, ꯚꯥꯏ, ꯌꯦꯡꯉꯨꯅꯦ, ꯑꯃꯨꯛꯁꯨ꯫ ꯀꯔꯤꯅꯣ ꯃꯥꯅ ꯈꯜꯂꯤ? ꯃꯁꯤ ꯑꯉꯥꯡꯁꯤ ꯈꯜꯂꯤ, ꯃꯥꯅ ꯈꯜꯂꯤꯁꯤ ꯀꯔꯤꯅꯣ ꯍꯥꯏꯕꯅꯤ? ꯀꯩꯅꯣ ꯍꯥꯏꯕꯅꯦ? ꯀꯗꯥꯏꯗꯅꯣꯕ ꯅꯪ ꯂꯩꯔꯤꯁꯦ? ꯑꯩ ꯅꯪ ꯂꯧꯕ ꯂꯥꯛꯀꯦꯅ ꯐꯤꯔꯣꯟ ꯁꯦꯠꯄ ꯂꯣꯏꯔꯕꯅꯤ꯫ ꯅꯪꯅ ꯄꯥꯝꯃꯦꯕ ꯒꯥꯔꯤꯗꯣ ꯕꯕꯥ ꯄꯨꯔ ꯂꯥꯛꯑꯒꯦꯕ꯫ ꯏꯁ꯫ ꯀꯗꯥꯏ ꯂꯩꯒꯦ ꯍꯥꯏꯔꯣ꯫ ꯏꯁ, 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 ꯏꯁ꯫ ꯊꯦꯝꯃꯤꯅꯤꯅꯦ꯫ ꯑꯩꯁꯦ ꯍꯧꯖꯤꯛ ꯊꯦꯝꯃꯤꯅꯦꯕ ꯑꯉꯥꯡ ꯃꯆꯥꯗꯧꯅ꯫ ꯍꯥꯏ, ꯑꯉꯥꯎꯕ꯫ ꯄꯥꯈꯪ ꯐꯥꯔꯀꯥꯟꯁꯤꯗ꯫ ꯀꯗꯥꯏꯗ ꯂꯩꯒꯦ ꯑꯃꯨꯛꯇ ꯍꯥꯏꯔꯣ꯫ ꯑꯣ, ꯑꯩ ꯀꯩꯁꯨ ꯇꯧꯔꯣꯏꯌꯦ꯫ ꯕꯕꯥꯒꯤ ꯄꯩꯁꯥꯁꯤꯡꯗꯣ ꯁꯤꯡꯗ꯭ꯔꯤꯈꯩꯅꯦ, ꯑꯩ ꯁꯤꯁꯨ ꯁꯤꯔꯣꯏ, ꯅꯥꯁꯨ ꯅꯥꯔꯣꯏ꯫ ꯌꯥꯔꯦ! ꯑꯩ ꯅꯣꯡꯃꯒꯤ ꯃꯅꯨꯡꯗ ꯑꯃꯨꯛꯃꯨꯛ ꯇꯧꯔꯛꯀꯦ꯫ ꯕꯕꯥ ꯁꯤꯗꯅꯦ ꯐꯣꯟ ꯁꯨꯡꯇꯧ ꯇꯧꯔꯛꯀꯅꯨ꯫ ꯏꯄꯥꯅ ꯐꯥꯒꯤ, ꯑꯣ, ꯑꯣ꯫ ꯃꯤꯍꯨꯟꯒꯗꯤ ꯃꯃꯥꯗꯤ ꯃꯤꯍꯨꯟꯅꯤꯅꯦ ꯄꯨꯂꯞ ꯂꯧꯍꯧꯔꯤꯁꯦ꯫ ꯃꯃꯥꯗꯨ ꯍꯧꯖꯤꯛ ꯁꯤꯗꯤ ꯁꯤꯈ꯭ꯔꯦꯕꯨ꯫ ꯍꯧꯖꯤꯛꯀ ꯀꯔꯤꯒꯨꯝꯕ ꯂꯩꯔꯝꯃꯗꯤ ꯃꯗꯨꯁꯨ ꯄꯣꯊꯥ ꯄꯣꯊꯥ ꯐꯨꯗꯧꯅꯤꯅꯦ꯫ ꯑꯁ, ꯐꯔꯣꯏꯗ ꯁꯤ ꯑꯉꯥꯡꯁꯦ꯫ ꯃꯥ ꯃꯤꯔꯣꯜꯂꯤꯉꯩꯗꯅꯤꯅꯦ ꯁꯤ ꯃꯃꯥꯗꯨꯅ ꯁꯖꯤ ꯆꯥꯔꯗꯤ ꯑꯉꯥꯡ ꯃꯁꯛ ꯐꯖꯩꯌꯦꯌꯦ꯫ ꯁꯖꯤ ꯆꯥꯒꯦ, ꯁꯖꯤ ꯆꯥꯒꯦꯅ ꯁꯖꯤꯅ ꯄꯤꯖꯔꯣꯏ ꯌꯣꯡ ꯑꯣꯏꯔꯝ ꯇꯧꯋꯤꯗꯣ꯫ ꯑꯣꯏ, ꯀꯗꯥꯏꯗꯅꯣ ꯏꯃꯥ? ꯒꯥꯔꯤ ꯁꯣꯏꯗ ꯁꯠꯂ ꯄꯨꯔꯤꯗꯣ ꯀꯩꯒꯤꯅꯣ? ꯒꯥꯔꯤ ꯁꯣꯏꯗ ꯄꯨꯔꯛꯑꯣ ꯏꯕꯨꯡꯉꯣ꯫ ꯀꯩꯅꯣ ꯑꯍꯟ ꯑꯗꯥꯝꯅ ꯑꯣꯂꯩ ꯄꯔꯩꯒ ꯇꯧꯕꯤꯔꯗꯤ? ꯀꯩꯅꯣ ꯏꯕꯨꯡꯉꯣ, ꯁꯣꯃꯤꯟꯗꯒꯤ ꯑꯣꯈꯥꯏꯕ ꯈꯔ ꯂꯩꯔꯒ ꯃꯥꯟ ꯒꯥꯔꯤꯗ ꯍꯥꯞꯄ ꯄꯨ ꯂꯥꯛꯄꯁꯨ ꯊꯦꯡꯅ ꯊꯦꯡꯅ VDF ꯀꯥꯡꯕꯨ, ꯀꯃꯥꯟꯗꯣ ꯀꯥꯡꯕꯨꯗ ꯇꯦꯛꯁ ꯊꯤꯒꯗꯕꯅꯤ꯫ ꯁꯤ ꯀꯩ ꯅꯤꯌꯣꯝꯅꯣ? ꯒꯥꯔꯤ ꯁꯣꯏꯗ ꯄꯤꯔꯛꯑꯣ꯫ ꯊꯤꯀꯥꯗꯥꯔ ꯅꯠꯇ꯭ꯔꯣ? ꯑꯩ꯫ ꯊꯤꯀꯥꯒꯤ ꯁꯤꯖꯤꯟꯅꯅꯕ ꯄꯣꯛꯄ ꯎ ꯑꯣꯏꯔꯝꯒꯅꯤꯅꯦ꯫ ꯏꯕꯨꯡꯉꯣ꯫ ꯀꯩꯅꯣ ꯊꯤꯀꯥꯗꯥꯔꯅ ꯄꯩꯁꯥ ꯑꯗꯨꯝ ꯄꯥꯏꯔꯒ ꯁꯤ ꯌꯥꯝꯅ ꯁꯠꯅꯤꯡꯗ꯭ꯔꯤꯗꯣ ꯀꯔꯤꯒꯤꯅꯣ? ꯏꯌꯥꯝꯕ ꯊꯤꯀꯥꯗꯥꯔ ꯅꯠꯇꯦꯀꯣ꯫ ꯀꯅꯥ ꯂꯩꯖꯗ꯭ꯔꯕ ꯑꯍꯜ ꯂꯃꯟ ꯈꯔ ꯂꯩꯅꯕ ꯑꯣꯜ ꯑꯦꯖ ꯍꯣꯝ ꯑꯃꯈꯛ ꯆꯂꯥꯏꯖꯕꯅꯤ꯫ ꯑꯗꯨꯒꯤ ꯔꯨꯝ ꯈꯔ ꯑꯦꯛꯁꯇꯦꯟꯁꯟ ꯇꯧꯅꯕ ꯍꯥꯏꯅ ꯁꯣꯃꯤꯟꯗꯒꯤ ꯎ ꯑꯀꯥꯏꯕꯁꯤ ꯂꯩꯔꯒ ꯃꯥꯟ ꯒꯥꯔꯤꯗ ꯄꯨ ꯂꯥꯛꯄꯅꯤ꯫ ꯁꯤ ꯀꯔꯤ ꯀꯥꯏꯔꯒꯦ? Old age home? ꯍꯣꯏꯅꯦ ꯏꯕꯨꯡꯉꯣ꯫ ꯀꯅꯥ ꯂꯩꯖꯗ꯭ꯔꯕ ꯍꯅꯨ ꯍꯅꯥ ꯃꯌꯥꯝ ꯈꯣꯝꯖꯤꯜꯂꯒ ꯀꯔꯕꯥꯔ ꯇꯧꯕ ꯃꯤ꯫ ꯅꯨꯡꯉꯥꯏ꯫ ꯑꯦꯔꯥ, ꯂꯣꯏ ꯈꯪꯕꯅꯤ, ꯀꯩꯗꯧꯔꯒꯦꯅꯦ? ꯏꯕꯨꯡꯉꯣ, ꯋꯥꯁꯤ ꯆꯞ ꯆꯥꯅ ꯉꯥꯡꯅꯔꯗꯤ ꯑꯥꯏꯟ ꯍꯥꯏꯕ ꯑꯃ ꯂꯩ꯫ ꯏꯆꯤꯜ ꯏꯅꯥꯎ ꯀꯩꯁꯨ ꯅꯠꯇꯗ ꯑꯥ ꯌꯧꯅꯅꯤ꯫ ꯒꯥꯔꯤ ꯁꯣꯗ ꯄꯤꯔꯛꯑꯣ, ꯑꯩ ꯆꯠꯈ꯭ꯔꯒꯦ꯫ ꯅꯤꯌꯣꯝ ꯌꯥꯝ ꯊꯤꯒꯠꯂꯒꯗꯤ ꯐꯣꯔꯦꯁꯠꯀꯤ ꯄꯥꯝꯕꯤ ꯌꯥꯎꯗꯅ ꯎ ꯄꯨꯕ ꯌꯥꯗꯦꯁꯦ ꯁꯣꯝ ꯈꯪꯉꯕ ꯅꯠꯇ꯭ꯔꯣ? ꯀꯩꯅꯣ ꯑꯗꯥꯝ ꯇꯥꯈꯠꯄꯤꯔꯤꯗꯨꯕꯣ? ꯐꯣꯔꯦꯁꯠꯀꯤ ꯄꯥꯝꯕꯤ ꯌꯥꯎꯕꯤꯔꯕꯅ? ꯏꯕꯨꯡꯉꯣ, ꯋꯥꯍꯪꯗꯨꯗꯤ ꯁꯣꯃꯦꯟꯗ ꯍꯪꯕꯤꯔꯨꯒꯗꯕ ꯋꯥꯍꯪꯅꯤ꯫ ꯑꯩꯈꯣꯏꯗꯤ ꯀꯟꯖꯨꯃꯔꯅꯤ, ꯑꯌꯣꯟꯕ ꯄꯣꯠ ꯂꯩꯕꯒꯤ ꯍꯛ ꯑꯩꯈꯣꯏꯗ ꯂꯩ꯫ ꯏꯕꯨꯡꯉꯣꯅ ꯊꯥꯖꯗ꯭ꯔꯒ ꯑꯩꯅ ꯁꯣꯔꯨꯝꯗꯒꯤ ꯎꯁꯤ ꯂꯩꯔꯛꯄꯒꯤ ꯔꯤꯁꯤꯞꯇꯤ ꯌꯥꯎꯔꯤ, ꯁꯤ ꯌꯦꯡꯕꯤꯒꯗ꯭ꯔꯥ? ꯀꯔꯤꯅꯣ ꯂꯩꯕꯥꯛꯁꯤꯗ ꯆꯠꯅꯔꯤꯕ ꯅꯤꯌꯣꯝ ꯅꯤꯇꯤꯁꯤ? ꯀꯔꯤꯅꯣ ꯇꯧꯔꯤꯁꯤꯕꯣ? ꯑꯣ꯫ ꯄꯨꯔꯛꯄ ꯅꯠꯇꯦꯅꯦ ꯏꯕꯨꯡꯉꯣꯗꯣ꯫ ꯑꯗꯨ ꯅꯪꯒꯤ ꯎꯁꯤ ꯁꯣꯃꯦꯟꯒꯤ ꯃꯄꯨꯗꯣ ꯑꯩꯈꯣꯏꯒꯤ ꯅꯥꯛꯇ ꯂꯥꯛꯇ꯭ꯔꯤ ꯃꯈꯩ ꯅꯪ ꯎꯁꯤ ꯄꯨ ꯌꯥꯔꯣꯏꯀꯣ? ꯏꯕꯨꯡꯉꯣ꯫ ꯑꯣ, ꯌꯥꯔꯦ, ꯌꯥꯔꯦ, ꯌꯧꯕꯤꯔꯣ, ꯌꯥꯔꯦ꯫ ꯏꯕꯨꯡꯉꯣ, ꯍꯧꯖꯤꯛꯁꯦ 19 ꯁꯦꯟꯆꯨꯔꯤ ꯅꯠꯇꯦꯀꯣ꯫ ꯄꯨꯡ 24 ꯁꯥꯕ ꯃꯇꯝꯁꯤꯗ ꯃꯤ ꯑꯃꯅ ꯄꯨꯡ 48 ꯊꯕꯛ ꯁꯨꯅꯕ ꯍꯣꯠꯅꯔꯕ ꯃꯇꯝꯅꯤ꯫ ꯃꯇꯝ ꯃꯥꯡꯍꯟꯕꯤꯅꯣ꯫ ꯑꯔꯦꯝꯕꯗ ꯗꯤꯇꯦꯟ ꯇꯧꯕꯤꯅꯣ ꯏꯕꯨꯡꯉꯣ, ꯃꯗꯣ ꯄꯤꯔꯣ꯫ ꯀꯩꯅꯣ, ꯁꯣꯝꯗꯤ ꯉꯁꯥꯏ ꯆꯠꯈꯤ ꯍꯥꯏꯔꯦ ꯀꯩꯅꯣꯅꯦ? ꯀꯩ? ꯃꯅꯨꯡꯗ ꯑꯉꯥꯡ ꯅꯨꯡꯒꯤ ꯆꯥ ꯅꯨꯡ ꯊꯛꯅꯕ ꯀꯔꯤꯅꯣ ꯈꯔ ꯁꯠ ꯐꯠ ꯇꯧꯔꯝꯃ ꯆꯠꯈꯤ ꯍꯥꯏꯔꯦ ꯀꯩꯅꯣ? ꯏꯕꯨꯡꯉꯣ, ꯁꯠ ꯐꯠ ꯍꯥꯏꯁꯦ ꯄꯩꯁꯥꯔꯥ? ꯑꯦ, ꯄꯩꯁꯥꯗꯤ ꯃꯔꯝ ꯆꯥꯗꯦ, ꯄꯤ ꯉꯝꯃꯣꯏ ꯏꯕꯨꯡꯉꯣ꯫ ꯅꯨꯡꯉꯥꯏꯈꯤꯗ꯭ꯔꯦꯀꯣ ꯁꯩꯇ꯫ ꯏ ꯀꯥꯔꯛꯇꯅ ꯉꯁꯤ ꯊꯣꯛ ꯂꯥꯎ ꯐꯥꯖꯤꯜꯂ ꯊꯝꯅꯤꯀꯣ꯫ ꯏꯕꯨꯡꯉꯣ, ꯐꯥꯒꯦꯔꯥ, ꯄꯨꯟꯒꯦꯔꯥ, ꯍꯥꯠꯀꯦꯔꯥ, ꯇꯨꯞꯀꯦꯔꯥ, ꯀꯥꯞꯀꯦꯔꯥ, ꯃꯔꯝ ꯆꯥꯗꯦ, ꯄꯩꯁꯥꯗꯤ ꯌꯥꯎꯔꯤ, ꯄꯤ ꯉꯝꯃꯣꯏꯕ꯫ ꯅꯪ ꯄꯤꯕ ꯁꯨꯡꯉꯝ ꯉꯝꯃꯔꯣꯏ? ꯑꯩ, ꯀꯃꯥꯏꯅ ꯇꯧꯔꯤ ꯃꯣꯏꯁꯤꯕꯣ? ꯑꯦ, ꯁꯥꯔ! ꯁꯥꯔ! ꯀꯔꯤꯅꯣ ꯃꯣꯏꯁꯤꯕꯣ? ꯑꯦ, ꯒꯥꯔꯤ ꯃꯊꯛꯇ ꯎ ꯃꯌꯥꯝꯗꯣ! ꯑꯣ꯫ ꯃꯈꯥꯗ ꯂꯣꯏ ꯊꯥꯡꯗꯧ! ꯐꯅꯤ, ꯁꯥꯔ꯫ ꯑꯗꯨ ꯑꯔꯥꯛꯄ ꯒꯥꯔꯤ ꯃꯈꯩ ꯂꯣꯏ ꯐꯥꯖꯤꯜꯂꯨꯀꯣ! ꯑꯩ꯫ ꯌꯦꯁ, ꯁꯥꯔ꯫ ꯑꯩ, ꯑꯣ, ꯑꯗꯨ ꯊꯥꯗꯩꯅꯦ꯫ ꯊꯥꯗꯣꯛꯑꯦ꯫ ꯀꯔꯤꯅꯣ ꯍꯥꯏꯕꯅꯤ ꯏꯕꯨꯡꯉꯣ ꯅꯣꯏ ꯇꯧꯔꯤꯁꯤꯕꯣ? ꯑꯔꯥꯛꯄ ꯒꯥꯔꯤ ꯂꯣꯏ ꯐꯥꯖꯤꯜꯂꯨ! ꯍꯜꯂꯣ꯫ ꯑꯣ, ꯐꯥꯖꯤꯜꯂꯨ꯫ ꯍꯜꯂꯣ, ꯁꯥꯔ꯫ ꯁꯣꯝꯒꯤ ꯎ ꯄꯨꯕ ꯃꯃꯜꯁꯦ ꯀꯌꯥꯅꯣ? ꯀꯅꯥꯅꯣ ꯁꯤꯅ ꯃꯁꯝ ꯑꯃ ꯅꯥꯋꯥ ꯇꯔꯀꯤ ꯃꯥꯜꯂ ꯇꯧꯔꯛꯏꯁꯤꯅ? ꯑꯗ ꯍꯥꯏꯐꯦꯠ ꯌꯦꯡꯕꯗ ꯔꯝꯕꯣꯒꯤ ꯃꯆꯤ ꯑꯃ ꯆꯥꯎꯕ ꯃꯥꯜꯂꯤ꯫ ꯑꯩꯅ ꯀꯩꯅꯣ? ꯍꯥ? ꯅꯠꯇꯦ, ꯁꯤ ꯑꯍꯜꯁꯤꯅ ꯎꯁꯤꯡꯁꯤ ꯁꯣꯝꯒꯤ ꯂꯩꯈꯥꯏꯔ ꯄꯨꯔꯛꯄꯅꯤꯅꯦ꯫ ꯁꯣꯝꯒꯤꯗꯒꯤ ꯏꯕꯨꯡꯉꯣ ꯂꯩꯔꯛꯄꯅꯦ, ꯂꯩꯔꯛꯄꯅꯦ꯫ ꯁꯤꯗꯁꯨ ꯑꯩꯈꯣꯏ ꯁꯥꯔ ꯍꯣꯏꯗ ꯄꯩꯁꯥ ꯄꯤꯌꯨ, ꯄꯩꯁꯥ ꯄꯤꯌꯨ ꯀꯔꯤ ꯇꯧꯔꯤꯁꯤꯕꯨ? ꯅꯠꯇꯦ ꯇꯥꯃꯣꯁꯦ, ꯔꯤꯀ꯭ꯔꯨꯠꯃꯦꯟꯗ ꯄꯩꯁꯥ ꯈꯔ ꯇꯤꯡꯉꯝꯅꯤꯅꯣ꯫ ꯑꯦ, ꯑꯩꯈꯣꯏ ꯃꯁꯦꯟꯅꯤ, ꯋꯥꯒꯤ ꯋꯥ ꯆꯨꯝꯅ ꯉꯥꯡꯅꯁꯤꯀꯣ꯫ ꯁꯤꯗ꯫ ꯀꯔꯤꯅꯣ ꯇꯧꯔꯤꯁꯦ, ꯂꯩꯕꯥꯛꯁꯤ ꯆꯠꯅꯔꯤꯕ? ꯁꯤꯁꯨ ꯅꯣꯡꯃꯩ ꯌꯥꯎꯔꯝꯃꯤꯅꯦ꯫ ꯅꯪ ꯀꯔꯤ ꯐꯠꯇ꯭ꯔꯣ? ꯀꯩꯒꯤꯅꯣ ꯇꯧꯔꯤꯁꯦ? ꯑꯦ, ꯅꯨꯄꯥꯗꯨꯕꯣ! ꯍꯣꯏ, ꯅꯣꯡꯃꯩꯁꯦ ꯑꯝꯇ ꯄꯤꯔꯛꯑꯣ, ꯂꯥꯏꯁꯦꯟꯁ ꯒꯟꯅꯦ꯫ Licence gun? Licence ꯃꯋꯥ ꯂꯧꯗꯦ꯫ ꯀꯔꯤꯅꯣ ꯏꯕꯨꯡꯉꯣ ꯍꯥꯏꯁꯦ? ꯁꯤꯅꯕ ꯇꯥꯔꯦ ꯇꯧꯔꯤꯁꯦ, ꯀꯃꯥꯏꯅ ꯇꯧꯔꯤꯅꯣ? ꯀꯔꯤꯅꯣ ꯇꯧꯔꯤꯁꯤꯕꯨ ꯂꯩꯕꯥꯛꯁꯦ? ꯁꯥꯔ! ꯐꯅꯤ, ꯁꯥꯔ꯫ ꯑꯩꯁꯦ ꯏꯟꯊꯣꯛꯄ ꯄꯨꯡꯐꯝ ꯑꯃꯗ ꯎ ꯂꯧꯕ ꯍꯦꯛ ꯆꯠꯂꯨꯏꯗꯀꯣ꯫ ꯃꯁꯤ ꯍꯌꯦꯡ ꯐꯠꯇ ꯅꯨꯡꯗ ꯊꯣꯛꯑꯗꯤ ꯑꯩ ꯁꯥꯈꯤ ꯑꯣꯏꯌꯨꯁꯨ ꯍꯥꯏꯔꯛꯀꯅꯤꯁꯦ꯫ ꯂꯝꯕꯤꯁꯤꯁꯨ ꯃꯤ ꯑꯝꯇ ꯂꯥꯛꯄ ꯎꯗꯦ ꯋꯥꯅꯤ ꯇꯧꯔꯤꯁꯦ꯫ ꯑꯪꯀꯜꯁꯤꯁꯨ꯫ ꯍꯜꯂꯣ꯫ ꯍꯜꯂꯣ꯫ ꯍꯜꯂꯣ, ꯑꯪꯀꯜ, ꯑꯩꯅꯦ, ꯑꯇꯥꯡ ꯊꯥꯅꯤꯜꯅꯦ, ꯑꯪꯀꯜ꯫ ꯍꯥꯏ꯫ ꯍꯥꯏ, ꯀꯩ ꯂꯩꯔꯦ, ꯏꯕꯨꯡ ꯑꯇꯥꯡꯕ? ꯑꯣ, ꯑꯪꯀꯜ, ꯁꯨꯃꯥꯏꯅ ꯇꯧꯕꯅꯦ, ꯑꯩꯒꯤ ꯎ ꯑꯈꯥꯏꯕ ꯈꯔ ꯄꯨꯔꯛꯄ ꯌꯨꯝꯗ ꯁꯤꯟꯅꯒꯦꯅ꯫ ꯍꯣꯏ꯫ ꯅꯪꯒꯤꯔꯣ? ꯍꯣꯏ, ꯑꯪꯀꯜ, ꯏꯁꯥꯃꯛꯀꯤꯅꯦ꯫ ꯑꯗꯣ, ꯑꯪꯀꯜ, ꯁꯤꯗ ꯂꯝꯕꯤ ꯃꯌꯥꯏꯁꯤꯗ ꯀꯃꯥꯟꯗꯣ ꯈꯔꯅ ꯐꯥꯔ ꯆꯠꯄ ꯌꯥꯔꯣꯏꯅ ꯇꯧ ꯂꯩꯔꯦ꯫ ꯄꯩꯁꯥ ꯄꯤꯗ꯭ꯔꯤꯉꯩ ꯁꯨꯡꯊꯥ ꯊꯥꯗꯣꯔꯣꯏꯗꯕ, ꯀꯃꯥꯏꯅ ꯇꯧꯁꯤꯒꯦ, ꯑꯪꯀꯜ, ꯃꯣꯏꯁꯦ? ꯑꯩ, ꯀꯃꯥꯟꯗꯣꯔꯥ, PDFꯂꯥ, ꯅꯠꯇ꯭ꯔꯒ ꯃꯣꯕꯥꯏꯜ ꯆꯠꯄ ꯀꯥꯡꯕꯨꯔꯣ? ꯑꯪꯀꯜ, ꯀꯃꯥꯟꯗꯣꯅꯦ, ꯑꯪꯀꯜ꯫ ꯑꯗꯣ, ꯑꯪꯀꯜ, ꯒꯟ ꯅꯨꯡ ꯂꯣꯏ ꯐꯥꯖꯤꯟꯈ꯭ꯔꯦ, ꯂꯥꯏꯁꯦꯟꯁ ꯃꯋꯥ ꯂꯧꯗꯦ, ꯃꯨꯛꯇ꯭ꯔ ꯂꯝꯕꯤ ꯁꯤ ꯃꯌꯥꯏꯗ꯫ ꯑꯩꯈꯣꯏꯅ ꯃꯐꯥꯅꯦ ꯐꯣꯟ ꯌꯥꯝ ꯑꯩ, SI ꯀꯅꯥꯅꯣ ꯑꯝꯇ ꯌꯦꯡꯉꯨꯗꯅ꯫ SI, SI ꯀꯦ꯫ ꯅꯪꯒꯤ ꯁꯤ ꯑꯩ ꯎꯁꯤꯠꯇꯤꯔꯥ? ꯍꯥ? ꯁꯤꯒꯤ ꯐꯣꯟꯁꯤ ASP, Imphal ꯋꯦꯁꯀꯤ꯫ ꯀꯩꯗꯧꯔꯒꯦ ꯅꯣꯏ ꯐꯣꯟꯗꯣ ꯄꯥꯏꯍꯜꯂꯣ ꯍꯥꯏꯕꯅꯤꯅꯦ꯫ ꯑꯣ, ꯅꯪꯒꯤ ꯁꯤ ꯑꯩ ꯀꯤꯔꯅꯤ ꯁꯤꯅꯤ, ꯍꯥ? ꯑꯩ ꯐꯣꯟ ꯇꯧꯔꯤꯕ ꯅꯪ ꯀꯅꯥꯅꯣ? ꯃꯣꯏꯅ ꯉꯥꯡꯅꯕꯗ ꯇꯥꯏ, ꯑꯩꯅ ꯉꯥꯡꯅꯕꯗꯤ ꯇꯥꯗꯦ꯫ ꯑꯩ ꯅꯪ ꯀꯅꯥꯅꯣ? ꯑꯩ ꯏꯝꯐꯥꯜ ꯋꯦꯁ SPꯅꯤ, ꯀꯅꯥꯅꯣ ꯄꯥꯏꯔꯤꯁꯦ? ꯍꯥ, ꯁꯥꯔ꯫ ꯑꯩ ꯅꯪ ꯀꯅꯥꯅꯣ? ꯁꯥꯔ, ꯑꯩ SI ꯀꯦꯡꯕꯅꯦ, ꯁꯥꯔ꯫ ꯀꯩꯅꯣ ꯎ ꯅꯨꯡ ꯐꯥꯏ, ꯀꯩ ꯆꯤꯡꯅꯕ ꯂꯩ? ꯑꯣ, ꯁꯥꯔ, ꯒꯥꯔꯤꯒꯤ ꯆꯦ ꯆꯥꯡ ꯁꯨꯔꯝꯗꯕ꯫ ꯑꯗꯨ ꯆꯦꯛ ꯇꯧꯖꯔꯝꯕꯅꯦ, ꯁꯥꯔ꯫ ꯌꯥꯔꯦ, ꯌꯥꯔꯦ, ꯊꯥꯗꯣꯛꯈ꯭ꯔꯣ꯫ ꯐꯣꯟꯗꯣ ꯃꯄꯨꯗꯨꯗ ꯑꯝꯇ ꯄꯤꯌꯨ꯫ ꯌꯥꯏ, ꯁꯥꯔ, ꯑꯩ ꯄꯤꯖꯒꯦ꯫ ꯁꯤ ꯑꯝꯇ ꯄꯥꯏꯔꯛꯈꯣꯅꯦ꯫ ꯃꯁꯤ ꯃꯆꯤꯟ ꯌꯥꯝ ꯊꯤꯗ꯫ ꯌꯥꯔꯕ? Okay, uncle, thank you very much. ꯑꯗꯣ, ꯑꯪꯀꯜ, ꯍꯧꯖꯤꯛꯀꯥꯟꯁꯤ ꯃꯇꯝꯒ ꯐꯠꯇꯕꯁꯤꯗ ꯃꯁꯤ ꯈꯨꯗꯤꯡꯒꯤ ꯀꯃꯥꯟꯗꯣ VDF ꯃꯌꯥꯝꯁꯤꯡꯁꯤꯅ ꯑꯃꯨꯛ ꯗꯤꯁꯇꯔꯕ ꯇꯧꯔꯗ꯭ꯔꯥ? ꯍꯣꯏ꯫ ꯌꯥꯔꯒꯗꯤ, ꯑꯪꯀꯜ, ꯎꯁꯤꯡꯁꯤ ꯃꯣꯏ ꯑꯗꯨꯝ ꯌꯨꯝꯐꯥꯎ ꯗ꯭ꯔꯣꯞ ꯇꯧꯍꯟꯕꯤꯔꯝꯕ ꯌꯥꯔꯒꯗꯤ꯫ ꯌꯥꯔꯦ, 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 ꯑꯩ ꯃꯉꯣꯟꯗ ꯄꯤꯌꯨꯁꯦ, ꯑꯩ꯫ Okay, okay. ꯅꯪ ꯌꯥꯒꯗ꯭ꯔꯣꯅꯦ? ꯁꯤꯗ ꯄꯥꯏꯔꯛꯈꯣꯅꯦ, ꯍꯩ꯫ ꯍꯩ, ꯌꯥꯔꯅꯤ, ꯅꯪ ꯑꯗꯨꯝ ꯂꯣꯏꯁꯤꯜꯂꯣ, ꯍꯩ꯫ ꯌꯥꯔꯦ, ꯐꯣꯟꯗꯣ ꯂꯣꯏꯁꯤꯜꯂꯣ꯫ ꯄꯤꯔꯣꯗꯅ, ꯀꯩꯗꯧꯔꯒꯦ? ꯁꯤ ꯄꯥꯏꯌꯨ ꯌꯥꯗꯦ ꯍꯥꯏꯈ꯭ꯔꯒꯦ꯫ ꯁꯥꯔ꯫ ꯈꯔ ꯊꯤꯟꯕꯤꯔꯨꯔꯣ ꯃꯣꯏꯗꯣ ꯃꯌꯨꯝ ꯌꯧꯅꯕ꯫ ꯁꯥꯔ, ꯑꯩꯗꯤ ꯉꯁꯥꯏ ꯊꯤꯟꯖꯔꯒꯦ ꯍꯥꯏꯕꯅꯤ, ꯃꯣꯏꯅ ꯌꯥꯗ ꯂꯩꯔꯤꯅꯦ, ꯁꯥꯔ꯫ ꯃꯁꯤ ꯃꯆꯤꯟ ꯌꯥꯝ ꯊꯤꯕꯖꯥꯠꯅꯤꯗ ꯃꯁꯤ꯫ ꯌꯥꯔꯦ, ꯌꯥꯔꯦ, ꯆꯠꯃꯤꯟꯅꯔꯣꯀꯣ꯫ Okay, uncle, thank you very much. ꯑꯩ ꯕꯕꯥꯗ ꯍꯥꯏꯖꯔꯣꯏꯗ꯫ ꯑꯣ, ꯌꯥꯔꯦ, ꯌꯥꯔꯦ, ꯌꯥꯔꯦ꯫ ꯑꯣꯀꯦ, ꯕꯥꯏ, ꯑꯪꯀꯜ꯫ ꯌꯥꯝ ꯅꯨꯡꯉꯥꯏꯖꯔꯦ꯫ Okay, bye. Bye, bye. ꯅꯣꯡꯃꯩꯁꯦ ꯑꯩꯒꯤ ꯑꯣꯏꯔꯝꯅꯤ, ꯄꯤꯔꯛꯎꯅꯦ꯫ ꯁꯥꯔ꯫ ꯌꯥꯔꯦ, ꯃꯇꯝꯁꯦ ꯃꯥꯡꯍꯜꯂꯣꯏꯁꯦ, ꯈꯤꯇꯪ ꯊꯨꯕꯤꯔꯣ꯫ ꯌꯥꯔꯦ, ꯄꯤꯔꯛꯎꯅꯦ꯫ ꯀꯩꯅꯣꯅꯦ? ꯇꯥꯟꯖꯥ ꯈꯜ ꯈꯪꯉꯨꯅꯦ꯫ ꯀꯩ ꯈꯪꯕ ꯉꯝꯗꯦꯅꯦ꯫ ꯑꯩ ꯑꯃꯗꯨꯗꯤ? ꯑꯩ ꯈꯤꯇꯪ ꯃꯆꯥꯁꯨꯅꯦ꯫ ꯁꯤꯗ ꯑꯉꯥꯡ ꯁꯥꯟꯅꯕ ꯊꯝꯃꯝꯃꯣꯏꯅꯦ꯫ ꯑꯗꯥꯝ ꯆꯥꯎꯔꯕ ꯅꯪ ꯏꯕꯨꯡꯉꯣ꯫ ꯌꯥꯔꯦ, ꯄꯤꯔꯛꯎ꯫ ꯑꯩ ꯒꯥꯔꯤ ꯁꯣꯀꯥꯗꯨ ꯄꯤꯕꯤꯔꯛꯑꯣꯅꯦ꯫ ꯏꯌꯥꯝꯕ, ꯋꯥꯔꯧ ꯌꯥꯗꯦꯀꯣ, ꯃꯌꯥꯝ ꯉꯥꯡꯉ ꯂꯩꯕꯁꯤꯗ ꯑꯩ ꯚꯥꯞ ꯑꯣꯏꯍꯧꯗ꯭ꯔꯦ, ꯑꯗꯨ ꯄꯥꯏꯁꯤꯟꯕꯤꯌꯣ, ꯋꯥꯔꯧ ꯌꯥꯗꯦ꯫ ꯑꯗꯨꯃꯥꯏꯅ ꯇꯧꯔ ꯀꯅꯥ ꯋꯥꯔꯧꯔꯣꯏꯗꯣꯏꯕ, ꯏꯕꯨꯡꯉꯣ? ꯏꯕꯨꯡꯉꯣ, ꯅꯪꯁꯦ ꯌꯥꯝ ꯐꯕ ꯃꯤ ꯑꯣꯏ ꯂꯩꯔꯝꯃꯦ꯫ ꯑꯣ, ꯇꯥꯃꯣ꯫ ꯑꯍꯥꯟꯕ ꯍꯦꯛ ꯎꯕꯗꯨꯗ ꯑꯩ ꯈꯣꯏꯆꯣꯞ ꯂꯥꯛ ꯃꯥꯜꯂꯨꯔꯦ꯫ ꯑꯩꯈꯣꯏ ꯇꯥꯃꯣ ꯕꯦꯔꯥ ꯍꯥꯏꯁꯦ ꯑꯩꯗꯣ꯫ ꯌꯥꯏ, ꯅꯪ ꯌꯥꯝ ꯐꯕ ꯃꯤ ꯑꯣꯏ ꯂꯩꯔꯝꯃꯦꯀꯣ꯫ ꯍꯜꯂꯣ, ꯁꯥꯔ꯫ ꯑꯩꯒꯤ ꯃꯤꯡ ꯑꯇꯥꯡ꯫ ꯑꯦꯂꯥꯏꯁ ꯊꯥꯅꯦꯜ꯫ ꯃꯇꯨꯡ ꯃꯅꯥꯎꯗꯤꯅꯦ, ꯍꯥꯟꯅ ꯊꯦꯡꯅꯕ ꯃꯤꯗ ꯆꯥꯟꯁ ꯇꯧꯒꯦꯁꯤ ꯈꯟꯕꯤꯔꯣꯏꯁꯤ꯫ ꯑꯩꯈꯣꯏ ꯁꯤ ꯃꯩꯇꯩ ꯃꯆꯥ ꯃꯁꯦꯟ ꯉꯥꯛꯇꯅꯤ ꯀꯩꯗꯧꯔꯒꯦ? ꯃꯤꯄꯨꯝ ꯈꯨꯗꯤꯡꯃꯛꯇ ꯍꯔꯥꯁꯃꯦꯟ ꯄꯤꯕꯁꯤꯕꯨ ꯅꯣꯏ ꯀꯃꯥꯟꯗꯣ ꯅꯈꯣꯏꯒꯤ ꯔꯨꯜ꯫ ꯌꯥꯔꯦ, ꯑꯗꯣ ꯑꯩ ꯁꯨꯝ ꯇꯦꯟꯁꯤꯜꯂꯁꯤꯗꯤ, ꯏꯕꯨꯡꯉꯣ ꯂꯥꯛꯑꯣ꯫ ꯇꯥꯃꯣ, ꯀꯩꯝ ꯈꯟꯕꯤꯔꯨꯅꯨ, ꯗꯣꯟ ꯋꯥꯔꯤ ꯇꯥꯃꯣ, ꯎ ꯊꯤꯟꯕ ꯇꯥꯃꯣ, ꯑꯩ ꯌꯥꯎꯖꯒꯦ꯫ ꯎ ꯁꯤ ꯇꯥꯃꯣ, ꯃꯣꯏ ꯑꯗꯨꯝ ꯌꯨꯝ ꯐꯥꯎ ꯗ꯭ꯔꯣꯞ ꯇꯧꯗꯧꯔꯕ ꯇꯥꯃꯣ, ꯀꯩꯝ ꯈꯟꯕꯤꯔꯨꯅꯨ, ꯑꯩ ꯂꯩꯁꯤꯗꯤ ꯇꯥꯃꯣ꯫ ꯍꯣꯏ꯫ ꯇꯥꯃꯣ, ꯒꯥꯔꯤ ꯃꯊꯛꯇ ꯀꯥꯈꯠꯄꯤꯔꯛꯑꯣ, ꯑꯩꯈꯣꯏ ꯊꯤꯟꯖꯔꯒꯦ꯫ ꯑꯣ, ꯇꯥꯃꯣ, ꯂꯩꯕꯤꯔꯣ꯫ ꯑꯩ ꯃꯤꯆꯪ ꯉꯥꯏꯍꯥꯛ ꯉꯥꯏꯔꯦ꯫ ꯌꯥꯏ, ꯇꯥꯃꯣ, ꯀꯥꯈꯠꯄꯤꯔꯣ, ꯌꯥꯎꯕꯤꯗ꯭ꯔꯣ꯫ ꯏꯕꯨꯡꯉꯣ, ꯅꯪ ꯅꯆꯤꯟꯗꯤ ꯌꯥꯝ ꯊꯤꯕꯅꯤꯗ꯫ ꯁꯥꯔ SI ꯀꯦꯡꯕ, ꯑꯩ ꯒꯥꯔꯤ ꯃꯈꯣꯡꯗ ꯉꯥꯏꯖꯔꯝꯃꯒꯦꯅꯦ꯫ ꯁꯛꯁꯤꯡꯁꯤ ꯃꯨꯛꯇꯅ ꯗ꯭ꯌꯨꯇꯤ ꯇꯧꯅꯤꯡꯉꯥꯏ ꯂꯝꯕꯤ ꯃꯌꯥꯏꯁꯤꯗ꯫ ꯏꯕꯨꯡꯉꯣ, ꯅꯪ ꯊꯦꯠꯇꯅ ꯁꯤꯅꯤ ꯍꯥꯏꯅ ꯀꯥꯞꯊꯠꯇꯅ ꯄꯗ꯭ꯔꯛ ꯄꯗ꯭ꯔꯛ꯫ ꯍꯣꯏ, ꯀꯔꯤꯕꯅꯣ ꯍꯧꯖꯤꯛꯀꯤꯗꯣ? ꯑꯁ, ꯈꯪꯗꯧ ꯃꯥꯅ ꯈꯪꯗꯕꯤ, ꯑꯩꯅ ꯍꯟꯗꯛꯇꯤ ꯄꯪꯈꯪꯗ ꯈꯪꯒꯠꯂꯛꯏꯁꯦ ꯀꯃꯥꯏꯅ ꯇꯧꯔꯤꯁꯤꯕꯣ? ꯁꯤ ꯃꯤꯍꯨꯟ ꯃꯇꯥ ꯑꯃꯅꯤꯁꯦ꯫ ꯇꯣꯅꯤ, ꯑꯁ, ꯆꯦꯅꯦꯟꯒ ꯂꯣꯏ ꯃꯥꯡꯉꯤ ꯁꯩꯗ꯫ ꯑꯩꯈꯣꯏ ꯁꯥꯔꯁꯨ ꯒꯥꯔꯤ ꯃꯁꯛ ꯈꯔ ꯈꯔ ꯌꯦꯡꯉ ꯇꯧꯁꯦ ꯍꯥꯏꯕ ꯁꯨꯡꯌꯥ ꯌꯥꯗꯦ꯫ ꯒꯥꯔꯤ ꯑꯝꯇ ꯂꯥꯛ ꯌꯥꯗꯦ꯫ ꯀꯔꯤ ꯈꯨꯈꯥꯟ ꯃꯈꯥꯅꯣ ꯈꯪꯗꯦ꯫ ꯑꯊꯣꯏ, ꯗꯥꯎꯒꯤ ꯋꯥꯅꯤ꯫ ꯆꯨꯝꯕꯨꯗꯤ ꯆꯨꯝꯃꯦ꯫ ꯑꯁ, ꯀꯥꯏ꯫ ꯍꯣꯏ, ꯉꯥꯏꯈꯣꯅꯦ꯫ ꯍꯥꯎ, ꯁꯥꯔ꯫ ꯑꯁꯤ ꯎ ꯃꯌꯥꯝ ꯑꯁꯦ ꯍꯥꯎ, ꯁꯥꯔ꯫ ꯒꯥꯔꯤ ꯃꯊꯛꯁꯤꯗ ꯂꯣꯏ ꯊꯥꯡꯒꯠꯂꯣ ꯁꯣ꯫ ꯌꯥꯏ, ꯆꯣ, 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 ꯊꯥꯡꯒꯠꯂꯣ ꯆꯣ꯫ ꯁꯥꯔ, ꯑꯃꯨꯛ ꯊꯥꯡꯗꯣꯛ, ꯑꯃꯨꯛ ꯊꯥꯡꯒꯠꯂꯣ꯫ ꯀꯥꯏ ꯄꯨꯗꯣꯏꯅꯣ ꯁꯤ ꯄꯨꯖꯥ? ꯅꯣꯏ ꯅꯄꯥꯒꯤ ꯃꯅꯥꯛꯇ꯫ ꯑꯁ, ꯀꯩꯅꯣꯗ ꯆꯠꯃꯤꯟꯅ ꯅꯨꯡꯉꯥꯏꯇꯦꯗ꯫ ꯈꯪꯈ꯭ꯔ ꯄꯣꯠꯅꯤ, ꯀꯩ ꯀꯥꯟꯅꯕ? ꯁꯥꯔ, ꯎꯁꯦ ꯑꯆꯧꯕ ꯌꯥꯝ ꯌꯥꯎꯔꯤ ꯃꯁꯦ꯫ ꯈ꯭ꯋꯥꯡꯒ ꯂꯣꯏ ꯆꯠꯇꯅ꯫ ꯉꯥꯏꯈꯣ꯫ ꯍꯥꯎ, ꯁꯥꯔ꯫ ꯍꯧꯖꯤꯛꯀꯤꯗꯣ ꯃꯤ ꯀꯅꯥꯝ ꯎꯗꯖꯥꯠꯂꯅꯦ? ꯂꯝꯍꯥꯡꯅꯤ, ꯀꯅꯥꯝ ꯎꯔꯝꯃꯣꯏ ꯀꯩꯅꯣ, ꯂꯝꯍꯥꯡ꯫ ꯑꯦ, ꯗꯥꯎ ꯌꯥꯗꯕꯅꯤꯅ ꯑꯗꯨꯝ ꯃꯤꯉꯣꯟꯗ ꯍꯥꯏꯗꯣꯛꯅꯨꯀꯣ꯫ ꯉꯥꯏꯈꯣ꯫ ꯄꯨꯡ ꯀꯌꯥ ꯇꯥꯈ꯭ꯔꯦ? ꯁꯥꯔꯒꯤꯗꯤ ꯒꯥꯔꯤ ꯌꯥꯎꯗ꯭ꯔꯣ? ꯁꯥꯔ ꯒꯥꯔꯤ ꯑꯗꯨꯝ ꯌꯦꯡꯉꯨ ꯀꯩꯅꯣ꯫ ꯍꯣꯏ, ꯒꯥꯔꯤ ꯍꯥꯏꯅ ꯁꯤ ꯀꯤꯕꯗꯒꯤ ꯑꯩ ꯒꯥꯔꯤꯐꯥꯎ ꯁꯤꯗ꯭ꯔꯃꯤꯅꯦ꯫ ꯑꯣ, ꯆꯞ ꯃꯥꯟꯅꯩꯗ ꯑꯗꯨꯗꯤ꯫ ꯆꯠꯂꯣ, ꯆꯠꯂꯣ꯫ ꯃꯤ ꯍꯥꯏꯗꯣꯛꯅꯨꯀꯣ, ꯗꯥꯎ ꯌꯥꯗꯦ, ꯂꯥꯛꯑꯣ꯫ ꯏꯅꯦ ꯁꯈꯤ, ꯁꯅꯥ ꯈꯣꯏꯅꯥꯡ ꯁꯤꯁꯟꯒꯤ ꯆꯥ ꯅꯨꯡꯒ ꯁꯨꯈ꯭ꯔꯕꯣ? ꯑꯆꯥꯄꯣꯠꯀꯥꯗꯣ ꯈꯔꯒ ꯌꯥꯝ ꯌꯥꯝ ꯄꯤꯕꯤꯌꯨꯀꯣ ꯑꯍꯜꯁꯤꯡꯗꯣ꯫ ꯑꯗꯨ ꯏꯅꯦ, ꯂꯩꯕꯥꯛꯂꯩ ꯁꯤꯁꯟꯒꯤ ꯍꯅꯨꯕꯤ ꯑꯁꯣꯟꯕꯤ ꯑꯃ ꯌꯥꯎꯕꯗꯣ ꯈꯔ ꯅꯤꯡꯊꯤꯖꯅ ꯌꯦꯡꯕꯤꯌꯨꯀꯣ꯫ ꯈꯪꯗꯦ, ꯑꯩꯗꯤ ꯃꯥꯁꯦ ꯑꯣꯟꯊꯣꯛꯅ ꯅꯨꯡꯁꯤꯈ꯭ꯔꯦ꯫ ꯑꯍꯜ ꯍꯥꯏꯕ ꯖꯥꯠꯁꯤꯗꯤ ꯑꯍꯜ ꯑꯣꯏꯔꯕꯗꯤ ꯑꯉꯥꯡ ꯑꯣꯜꯂꯦ ꯍꯥꯏꯕꯗꯨ ꯆꯨꯝꯖꯥꯠꯅꯤꯀꯣ꯫ ꯑꯁ, ꯉꯁꯤꯁꯤꯕꯨ ꯚꯤꯛꯇꯔꯗꯨꯕꯨ ꯂꯥꯛꯑꯣꯏꯗꯣꯏꯖꯥꯠꯂꯣ? ꯑꯁ, ꯑꯩꯅ ꯂꯥꯛꯍꯟꯅꯤꯡꯉꯤꯁꯤꯗ꯫ ꯍꯣꯏꯗ, ꯂꯥꯛꯀꯅꯤꯗ꯫ ꯑꯁ, ꯀꯩꯅꯣ ꯑꯩꯈꯣꯏ ꯇꯥꯃꯣ ꯇꯧꯔꯛꯏꯁꯤꯕꯣ? ꯅꯍꯥꯔꯣꯟꯅꯦ ꯍꯥꯏꯕꯁꯨ ꯈꯪꯗꯦ, ꯑꯉꯥꯎꯕꯅꯦ ꯍꯥꯏꯕꯁꯨ ꯈꯪꯗꯦ꯫ ꯃꯊꯣꯡ ꯃꯔꯝ ꯈꯪꯗꯕ ꯃꯤ ꯑꯃ ꯌꯨꯝꯁꯤ ꯄꯨꯁꯟꯕꯤꯔꯛꯏꯁꯤꯕꯣ? ꯅꯣꯏ ꯂꯣꯏꯁꯟꯅꯔꯕ? ꯑꯁ꯫ ꯃꯤꯗꯤ ꯂꯥꯛꯄ ꯍꯧꯔꯅꯤ, ꯀꯩꯅꯣ ꯕꯦꯡ ꯕꯦꯡ ꯉꯥꯡ ꯂꯩꯔꯝꯃꯤꯗꯨꯕꯣ? ꯇꯥꯃꯣ ꯇꯧꯕꯤꯔꯤꯁꯤꯕꯨ ꯀꯩꯅꯣ? ꯀꯩꯗꯧꯔꯒꯦ? ꯀꯅꯥꯅꯣ ꯄꯨꯁꯟꯕꯤꯔꯛꯏꯁꯤꯕꯣ? ꯑꯩ, ꯇꯨꯃꯤꯟ ꯂꯩꯌꯨ, ꯃꯤ ꯇꯥꯅꯤ꯫ ꯀꯩꯅꯣꯅꯦ ꯅꯣꯏꯁꯤꯕꯣ? ꯀꯅꯥ ꯂꯩꯖꯗ꯭ꯔꯕ? ꯁꯣꯜꯂꯕ ꯑꯍꯜꯁꯤꯡꯒꯤ ꯑꯣꯜ ꯑꯦꯖ ꯍꯣꯝꯅꯤ ꯍꯥꯏꯔꯒ ꯑꯉꯥꯎ ꯑꯐꯩ ꯃꯥꯟꯕ ꯄꯨꯁꯜꯂꯛꯏꯁꯤꯕꯨ ꯀꯅꯥꯅꯣ, ꯇꯥꯃꯣ? ꯇꯨꯃꯤꯟ ꯂꯩꯌꯣ, ꯏꯃꯦ꯫ ꯃꯥ ꯊꯦꯡꯅꯔꯝꯗ꯭ꯔꯗꯤ ꯉꯔꯥꯡ ꯑꯩ ꯌꯨꯝ ꯌꯧꯔꯛꯄꯩ ꯋꯥ ꯂꯩꯇꯦ꯫ ꯑꯩꯁꯦ ꯉꯔꯥꯡ ꯊꯅꯥꯅ ꯐꯥꯔꯤꯕꯅꯤ, ꯈꯪꯉꯕ? ꯑꯦ, ꯊꯅꯥꯅ ꯐꯥꯏ ꯍꯥꯏꯕ? ꯍꯣꯏ, ꯍꯥꯏꯕꯅꯦ꯫ ꯑꯗꯨꯒ ꯊꯅꯥ ꯃꯌꯥꯝꯗꯨꯅ ꯌꯨꯝ ꯇꯥꯟ ꯊꯤꯜꯂꯝꯃꯤꯗꯨꯅ ꯀꯃꯥꯏꯅ ꯇꯧꯔꯤꯕ? ꯑꯩ ꯐꯥꯔꯤꯕ ꯊꯅꯥ ꯀꯥꯡꯕꯨꯗꯣ, ꯃꯥꯅ SPꯗ ꯐꯣꯟ ꯇꯧꯔꯦ, SPꯗꯨꯅ ꯑꯃꯨꯛ ꯂꯥꯎꯊꯔꯦ, ꯌꯨꯝꯐꯥꯎ ꯊꯤꯜꯂꯨ ꯆꯣꯅ ꯊꯤꯜꯂꯛꯑꯦ꯫ ꯁꯤ ꯀꯔꯤ ꯀꯥꯏꯔꯒꯦ? ꯀꯔꯤ ꯍꯥꯏꯅꯣ? ꯊꯕꯛ ꯁꯨꯕ ꯃꯤꯁꯤꯕꯨ ꯀꯌꯥꯝ ꯌꯥꯝꯅ ꯄꯋꯥꯔ ꯂꯩꯔꯦꯗꯅ꯫ ꯏꯍꯦ꯫ ꯑꯗꯣ ꯇꯥꯃꯣ, ꯊꯤꯜꯂꯛꯑꯝꯃꯕꯗꯤ ꯀꯣꯛ ꯍꯜꯍꯟꯈꯣ ꯌꯥꯗ꯭ꯔꯣ? ꯃꯁꯤ ꯑꯉꯥꯡꯁꯤ ꯀꯃꯥꯏꯅ ꯇꯧꯗꯣꯏꯅꯣ ꯁꯦ? ꯉꯔꯥꯡꯗ ꯂꯥꯛꯄ ꯃꯥꯅ ꯌꯥꯍꯧꯅ ꯃꯔꯣꯟ ꯑꯃ ꯊꯦꯡꯉꯤꯕ꯫ ꯏꯍꯦ꯫ ꯃꯁꯝꯃꯣ ꯃꯅꯥꯋꯣ ꯁꯛꯇꯥ ꯑꯃꯅ ꯅꯣꯡꯁꯥ ꯍꯦ ꯃꯥꯟꯈꯩ꯫ ꯑꯩ ꯇꯨꯃꯤꯟ ꯂꯩꯌꯨ, ꯃꯤ ꯇꯥꯅꯤ꯫ ꯃꯁꯤ ꯑꯇꯣꯞꯄ ꯅꯠꯇꯦꯅꯦ, ꯈꯪꯉꯕ꯭ꯔꯥ? ꯑꯗꯨ ꯀꯅꯥꯅꯣ ꯍꯥꯏꯕꯅꯤ, ꯇꯥꯃꯣ? ꯃꯥꯅ ꯑꯩ ꯈꯪꯗꯕ, ꯑꯩꯅꯁꯨ ꯃꯥ ꯈꯪꯗꯕꯅꯦ꯫ ꯃꯥ, ꯀꯩꯅꯣ ꯍꯥꯏꯁꯤꯕꯣ? ꯀꯃꯥꯏꯅ ꯈꯪꯗꯣꯏꯅꯣ? ꯄꯤꯁꯛ ꯄꯤꯛꯏꯉꯩꯗ ꯈꯪꯈꯤꯕꯅꯦ, ꯄꯥꯈꯪ ꯐꯥ ꯂꯩꯔꯝꯃꯦ꯫ ꯉꯔꯥꯡ ꯑꯩ ꯃꯥꯒ ꯍꯦꯛ ꯊꯦꯡꯅꯕꯁꯤꯗ ꯑꯩꯅ ꯃꯥꯏ ꯑꯥꯏ ꯀꯥꯔꯗꯇꯣ ꯐꯥꯛꯇꯣꯛꯑ ꯌꯦꯡꯀꯥꯟꯗꯗꯤ ꯌꯨꯝ ꯌꯧꯔꯀꯥꯟꯗ ꯑꯩꯈꯣꯏ ꯏꯃꯥ ꯕꯥꯖꯤ ꯍꯤꯡꯉꯤꯉꯩ ꯃꯇꯝꯗ ꯂꯨꯅ ꯆꯥꯟꯅ ꯇꯧꯖꯔꯝꯕꯗ ꯅꯠꯇꯅ ꯑꯩꯈꯣꯏ ꯑꯣꯜ ꯑꯦꯖ ꯍꯣꯝ ꯑꯁꯤ ꯂꯤꯡꯈꯠꯄꯗ ꯂꯝꯒ ꯆꯥꯎꯅ ꯀꯠꯄꯤꯔꯛꯈꯤꯕ ꯈꯨꯔꯥꯏꯕꯨꯡꯉꯣ ꯇꯝꯄꯥꯛꯆꯥꯎ, ꯅꯪ ꯅꯤꯡꯁꯤꯡꯉꯤꯕ꯭ꯔꯥ? ꯑꯣ, RK ꯀꯟꯁꯇ꯭ꯔꯛꯁꯟꯒꯤ ꯄ꯭ꯔꯣꯄ꯭ꯔꯥꯏꯇꯔꯗꯨꯔꯣ, ꯇꯥꯃꯣ? ꯑꯣ, ꯑꯗꯨ, ꯑꯗꯨ, ꯑꯗꯨ꯫ ꯑꯪꯀꯜꯗꯨꯒꯤ ꯀꯅꯥꯅꯣ ꯃꯥꯕꯣ? ꯈꯨꯔꯥꯏꯕꯨꯡꯉꯣꯗꯨꯒꯤ ꯌꯥꯝ ꯇꯥꯡꯅ ꯌꯥꯝ ꯊꯦꯡꯅ ꯑꯃꯈꯛ ꯐꯪꯉꯦꯅ ꯑꯇꯥꯡ ꯀꯧꯕ ꯑꯉꯥꯡꯗꯣ ꯑꯁꯤꯅꯤꯗꯅ꯫ ꯑꯣ꯫ ꯉꯔꯥꯡꯁꯦ ꯑꯩ ꯈꯨꯔꯥꯏꯕꯨꯡꯉꯣ ꯃꯆꯥꯅꯤ ꯈꯪꯕꯒ ꯃꯥ ꯈꯪꯍꯟꯗꯅ ꯑꯩꯅ ꯃꯄꯥꯗ ꯂꯣꯟꯅ ꯐꯣꯟ ꯇꯧꯈ꯭ꯔꯕꯅꯦ꯫ ꯈꯨꯔꯥꯏꯕꯨꯡꯉꯣ ꯑꯉꯥꯡꯁꯦ ꯂꯝꯕꯤꯗ ꯑꯩꯒ ꯊꯦꯡꯅꯔꯦ, ꯍꯧꯖꯤꯛꯄꯨꯗꯤ ꯑꯩꯒꯤ ꯅꯥꯛꯇ ꯂꯩꯔꯦ꯫ ꯑꯗꯣ ꯃꯥꯁꯤ ꯌꯨꯝꯗꯒꯤ ꯈꯠꯅꯔ ꯊꯣꯔꯛꯏꯅꯤ, ꯄꯩꯁꯥ ꯇꯥꯜꯂꯨꯗꯣꯏꯅꯦ, ꯁꯤꯕꯨ ꯀꯃꯥꯏꯅ ꯇꯧꯕꯅꯣ? ꯍꯧꯖꯤꯛꯇꯤ ꯑꯩ ꯅꯥꯛ ꯂꯩꯔꯦ ꯍꯥꯏꯕꯨ꯫ ꯑꯁ ꯏꯕꯨꯡꯉꯣ, ꯆꯀ꯭ꯔꯤ ꯐꯠꯈꯤꯗ꯭ꯔꯕ ꯑꯉꯥꯡꯅꯤ, ꯌꯨꯝꯒ ꯈꯠꯅꯔ ꯊꯣꯛꯈ꯭ꯔꯕꯅꯤ꯫ ꯑꯗꯣ ꯅꯪ ꯃꯇꯝ ꯈꯔ ꯂꯥꯛꯑꯣꯌꯦ ꯈꯨꯔꯥꯏ ꯏꯕꯨꯡꯉꯣꯅ ꯑꯩꯉꯣꯟꯗ ꯍꯥꯏꯕ꯫ ꯑꯩꯅꯕꯨꯗꯤ ꯑꯩꯒꯤ ꯁꯤꯗ ꯃꯥ ꯊꯥ ꯈꯨꯗꯤꯡꯒꯤ ꯊꯕꯛ ꯁꯨꯕ ꯌꯥꯎꯍꯜꯂꯒꯦ, ꯇꯣꯂꯣꯞꯁꯨ ꯈꯔ ꯈꯔ ꯁꯥꯕꯤꯔꯒꯦꯅ ꯍꯥꯏꯕꯅꯤ꯫ ꯃꯥ ꯍꯥꯏꯕ, "ꯑꯍꯦꯟꯕ ꯄꯩꯁꯥ ꯄꯥꯝꯃꯁꯨ ꯈꯔ ꯈꯔ ꯄꯤꯌꯨ, ꯃꯥ ꯂꯣꯟꯅ ꯑꯩꯉꯣꯟꯗ ꯑꯃꯨꯛ ꯄꯤꯁꯜꯂꯒꯦ꯫" ꯏꯃꯥ꯫ ꯃꯄꯥ ꯑꯩꯈꯣꯏꯒ ꯐꯣꯟꯗ ꯋꯥꯔꯤ ꯁꯥꯏ, ꯑꯗꯨꯒ ꯑꯩꯈꯣꯏ ꯍꯥꯟꯅ ꯈꯪꯅꯩ ꯀꯥꯏꯁꯤꯗꯤ ꯃꯉꯣꯟꯗ ꯈꯪꯍꯟꯕ ꯌꯥꯗꯦꯀꯣ꯫ ꯆꯠꯂꯣ, ꯆꯠꯂꯣ, ꯃꯤ ꯂꯥꯛꯄ꯫ ꯍꯣꯏ, ꯇꯥꯃꯣ꯫ ꯀꯩꯅꯣ, ꯃꯤ ꯇꯤꯟꯗꯣꯔꯦ, ꯄꯦꯔꯦ ꯑꯃꯃꯨꯛ ꯌꯨꯡ ꯂꯩꯔꯝꯃꯤꯁꯤꯕꯣ? ꯇꯥꯃꯣ, ꯌꯦꯡꯉꯣ, ꯑꯩꯁꯦ ꯗ꯭ꯔꯦꯁ ꯁꯦꯠꯆꯜꯂꯨꯔꯕꯅꯤ꯫ ꯑꯣ, ꯑꯗꯨ ꯌꯦꯡꯉꯣ, ꯉꯔꯥꯡꯗ ꯊꯥꯕ ꯂꯩ ꯃꯌꯥꯝꯁꯦ ꯂꯣꯏ ꯈꯨꯏꯊꯔꯦ ꯃꯌꯥꯝꯁꯦ ꯌꯦꯡꯉꯣ꯫ ꯑꯗꯨꯅ ꯏꯁꯤꯡ ꯈꯤꯇꯪ ꯆꯥꯏꯔꯝꯕꯅꯦꯃꯤ ꯇꯥꯃꯣ ꯅꯪꯕꯣ꯫ ꯈꯨꯏꯕ ꯌꯥꯎꯔꯦꯅꯦ꯫ ꯃꯗꯨ ꯑꯣ, ꯐꯔꯦ, ꯐꯔꯦ, ꯅꯪ ꯆꯥꯏ꯫ ꯊꯥꯗꯣꯏ ꯂꯥꯛꯑꯦ, ꯇꯥꯃꯣ꯫ ꯂꯥꯛꯄ ꯍꯧꯅꯔꯦ꯫ ꯊꯥꯗꯣꯏ! ꯍꯩꯃꯥ, ꯍꯩ, ꯄꯦꯔꯦ ꯄꯨꯈ꯭ꯔꯣ꯫ ꯏꯃꯥ, ꯍꯣꯏꯅꯦ, ꯑꯩꯗꯤ ꯏꯀꯥꯎ ꯀꯥꯎꯏ꯫ ꯊꯥꯗꯣꯏ ꯂꯩꯔꯝꯃꯣꯏ꯫ ꯂꯥꯛꯑꯣ, ꯂꯥꯛꯑꯣ, ꯅꯣꯏ ꯃꯇꯝ ꯆꯥ ꯂꯥꯛꯄ ꯌꯥꯝ ꯅꯨꯡꯉꯥꯏꯔꯦ꯫ ꯑꯩ ꯌꯥꯔꯦ, ꯅꯪꯁꯨ ꯌꯥꯎꯔꯦ꯫ ꯅꯣꯏ ꯅꯍꯥꯟ ꯌꯨꯅꯤꯚꯔꯁꯤꯇꯤ ꯋꯤꯛꯀꯤ ꯏꯁꯩ ꯑꯣꯔꯥꯏꯕꯗꯣ ꯑꯩꯒꯤ ꯁꯤꯗ ꯂꯩꯕ ꯑꯍꯜꯁꯤꯡꯅ ꯇꯥꯍꯧꯕꯗꯒꯤ ꯑꯃꯨꯛꯇ ꯑꯣꯏꯕ ꯅꯪꯒꯤ ꯏꯁꯩ ꯇꯥꯅꯤꯡꯉꯦ ꯁꯤꯅ ꯊꯥ ꯈꯨꯗꯤꯡꯒꯤ ꯑꯍꯥꯟꯕ ꯅꯣꯡꯃꯥꯏꯖꯤꯡꯁꯦ ꯑꯍꯜ ꯃꯌꯥꯝꯅ ꯇꯥꯅꯤꯡꯉꯦꯅ ꯈꯣꯡꯖꯣꯝ ꯄꯔꯕ ꯇꯥꯍꯟꯈ꯭ꯔꯦ, ꯃꯩꯇꯩ ꯋꯥꯔꯤ ꯂꯤꯔ ꯇꯥꯍꯟꯈ꯭ꯔꯦ, ꯃꯊꯪ ꯃꯊꯪ ꯁꯨꯝ ꯂꯥꯛꯄꯗ ꯍꯟꯗꯛꯇꯤ ꯏꯆꯜꯒꯤ ꯏꯁꯩ ꯇꯥꯅꯤꯡꯉꯦꯗꯣ ꯏꯕꯨꯡꯅ ꯕꯥꯇꯣꯟ ꯇꯧꯔꯤꯅꯤ꯫ ꯑꯩꯈꯣꯏ ꯑꯃꯁꯤꯒꯤ ꯏꯁꯩꯗꯤ ꯉꯥꯏꯇꯪ ꯇꯥ ꯂꯩꯔꯕ꯫ ꯇꯥꯃꯣ, ꯑꯩꯁꯨ ꯏꯁꯩꯁꯤ ꯇꯥꯕ ꯌꯥꯎꯒꯦ ꯂꯥꯛꯆꯕꯅꯤ꯫ ꯌꯥꯝ ꯐꯔꯦ, ꯌꯥꯝ ꯐꯔꯦ, ꯌꯥꯝ ꯐꯔꯦ꯫ ꯑꯗꯣ ꯀꯗꯣꯝꯗꯅꯣ ꯏꯁꯩꯁꯤꯕꯨ, ꯇꯥꯃꯣ? ꯍꯣꯜꯗ ꯍꯦꯛ ꯍꯦꯛ ꯇꯧꯕꯅꯦ, ꯑꯗꯣ ꯅꯨꯡꯁꯥ ꯌꯥꯝ ꯁꯥꯕꯁꯨ ꯅꯠꯇꯕꯅꯤꯅ ꯑꯣꯄꯟ ꯑꯦꯌꯥꯔꯗ ꯂꯩꯍꯥꯎ ꯄꯥꯝꯕꯤ ꯃꯈꯣꯡꯁꯤꯗ ꯁꯨꯝ ꯄꯥꯡꯊꯣꯛꯑꯒ ꯃꯌꯥꯝꯅ ꯏꯀꯣꯏ ꯀꯣꯏꯅ ꯐꯝꯖꯔꯁꯅꯨꯔꯥꯅ ꯁꯤꯗ ꯁꯨꯝ ꯇꯥꯃꯣꯒꯤ ꯁꯤꯜꯂꯒꯦ꯫ ꯂꯩꯀꯣꯜꯁꯤ ꯑꯩꯈꯣꯏꯅ ꯉꯍꯥꯟꯃꯨꯛ ꯂꯥꯛꯄꯗꯒꯤꯗꯤ ꯌꯥꯝ ꯐꯖꯔꯝꯃꯦ꯫ ꯏꯁ, ꯅꯣꯏ ꯃꯔꯨꯞꯅ ꯋꯥꯅ ꯍꯣꯠꯅꯖꯈ꯭ꯔꯖꯥꯠꯅꯤ ꯂꯩ ꯃꯌꯥꯝꯒꯤ ꯁꯦꯕꯥꯁꯤꯗꯤ꯫ ꯑꯗꯣ ꯑꯗꯨꯗꯤ ꯍꯧꯖꯤꯛꯁꯤ ꯆꯥꯎꯔꯥꯛꯅ ꯑꯍꯜ ꯀꯌꯥꯃꯨꯛ ꯂꯩꯔꯦꯕ? ꯑꯩꯒꯤ ꯁꯤꯗ ꯂꯩꯔꯤꯁꯤ ꯍꯅꯨꯕ ꯍꯅꯨꯕꯤ ꯄꯨꯜꯂꯒ 207꯫ ꯏꯕꯦꯝꯃ, ꯑꯩꯈꯣꯏ ꯏꯟꯃꯦꯠꯁꯦ ꯑꯗꯨꯃꯥꯏꯅ ꯂꯩꯔꯝꯒꯅꯤ꯫ ꯃꯥꯅꯦ, ꯇꯥꯃꯣ꯫ ꯍꯩ, ꯆꯥꯛꯃꯥꯡꯒꯤ ꯄ꯭ꯔꯣꯒ꯭ꯔꯥꯝꯅ ꯍꯦꯛꯇ ꯍꯧꯁꯤꯅꯦ꯫ ꯅꯣꯏ ꯂꯥꯛꯑꯗꯤ ꯐꯔꯦ, ꯑꯇꯣꯞꯄ ꯀꯩꯅꯣ ꯇꯧ, ꯑꯣꯔꯀꯦꯁꯇ꯭ꯔꯥꯒ ꯂꯣꯏ ꯂꯥꯛꯇꯨꯅ ꯂꯩꯔꯕꯅꯤ꯫ ꯏꯕꯦꯝꯃ, ꯁꯅꯥ ꯈꯣꯡꯅꯥꯡ ꯁꯦꯛꯁꯟꯒꯤ, ꯂꯩꯕꯥꯛ ꯂꯩ ꯁꯦꯛꯁꯟꯒꯤ ꯑꯍꯟ ꯃꯌꯥꯝꯁꯦ ꯃꯐꯝ ꯆꯥꯕꯗ ꯀꯧꯊꯣꯛꯑ ꯐꯝꯍꯜꯂꯣ꯫ ꯇꯥꯃꯣ, ꯑꯩ ꯁꯤꯟꯖꯔꯒꯦ꯫ ꯑꯗꯨ ꯑꯣꯔꯀꯦꯁꯇ꯭ꯔꯥꯒ ꯂꯣꯏ ꯂꯥꯛꯑꯕꯅꯤ꯫ ꯏꯅꯦ, ꯑꯍꯜ ꯂꯃꯟꯁꯤꯡꯗꯣ ꯐꯝꯐꯝ ꯆꯥ ꯆꯥ ꯐꯝꯍꯟꯕꯤꯔꯣꯀꯣ꯫ ꯑꯗꯨ ꯍꯧꯔꯁꯤꯀꯣ꯫ ꯏꯕꯦꯝꯃ, ꯁꯦ, ꯏꯕꯨꯡꯗꯤ ꯑꯁꯤꯗ ꯐꯝꯃꯒꯦꯀꯣ꯫ Okay, all the best. ꯑꯣ, ꯏꯅꯦ, ꯑꯍꯟꯁꯤꯡ, ꯑꯣ꯫ ꯍꯜꯂꯣ꯫ ꯐꯝꯃꯣ, ꯕꯤꯇꯥ꯫ ꯍꯜꯂꯣ꯫ ꯍꯣꯝ ꯑꯁꯤꯗ ꯂꯩꯕꯤꯔꯤꯕ ꯄꯂꯦꯝ ꯁꯛꯂꯕꯤ, ꯄꯟꯊꯧ ꯁꯛꯂꯕ ꯄꯨꯝꯅꯃꯛꯄꯨ ꯑꯍꯥꯟꯕꯃꯛꯇꯗ ꯇꯣꯜꯂꯕꯤꯅ ꯏꯀꯣꯛꯅꯅ ꯈꯨꯔꯨꯝꯖꯔꯤ꯫ ꯅꯆꯥꯗꯤ ꯏꯁꯩ ꯀꯔꯤꯁꯨ ꯍꯩꯖꯕ ꯅꯠꯆꯗꯦ꯫ ꯏꯕꯨꯡ ꯄꯨꯟꯁꯤꯕꯅ ꯇꯥꯛꯄꯤꯕꯗꯒꯤ ꯑꯩ ꯑꯍꯜ ꯂꯃꯟꯁꯤꯡꯒꯤ ꯊꯧꯒꯜ ꯐꯪꯖꯕ ꯂꯥꯛꯆꯕꯅꯦ꯫ ꯀꯔꯤꯒꯨꯝꯕ ꯑꯁꯣꯏ ꯑꯉꯥꯝ ꯌꯥꯎꯔꯕꯁꯨ ꯀꯔꯤꯁꯨ ꯈꯪꯖꯗ꯭ꯔꯤꯕꯤ ꯅꯆꯥꯅ ꯈꯟꯕꯤꯗꯨꯅ ꯉꯥꯛꯄꯤꯌꯨ꯫ ꯍꯧꯔꯁꯤ꯫ ꯕꯦꯝꯃ, ꯀꯤ ꯇꯥꯜ ꯑꯝꯇ ꯍꯥꯏꯕꯤꯌꯨ꯫ ꯗꯤ ꯀꯔꯋꯥꯔ꯫ ꯗꯤ ꯀꯔꯋꯥꯔ꯫ ꯃꯌꯥꯝ ꯍꯧꯖꯤꯟꯁꯤ꯫ ꯄꯨꯟꯁꯤ ꯀꯩꯊꯦꯜ ꯈꯝꯈꯤꯗꯧꯔꯦ, ꯌꯥꯆꯪꯂꯛꯂꯦ ꯇꯥꯏꯕꯪ ꯃꯄꯣꯛ ꯇꯥꯈꯤꯗꯧꯔꯦ ꯀꯣꯔꯧꯍꯟꯕ꯫ ꯅꯣꯡꯃꯒꯤ ꯁꯤꯟꯊꯥ ꯂꯣꯏꯔ ꯃꯥꯜꯂꯦ, ꯅꯣꯡꯃꯒꯤ ꯁꯤꯟꯊꯥ ꯂꯣꯏꯔ ꯃꯥꯜꯂꯦ꯫ ꯄꯨꯟꯁꯤ ꯀꯩꯊꯦꯜ ꯈꯝꯈꯤꯗꯧꯔꯦ꯫ ꯃꯅꯥ ꯄꯨꯡꯂꯞ ꯄꯥꯝꯕꯤꯗ, ꯃꯅꯥ ꯄꯨꯡꯂꯞ ꯄꯥꯝꯕꯤꯗ, ꯌꯥꯔꯤꯛꯂꯝꯕ ꯆꯦꯛꯂꯥ ꯁꯪꯒꯣ꯫ ꯅꯣꯡꯃꯅ ꯉꯥꯜꯂꯛꯄꯗ ꯃꯥꯏꯀꯩ ꯐꯥꯡꯅ ꯄꯥꯏꯈ꯭ꯔꯒꯅꯤ, ꯃꯥꯏꯀꯩ ꯐꯥꯡꯅ ꯄꯥꯏꯈ꯭ꯔꯒꯅꯤ꯫ ꯅꯤꯡꯁꯤꯡꯕꯅ ꯋꯥꯍꯜꯂꯦ, ꯄꯥꯎ ꯍꯣꯡꯐꯝꯁꯨ ꯂꯩꯇꯔꯦ꯫ ꯅꯤꯡꯁꯤꯡꯕꯅ ꯋꯥꯍꯜꯂꯦ, ꯄꯥꯎ ꯍꯣꯡꯐꯝꯁꯨ ꯂꯩꯇꯔꯦ꯫ ꯍꯧꯈ꯭ꯔꯕ ꯅꯪꯗꯤ ꯂꯥꯛꯂꯔꯣꯏ, ꯍꯧꯈ꯭ꯔꯕ ꯅꯪꯗꯤ ꯂꯥꯛꯂꯔꯣꯏ꯫ ꯇꯛꯁꯤ ꯁꯣꯟꯅ ꯍꯜꯂꯅꯤ, ꯇꯛꯁꯤ ꯁꯣꯟꯅ ꯍꯜꯂꯅꯤ꯫ ꯃꯅꯥ ꯄꯨꯡꯂꯞ ꯄꯥꯝꯕꯤꯗ, ꯃꯅꯥ ꯄꯨꯡꯂꯞ ꯄꯥꯝꯕꯤꯗ, ꯌꯥꯔꯤꯛꯂꯝꯕ ꯆꯦꯛꯂꯥ ꯁꯪꯒꯣ꯫ ꯁꯛꯈ꯭ꯔꯦ꯫ ꯅꯪꯒꯤ ꯏꯁꯩꯗꯨ ꯇꯥꯕꯗ ꯑꯩꯒꯤ ꯁꯤꯗ ꯂꯩꯕ ꯑꯍꯜ ꯂꯃꯟꯁꯤꯡꯗꯤ ꯃꯣꯏꯒꯤ ꯄꯨꯟꯁꯤꯒ ꯃꯔꯤ ꯂꯩꯅꯕ ꯏꯁꯩ ꯑꯣꯏꯗꯅ ꯇꯧꯔꯤꯔꯥ ꯈꯪꯗꯦ, ꯃꯃꯤꯠꯇꯒꯤ ꯃꯄꯤ ꯇꯥꯕ ꯃꯈꯩ ꯀꯞꯄꯤ꯫ ꯑꯗꯣ ꯏꯁꯩ ꯃꯔꯛꯇ ꯑꯍꯜ ꯑꯃ ꯏꯁꯩ ꯀꯨꯝꯃꯛꯏꯗꯣ ꯅꯣꯏ ꯂꯥꯟꯅ ꯈꯜꯂꯨꯅꯨ꯫ ꯃꯥꯁꯨ ꯃꯇꯝ ꯑꯃꯒꯤ ꯏꯁꯩ ꯁꯛꯄ ꯑꯐꯥꯎꯕ ꯀꯂꯥꯀꯥꯔꯅꯤ꯫ ꯍꯣꯏꯅꯦ ꯇꯥꯃꯣ, ꯑꯍꯟꯗꯣ ꯌꯥꯝ ꯐꯖꯩ꯫ ꯑꯩꯒꯤ ꯁꯤꯗ ꯂꯩꯔꯤꯁꯤ ꯏꯁꯩ ꯁꯛꯑꯝꯕ, ꯑꯣꯖꯥ ꯑꯣꯏꯔꯝꯕ, ꯂꯧꯃꯤ ꯑꯣꯏꯔꯝꯕ, ꯇꯣꯉꯥꯟ ꯇꯣꯉꯥꯟꯕ ꯁꯤꯟꯐꯝꯗ ꯂꯩꯔꯝꯕ ꯑꯍꯜ ꯉꯥꯛꯇꯅꯤ꯫ ꯅꯨꯡꯉꯥꯏ ꯌꯥꯏꯐꯕ ꯑꯍꯜ ꯂꯃꯟ ꯀꯌꯥ ꯑꯃꯁꯨ ꯌꯥꯎꯔꯤ꯫ ꯑꯩꯅ ꯍꯥꯏꯕꯅꯦ, ꯄꯥꯕꯨꯡ, ꯌꯨꯝꯗ ꯏꯆꯥ ꯏꯃꯧꯅ ꯐꯖꯅ ꯁꯦꯕꯥ ꯇꯧꯔꯒ ꯃꯨꯟꯗꯨꯝ ꯃꯣꯟꯇꯦꯛ ꯃꯊꯛꯇ ꯅꯨꯡꯉꯥꯏꯅ ꯄꯣꯊꯥꯕꯤꯒꯦ ꯍꯥꯏꯗ꯭ꯔꯒ, ꯑꯩꯒꯤ ꯑꯔꯨ ꯃꯣꯝꯄꯥꯛ ꯃꯊꯛꯇ ꯍꯤꯞꯀꯅꯦ ꯂꯥꯛꯏꯁꯤ ꯅꯨꯡꯉꯥꯏꯒꯗ꯭ꯔꯅꯦꯕꯨ? ꯏꯕꯨꯡꯉꯣ, ꯑꯍꯜ ꯑꯣꯏꯔꯕ ꯑꯩꯈꯣꯏꯁꯦ ꯍꯌꯦꯡ ꯍꯪꯆꯤꯠ ꯁꯤꯈ꯭ꯔꯗꯧꯅꯤ ꯀꯥꯏꯅ ꯏꯆꯥ ꯏꯃꯧꯅꯒ ꯂꯨꯅ ꯇꯧꯕꯗꯤ ꯍꯥꯏꯔꯨꯅꯨ꯫ ꯑꯌꯨꯛꯀꯤ ꯅꯨꯡꯗꯥꯡꯒꯤ ꯆꯔꯥ ꯑꯅꯤꯈꯛ ꯄꯤꯖꯔꯤꯁꯤꯕꯣ ꯍꯨꯏ ꯌꯦꯟꯗ ꯆꯥꯛ ꯊꯥꯕꯗꯧꯅꯒ ꯂꯥꯛꯇꯅꯒ ꯏꯟꯊꯣꯔꯛꯏ꯫ ꯑꯍꯜ ꯍꯥꯏꯕꯁꯤꯗꯤ ꯌꯥꯝ ꯋꯥꯔꯧꯒꯟꯕꯅꯤ꯫ ꯑꯍꯜ ꯑꯣꯏꯔ ꯑꯣꯏꯔꯒ ꯑꯉꯥꯡ ꯑꯣꯟꯊꯣꯔꯛꯄꯅꯤ꯫ ꯑꯩꯈꯣꯏꯅ ꯑꯉꯥꯡ ꯑꯣꯏꯔꯤꯉꯩꯗ ꯅꯤꯡꯉꯥꯏ ꯇꯧꯕ ꯑꯗꯨꯃꯥꯏꯅ ꯃꯣꯏꯅ ꯑꯍꯜ ꯑꯣꯏꯔꯀꯥꯟꯗ ꯑꯩꯈꯣꯏꯗ ꯑꯃꯨꯛ ꯅꯤꯡꯉꯥꯏ ꯇꯧꯖꯕꯅꯤ꯫ ꯑꯍꯜꯁꯤꯡꯒꯤ ꯃꯐꯝ ꯍꯧꯖꯤꯛꯇꯤ ꯂꯩꯁꯜꯂꯛꯇ꯭ꯔꯕꯅꯤꯀꯣ꯫ ꯃꯣꯏꯕꯨ ꯑꯩꯈꯣꯏꯅ ꯂꯨꯅ ꯆꯥꯟꯅ ꯇꯧꯕ ꯍꯥꯏꯕꯁꯦ ꯑꯩꯈꯣꯏꯒꯤ ꯏꯊꯧꯗꯥꯡꯅꯤ꯫ ꯏꯆꯜꯒꯤ ꯏꯁꯩ ꯌꯥꯝ ꯅꯨꯡꯉꯥꯏꯈ꯭ꯔꯦ꯫ ꯏꯕꯨꯡꯅ ꯅꯪꯒꯤ ꯏꯁꯩ꯫ ꯃꯥ, ꯌꯥꯔꯅꯤ꯫ ꯑꯦ, ꯍꯧꯅꯗꯦ, ꯍꯧꯅꯗꯦ꯫ ꯄꯥꯏꯁꯜꯂꯣ, ꯄꯥꯏꯁꯜꯂꯣ, ꯄꯥꯏꯁꯜꯂꯣ꯫ ꯍꯣꯏ꯫ ꯍꯦ, ꯍꯧꯅꯗꯦ, ꯏꯕꯨꯡꯒꯤꯗꯤ ꯁꯦ, ꯁꯦ, ꯁꯦ꯫ ꯄꯥꯏꯁꯜꯂꯨꯁꯦ꯫ ꯂꯥꯛꯑꯣ, ꯂꯥꯛꯑꯣ, ꯑꯗꯨꯗꯤ꯫ ꯏꯕꯨꯡꯅꯅꯦ, ꯆꯥꯅ ꯊꯛꯅ ꯈꯔ ꯂꯥꯡꯉꯤꯁꯦ ꯑꯩꯈꯣꯏ ꯃꯌꯥꯝ ꯄꯨꯟꯅ ꯐꯪꯃꯤꯟꯅꯔꯁꯤ꯫ ꯍꯣꯏ꯫ ꯕꯦꯝꯃ, ꯑꯍꯜ ꯂꯃꯟ ꯃꯌꯥꯝꯁꯦ ꯗꯥꯏꯅꯤꯡ ꯍꯣꯜꯗ ꯄꯨꯂꯞ ꯆꯪꯉꯛꯑꯣꯅ ꯐꯖꯅ ꯀꯧꯁꯜꯂꯛꯑꯣꯀꯣ꯫ ꯍꯣꯏ, ꯇꯥꯃꯣ꯫ ꯕꯦꯝꯃ, ꯂꯥꯛꯑꯣ, ꯏꯕꯨꯡꯉꯣ, ꯂꯥꯛꯑꯣ꯫ ꯑꯗꯨꯗꯤ ꯆꯪꯉꯛꯑꯣ꯫ ꯆꯪꯉꯁꯤ꯫ ꯂꯥꯛꯑꯣ, ꯂꯥꯛꯑꯣ, ꯂꯥꯛꯑꯣ꯫ ꯌꯥꯝ ꯐꯖꯈ꯭ꯔꯦ, ꯌꯥꯝ ꯐꯖꯈ꯭ꯔꯦ꯫ ꯆꯪꯉꯒꯦ꯫ ꯍꯣꯏ, ꯏꯅꯦ, ꯏꯟꯚꯥꯏꯇꯤꯁꯤꯡꯗꯣ ꯑꯁꯣꯝ ꯅꯥꯀꯟꯗ ꯆꯪꯕꯤꯔꯣ ꯍꯥꯏꯌꯨꯀꯣ꯫ ꯑꯍꯜ ꯂꯃꯟꯁꯤꯡꯗꯨꯁꯨ ꯈꯔ ꯈꯔ ꯌꯦꯡꯉꯦ ꯄꯨꯁꯟꯕꯤꯔꯣꯀꯣ, ꯏꯅꯦ꯫ ꯑꯩ ꯃꯅꯨꯡꯗ ꯂꯩꯖꯔꯝꯃꯒꯦ꯫ ꯈꯤꯇꯪ ꯊꯣꯛꯍꯜꯂꯛꯎꯀꯣ꯫ ꯑꯦ, ꯁꯣꯔꯤ, ꯁꯣꯔꯤ, ꯁꯣꯔꯤ꯫ ꯅꯃꯤꯠꯇꯨ ꯎꯗ꯭ꯔꯣ? ꯁꯣꯔꯤ, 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 ꯁꯣꯔꯤ꯫ ꯏꯃꯥ, ꯀꯩꯅꯣ ꯌꯥꯝ ꯅꯥꯏꯌꯦ ꯁꯤꯗꯤ, ꯏꯃꯥ꯫ ꯍꯣꯏ꯫ ꯍꯧꯖꯤꯛ ꯁꯤꯗ ꯏꯁꯩ ꯁꯛꯑꯝꯃꯤ ꯅꯨꯄꯤꯁꯤ ꯀꯅꯥꯅꯣ? ꯐꯖꯩꯅꯦ꯫ ꯀꯅꯥꯅꯣ ꯁꯤꯕꯣ? ꯂꯥꯡꯂꯦꯟ ꯊꯥꯗꯣ꯫ ꯑꯗꯨꯒ ꯅꯨꯄꯥꯁꯤ ꯀꯅꯥꯅꯣ? ꯑꯁꯤ ꯀꯅꯥꯅꯣ? ꯀꯅꯥꯅꯣ ꯁꯦ? ꯚꯤꯛꯇꯔ ꯀꯧꯕꯅꯦ, ꯀꯩꯗꯧꯔꯒꯦ? ꯑꯣ, ꯚꯤꯛꯇꯔ꯫ ꯍꯪꯗ꯭ꯔꯕꯣꯅꯦ? ꯑꯗꯨ ꯃꯣꯏꯗꯤ ꯁꯤꯗ ꯇꯣꯏꯅ ꯑꯗꯨꯝ ꯂꯥꯛꯄ꯭ꯔꯣ? ꯂꯥꯛꯏ꯫ ꯍꯪꯒꯗꯕ ꯂꯣꯏꯔꯕꯣ? Thanks God. ꯁꯤꯗꯤ꯫ ꯊꯥꯗꯣꯏꯁꯤ ꯑꯩꯒꯤ ꯑꯣꯏꯗ ꯌꯥꯗ꯭ꯔꯦ꯫ ꯀꯔꯤꯕ? ꯍꯥꯏꯗꯦ, ꯃꯁꯤ ꯁꯦꯔꯥꯟ ꯇꯨꯔꯥꯟ ꯇꯥ ꯂꯩ꯫ ꯏꯁ, ꯃꯁꯤ ꯌꯥꯝ ꯉꯝꯗꯣꯔꯤ, ꯀꯃꯥꯏꯅ ꯇꯧꯅꯤ ꯇꯧꯔꯤꯁꯤ ꯌꯦꯡꯉꯨꯅꯦ, ꯍꯩꯃꯥ꯫ ꯁꯨꯃꯥꯏꯅ ꯇꯧꯔꯤꯗ, ꯍꯧꯖꯤꯛꯇꯤ ꯑꯩꯁꯨ ꯅꯣꯏꯒꯤꯁꯦ ꯊꯕꯛ ꯁꯨꯅꯕ ꯂꯩꯗꯧꯔꯃꯤꯅ ꯑꯩꯈꯣꯏ ꯃꯁꯦꯟꯁꯦ ꯀꯣꯏꯅꯔꯣꯏꯁꯤꯀꯣ꯫ ꯑꯁ, ꯑꯩꯗꯤ ꯋꯥ ꯗꯣꯡ ꯗꯣꯡ ꯍꯦꯛꯇ ꯍꯥꯏꯒꯜꯂꯤꯍꯦ꯫ ꯑꯩ ꯅꯉꯣꯟꯗ ꯋꯥ ꯌꯥꯝ ꯍꯥꯏꯗꯧ ꯂꯩ, ꯀꯣꯟꯅ ꯍꯥꯏꯒꯦ꯫ ꯑꯗꯣ ꯃꯤꯡꯁꯦ ꯀꯔꯤ ꯀꯧꯒꯦ? ꯑꯣ, ꯂꯤꯟꯊꯣꯏ ꯀꯧꯏ, ꯀꯩꯒꯤꯅꯣ? ꯑꯩꯒꯤꯅ ꯑꯇꯥꯡ, ꯑꯦꯂꯥꯏꯁ ꯊꯥꯅꯤꯜ꯫ ꯑꯗꯨ ꯆꯍꯤꯁꯤ ꯀꯌꯥ ꯁꯨꯕꯤꯔꯒꯦ? ꯑꯩꯒꯤꯗꯤ 26 ꯁꯨꯖꯔꯦ꯫ ꯃꯤꯡꯒꯧꯁꯤ ꯀꯔꯤ ꯍꯥꯏꯅ ꯀꯧꯖꯒꯗꯕ? ꯑꯣ, ꯏꯆꯦ ꯀꯧ꯫ ꯅꯪ ꯌꯥꯝ ꯑꯉꯥꯡꯅꯤ, ꯏꯕꯨꯡꯉꯣ꯫ ꯊꯥꯗꯣꯛꯑꯦ꯫ ꯂꯥꯡꯂꯦꯟ ꯊꯥꯗꯣꯛꯑꯦ꯫ ꯑꯣ, ꯏꯕꯥꯏ! ꯏꯕꯥꯏ! ꯂꯩꯇ ꯖꯥꯠꯂꯅꯦ? ꯃꯤ ꯂꯩꯇꯕ ꯏꯃꯨꯡꯁꯦ ꯀꯩꯗꯧꯕꯩꯅꯣ ꯄꯥꯈꯣꯟ ꯊꯥꯔꯛꯏꯁꯤꯕꯨ? ꯈꯪꯗꯦ ꯑꯩꯈꯣꯏ ꯏꯀꯨꯕꯣꯛꯁꯤꯅ꯫ ꯋꯥ! ꯃꯄꯥ ꯃꯆꯥꯗꯪ ꯂꯩꯕ ꯌꯨꯝꯁꯤꯅ ꯀꯣꯡ ꯆꯥꯎꯅ ꯁꯥꯔꯤꯕ꯫ ꯀꯅꯥꯅꯣ ꯏꯕꯨꯡꯉꯣ? ꯑꯩꯈꯣꯏ ꯂꯩꯕ ꯁꯣꯝ ꯂꯩꯔꯤ꯫ ꯍꯥꯏ꯫ ꯏꯕꯥꯏ, ꯑꯩ ꯂꯥꯛꯏꯌꯦ꯫ ꯑꯁ! ꯏꯕꯥꯏ, ꯏꯕꯥꯏ꯫ ꯀꯩꯗꯧꯔꯒꯦ ꯑꯩ ꯏꯕꯥꯏ? ꯑꯩ ꯎꯔꯒ ꯆꯦꯟꯒꯦ ꯇꯧꯔꯤꯗꯨꯕꯨ, ꯑꯩ ꯎꯔꯒ ꯀꯩ ꯑꯀꯥꯏꯕ ꯂꯩꯔꯒꯦ ꯏꯕꯥꯏ? ꯑꯩ ꯉꯁꯤ ꯗꯥꯎ ꯌꯥꯔꯔꯣꯏꯗꯣ꯫ ꯃꯁꯤꯕꯨ ꯑꯩꯅ ꯊꯕꯛ ꯆꯠꯊꯣꯛꯑꯝꯗꯥꯏ ꯈꯣꯠꯇꯣꯛꯑꯝꯗꯥꯏꯗ ꯑꯩꯒꯤ ꯃꯥꯡꯗ ꯂꯦꯞꯀꯅꯨ, ꯂꯥꯛꯀꯅꯨ ꯍꯥꯏꯕꯨ ꯍꯦꯛꯇ ꯂꯥꯛꯏꯅꯦ, ꯂꯦꯞꯄꯝꯃꯤꯅꯦ꯫ ꯉꯔꯥꯡꯁꯨ ꯃꯤ ꯁꯅꯥꯎ ꯑꯃ ꯑꯩ ꯒꯥꯔꯤ ꯊꯦꯡꯉꯨꯔꯤꯗꯣ ꯅꯪꯅ ꯂꯝꯕꯤꯗ ꯏꯕꯥꯏ ꯍꯥꯏꯅ ꯀꯧꯔꯝꯕꯗꯩꯅꯤꯅꯦ꯫ ꯏꯕꯥꯏ ꯋꯥꯇꯥꯁꯤꯗꯤ꯫ ꯀꯩꯅꯣ ꯋꯥꯇꯥꯁꯤꯗꯤ? ꯅꯌꯨꯝꯗ ꯂꯩꯔꯤꯕ ꯃꯥꯃ ꯍꯣꯏ, ꯏꯅꯦ ꯍꯣꯏ, ꯑꯁꯣꯟꯕ ꯑꯍꯟꯁꯤꯡꯗꯨ ꯆꯠꯂꯤꯕ ꯅꯨꯄꯤ ꯑꯉꯥꯡ ꯃꯌꯥꯝꯁꯨ ꯄꯨꯕꯤꯔꯒ ꯅꯤꯡꯊꯤꯅ ꯅꯥꯎꯀꯣꯟꯗꯨꯅ ꯂꯩꯔꯨꯒꯦ ꯍꯥꯏꯗ꯭ꯔꯥ ꯃꯥꯅ ꯅꯨꯄꯤ ꯃꯌꯨꯝꯗ ꯌꯥꯑꯣꯡꯒꯤ ꯂꯩꯔꯦ꯫ ꯏꯁ, ꯏꯀꯥꯏ ꯈꯪꯗꯕ ꯈꯔ ꯌꯥꯎꯔꯤꯕ꯫ ꯍꯦꯔꯥ ꯏꯕꯥꯏ, ꯁꯤꯗꯤ ꯐꯤꯕꯝ ꯃꯇꯝꯅ ꯌꯥꯗꯅ ꯇꯧꯅꯤꯗ꯫ ꯁꯣꯝꯁꯨ ꯃꯥ ꯃꯇꯣꯝꯗ ꯉꯥꯏꯔꯦ꯫ ꯑꯩꯈꯣꯏ ꯑꯁꯣꯝꯗꯁꯨ ꯏꯆꯤꯟ ꯏꯅꯥꯎ ꯌꯥꯝꯃꯟꯗꯅ ꯌꯨꯝꯗ ꯂꯩꯐꯝ ꯂꯩꯇ꯭ꯔꯦ꯫ ꯍꯌꯦꯡ ꯏꯀꯨꯕꯣꯛꯁꯦ ꯑꯅꯥ ꯑꯌꯦꯛ ꯌꯥꯎꯔꯒꯗꯤ ꯁꯦꯕꯥ ꯁꯤꯕꯤ ꯅꯨꯡꯉꯥꯏꯅꯕꯅ ꯏꯃꯨꯡ ꯃꯅꯨꯡ ꯌꯥꯅꯔꯒ ꯑꯦꯗꯖꯁ ꯇꯧꯔꯒ ꯁꯨꯝ ꯂꯩꯕꯩ ꯋꯥꯅꯤ꯫ ꯌꯥꯑꯣꯡ ꯏꯟꯕꯁꯨ ꯅꯠꯇꯅ꯫ ꯏꯕꯥꯏ ꯍꯣꯏꯁꯨ ꯑꯩ ꯂꯧ ꯄꯨꯔꯛꯄ ꯌꯥꯎ ꯇꯥꯏꯅꯦ꯫ ꯌꯥꯎꯏ ꯍꯩ꯫ ꯅꯣꯏ ꯃꯥꯃꯒ ꯏꯅꯦꯒꯗꯅꯤ ꯑꯩꯈꯣꯏ ꯈꯨꯔꯥꯇꯣꯟ ꯏꯕꯥꯅꯤꯅ ꯁꯣꯝꯗ ꯂꯩꯐꯝ ꯆꯤꯜꯂꯗꯤ ꯑꯩꯈꯣꯏꯔꯣꯝꯗ ꯃꯇꯝ ꯈꯔ ꯂꯩꯖꯔꯁꯅꯨꯅ ꯂꯧꯕ ꯂꯥꯛꯄꯗꯣ ꯌꯥꯎꯏꯅꯦ꯫ ꯑꯗꯨꯅꯦꯕ꯫ ꯏꯕꯥꯏ ꯃꯌꯥꯝ ꯆꯪꯉ ꯑꯩꯕꯨ ꯁꯤꯗ ꯂꯩꯌꯨ ꯂꯥꯎ ꯂꯧꯕ ꯂꯥꯛꯑꯦ꯫ ꯑꯗꯨꯒ ꯍꯧꯖꯤꯛꯅ ꯋꯥꯉꯥꯡ ꯈꯨꯗꯤꯡꯒꯤ ꯌꯥꯑꯣꯡ ꯏꯟꯕ, ꯌꯥꯑꯣꯡ ꯏꯟꯕ ꯍꯥꯏꯅ꯫ ꯏꯕꯥꯏ, ꯑꯩ ꯄꯨꯛꯅꯤꯡ ꯅꯨꯡꯁꯤꯔꯛꯏꯀꯣ꯫ ꯏꯕꯥꯏ, ꯑꯩ ꯄꯨꯛꯅꯤꯡ ꯅꯨꯡꯁꯤꯔꯛꯏ, ꯄꯨꯛꯅꯤꯡ, ꯄꯨꯛꯅꯤꯡ꯫ ꯍꯥꯏ, ꯍꯥꯏ, ꯍꯥꯏ꯫ ꯌꯦꯡꯗꯦ, ꯆꯣ, ꯁ꯭ꯋꯥꯏ ꯀꯞꯁꯜꯍꯧꯁꯅꯨ꯫ ꯈꯨꯐꯥꯡꯅ ꯊꯥꯖꯤꯜꯂꯛꯇꯣꯛꯀꯅꯤ ꯏꯕꯨꯡꯉꯣ, ꯆꯣ꯫ ꯆꯣ, ꯆꯨꯝꯃꯤꯗ ꯃꯤꯅ ꯍꯥꯏꯅꯕꯗꯣ꯫ ꯅꯨꯄꯤ ꯃꯌꯨꯝꯗ ꯌꯥꯑꯣꯡ ꯏꯟꯕ ꯅꯨꯄꯥꯁꯦ ꯌꯥꯝ ꯀꯞꯀꯜꯂꯤꯌꯦ꯫ ꯃꯃꯤꯠꯇꯩ ꯃꯄꯤ ꯌꯥꯝ ꯅꯧꯋꯦ꯫ ꯑꯗꯨ ꯆꯨꯝꯃꯤ ꯍꯥꯏ ꯏꯕꯨꯡꯉꯣ꯫ ꯍꯥꯏꯌꯦ꯫ ꯅꯪꯗꯤ ꯐꯔꯤ ꯍꯥꯏ ꯏꯕꯨꯡꯉꯣ꯫ ꯁꯤꯂꯣꯡꯗ ꯃꯦꯘꯥꯂꯣꯏꯗ ꯈꯥꯁꯤꯗꯒꯗꯤ ꯀꯝꯗꯧꯏ ꯈꯪꯕ꯭ꯔꯥ? ꯅꯨꯄꯥꯒ ꯅꯨꯄꯤꯒꯤ ꯂꯨꯍꯣꯡꯈꯤꯕ ꯍꯦꯛ ꯅꯨꯃꯤꯠꯇꯒꯤ ꯅꯨꯄꯥꯗꯣ ꯅꯨꯄꯤ ꯃꯌꯨꯝꯗ ꯄꯨꯟꯁꯤ ꯆꯨꯞꯄ ꯑꯗꯨꯝ ꯂꯩꯈ꯭ꯔꯗꯝꯅꯤ꯫ ꯑꯁ! ꯅꯨꯄꯤꯗꯨꯅ ꯐꯝꯃꯦꯟꯗꯒ ꯐꯝꯃꯤꯅꯦꯍꯦ꯫ ꯅꯨꯄꯥꯅ ꯆꯦꯟꯁꯤꯟ ꯃꯈꯣꯡꯒ ꯀꯣꯜꯂꯗꯤ, "ꯏꯕꯦꯝꯃ, ꯑꯩꯕꯨ ꯄꯨꯟꯁꯤ ꯆꯨꯞꯄꯒꯤ ꯊꯥꯗꯣꯛꯄꯤꯅꯨ, ꯏꯃꯪ ꯑꯅꯤ ꯁꯣꯟꯕꯤꯒꯅꯨ, ꯅꯪꯅ ꯍꯥꯏꯕ ꯀꯩ ꯏꯟꯅꯤ?" ꯀꯥꯏꯅ ꯅꯨꯄꯤꯗꯨꯒ ꯈꯨꯔꯝꯃꯤ ꯍꯥꯏ꯫ ꯏꯕꯥꯏ, ꯑꯩ ꯑꯗꯨꯃꯥꯏꯅ ꯇꯧꯗꯦꯀꯣ꯫ ꯑꯦ, ꯅꯪ ꯇꯧꯋꯦ ꯍꯥꯏꯕ ꯅꯠꯇꯦ, ꯁꯤꯂꯣꯡꯒꯤ ꯋꯥꯔꯤꯅꯤ꯫ ꯅꯨꯄꯤꯅ ꯅꯨꯄꯥ ꯂꯣꯟꯕꯒ ꯌꯥꯎꯏꯅꯦ ꯏꯕꯨꯡꯉꯣ꯫ ꯀꯔꯤ ꯂꯝꯅꯤꯒꯦ ꯑꯗꯨꯗꯤ? ꯁꯤꯅ ꯁꯤꯂꯣꯡꯒꯤ ꯃꯦꯘꯥꯂꯣꯏꯒꯤ ꯋꯥꯔꯤꯅꯤꯗꯣ꯫ ꯅꯨꯄꯤꯗꯨꯒ ꯅꯨꯄꯥꯗꯨꯒ ꯃꯣꯏꯅꯤꯁꯤ ꯀꯔꯤꯒꯨꯝꯕꯗ ꯀꯥꯏꯅꯔꯕ ꯈꯥꯏꯅꯔꯕ, ꯅꯨꯄꯥꯗꯨꯅ ꯋꯥ ꯀꯞꯐꯝꯗꯤ ꯂꯩꯇ, ꯃꯆꯥ ꯃꯌꯥꯝꯗꯣ ꯃꯅꯪꯒꯟꯗ ꯑꯃ ꯄꯣ, ꯑꯃꯅ ꯄꯝ, ꯑꯃꯅ ꯃꯈꯨꯠꯅ ꯁꯝꯃꯗꯅ ꯄꯤꯔꯤ ꯄꯤꯔꯤ ꯇꯧꯕ ꯆꯠꯄ ꯌꯥꯎꯔꯤ ꯄꯣꯠꯅꯤ꯫ ꯁꯤꯅ ꯈꯥꯡꯂꯝ ꯉꯝꯄꯣꯠꯇꯦꯗ ꯃꯁꯤ꯫ ꯁꯤꯅ ꯃꯦꯘꯥꯂꯣꯏꯒꯤ ꯋꯥꯔꯤ꯫ ꯑꯩꯈꯣꯏ ꯂꯝꯗꯝꯁꯤꯗꯤ ꯊꯥꯏꯅ ꯑꯍꯜ ꯂꯃꯟꯅ ꯀꯔꯤ ꯍꯥꯏꯅꯔꯝꯃꯤ ꯈꯪꯕ꯭ꯔꯥ? ꯀꯔꯤ ꯍꯥꯏꯅꯔꯝꯃꯤ? ꯂꯧꯗ ꯇꯤꯟ ꯇꯥꯔꯕ, ꯃꯅꯥ ꯃꯁꯤꯡ ꯀꯣꯕꯤ ꯍꯪꯒꯥꯝꯗ ꯇꯤꯟ ꯇꯥꯔꯗꯤ ꯍꯥꯏꯕꯤꯌꯨ ꯏꯕꯥꯏ꯫ ꯇꯤꯜꯍꯥꯠ ꯍꯤꯗꯥꯛꯅ ꯐꯠꯇ꯭ꯔꯕ? ꯍꯥꯏꯕꯤꯌꯨ ꯏꯕꯥꯏ꯫ ꯑꯩꯁꯨ ꯀꯣꯕꯤ ꯐꯩꯗꯣꯝꯅꯤ ꯇꯤꯟ ꯇꯥ ꯂꯩꯔꯤ꯫ ꯃꯗꯨ ꯑꯩꯗꯤ ꯀꯨꯔꯥꯛꯅ ꯃꯔꯨꯝ ꯀꯣꯛꯁꯜꯂ ꯇꯥꯔꯤꯅꯦ꯫ ꯀꯨꯔꯥꯛ ꯑꯝꯇ ꯂꯣꯏꯔꯝꯅꯤ ꯏꯕꯥꯏ꯫ ꯐꯠꯁꯨ ꯐꯠꯇꯦ ꯏꯕꯥꯏ, ꯀꯔꯤꯅ ꯐꯅꯤ ꯇꯥꯛꯄꯤꯌꯨ ꯏꯕꯥꯏ꯫ ꯏꯕꯨꯡꯉꯣ, ꯀꯨꯔꯥꯛ ꯍꯥꯠꯄꯅ ꯀꯥꯟꯅꯔꯣꯏ꯫ ꯏꯕꯥꯏ꯫ ꯇꯤꯜꯍꯥꯠ ꯍꯤꯗꯥꯛꯅ ꯐꯠꯇ꯭ꯔꯕꯗꯨꯗꯤ꯫ ꯏꯕꯥꯏ꯫ ꯅꯨꯄꯤ ꯃꯌꯨꯝꯗ ꯌꯥꯑꯣꯡ ꯏꯟꯕ ꯅꯨꯄꯥ ꯃꯔꯤꯒꯤ ꯃꯃꯤꯡ ꯆꯦꯗ ꯐꯖꯅ ꯏꯔꯒ ꯂꯧꯔꯤ ꯀꯥꯆꯤꯟ ꯃꯔꯤ ꯊꯦꯠꯂꯨ, ꯇꯤꯟ ꯇꯥ ꯐꯕꯅꯦ ꯍꯥꯏꯅꯕꯅꯦ꯫ ꯏꯕꯥꯏ, ꯑꯩꯍꯥꯛꯁꯦ ꯑꯩꯈꯣꯏ ꯏꯀꯨꯕꯣꯛꯅ ꯄꯥꯈꯣꯟ ꯊꯥꯔꯛꯄꯅꯤꯀꯣ꯫ ꯃꯁꯤ ꯌꯥꯝꯅ ꯆꯠꯈꯤꯅꯤꯀꯣ ꯌꯥ꯫ ꯑꯩ ꯂꯥꯛꯈꯣ, ꯂꯥꯛꯑꯣ꯫ ꯅꯣꯏ ꯅꯀꯨꯕꯣꯛꯅ ꯊꯥꯔꯛꯄꯗꯤ ꯑꯩ ꯀꯧꯕꯅꯤ꯫ ꯑꯩꯅ ꯂꯥꯛꯑꯣꯗꯤ ꯂꯥꯛꯑꯔꯣꯏꯗꯕ ꯅꯒꯨꯟ ꯈꯪꯕ ꯌꯥꯅ꯫ ꯂꯥꯛꯑꯣꯏ, ꯂꯥꯛꯑꯣꯏ꯫ ꯅꯪ ꯑꯩꯈꯣꯏ ꯏꯕꯨꯡꯉꯣ ꯃꯅꯥꯛꯇ ꯈꯔ ꯆꯠꯂꯨꯆꯣ꯫ ꯑꯩꯈꯣꯏ ꯑꯇꯥꯡ ꯃꯅꯥꯛꯇ? ꯒꯥꯔꯤ ꯄꯨꯈꯣ꯫ ꯏꯕꯥꯏ, ꯑꯩꯗꯤ ꯒꯥꯔꯤ ꯊꯧ ꯆꯠꯇꯣꯏꯅ ꯀꯃꯥꯏ ꯒꯥꯔꯤ ꯄꯨꯔ ꯆꯠꯇꯣꯏꯅꯣꯅꯦ? ꯅꯪꯅ ꯊꯧꯗꯧ ꯅꯠꯇꯦ, ꯗ꯭ꯔꯥꯏꯚꯔ ꯇꯣꯝꯕꯤ ꯉꯁꯥꯏꯗꯩ ꯅꯪ ꯉꯥꯏꯔꯤꯕꯅꯤ꯫ ꯑꯣ꯫ ꯅꯕꯥꯅꯤ ꯆꯠꯃꯤꯟꯅꯧ꯫ ꯑꯗꯨ, ꯍꯦ! ꯂꯥꯞꯅ ꯒꯥꯔꯤꯗꯣ ꯈꯥꯝꯃꯝꯃꯒ ꯅꯣꯏ ꯊꯕꯛ ꯑꯃ ꯆꯠꯂꯨꯕꯗꯒꯤ ꯃꯥꯒ ꯍꯦꯛ ꯊꯦꯡꯅꯕ ꯁꯥꯔꯒ, ꯋꯥꯔꯤ ꯋꯥꯇꯥꯏ ꯈꯤꯇ ꯁꯥꯔꯒ, ꯃꯥꯏ ꯃꯄꯥꯎꯗꯤ ꯏꯕꯥꯏꯗ ꯑꯃꯨꯛ ꯇꯝꯃꯔꯥꯎ ꯇꯣꯝꯕ ꯏꯕꯥꯏ꯫ ꯏꯕꯥꯏ ꯋꯥꯔꯦꯅꯦ ꯇꯣꯝꯕ꯫ ꯉꯥꯏꯈꯣꯅꯦ ꯏꯕꯥꯏ, ꯑꯩꯈꯣꯏ ꯑꯇꯥꯡꯕꯨ ꯅꯣꯡꯃꯒꯤ ꯃꯅꯨꯡꯗ ꯑꯃꯨꯛꯇ ꯑꯣꯏꯔꯕꯁꯨ ꯏꯕꯥꯏꯗ ꯐꯣꯟ ꯇꯧꯔꯛꯑꯦꯅ ꯍꯥꯏꯕ ꯇꯥꯏ꯫ ꯃꯥꯅ ꯃꯣꯕꯥꯏꯜꯗ ꯉꯥꯛꯇꯪ ꯋꯥꯔꯤ ꯁꯥꯕꯗꯨꯅꯗꯤ ꯏꯕꯥꯏꯒꯤ ꯊꯃꯣꯏꯁꯦ ꯄꯦꯜꯂꯨ ꯌꯥꯗ꯭ꯔꯦ ꯏꯕꯨꯡꯉꯣ꯫ ꯉꯥꯏꯈꯣ, ꯅꯪꯅ ꯆꯠꯄꯗ ꯃꯥꯏ ꯃꯐꯤ ꯃꯔꯣꯟ ꯈꯤꯇ ꯄꯨꯕꯤꯈꯤꯒꯦꯔꯥ? ꯌꯥꯏꯅꯦ ꯏꯕꯥꯏ, ꯑꯐꯕ ꯌꯥꯎꯔꯗꯤ ꯑꯩ ꯁꯦꯝꯗꯣꯛꯑ ꯁꯦꯝꯅꯕ ꯈꯔ ꯂꯧꯍꯧꯒꯦꯅꯦ꯫ ꯑꯁꯦ, ꯑꯁꯦ, ꯇꯣ, ꯇꯣ꯫ ꯅꯪꯅ ꯃꯐꯤ ꯃꯔꯣꯟꯗꯣ ꯄꯨꯔ ꯆꯠꯂꯗꯤ ꯑꯩꯅ ꯊꯥꯔꯛꯄꯅꯦ ꯈꯜꯂꯅꯤ꯫ ꯑꯗꯨ ꯑꯉꯥꯡꯗꯣ ꯏꯕꯨꯡꯉꯣ ꯃꯑꯣꯡ ꯑꯃꯅꯤ꯫ ꯑꯩꯅ ꯂꯧꯕꯅꯤ ꯀꯥꯏꯅ ꯆꯠꯂꯨꯔꯕ, ꯃꯥ ꯂꯣꯠꯈꯤꯗꯣꯔꯤ, ꯃꯥꯡꯈꯤꯗꯣꯔꯤꯃꯤꯅꯦ꯫ ꯏꯕꯥꯏ꯫ ꯑꯁ, ꯀꯣꯛꯐꯥ, ꯅꯃꯥ ꯅꯄꯥꯗꯨꯕꯨ ꯅꯥ ꯌꯦꯛ ꯇꯧꯔꯝꯒꯗ꯭ꯔꯅꯦ ꯏꯕꯨꯡꯉꯣ? ꯅꯪ ꯃꯥꯏ ꯐꯣꯇꯣ ꯑꯝꯇ ꯀꯥꯞꯄꯤꯔꯛꯀꯦꯔꯥ? ꯏꯕꯥꯏ, ꯀꯦꯃꯦꯔꯥ ꯁꯣꯛꯇꯅ ꯐꯣꯇꯣ ꯑꯃꯨꯛ ꯀꯃꯥꯏ ꯀꯥꯞꯄꯛꯇꯣꯏꯅꯣ ꯑꯩꯕꯣ? ꯅꯪ ꯃꯣꯕꯥꯏꯜ ꯂꯩꯇ꯭ꯔꯥ? ꯃꯣꯕꯥꯏꯜꯗ ꯀꯥꯞꯄꯛꯎ ꯀꯩꯅꯣ꯫ ꯍꯦꯔꯥ ꯏꯕꯥꯏ, ꯑꯩꯒꯤ ꯃꯣꯕꯥꯏꯜꯗꯤ ꯊꯥꯏꯅꯒꯤ 1100 ꯍꯩꯅꯧ ꯀꯛꯄ ꯌꯥꯕꯗꯨꯅꯤꯗ꯫ ꯑꯗꯣ ꯏꯕꯥꯏ, ꯇꯥꯟ ꯆꯥꯅꯈꯤꯗꯅ ꯁꯦꯟꯒꯤ ꯁꯝꯁꯨꯡꯒꯤ ꯇꯆ ꯁ꯭ꯀ꯭ꯔꯤꯟ ꯂꯩꯍꯧꯔꯗꯤ ꯏꯕꯥꯏ꯫ ꯑꯁ, ꯇꯣ, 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 ꯇꯣ꯫ ꯀꯌꯥꯝ ꯌꯦꯡꯉꯨ, ꯌꯦꯡꯉꯨ꯫ ꯌꯥꯝ ꯋꯥꯏ ꯁꯤꯜꯂꯅꯤ꯫ ꯍꯥꯏ, ꯆꯠꯂꯨꯔꯣ꯫ ꯍꯜꯂꯛꯄꯒ ꯅꯪꯒꯤ ꯁꯦꯜ ꯏꯕꯥꯏꯅ ꯂꯨꯄꯥ 500ꯗꯤ ꯁꯣꯏꯗ꯭ꯔꯦꯀꯣ꯫ ꯍꯣꯏ ꯏꯕꯥꯏ꯫ ꯆꯠꯂꯣ꯫ ꯇꯣꯝꯕꯤ ꯉꯥꯏꯔꯤꯅꯤ, ꯆꯠꯂꯣ꯫ ꯏꯕꯥꯏ, ꯆꯠꯆꯔꯨꯈꯤꯒꯦ꯫ ꯑꯗꯣ ꯉꯁꯥꯏꯅ ꯏꯕꯨꯡꯉꯣꯅ ꯑꯇꯥꯡ ꯃꯅꯥꯛ ꯆꯠꯂꯨ ꯍꯥꯏ ꯌꯥꯔꯕꯗꯨꯕꯨ, ꯀꯣꯕꯤꯒꯤ ꯃꯦꯘꯥꯂꯌꯥꯒꯤ ꯑꯃꯨꯛ ꯀꯣꯊꯣꯛꯇ꯭ꯔꯁꯨ꯫ ꯅꯪꯕꯨ ꯎꯕꯗ ꯐꯥꯒꯤꯗ ꯇꯧꯅꯤꯡꯉꯛꯄ, ꯍꯦꯛꯇ ꯅꯣꯛꯅꯤꯡꯉꯛꯄ꯫ ꯏꯕꯥꯏ, ꯆꯠꯆꯔꯨꯈꯤꯒꯦ, ꯏꯕꯥꯏ꯫ ꯆꯣ, ꯆꯣ, ꯆꯣ꯫ ꯍꯥꯏ, ꯍꯥꯏ, ꯂꯥꯛꯈꯣ꯫ ꯏꯕꯥꯏ, ꯀꯔꯤ ꯑꯋꯥꯠ ꯑꯄꯥ ꯂꯩꯔꯤꯒꯦ, ꯅꯪ ꯏꯕꯥꯏ? ꯂꯧ ꯇꯤꯟ ꯇꯥꯕ ꯍꯤꯗꯥꯛꯇꯨ ꯈꯪꯉꯤꯀꯣ? ꯌꯥꯔꯦ ꯏꯕꯥꯏ, ꯂꯣꯏ ꯇꯥꯁꯜꯂꯨ, ꯂꯣꯏ ꯃꯥꯡꯉꯁꯨ ꯌꯥꯔꯦ꯫ ꯂꯣꯏ ꯃꯥꯡꯉꯁꯨ ꯌꯥꯔꯦ꯫ ꯅꯪꯗꯤ ꯋꯥꯔꯣꯏ, ꯑꯍꯨꯝꯗ ꯉꯥꯏꯔꯦ ꯊꯤꯗꯧꯕ꯫ ꯀꯗꯥꯏꯗꯅꯣ ꯑꯉꯥꯡꯅꯤꯁꯦ? ꯑꯥꯏ, ꯌꯥꯔꯦ, ꯆꯠꯁꯤ꯫ ꯁꯤꯗ ꯑꯩꯈꯣꯏ ꯇꯣꯝꯕ ꯂꯥꯛꯄ ꯐꯥꯒꯤ ꯇꯧꯔꯝꯕꯅꯤ, ꯌꯥꯔꯦ꯫ ꯀꯔꯤꯒꯤꯅꯣ ꯑꯩꯅ ꯂꯤꯟꯊꯣꯏꯒꯤ ꯗꯥꯏꯔꯤ ꯄꯥꯔꯨꯕ? ꯂꯤꯟꯊꯣꯏꯅ ꯂꯤꯟꯊꯣꯏ ꯄꯨꯝꯅꯃꯛꯀꯤ ꯍꯥꯟꯅ ꯌꯥꯝꯅ ꯅꯨꯡꯁꯤꯖꯔꯝꯕ ꯃꯥꯒꯤ ꯗꯥꯏꯔꯤꯗ ꯃꯌꯦꯛ ꯁꯦꯡꯅ ꯏꯗꯨꯅ ꯂꯩꯔꯝꯃꯤꯕ꯫ ꯑꯩꯅ ꯀꯌꯥꯗ ꯅꯨꯡꯉꯥꯏꯖꯈꯤꯕ꯫ ꯃꯥꯗꯤ ꯋꯥꯅ ꯈꯥꯡꯉꯝꯒꯅꯤꯀꯣ꯫ ꯑꯉꯛꯄꯅꯤ꯫ ꯍꯦ ꯇꯥꯏꯕꯪꯕꯨ ꯁꯦꯝꯕꯤꯕ ꯃꯄꯨ, ꯅꯨꯡꯁꯤꯕ ꯑꯃꯒꯤꯗꯃꯛ ꯅꯨꯡꯁꯤꯕ ꯑꯃꯕꯨ ꯀꯥꯏꯅꯍꯟꯕꯤꯒꯅꯨꯀꯣ꯫ ꯀꯩꯅꯣ ꯌꯥꯝ ꯊꯥꯖꯗꯦ, ꯆꯪꯉꯣ ꯐꯝꯃꯣ ꯂꯥꯛꯑꯣ꯫ ꯉꯁꯥꯏꯁꯨ ꯌꯨꯅꯤꯚꯔꯁꯤꯇꯤꯗ ꯊꯦꯡꯅꯔꯝꯃꯛꯇꯗ ꯅꯨꯡꯗꯥꯡꯋꯥꯏꯔꯝꯁꯤꯗ ꯑꯃꯨꯛ ꯂꯥꯛꯏꯁꯤꯕꯨ ꯀꯩ ꯂꯩꯒꯦ? ꯑꯩꯗꯤ ꯉꯁꯥꯏꯁꯦ ꯀꯩꯅꯣꯝꯃ ꯀꯥꯎꯔꯝꯕ ꯑꯗꯨꯝ ꯆꯠꯂꯕ꯫ ꯀꯩꯅꯣ? ꯉꯁꯤꯁꯦ ꯀꯩ ꯅꯨꯃꯤꯠꯅꯣ ꯈꯪꯕ꯭ꯔꯥ? ꯋꯦꯅꯁꯗꯦꯅꯦ, ꯀꯩꯗꯧꯔꯒꯦ? ꯑꯦ, ꯑꯗꯨ ꯈꯛꯇ? ꯑꯇꯩꯗꯤ? ꯈꯪꯗꯦ꯫ ꯌꯥꯔꯦ ꯏꯕꯦꯝꯃ, ꯅꯨꯡꯁꯤꯕꯁꯦ ꯑꯩꯅ ꯑꯗꯨꯝ ꯍꯦꯟꯖꯥꯅꯤꯀꯣ꯫ ꯁꯣꯏꯗ꯭ꯔꯦ, ꯍꯦꯜꯂꯝꯃꯅꯤꯍꯦ꯫ ꯑꯗꯨꯒ ꯉꯁꯤ ꯅꯨꯃꯤꯠꯁꯤ ꯀꯔꯤ ꯈꯪꯗ꯭ꯔꯤ? ꯍꯥꯏꯌꯨ, ꯍꯥꯏꯌꯨ꯫ ꯉꯁꯤꯁꯤꯕꯨ ꯀꯩ ꯂꯩꯒꯦ? ꯉꯁꯤꯁꯤꯅꯤ ꯑꯩ ꯅꯉꯣꯟꯗ ꯅꯨꯡꯁꯤꯅ ꯀꯌꯥꯔꯛꯅ ꯄ꯭ꯔꯣꯄꯣꯁ ꯇꯧꯔꯕ ꯃꯇꯨꯡꯗ ꯅꯪꯅ ꯌꯥꯔꯦꯅ ꯏꯍꯥꯟ ꯍꯥꯟꯅ ꯃꯦꯁꯦꯖ ꯊꯥꯔꯛꯈꯤꯕꯗꯣ꯫ ꯑꯗꯨꯒꯤ ꯅꯨꯃꯤꯠꯇꯨꯗꯤ ꯉꯁꯤꯁꯨ ꯅꯠꯇꯅ꯫ ꯅꯨꯃꯤꯠ 4ꯅꯤ ꯋꯥꯠꯂꯤ, ꯏꯕꯨꯡꯉꯣ꯫ ꯑꯁ, ꯅꯨꯃꯤꯠ 4ꯅꯤ ꯋꯥꯠꯂꯤꯒꯥꯏ꯫ ꯑꯗꯨꯗꯤ ꯉꯁꯤꯁꯤ ꯗꯦꯠ ꯀꯌꯥꯅꯣ? ꯑꯣ, ꯅꯪ ꯏꯪꯂꯤꯁꯀꯤ ꯀꯦꯂꯦꯟꯗꯔꯗ ꯌꯦꯡꯉꯤ ꯑꯣꯏꯔꯝꯅꯤꯅꯦ꯫ ꯑꯗꯨꯅꯦꯕ, ꯐꯦꯕ꯭ꯔꯨꯋꯥꯔꯤ 29꯫ ꯍꯣꯏ ꯏꯕꯨꯡꯉꯣ, ꯑꯗꯨꯗꯤ ꯆꯍꯤ 4 4 ꯂꯩꯔꯒ ꯅꯤꯡꯁꯤꯡꯕ ꯀꯦꯂꯦꯟꯗꯔ ꯈꯪꯉꯕꯣ? ꯑꯩꯈꯣꯏꯗꯤ ꯆꯍꯤ ꯈꯨꯗꯤꯡꯒꯤ ꯂꯝꯇꯥꯒꯤ ꯅꯤꯅꯤ ꯄꯥꯟꯕ ꯅꯤꯡꯊꯧꯀꯥꯕ ꯅꯨꯃꯤꯠ ꯍꯥꯏꯗꯨꯅ ꯆꯤꯟꯐꯥ ꯄꯨꯖꯔꯕꯗꯣ꯫ ꯅꯁꯥ ꯈꯪꯍꯟꯗꯅ ꯑꯩꯅ ꯍꯣꯇꯦꯜꯗ ꯄꯨꯔꯒ ꯑꯆꯥꯄꯣꯠ ꯀꯣꯡꯖꯕꯗꯣ, ꯃꯔꯝꯗꯤ ꯍꯥꯏꯗꯣꯛꯇꯅ꯫ ꯅꯪꯗꯤ ꯅꯤꯡꯁꯤꯡꯕ꯭ꯔꯥ ꯍꯥꯏꯗꯨꯅ ꯌꯦꯡꯕꯅꯦ, ꯁꯨꯡꯅꯤꯡꯁꯨ ꯅꯤꯡꯁꯤꯡꯗꯦ꯫ ꯑꯩꯗꯤ ꯃꯩꯇꯩ ꯊꯕꯥꯜꯒꯤ ꯋꯥꯗꯨꯗꯤ ꯁꯨꯛꯈꯟꯕꯨ ꯈꯜꯂꯨꯗꯦꯗ꯫ ꯆꯍꯤ 4ꯁꯦ ꯐꯦꯕ꯭ꯔꯨꯋꯥꯔꯤꯒꯤ 29ꯁꯤꯗ ꯑꯩ ꯉꯥꯏꯔꯛꯏꯁꯦ꯫ ꯑꯗꯨꯁꯨ ꯅꯨꯡꯗꯥꯡꯋꯥꯏꯔꯝꯁꯤꯗ ꯋꯤꯁ ꯇꯧꯕ ꯂꯥꯛꯏꯕ? ꯐꯔꯦꯅꯦ, ꯅꯪꯒꯤꯗꯨꯅ ꯃꯩꯇꯩꯒꯤ ꯊꯕꯥꯜ ꯑꯣꯏꯅ ꯇꯧꯔꯁꯤ꯫ ꯉꯁꯤꯒꯤꯗꯤ ꯑꯩꯅ ꯄꯨꯔꯛꯏꯕ ꯔꯣꯁꯁꯦ, ꯁꯤ ꯑꯝꯇꯪ ꯅꯈꯨꯠꯅ ꯍꯔꯥꯎꯅ ꯂꯧꯔ ꯅꯥꯞꯄꯗ ꯑꯗꯨꯝ ꯆꯤꯜꯂꯨꯅꯦ꯫ ꯂꯧꯕꯕꯨꯗꯤ ꯂꯧꯒꯦ, ꯆꯤꯟꯕꯗꯤ ꯅꯪ ꯆꯤꯟꯕꯤꯔꯝ ꯇꯥꯕ꯫ ꯍꯦꯄꯤ ꯑꯦꯅꯤꯚꯔꯁꯔꯤ꯫ ꯉꯁꯤ ꯅꯪꯒꯤ ꯅꯥꯞꯄꯗ ꯆꯤꯟꯗꯣꯏ ꯔꯣꯁꯁꯦ, ꯁꯤꯅ ꯑꯩꯈꯣꯏ ꯑꯅꯤꯒꯤ ꯂꯨꯍꯣꯡꯕꯒꯤ ꯅꯨꯃꯤꯠ ꯂꯦꯞꯇꯣꯏꯅꯤꯀꯣ꯫ ꯑꯗꯨ ꯍꯥꯏꯔꯣꯅꯦ, ꯀꯌꯥꯝ ꯀꯨꯏꯅ ꯉꯥꯏꯌꯨ ꯍꯥꯏꯅꯣ? ꯑꯁ! ꯁꯤ ꯍꯥꯏꯔꯣꯕ꯫ ꯉꯥꯏꯈꯣ, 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 ꯇꯥꯍꯟꯈꯤꯅꯨ ꯅꯪ꯫ ꯂꯤꯖꯅꯤꯡꯕ ꯋꯥꯔꯤꯗꯤ ꯂꯣꯏꯕ ꯀꯧꯕ ꯅꯥꯏꯔꯔꯣꯏ꯫ ꯂꯤꯖꯅꯤꯡꯕ ꯋꯥꯔꯤꯗꯤ ꯂꯣꯏꯕ ꯀꯧꯕ ꯅꯥꯏꯔꯔꯣꯏ꯫ ꯂꯣꯏꯕ ꯀꯧꯕ ꯅꯥꯏꯔꯔꯣꯏ꯫ ꯌꯦꯡꯕꯩ ꯄꯦꯟꯕ ꯅꯥꯏꯗ꯭ꯔꯕꯤ ꯁꯨꯝꯍꯠ ꯍꯩꯕꯤ ꯁꯛꯇꯝꯗꯨꯅ, ꯌꯦꯡꯕꯩ ꯄꯦꯟꯕ ꯅꯥꯏꯗ꯭ꯔꯕꯤ ꯁꯨꯝꯍꯠ ꯍꯩꯕꯤ ꯁꯛꯇꯝꯗꯨꯅ, ꯀꯤꯁꯤꯟꯈ꯭ꯔꯦ ꯀꯤꯁꯤꯒꯨꯝ ꯂꯪꯂꯥ ꯂꯪꯖꯤꯟ ꯈꯪꯗꯅ, ꯀꯤꯁꯤꯟꯈ꯭ꯔꯦ ꯀꯤꯁꯤꯒꯨꯝ ꯂꯪꯂꯥ ꯂꯪꯖꯤꯟ ꯈꯪꯗꯅ꯫ ꯉꯥꯏꯈꯣ, ꯇꯥꯍꯟꯈꯤꯅꯨ ꯅꯪ꯫ ꯅꯣꯛꯆꯅ ꯂꯦꯡꯖꯕ ꯀꯨꯟꯗꯣ ꯄꯔꯤꯡꯒꯤ ꯈꯨꯟꯗ꯫ ꯅꯣꯛꯆꯅ ꯂꯦꯡꯖꯕ ꯀꯨꯟꯗꯣ ꯄꯔꯤꯡꯒꯤ ꯈꯨꯟꯗ꯫ ꯐꯪꯍꯟꯕꯤꯌꯨ ꯍꯣꯡꯖꯕ ꯅꯨꯡꯁꯤ ꯅꯪꯒꯤ ꯉꯛꯁꯝꯗ꯫ ꯐꯪꯍꯟꯕꯤꯌꯨ ꯍꯣꯡꯖꯕ ꯅꯨꯡꯁꯤ ꯅꯪꯒꯤ ꯉꯛꯁꯝꯗ꯫ ꯀꯔꯤꯒꯨꯝꯕ ꯂꯩꯔꯝꯂꯕ ꯃꯊꯪ ꯃꯄꯣꯛ ꯍꯥꯏꯕꯗꯣ, ꯀꯔꯤꯒꯨꯝꯕ ꯂꯩꯔꯝꯂꯕ ꯃꯊꯪ ꯃꯄꯣꯛ ꯍꯥꯏꯕꯗꯣ, ꯌꯧꯃꯤꯟꯅꯁꯤ ꯅꯨꯡꯁꯤ ꯄꯟꯊꯨꯡ, ꯍꯣꯡꯅꯒꯨꯝꯁꯤ ꯊꯃꯣꯏ ꯑꯅꯤ꯫ ꯌꯧꯃꯤꯟꯅꯁꯤ ꯅꯨꯡꯁꯤ ꯄꯟꯊꯨꯡ, ꯍꯣꯡꯅꯒꯨꯝꯁꯤ ꯊꯃꯣꯏ ꯑꯅꯤ꯫ ꯉꯥꯏꯈꯣ, ꯇꯥꯍꯟꯈꯤꯅꯨ ꯅꯪ꯫ ꯂꯤꯖꯅꯤꯡꯕ ꯋꯥꯔꯤꯗꯤ ꯂꯣꯏꯕ ꯀꯧꯕ ꯅꯥꯏꯔꯔꯣꯏ꯫ ꯂꯤꯖꯅꯤꯡꯕ ꯋꯥꯔꯤꯗꯤ ꯂꯣꯏꯕ ꯀꯧꯕ ꯅꯥꯏꯔꯔꯣꯏ, ꯂꯣꯏꯕ ꯀꯧꯕ ꯅꯥꯏꯔꯔꯣꯏ, ꯂꯣꯏꯕ ꯀꯧꯕ ꯅꯥꯏꯔꯔꯣꯏ, ꯂꯣꯏꯕ ꯀꯧꯕ ꯅꯥꯏꯔꯔꯣꯏ꯫ ꯏꯃꯥꯁꯦ ꯈꯤꯇꯪ ꯉꯟꯅ ꯂꯥꯛꯀꯗꯧꯅꯤ꯫ ꯀꯩꯊꯦꯜ ꯃꯆꯥꯗ ꯑꯃꯨꯛꯇꯣꯏꯕ ꯃꯤ, ꯍꯩꯃꯥ, ꯏꯕꯨꯡꯉꯣ, ꯏꯆꯥꯁꯨ ꯂꯥꯛꯑꯝꯃꯤꯕꯣꯏꯔꯦ꯫ ꯍꯣꯏ, ꯏꯃꯥ꯫ ꯀꯌꯥꯝ ꯀꯨꯏꯔꯒꯦꯅꯦ ꯂꯥꯛꯄ? ꯑꯩ ꯉꯥꯏꯍꯥꯛ ꯑꯣꯏꯔꯦ, ꯏꯃꯥ꯫ ꯀꯩꯅꯣ ꯏꯄꯥ ꯄꯥꯈꯠꯂꯤꯁꯤ? ꯐꯝꯃꯨ ꯀꯩꯅꯣꯅꯦ꯫ ꯅꯨꯃꯤꯠ ꯇꯥꯁꯤꯜꯂꯛꯄ ꯁꯨꯝ ꯆꯠꯂꯒꯦꯅ ꯇꯧꯔꯝꯕꯅꯤꯗ, ꯏꯃꯥ꯫ ꯈꯪꯗꯦꯗ, ꯏꯕꯨꯡꯉꯣ꯫ ꯏꯃꯥ ꯄꯥꯕꯨꯡ ꯍꯦꯛ ꯊꯦꯡꯅꯔꯒꯗꯤ ꯂꯨꯍꯣꯡꯕꯒꯤ ꯋꯥꯗ ꯍꯥꯏ꯫ ꯏꯃꯥ ꯑꯩꯈꯣꯏꯅꯗꯤ ꯈꯤꯇꯪ ꯅꯥꯇꯩ ꯆꯥꯗꯕꯅꯤꯅ ꯏꯃꯥꯅ ꯈꯤꯇꯪ ꯇꯞꯊꯅꯤꯡꯕꯅꯤ, ꯑꯗꯨꯕꯨ ꯏꯃꯥ ꯄꯥꯕꯨꯡꯅ ꯇꯛꯁꯟꯕ ꯍꯦꯟꯃꯟꯕꯁꯦ ꯏꯃꯥ ꯀꯔꯤ ꯈꯨꯝꯗꯧꯅꯣ ꯈꯪꯗ꯭ꯔꯦꯗ꯫ ꯀꯩꯅꯣ ꯄꯥꯕꯨꯡꯗꯨꯕꯨ? ꯑꯩꯗꯤ ꯅꯍꯥꯟ ꯃꯇꯝ ꯈꯤꯇꯪ ꯉꯥꯏꯕꯤꯈꯣꯅ ꯍꯥꯏꯔꯒ, ꯑꯩꯁꯦ ꯁꯣꯝꯗ ꯔꯤꯁꯔꯁ ꯑꯃ ꯇꯧꯈꯤꯒꯦꯅ ꯈꯜꯂ ꯂꯩꯔꯒ꯫ ꯑꯁ, ꯑꯗꯨꯗꯤ ꯑꯩꯈꯣꯏꯗ ꯂꯥꯛꯑꯁꯨ ꯑꯗꯨꯝ ꯇꯧ ꯌꯥꯗꯨꯕꯨ꯫ ꯁꯨꯝ ꯍꯦꯟꯖꯜꯂꯛꯀꯅꯨꯀꯣ꯫ ꯁꯨꯝ ꯍꯦꯟꯖꯜꯂꯛꯑꯗꯤ ꯂꯨꯍꯣꯡꯕꯒ ꯂꯣꯏꯅꯃꯛ ꯀꯥꯏꯅꯤ ꯍꯧꯖꯤꯛ꯫ ꯉꯥꯏꯈꯤꯁꯤ ꯏꯃꯥ, ꯉꯥꯏꯈꯤꯁꯤ꯫ ꯑꯩꯈꯣꯏ ꯂꯨꯍꯣꯡꯕꯗꯨ ꯆꯍꯤ ꯉꯥꯏꯈꯤꯁꯤꯅ ꯑꯩꯁꯨ ꯕꯕꯥ ꯍꯣꯏꯗ ꯍꯥꯏꯔꯒꯦ, ꯏꯃꯥ꯫ ꯍꯣꯏꯗ, ꯍꯣꯏꯗ꯫ ꯏꯃꯥꯅ ꯈꯤꯇꯪ ꯇꯞꯊꯅꯤꯡꯕꯅꯤ, ꯌꯥꯗ꯭ꯔꯒꯗꯤ ꯀꯩꯗꯧꯅꯤ? ꯏꯆꯥꯁꯤꯗꯤ ꯀꯣꯛ ꯍꯣꯡꯗꯣꯛꯑ ꯂꯣꯏꯔꯦ, ꯀꯩꯗꯧꯅꯤꯒꯦ? ꯑꯗꯣ ꯏꯃꯥ, ꯊꯦꯡꯖꯤꯜꯂꯃꯤꯅ ꯑꯩ ꯑꯃꯨꯛ ꯆꯠꯂꯒꯦ꯫ ꯌꯧꯔꯣ, ꯌꯧꯔꯣ, ꯊꯦꯡꯉꯦ, ꯃꯇꯝ ꯐꯠꯇꯦ꯫ ꯑꯗꯣ, ꯒꯥꯔꯤꯒꯥꯗꯣ ꯀꯟꯅ ꯀꯟꯅ ꯊꯧꯒꯅꯨ꯫ ꯇꯞꯅ ꯊꯧꯀꯣ ꯒꯥꯔꯤꯒꯥꯗꯣ, ꯏꯕꯨꯡꯉꯣ꯫ ꯍꯧꯖꯤꯛ ꯃꯇꯝꯁꯤꯗꯤ ꯃꯨꯅꯤ ꯃꯥꯅꯤ ꯈꯪꯕ ꯄꯣꯠ ꯅꯠꯇꯦ꯫ ꯑꯗꯣ ꯏꯃꯥ, ꯑꯩꯁꯨ ꯂꯥꯏ ꯙꯨꯞ ꯀꯠꯂꯨꯔꯒꯦ꯫ ꯆꯠꯂꯣ, ꯅꯨꯃꯤꯠ ꯇꯥꯁꯜꯂꯛꯑꯦ, ꯂꯥꯏ ꯙꯨꯞꯀꯥꯗꯣ ꯊꯥꯗꯣꯛꯎꯔꯣ, ꯆꯠꯂꯣ꯫ ꯀꯩ ꯏꯟꯖꯥꯡ ꯊꯣꯡꯉꯣ ꯍꯥꯏꯅꯣ? ꯀꯔꯤꯅꯣ ꯅꯪꯅ ꯆꯥꯅꯤꯡꯕꯗꯨ ꯊꯣꯡꯉꯨ, ꯀꯩꯗꯧꯒꯦꯅꯦ? ꯏꯃꯥꯅ ꯆꯋꯥꯏ ꯑꯅꯧꯕꯒꯗꯨ ꯈꯔꯗꯤ ꯌꯥꯎꯔꯛꯄꯅꯤ ꯀꯩꯊꯦꯜ ꯃꯆꯥꯗꯒꯤ꯫ ꯈꯪꯗꯦ, ꯄꯣꯠꯅ ꯃꯔꯣꯜ ꯑꯃ ꯇꯥꯡꯕꯅꯦ꯫ ꯈꯔ ꯈꯔ ꯍꯩꯅ ꯍꯩꯅ ꯁꯤꯖꯤꯟꯅꯧ꯫ ꯆꯋꯥꯏꯁꯦ ꯑꯣꯏꯅ ꯏꯔꯣꯜꯂꯒꯦ ꯑꯗꯨꯗꯤꯀꯣ꯫ ꯆꯥꯛꯀꯗꯨ ꯌꯥꯝ ꯊꯣꯡꯒꯅꯨ, ꯏꯕꯦꯝꯃ꯫ ꯀꯅꯥ ꯀꯩꯗꯧꯒꯦ? ꯍꯣꯏꯗ, ꯁꯤ ꯕꯣꯝ ꯄꯣꯈꯥꯏꯈꯤꯕꯗꯣ ꯅꯣꯏ ꯄꯥꯔꯇꯤ ꯅꯠꯇ꯭ꯔꯣ? ꯀꯩꯅꯣ ꯍꯥꯏꯕꯤꯔꯤꯁꯦ? ꯀꯔꯤꯅꯣ ꯍꯥꯏꯕꯤ? ꯑꯉꯥꯡꯗꯨꯅ ꯀꯔꯤ ꯂꯥꯜꯂꯝꯕꯩꯅꯣ ꯅꯣꯏ ꯑꯉꯥꯡꯁꯦ ꯌꯥꯝ ꯇꯝꯊꯤꯅ ꯏ ꯅꯥꯏ ꯇꯥꯈꯩ ꯐꯨꯔꯤꯁꯤꯕꯣ? ꯍꯣꯏ꯫ ꯀꯩꯅꯣ ꯃꯪ ꯆꯞ ꯃꯥꯟꯅꯩ꯫ ꯑꯩꯈꯣꯏ ꯅꯉꯣꯟꯗ ꯂꯦꯞꯄꯨ ꯍꯥꯏꯗꯣ ꯅꯉꯣꯟꯗ ꯅꯠꯇ꯭ꯔꯣ? ꯀꯥꯞꯊꯠꯂ ꯍꯥꯠꯇꯣꯛꯎꯔꯣ? ꯍꯥ? ꯀꯩꯅꯣꯅꯦ ꯇꯧꯏꯁꯤꯕꯣ? ꯑꯩ ꯁꯤ ꯀꯅꯥꯅꯣ ꯈꯪꯕ꯭ꯔꯥ? ꯏꯕꯨꯡꯉꯣ꯫ ꯁꯤ ꯀꯅꯥꯅꯣ? ꯑꯉꯥꯡꯁꯦ ꯍꯧꯖꯤꯛꯇ ꯌꯨꯝꯁꯤꯗꯒꯤ ꯊꯣꯛꯈꯤꯕꯗ ꯉꯥꯏꯔꯤꯕꯅꯤ꯫ ꯅꯈꯣꯏꯅ ꯈꯜꯂꯤꯕ ꯃꯇꯝꯁꯤꯒꯤ ꯉꯥꯎꯁꯟ ꯐꯩꯖꯅꯕ, ꯅꯤꯁꯥ ꯅꯨꯡꯁꯥ ꯆꯥꯕ ꯑꯉꯥꯡꯗꯨ ꯅꯠꯇꯦ꯫ ꯑꯉꯥꯡꯁꯤꯅ ꯀꯔꯤ ꯂꯥꯜꯂꯝꯕꯩꯅꯣ ꯏꯕꯨꯡꯉꯣ? ꯁꯤ ꯃꯃꯤꯡ ꯀꯔꯤ ꯀꯧꯏ? ꯚꯤꯛꯇꯔ꯫ ꯅꯪꯒꯤ ꯃꯤꯡꯗꯨ ꯀꯔꯤ? ꯏꯕꯦꯝꯃ꯫ ꯚꯤꯛꯇꯔ꯫ ꯑꯩ ꯑꯇꯩꯗꯨ ꯅꯪꯒꯤ ꯃꯊꯪ ꯃꯈꯥ ꯑꯦꯂꯥꯏꯁ ꯐꯂꯥꯏꯁ ꯀꯥꯅ ꯌꯥꯝ ꯂꯩꯗꯅ꯫ ꯀꯔꯤ ꯀꯧꯕ? ꯑꯣꯡꯂꯤ ꯚꯤꯛꯇꯔ꯫ ꯅꯪꯒꯤꯁꯦ ꯐꯦꯛꯁꯟ ꯑꯃ ꯌꯥꯎꯕ ꯃꯤꯡꯗꯤ ꯃꯥꯟꯈ꯭ꯔꯦꯗ꯫ ꯁꯤ ꯀꯃꯥꯏꯅ ꯇꯧꯕ? ꯁꯤ ꯀꯅꯥꯅꯦꯕ? ꯑꯉꯥꯡꯁꯦ ꯑꯆꯝꯕ ꯑꯉꯥꯡ ꯅꯠꯇꯦ꯫ ꯍꯧꯖꯤꯛ ꯍꯧꯖꯤꯛ MUꯗ ꯃꯥꯁꯇꯔ ꯇꯧꯖꯔꯤꯕꯅꯤ ꯏꯕꯨꯡꯉꯣ꯫ ꯑꯩ ꯏꯆꯥꯒ ꯁꯨꯛ ꯌꯥꯝ ꯅꯨꯡꯁꯤꯅ ꯂꯣꯏꯅꯖꯕ, ꯇꯤꯟꯅꯖꯕ ꯃꯔꯨꯞ ꯃꯄꯥꯡꯅꯤ꯫ ꯍꯧꯖꯤꯛꯇ ꯊꯣꯛꯈꯤꯕꯗ ꯉꯥꯏꯔꯤ꯫ ꯀꯔꯤ? ꯀꯩꯅꯣ ꯏꯆꯥꯗꯤ? ꯅꯠꯇꯦ, ꯁꯣꯝ ꯏꯆꯥ ꯇꯤꯟꯅꯕ ꯍꯥꯏꯁꯦ ꯏꯆꯥ ꯀꯅꯥꯅꯣ? ꯍꯥ? ꯏꯆꯥ ꯍꯥꯏꯗꯤ ꯏꯆꯥ ꯅꯨꯄꯤꯁꯤꯒ ꯏꯕꯨꯡꯉꯣ꯫ ꯃꯣꯕꯥꯏꯜ ꯇꯥꯕ꯭ꯔꯣ? ꯃꯣꯕꯥꯏꯜ ꯇꯥꯕ꯭ꯔꯣ? ꯃꯣꯕꯥꯏꯜ ꯇꯥꯕ꯭ꯔꯣ? ꯅꯪ ꯀꯔꯤꯗꯧꯔꯒꯦ ꯍꯥꯏꯕ? ꯑꯁꯨꯛ ꯌꯥꯝ ꯇꯝꯊꯤꯅ ꯏ ꯅꯥꯏ ꯇꯥꯡꯈꯩ꯫ ꯏꯕꯦꯝꯃ, ꯏ ꯉꯥꯛꯇ ꯉꯥꯏꯔꯦ꯫ ꯒ꯭ꯌꯥꯟ ꯇꯥꯗꯅ ꯕꯣꯝꯗꯣ ꯄꯣꯛꯈꯥꯏꯕꯗꯤ ꯀꯣꯏꯇꯥꯟ ꯇꯥꯟꯅ ꯈꯨꯠ ꯊꯥꯔꯤꯅꯤ꯫ ꯇꯥꯖꯔꯦ, ꯑꯣꯚꯔ꯫ ꯌꯥꯝ ꯊꯤꯅ ꯀꯥꯏꯔꯦ ꯍꯥꯏꯕ꯫ ꯑꯗꯨꯕꯨ ꯍꯧꯅꯕ꯭ꯔꯥ ꯍꯥꯏꯕ? ꯋꯥꯍꯪ ꯊꯣꯏꯗꯣꯛꯅ ꯁꯣꯛꯄ ꯀꯔꯤꯅꯣ, ꯌꯥꯎꯗꯦ, ꯀꯔꯤꯅꯣ ꯃꯈꯩ ꯈꯪꯕꯗꯤ ꯚꯦꯔꯤꯐꯥꯏ ꯇꯧꯅ ꯀꯟꯅ ꯍꯣꯠꯅꯖꯔꯤ꯫ ꯑꯣꯚꯔ꯫ ꯒ꯭ꯌꯥꯟ ꯇꯥꯗꯦ ꯃꯣꯏꯒꯤ ꯆꯠꯅꯕꯤꯁꯤ ꯏꯃꯥ꯫ ꯍꯥꯏ꯫ ꯁꯣꯝꯁꯤ ꯅꯣꯡꯃ, ꯑꯣ, ꯁꯥꯃꯨ ꯃꯈꯣꯡꯗ, ꯆꯨꯝꯃꯤꯀꯣ? ꯏꯃꯥꯗꯒꯤ ꯂꯨꯕꯥꯛꯀꯤ ꯇꯦꯛꯁ ꯂꯧꯒꯅꯤ ꯍꯥꯏꯗꯨꯅ ꯇꯧꯔꯝꯕ ꯇꯥꯃꯣꯗꯨ ꯅꯠꯇ꯭ꯔꯣ? ꯍꯥꯏ, ꯀꯩꯅꯣ? ꯀꯩꯅꯣ, ꯍꯧꯖꯤꯛꯐꯥꯎ ꯃꯣꯂꯣꯝ ꯇꯧꯕꯤꯔꯝꯃꯤꯔꯣ? ꯑꯦꯅꯤꯋꯦ, ꯃꯇꯝꯗꯣ ꯑꯩ ꯁꯤꯚꯤꯜ ꯄꯨꯂꯤꯁꯇ ꯂꯩꯖꯕꯅꯦ꯫ ꯍꯧꯖꯤꯛꯅ ꯑꯃꯨꯛ ꯀꯃꯥꯟꯗꯣꯗ ꯂꯥꯛꯄ꯫ ꯑꯗꯣ ꯑꯩꯅ ꯁꯤꯚꯤꯜꯗꯒꯤ ꯀꯃꯥꯟꯗꯣ ꯂꯥꯛꯄ ꯐꯥꯎꯕꯁꯤ ꯏꯕꯥꯅꯤ ꯁꯨꯝ ꯊꯦꯡꯅꯈꯠꯂꯛꯄꯁꯤꯗ ꯏꯕꯥꯅꯤꯁꯦ ꯊꯨꯡꯅꯗꯧꯕ ꯃꯥꯟꯖꯜꯂꯛꯏꯕ꯫ ꯁꯤ ꯀꯅꯥꯅꯣ? ꯑꯩꯒ ꯄꯨꯟꯁꯤ ꯂꯤꯄꯨꯟ ꯁꯦꯝꯒꯗꯣꯔꯤꯕ, ꯑꯩꯒꯤ ꯕꯣꯔ ꯑꯣꯏꯒꯗꯣꯔꯤꯕ ꯅꯨꯄꯥꯅꯤ꯫ ꯁꯤꯕꯨ ꯑꯁ꯭ꯋꯥꯏꯗ ꯄꯨꯔ ꯑꯩꯕꯨ ꯍꯥꯠꯇꯣꯛꯎꯔꯁꯤꯔ? ꯀꯔꯤꯕ? ꯀꯩꯅꯣꯅꯤ꯫ ꯁꯣꯝꯒꯤ ꯏꯃꯨꯡ ꯃꯅꯨꯡ ꯑꯣꯏꯔꯒꯗꯤ ꯑꯩꯈꯣꯏ ꯊꯥꯗꯣꯛꯆꯔꯝꯃꯒꯦꯅ ꯍꯥꯏꯒꯦ ꯇꯧꯕꯅꯤꯀꯣ꯫ ꯋꯥꯔꯋꯥꯗꯤꯀꯣ꯫ ꯁꯣꯝꯁꯨ ꯁꯦꯝꯕꯗ ꯑꯉꯥꯡꯁꯤꯡꯅ ꯈꯪꯗꯕꯗꯒꯤ ꯈꯨꯠ ꯈꯔ ꯊꯥꯈ꯭ꯔ ꯃꯥꯜꯂꯦ꯫ ꯑꯗꯣ ꯊꯣꯏꯗꯣꯛꯅ ꯁꯣꯛꯄꯗꯤ ꯅꯠꯇꯦ꯫ ꯃꯥꯏꯟ ꯇꯧꯅꯒꯨꯝꯁꯤꯀꯣ꯫ ꯍꯦ, ꯏꯃꯥ, ꯋꯥꯔꯋꯥꯗꯤ ꯈꯤꯇꯪ ꯌꯦꯛꯈ꯭ꯔꯦꯀꯣ꯫ ꯑꯗꯣ ꯌꯨꯝ ꯈꯪꯉꯃꯤꯅ ꯑꯃꯨꯛ ꯀꯣꯏꯊꯣꯛꯆꯔꯛꯀꯦ꯫ ꯑꯦ, ꯆꯠꯂꯣ꯫ ꯏꯕꯨꯡꯉꯣ, ꯆꯥꯛ ꯆꯒ꯭ꯔꯤꯡ ꯑꯃꯅ ꯆꯦꯡꯀꯣꯞ ꯑꯃ ꯃꯥꯡꯊꯣꯛꯑꯦꯅ ꯅꯪꯗꯧꯅ ꯇꯧꯗꯧ ꯁꯔꯨꯛꯄꯨꯗꯤ ꯏꯆꯥ ꯏꯁꯨ ꯀꯧꯗ ꯃꯄꯣꯛ ꯇꯔꯦꯠꯂꯛꯇ ꯀꯃꯥꯟꯗꯣ ꯑꯣꯏꯍꯜꯂꯣꯏꯀꯣ ꯑꯩ꯫ ꯀꯃꯥꯏꯅ ꯇꯧꯔꯤꯅꯣ ꯇꯧꯔꯤꯁꯤꯕꯣ? ꯑꯩꯅ ꯆꯠꯂꯒꯦꯅ ꯇꯧꯕꯒ ꯕꯣꯝꯗꯣ ꯈꯪꯍꯧꯗꯅ ꯄꯣꯈꯥꯏꯔꯛꯄꯅꯦ꯫ ꯑꯩꯁꯨ ꯄꯥꯈꯠꯄꯣꯏ ꯀꯔꯤꯕꯣꯏ ꯀꯟꯅ ꯍꯦꯛ ꯆꯦꯜꯂꯨꯔꯦ꯫ ꯏꯍꯪ ꯄꯥꯎꯍꯪꯗꯅ ꯀꯣꯏꯇꯥꯟ ꯇꯥꯟꯅꯔ ꯈꯨꯠ ꯊꯥꯔꯤꯃꯤ꯫ ꯃꯥꯅ ꯉꯁꯤ ꯆꯠꯂꯤꯕ ꯂꯤꯆꯠꯇ ꯍꯥꯏꯔꯨꯔꯗꯤ ꯃꯥ ꯂꯦꯝꯅ ꯁꯨꯡꯊꯥ ꯊꯥꯔꯣꯏ꯫ ꯑꯁ, ꯃꯣꯏꯒ ꯃꯥꯟꯅꯕ꯫ ꯀꯔꯤꯒꯤꯅꯣ ꯑꯗꯨꯃꯥꯏꯅ ꯈꯜꯂꯤꯗꯤ? ꯑꯗꯨꯃꯥꯏꯅ ꯈꯟꯒꯅꯨ꯫ ꯍꯥꯌꯔ ꯏꯖꯨꯀꯦꯁꯟꯒꯤ ꯃꯉꯥꯜ ꯋꯥꯠꯇꯅ ꯇꯧꯔꯤꯕꯅꯤ꯫ ꯃꯈꯣꯏꯒ ꯃꯥꯟꯅꯔꯒ ꯏꯆꯥꯒꯤ ꯋꯥꯈꯜ ꯂꯝꯐꯩ ꯆꯠꯈꯤꯅꯕꯅꯤ꯫ ꯑꯗꯨꯃꯥꯏꯅ ꯈꯟꯕ ꯍꯧꯅꯗꯦꯀꯣ꯫ ꯑꯩ ꯑꯔꯥꯟꯕ ꯂꯝꯕꯤꯗ ꯆꯠꯂꯣꯏ, ꯏꯃꯥ꯫ ꯑꯩꯅ ꯆꯠꯀꯗꯕ ꯂꯝꯕꯤ ꯑꯩꯒꯤ ꯃꯤꯠꯁꯤꯗ ꯎꯔꯦ꯫ ꯑꯩ ꯆꯠꯂꯒꯦ, ꯏꯃꯥ꯫ ꯉꯥꯏꯈꯣꯅꯦ, ꯇꯍꯥ ꯇꯍꯥꯒꯤꯅꯨꯅꯦ꯫ ꯍꯧꯖꯤꯛ ꯐꯣꯡ ꯐꯣꯡ ꯁꯥꯔꯤꯉꯩꯁꯤꯗ ꯑꯗꯨꯒꯤ ꯐꯤꯕꯝꯗꯨꯗ ꯏꯌꯣ ꯅꯥꯏꯌꯣ ꯇꯥꯔꯒ ꯃꯤꯅ ꯀꯔꯤ ꯈꯟꯈꯤꯅꯤ, ꯏꯕꯦꯝꯃ? ꯃꯥ꯫ ꯁꯦ, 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 ꯏ ꯅꯥꯏꯒꯥꯁꯦ ꯑꯝꯇ ꯐꯥꯔ ꯁꯦꯠꯂ ꯀꯩꯅꯣ ꯑꯝꯇ ꯇꯩꯊꯣꯛꯄꯤꯈꯣ꯫ ꯉꯥꯏꯍꯥꯛꯇꯪ ꯄꯣꯊꯥꯈꯣ꯫ ꯌꯨꯝꯗ ꯏꯃꯥ ꯕꯕꯥꯅ ꯇꯥꯔꯒ ꯀꯔꯤ ꯑꯣꯏꯅꯤ? ꯆꯠꯂꯣ, ꯆꯠꯂꯣ, ꯁꯣꯏꯗꯅ ꯅꯨꯡꯁꯥ ꯊꯤꯅꯔꯅꯤ꯫ ꯀꯔꯤꯅꯣ, ꯄꯨꯟꯁꯤꯁꯤ ꯇꯝꯕ ꯉꯝꯗꯦꯃꯤ꯫ ꯍꯧꯖꯤꯛꯇ ꯌꯨꯝꯁꯤꯗꯒꯤ ꯁꯨꯃꯥꯏꯅ ꯊꯣꯛꯈꯤꯕꯗꯨꯕꯨ ꯇꯞꯄꯒ ꯁꯨꯃꯥꯏꯅ ꯇꯧꯅꯤ ꯊꯥꯖꯕ꯭ꯔꯥ ꯍꯥꯏꯕ? ꯑꯩꯃꯥ, ꯏꯍꯦ! ꯍꯥꯏ, ꯏꯕꯦꯝꯃ! ꯑꯩ ꯃꯣꯕꯥꯏꯜ ꯀꯥꯎꯔꯝꯃꯦ, ꯃꯣꯕꯥꯏꯜꯗꯣ ꯑꯃꯨꯛ ꯄꯨꯊꯣꯔꯛꯑꯣ꯫ ꯃꯇꯝꯁꯦ ꯑꯥ ꯌꯧꯈ꯭ꯔꯦ, ꯊꯦꯡꯉꯕꯅꯤꯅꯦ, ꯎꯅꯁꯦ꯫ ꯂꯥꯛꯑꯕꯣ? ꯍꯥꯏ, ꯂꯥꯛꯑꯣ, ꯂꯥꯛꯑꯣ, ꯂꯥꯛꯑꯣ꯫ ꯗꯥꯏꯔꯦꯛꯇꯔꯗꯨ ꯃꯇꯝ ꯆꯥꯅ ꯎꯅꯍꯧꯗ꯭ꯔꯒꯗꯤ ꯑꯇꯩ ꯑꯇꯩ ꯑꯦꯄꯣꯏꯟꯃꯦꯟ ꯑꯃꯨꯛ ꯂꯩꯔꯝꯒꯗꯣꯔꯤꯅꯤꯅꯦ꯫ ꯋꯥ ꯈꯔ ꯁꯤꯟꯅꯔꯝꯒꯦꯅ ꯇꯧꯅꯤ, ꯏꯕꯨꯡꯉꯣ꯫ ꯇꯥꯡꯗꯤ ꯂꯩꯕ ꯎꯗꯦ, ꯃꯥ ꯀꯥꯏ ꯆꯠꯈ꯭ꯔꯦ? ꯑꯁ, ꯈꯪꯗꯦꯗ, ꯇꯥꯃꯣ꯫ ꯃꯃꯥꯡꯒꯤ ꯒꯥꯔꯗꯦꯟ ꯂꯣꯝꯗꯒ ꯆꯠꯈꯤꯖꯥꯠꯂꯥ? ꯑꯣ, ꯃꯥ ꯒꯥꯔꯗꯦꯟ ꯂꯣꯝ ꯆꯠꯂꯗꯤ ꯃꯄꯥꯒ ꯐꯣꯟꯗ ꯋꯥꯔꯤ ꯁꯥꯕ ꯑꯣꯏꯔꯝꯃꯅꯤ꯫ ꯃꯥꯅ ꯒꯥꯔꯗꯦꯟ ꯂꯣꯝꯗꯕꯨ ꯍꯦꯛ ꯆꯠꯂꯕ, ꯐꯣꯟꯗ ꯃꯄꯥ ꯃꯆꯥ ꯂꯥꯎꯅꯔꯝꯗꯣꯔꯤ ꯃꯁꯤ꯫ ꯑꯉꯛꯄ ꯃꯄꯥ ꯃꯆꯥ ꯍꯥꯏꯕꯗꯨꯅꯤꯍꯦ꯫ ꯑꯝꯇꯪ ꯂꯥꯛꯑꯗꯤ ꯐꯅꯤ꯫ ꯁꯥꯎꯅꯔꯤꯁꯨ ꯉꯛꯏ꯫ ꯅꯣꯡꯇ ꯋꯥꯔꯤ ꯁꯥꯟꯅꯍꯧꯗꯕꯁꯨ ꯌꯥꯗꯦ꯫ ꯑꯗꯨꯒ ꯇꯥꯃꯣ, ꯋꯥꯔꯤꯁꯨ ꯆꯝꯅ ꯑꯝꯇ ꯁꯥꯟꯅꯗꯦ꯫ ꯀꯩꯗꯧꯔꯕ? ꯁꯤꯗ ꯈꯠꯅꯕꯒ ꯂꯥꯎꯅꯕꯒꯅꯦ, ꯑꯩꯗꯤ ꯀꯣꯛꯀ ꯉꯥꯎꯖꯅꯤꯀꯣ ꯁꯦ꯫ ꯃꯁꯤ ꯈꯔ ꯉꯥꯎꯕꯩ ꯋꯥꯅꯦ, ꯐꯠꯇꯕ ꯑꯉꯥꯡꯗꯤ ꯅꯠꯇꯦꯅꯦꯍꯦ꯫ ꯉꯥꯡꯅ ꯁꯥꯟꯅꯕꯒ ꯌꯥꯔꯦꯅꯦ꯫ ꯅꯪꯕꯨ ꯉꯁꯤ ꯃꯥꯏ ꯃꯁꯛ ꯎꯍꯧꯔꯕꯣ? ꯏꯃꯥ, ꯃꯥꯕꯨ ꯀꯩꯗꯧꯔꯒꯦ? ꯃꯁꯝ ꯀꯛꯊꯠꯂꯦꯗꯅ꯫ ꯉꯥꯡꯅ ꯁꯥꯟꯅ ꯌꯥꯕꯁꯤꯗꯤ ꯏꯃꯨꯡꯗꯤ ꯍꯔꯥꯎꯔꯤꯕꯅꯤꯅ, ꯈꯪꯉꯕ꯭ꯔꯥ? ꯃꯥ ꯂꯥꯛꯑꯗꯤ ꯋꯥ ꯈꯔ ꯁꯤꯟꯅꯔꯝꯒꯦ ꯇꯧꯅꯤꯅꯦ꯫ ꯃꯥꯁꯦ ꯐꯖꯅ ꯍꯥꯏꯅꯔꯕꯗꯤ ꯉꯥꯡꯅ ꯁꯛꯅꯕ ꯇꯥꯏ꯫ ꯑꯗꯨ ꯅꯠꯇ꯭ꯔꯕꯗꯤ ꯅꯨꯡ ꯑꯇꯦꯛꯄ ꯁꯝꯕꯒ ꯆꯞ ꯃꯥꯟꯅꯖꯥꯠꯅꯤ, ꯇꯥꯃꯣ꯫ ꯑꯩꯗꯤ ꯃꯥꯒꯤ, ꯏꯃꯥ, ꯃꯥꯗꯤ ꯁꯣꯝꯗ ꯂꯥꯛꯄꯨ ꯂꯥꯛꯑꯦ, ꯇꯥꯃꯣ꯫ ꯏꯃꯥ, ꯇꯥꯃꯣ! ꯑꯋꯣꯏꯀꯤꯅꯦ ꯃꯦꯁꯦ! ꯃꯁꯝ ꯀꯛꯊꯠꯄꯁꯦ ꯌꯥꯝ ꯄꯣꯁ ꯇꯥꯏꯅ ꯉꯝꯃꯔꯣꯏꯗ ꯑꯩ ꯀꯃꯥꯏꯅ ꯇꯧꯅꯤ? ꯑꯇꯩ ꯌꯦꯡꯉꯣ ꯃꯁꯤ꯫ ꯅꯪ ꯆꯨꯝꯅ ꯐꯖꯩ ꯍꯥꯏꯔ ꯂꯣꯏꯔꯦ, ꯀꯧꯖꯦꯡ ꯆꯣꯡꯗꯧ ꯆꯣꯡꯉꯤꯗꯨꯅ ꯀꯔꯤꯒꯤ? ꯅꯠꯇꯦ, ꯅꯪꯕꯨ ꯄꯣꯁ ꯇꯥꯕ ꯄꯥꯈꯪꯒ ꯈꯪꯖꯔꯕ꯭ꯔꯥꯅꯦ? ꯑꯣ, ꯈꯪꯗꯦꯗ, ꯈꯪꯗꯦ꯫ ꯅꯣꯡꯉꯥꯟꯕꯗꯒꯤ ꯅꯨꯃꯤꯠ ꯇꯥ ꯐꯥꯎꯕ ꯂꯥꯏꯔꯤꯛ ꯄꯥꯎ꯫ ꯑꯍꯜ ꯂꯃꯟꯁꯤꯡꯒꯤ ꯁꯦꯕꯥ ꯇꯧꯗꯅ ꯁꯨꯝ ꯂꯩꯔꯒ ꯍꯧꯖꯤꯛꯄꯨ ꯀꯗꯥꯏꯗꯒꯤ ꯄꯣꯁ ꯇꯥꯕ ꯅꯨꯄꯥꯅꯣ? ꯑꯩꯅ ꯂꯥꯏꯔꯤꯛ ꯄꯥꯎ, ꯂꯥꯏꯔꯤꯛ ꯄꯥꯎ ꯍꯥꯏꯕꯗꯨ ꯅꯠꯇ꯭ꯔꯥ? ꯚꯤꯛꯇꯔ ꯅꯣꯅꯦ ꯍꯟꯗꯛ MSc ꯐꯥꯏꯅꯦꯜꯗ ꯖꯣꯏꯟ ꯇꯣꯄꯔ ꯂꯥꯛꯏꯗꯣ꯫ ꯑꯩꯅ ꯑꯍꯜ ꯂꯃꯟꯁꯤꯡꯕꯨ ꯂꯨꯅ ꯆꯥꯟꯅ ꯇꯧꯁꯦ ꯍꯥꯏꯕꯗꯤ ꯑꯇꯩ ꯅꯠꯇꯦꯅꯦ ꯑꯉꯥꯎꯕꯤ꯫ ꯌꯦꯡꯉꯨ, ꯏꯃꯥ ꯕꯥꯖꯤꯅꯦ ꯈꯨꯠꯅꯤ ꯄꯤꯁꯛ ꯄꯤꯛꯅ ꯍꯨꯟꯗꯣꯛꯄꯤꯔꯝꯃꯦ꯫ ꯇꯥꯏꯕꯪꯒꯤ ꯅꯣꯡꯖꯨ ꯅꯨꯡꯁꯥ ꯃꯔꯛꯁꯤꯗ ꯎꯔꯨꯝ ꯃꯆꯦꯠ ꯑꯃꯠꯇ ꯐꯪꯗ꯭ꯔꯕ ꯂꯝꯕꯤ ꯆꯠꯄꯒꯨꯝ ꯉꯁꯤ ꯏꯆꯤꯜ ꯏꯄ꯭ꯋꯥꯅ ꯂꯦꯜꯂꯤꯕ ꯄꯨꯟꯁꯤ꯫ ꯑꯍꯜ ꯂꯃꯟꯁꯤꯡꯕꯨ ꯂꯨꯅ ꯆꯥꯟꯅ ꯇꯧꯖꯕꯗꯨꯅ ꯂꯥꯏ ꯑꯣꯏꯈ꯭ꯔꯕ ꯏꯃꯥ ꯕꯥꯖꯤꯗꯣ ꯃꯊꯪ ꯃꯄꯣꯛꯇꯨꯗ ꯏꯃꯥ ꯕꯥꯖꯤꯒꯤ ꯅꯨꯡꯁꯤ ꯃꯤꯠꯌꯦꯡꯈꯥꯗ ꯃꯇꯝ ꯁꯥꯡꯅ ꯍꯤꯡꯖꯒꯦ ꯍꯥꯏꯕꯒꯤꯅꯦ ꯑꯉꯥꯎꯕꯤ꯫ ꯉꯁꯤꯗꯤ ꯑꯩꯁꯨ ꯈꯪꯉꯤꯕ꯫ ꯑꯩꯅ ꯁꯨꯝ ꯐꯥꯒꯤ ꯇꯧꯕꯁꯤꯕꯨ꯫ ꯑꯗꯣ ꯇꯥꯃꯣ, ꯍꯥꯏꯌꯨ, ꯍꯥꯏꯌꯨ꯫ ꯑꯩꯒꯤ ꯁꯦꯕꯥꯗꯨꯗ ꯑꯍꯜ ꯂꯃꯟꯁꯤꯡꯗꯨꯅ ꯄꯦꯟꯕꯤꯔꯕ꯭ꯔꯥ ꯀꯩꯅꯣ ꯈꯪꯗꯦ꯫ ꯀꯩꯗꯧꯔꯕ? ꯑꯩꯉꯣꯟꯗꯅꯦ ꯇꯥꯃꯣ, "ꯏꯕꯦꯝꯃ, ꯅꯪ ꯍꯌꯦꯡ ꯑꯐꯕꯤ ꯑꯣꯏꯌꯨꯀꯣ" ꯍꯥꯏꯔꯛꯄꯗꯣ, ꯑꯩꯒꯤ ꯄꯨꯛꯅꯤꯡ ꯋꯥꯈꯜꯁꯦ ꯏꯪꯕꯒꯨꯝ ꯇꯧꯏ ꯇꯥꯃꯣ꯫ ꯑꯣ, ꯑꯗꯨꯅꯤ꯫ ꯃꯁꯤꯅ ꯂꯩꯈꯤꯗ꯭ꯔꯕ ꯏꯃꯥ ꯕꯥꯖꯤꯒꯤ ꯃꯐꯝꯗ ꯃꯈꯣꯡ ꯃꯈꯨꯠ ꯄꯥꯏꯗꯨꯅ ꯁꯦꯕꯥ ꯇꯧꯕꯒꯨꯝ ꯈꯟꯖꯔꯤꯕꯅꯦ ꯇꯥꯃꯣ꯫ ꯆꯨꯝꯃꯦ, ꯆꯨꯝꯃꯦ, ꯐꯔꯦ, ꯐꯔꯦ꯫ ꯑꯩꯗꯤ ꯂꯥꯛꯑꯣ, ꯅꯪꯅꯦ ꯉꯥꯏꯔꯝꯃꯤꯁꯦ꯫ ꯏꯃꯥ, ꯀꯔꯤꯅꯣ? ꯃꯁꯝ ꯀꯛꯇꯕꯁꯦ ꯌꯥꯝ ꯄꯣꯁ ꯇꯥꯏ꯫ ꯑꯩ ꯐꯝꯃꯒ ꯑꯝꯇ ꯌꯦꯡꯒꯦ꯫ ꯀꯩꯅꯣꯅꯦ? ꯇꯥꯃꯣ ꯂꯩꯖꯧꯗ꯭ꯔꯣ ꯅꯪꯕꯨ? ꯀꯩꯅꯣꯅꯦ? ꯇꯥꯃꯣꯅ ꯀꯛꯎ ꯍꯥꯏꯕ ꯀꯛꯄꯩ ꯋꯥꯅꯤ꯫ ꯏꯁ, ꯒꯤꯠ ꯂꯥꯎ ꯐꯝꯗꯅ ꯏꯀꯥꯏꯒꯗ꯭ꯔꯥ ꯆꯩ ꯆꯥꯅꯤ꯫ ꯀꯃꯥꯏꯅ ꯇꯧꯗꯣꯏꯅꯣ ꯑꯩꯕꯣ? ꯑꯣ, ꯑꯗꯨ ꯐꯖꯕ ꯅꯁꯛꯇꯣ ꯅꯍꯥꯟꯈꯩ ꯂꯣꯠꯁꯤꯜꯂ ꯊꯝꯃꯤ ꯀꯩꯒꯤꯅꯣ ꯅꯪꯕꯣ? ꯑꯉꯥꯡ, ꯅꯪ, ꯅꯪ꯫ ꯑꯣ, ꯑꯉꯥꯡꯒꯗꯤ ꯍꯥꯏꯅꯨ꯫ ꯑꯣ, ꯅꯪꯁꯦ ꯑꯉꯥꯡꯅꯦꯕ꯫ ꯏꯆꯟꯅꯨꯄꯤ ꯑꯃ ꯂꯩ, ꯑꯗꯨꯒ ꯂꯣꯡꯒꯥꯅꯦ꯫ ꯑꯣ, ꯉꯥꯡꯅꯧ, ꯉꯥꯡꯅꯧ, ꯇꯥꯒꯦ꯫ ꯅꯪꯕꯨ ꯅꯊꯟꯗ ꯄꯣꯛꯏ ꯍꯥꯏꯔꯒ ꯀꯥꯏꯗꯩ ꯅꯆꯟꯅꯨꯄꯤꯅꯣ ꯅꯪ ꯉꯥꯡꯉꯤꯗꯨꯕꯣ? ꯂꯩ ꯃꯤ ꯏꯆꯟꯅꯨꯄꯤ 80 ꯂꯩ ꯋꯥꯅꯤ꯫ ꯑꯁꯤ ꯀꯩꯅꯣ ꯇꯥꯃꯣ ꯃꯥꯅ ꯉꯥꯡꯉꯤꯁꯤꯕꯣ? ꯌꯥꯔꯦ, ꯌꯥꯔꯦ, ꯅꯣꯏꯅꯤ ꯋꯥꯗꯣ ꯑꯩ ꯇꯥꯅꯤꯡꯗ꯭ꯔꯦ, ꯇꯣꯛꯑꯣ꯫ ꯑꯩ ꯋꯥ ꯍꯥꯏꯒꯦ꯫ ꯑꯝꯇꯁꯨ ꯅꯦꯅꯥ ꯇꯥꯅ ꯋꯥꯔꯤ ꯁꯥꯕꯁꯦ ꯐꯪꯗꯦ꯫ ꯍꯥꯏꯕꯤꯌꯨ꯫ ꯅꯪꯅ ꯈꯣꯡꯕ ꯚꯥꯏꯂꯤꯟꯁꯤ ꯌꯥꯝ ꯐꯖꯩꯌꯦꯗꯅ꯫ ꯍꯣꯏ꯫ ꯑꯩꯒꯤ ꯁꯤꯗ ꯂꯩꯕ ꯑꯍꯜꯁꯤꯡꯅ ꯅꯪꯁꯤ ꯃ꯭ꯌꯨꯖꯤꯛ ꯀꯣꯂꯦꯖ ꯑꯝꯗ ꯃꯤꯡ ꯆꯜꯍꯟꯁꯤꯅ ꯀꯟꯅ ꯍꯥꯏ꯫ ꯍꯣꯏ꯫ ꯅꯪ ꯒ꯭ꯔꯦꯖꯨꯋꯦꯠ ꯑꯣꯏꯔ ꯃꯈꯥꯁꯨ ꯇꯝꯊꯗ꯭ꯔꯦ ꯍꯥꯏꯕꯅꯤꯅ ꯑꯗꯨ ꯇꯥꯃꯣ, ꯆꯜꯂꯁꯤꯀꯣ꯫ ꯂꯥꯏꯔꯤꯛꯀꯤ ꯋꯥꯁꯤ ꯇꯣꯛꯁꯤꯗ꯫ ꯍꯣꯏ꯫ ꯑꯩ ꯀꯣꯛꯁꯤꯒ ꯌꯥꯝ ꯆꯥꯟꯅꯔꯣꯏ ꯋꯥꯅꯤ꯫ ꯍꯣꯏꯅꯦ꯫ ꯁꯤ ꯚꯥꯏꯂꯤꯟꯁꯦ ꯁꯨꯝ ꯄꯥꯝꯖꯕ ꯄꯪꯂꯦꯟ ꯂꯦꯟꯕ ꯋꯥꯅꯤ꯫ ꯚꯥꯏꯂꯤꯟꯗꯨꯅꯦꯅꯦ ꯑꯩꯅ ꯍꯥꯏꯔꯤꯁꯦ, ꯅꯪꯅ ꯍꯥꯟꯅ ꯍꯩꯖꯔꯤꯗꯨꯒꯤ ꯃꯊꯛꯇ ꯃꯁꯥ ꯅꯥꯟꯅ ꯈꯣꯡꯕ ꯍꯩꯅꯕ ꯃ꯭ꯌꯨꯖꯤꯛ ꯀꯣꯂꯦꯖ ꯑꯝꯗ ꯃꯤꯡ ꯆꯜꯂꯒ ꯇꯝꯃꯁꯦ ꯍꯥꯏꯕꯅꯤꯅꯦ꯫ ꯇꯝꯍꯜꯂꯨꯅꯨꯕ ꯇꯥꯃꯣ꯫ ꯍꯦ, ꯀꯩꯗꯧꯔꯒꯦ? ꯑꯣꯏꯔꯣꯏꯗꯧꯕꯗ꯫ ꯏꯍꯦ꯫ ꯀꯔꯤꯕꯅꯣ ꯍꯧꯖꯤꯛꯀꯤꯗꯣ? ꯑꯣ, ꯑꯣꯏꯔꯣꯏ ꯍꯥꯏꯕ꯫ ꯑꯣ, ꯑꯗꯨ ꯑꯣꯏꯗꯤ ꯑꯩ ꯇꯝꯃꯦ꯫ ꯑꯣꯏꯕꯩꯔꯅꯦ ꯍꯦ? ꯇꯥꯃꯣ, ꯑꯩ ꯇꯝꯃꯦ, ꯑꯁꯦꯡꯕꯅꯤ꯫ ꯑꯦ, ꯅꯪꯗꯤ ꯐꯔꯦ, ꯐꯔꯦ꯫ ꯆꯥꯛꯆꯧꯋꯣ꯫ ꯌꯥꯔꯦ, ꯇꯣꯛꯅꯔꯣ, ꯀꯩꯗꯧꯔꯒꯦ ꯅꯣꯏꯅꯤꯕꯣ? ꯃꯇꯝꯁꯤ ꯌꯥꯗ꯭ꯔꯦ, ꯑꯩ ꯅꯪ ꯉꯥꯏꯔꯝꯕꯅꯤ, ꯀꯩ ꯀꯩ ꯈꯔ ꯁꯤꯟꯅꯔꯝꯒꯦꯅ꯫ ꯍꯩ, ꯏꯆꯤꯜ ꯏꯅꯥꯎ ꯑꯁꯨꯛ ꯀꯨꯏꯅ ꯂꯩꯃꯤꯟꯅꯔꯛꯄꯁꯤꯗ ꯅꯣꯡꯃꯇ ꯍꯣꯏ, ꯇꯥꯃꯣ꯫ ꯅꯪꯅ ꯅꯪꯒꯤ ꯌꯨꯝꯂꯣꯝꯒꯤ ꯏꯃꯥ ꯕꯥꯖꯤꯒꯤ ꯃꯔꯝꯗꯁꯨ ꯑꯩꯉꯣꯟꯗ ꯍꯥꯏꯗꯦ꯫ ꯑꯗꯨꯒ ꯅꯪꯅ ꯂꯩꯔꯛꯏꯕꯁꯤꯒꯤ ꯃꯇꯝꯁꯤꯒꯤ ꯃꯅꯨꯡꯗ ꯅꯣꯡꯃꯇꯁꯨ ꯅꯪꯒꯤ ꯑꯍꯜ ꯂꯃꯟꯗꯨ ꯂꯥꯛꯄ ꯑꯩ ꯊꯦꯡꯅꯗꯦ꯫ ꯃꯁꯤ ꯀꯔꯝꯍꯥꯏꯅ ꯇꯧꯕꯅꯣ? ꯑꯩꯁꯨ ꯈꯔ ꯈꯪꯅꯤꯡꯉꯤꯅꯦ꯫ ꯇꯥꯃꯣ, ꯃꯗꯨ ꯅꯅꯥꯎ ꯇꯝꯖꯒꯦ, ꯅꯅꯥꯎꯕꯨ ꯊꯥꯖꯕꯤꯌꯨ꯫ ꯍꯥꯏꯌꯨ, ꯍꯥꯏꯌꯨ꯫ ꯑꯩꯒꯤ ꯏꯃꯥꯗꯤ ꯄꯤꯁꯛ ꯄꯤꯛꯏꯉꯩꯗ ꯂꯩꯈꯤꯗ꯭ꯔꯦ꯫ ꯕꯕꯥ ꯃꯇꯣꯝꯇ ꯂꯩ꯫ ꯑꯩꯅ ꯕꯕꯥꯗ ꯄꯪꯁꯥꯎꯗ ꯁꯥꯎꯅꯤꯡꯕ ꯈꯔ ꯂꯩꯌꯦ, ꯇꯥꯃꯣ꯫ ꯑꯗꯨꯒꯤꯅꯦ ꯌꯨꯝ ꯊꯥꯗꯣꯛ ꯂꯥꯛꯏꯁꯦ, ꯇꯥꯃꯣ꯫ ꯑꯩ, ꯀꯔꯤꯒꯤ? ꯇꯥꯃꯣ, ꯃꯥꯗꯤ ꯄꯩꯁꯥꯗ ꯈꯜꯂꯦ꯫ ꯃꯥꯒꯤ ꯊꯤꯀꯥꯒꯤ ꯕꯤꯜ, ꯁꯄ꯭ꯂꯥꯏꯒꯤ ꯕꯤꯜ, ꯑꯗꯨꯒꯤ ꯄꯩꯁꯥ, ꯑꯗꯥꯒꯤ ꯄꯩꯁꯥ꯫ ꯅꯨꯃꯤꯠ ꯈꯨꯗꯤꯡꯒꯤ ꯇꯥꯃꯣ ꯄꯩꯁꯥꯗ ꯈꯜꯂꯤ꯫ ꯃꯥꯅ ꯑꯩꯕꯨ ꯄꯤꯛꯏꯉꯩꯗꯩ ꯕꯣꯔꯗꯤꯡ ꯊꯝꯃꯛꯏ꯫ ꯑꯩꯒꯤ ꯑꯋꯥꯠꯄꯁꯨ ꯑꯝꯇ ꯂꯩꯍꯟꯈꯤꯗꯦ꯫ ꯑꯗꯨ ꯇꯥꯃꯣ, ꯑꯩꯅ ꯈ꯭ꯋꯥꯏꯗꯒꯤ ꯄꯥꯝꯖꯕ ꯀꯩꯅꯣ ꯑꯃꯗꯤ ꯑꯩꯉꯣꯟꯗ ꯏꯋꯥꯠꯇ ꯋꯥꯠꯄꯒꯨꯝ ꯇꯧꯏꯃꯤ, ꯇꯥꯃꯣ꯫ ꯀꯔꯤ? ꯕꯕꯥꯒ ꯂꯣꯏꯅꯕꯗꯒꯤꯗꯤꯅꯦ, ꯑꯇꯣꯞꯄ ꯑꯣꯖꯥꯁꯤꯡꯒ ꯃꯔꯨꯞ ꯃꯄꯥꯡꯁꯤꯡꯒ ꯂꯣꯏꯅꯕꯅ ꯍꯦꯟꯅ ꯃꯇꯝ ꯍꯦꯜꯂꯦ꯫ ꯑꯩꯈꯣꯏ ꯕꯕꯥꯅ ꯈꯜꯂꯦꯕ, ꯑꯩꯁꯦ ꯃꯥꯒꯤ ꯃꯔꯟ ꯃꯊꯨꯝ ꯃꯌꯥꯝꯗꯣ ꯍꯨꯟꯗꯣꯛꯅꯕ ꯄꯣꯛꯄ ꯃꯆꯥꯅꯦꯅ꯫ ꯑꯗꯨꯒ ꯇꯥꯃꯣ, ꯑꯩꯅ ꯑꯃꯨꯛ ꯈꯜꯂꯦꯕ, ꯕꯕꯥꯅ ꯑꯩꯕꯨ ꯃꯌꯥꯝ ꯃꯃꯥꯡꯗ ꯆꯥꯛꯅꯤꯕ ꯑꯃꯨꯛ ꯍꯦꯜꯂꯦꯅ꯫ ꯇꯥꯃꯣ, ꯑꯩꯅ ꯇꯥꯃꯣꯒꯤ ꯃꯐꯝꯁꯤꯗ ꯂꯥꯛꯄꯗꯒꯤ ꯇꯥꯃꯣꯗꯒꯤ ꯑꯃꯗꯤ ꯁꯤ ꯂꯩꯔꯤꯕ ꯑꯍꯜ ꯂꯃꯟ ꯃꯌꯥꯝꯁꯤꯡꯁꯤꯒꯤ ꯃꯐꯝꯗꯒꯤ ꯑꯩꯒꯤ ꯏꯈꯨꯠꯁꯤ ꯇꯤꯡꯊꯣꯛꯇꯨꯅ ꯅꯤꯔꯨꯕ ꯂꯩꯇ꯭ꯔꯒꯁꯨ ꯑꯩꯉꯣꯟꯗ ꯌꯥꯝ ꯅꯨꯡꯁꯤꯕ ꯃꯤꯅꯨꯡꯁꯤ ꯑꯃꯈꯛ ꯐꯪꯉꯤ꯫ ꯐꯖꯕ ꯋꯥꯉꯥꯡ, ꯅꯤꯡꯊꯤꯕ ꯋꯥꯍꯩ ꯑꯩ ꯇꯥꯕ ꯐꯪꯉꯤ, ꯇꯥꯃꯣ꯫ ꯑꯁ, ꯑꯗꯣ ꯇꯥꯃꯣ, ꯌꯨꯝꯗꯗꯤ ꯕꯕꯥꯅ ꯑꯩꯉꯣꯟꯗ ꯅꯨꯃꯤꯠ ꯈꯨꯗꯤꯡꯒꯤ ꯆꯪꯈꯤꯕ ꯄꯩꯁꯥ ꯃꯁꯤꯡ ꯄꯜꯂ ꯄꯜꯂ ꯉꯥꯡꯉꯤ, ꯇꯥꯃꯣ꯫ ꯑꯩ ꯌꯥꯝ ꯍꯩꯅꯗꯦꯗ ꯌꯨꯝꯗꯒ ꯂꯩꯕ꯫ ꯑꯩ ꯑꯄꯪ꯫ ꯑꯗꯨꯗ ꯅꯪꯕꯨ ꯐꯅꯤꯗ ꯍꯥꯏꯕ꯫ ꯈꯪꯕꯤꯔꯦꯗꯀꯣ, ꯃꯁꯤ ꯀꯤꯟ ꯆꯥꯅꯤ, ꯃꯁꯤ꯫ ꯃꯦ꯫ ꯃꯦꯅꯦ, ꯖꯨꯟ꯫ ꯖꯨꯂꯥꯏ꯫ ꯈꯠꯅꯕꯕꯨ ꯃꯦ, ꯖꯨꯟ ꯍꯥꯏꯁꯦ ꯀꯩꯅꯣ? ꯖꯨꯂꯥꯏ ꯍꯥꯏ ꯇꯥꯕ ꯅꯠꯇ꯭ꯔꯣ? ꯉꯥꯏꯍꯥꯛ ꯂꯩꯔꯗꯤ ꯑꯥꯒꯁ ꯌꯧꯔꯛꯑꯅꯤ꯫ ꯉꯥꯛꯇ ꯎꯅꯕ ꯌꯥꯗꯦ, ꯍꯨꯏꯒ ꯍꯧꯗꯣꯡꯒ ꯉꯥꯏꯗꯣ ꯅꯣꯏꯅꯤꯁꯦ꯫ ꯍꯦ, ꯅꯤꯡꯊꯤ ꯅꯤꯡꯊꯤ ꯂꯩꯔꯝꯃꯣ, ꯂꯩꯔꯤꯕ ꯑꯍꯜ ꯂꯃꯟꯁꯤꯡꯁꯦ꯫ ꯇꯥꯃꯣ꯫ ꯃꯣꯏꯒꯤ ꯃꯕꯨꯛꯅꯤꯡ ꯅꯨꯡꯉꯥꯏꯅꯕ ꯁꯦꯕꯥ ꯇꯧꯒꯗꯕꯅꯤ꯫ ꯑꯩ ꯉꯥꯛꯇ ꯆꯠꯂꯨꯈꯤꯒꯦ꯫ ꯃꯣꯏꯒꯤ ꯃꯕꯨꯛꯅꯤꯡ ꯅꯨꯡꯉꯥꯏꯇꯕ ꯊꯕꯛ ꯇꯧꯕ ꯌꯥꯗꯦꯀꯣ꯫ ꯈꯠꯅ ꯆꯩꯅꯕ ꯑꯣꯏꯅ ꯆꯠꯂꯨꯈꯤ, ꯃꯇꯝ ꯌꯥꯗ꯭ꯔꯦ꯫ ꯍꯣꯏ, ꯇꯥꯃꯣ꯫ ꯏꯁ, ꯑꯩ ꯑꯄꯪ꯫ ꯕꯕꯥꯅ ꯉꯥꯡꯕꯗꯕꯨ ꯁꯥꯎꯕ ꯑꯄꯪꯉꯥ꯫ ꯑꯩꯈꯣꯏꯗꯤ ꯏꯕꯨꯡꯉꯣ, ꯂꯩꯈꯤꯗ꯭ꯔꯕ ꯏꯃꯥ ꯕꯥꯖꯤꯗꯨꯅ ꯑꯃꯨꯛꯇꯪ ꯂꯥꯛꯑꯒ ꯐꯨꯕꯤꯔꯗꯤ ꯐꯔꯅꯤꯗꯀꯣ ꯍꯥꯏꯗꯨꯅ ꯈꯜꯂꯤ꯫ ꯏꯁ, ꯑꯗꯨꯒ ꯅꯪꯅ ꯕꯕꯥꯅ ꯉꯥꯡꯕꯗ ꯁꯥꯎꯔꯤꯅꯤꯅꯦ꯫ ꯑꯣ, ꯂꯧꯖꯔꯣ꯫ ꯑꯩꯈꯣꯏꯗ ꯂꯧꯖꯔꯣꯕ꯫ ꯌꯨꯝꯗꯩ ꯊꯥꯡꯉ ꯁꯛ ꯈꯤꯜꯂꯒꯦꯕ꯫ ꯅꯣꯡꯉꯥꯟꯕꯗꯩ ꯅꯨꯃꯤꯠ ꯇꯥ ꯐꯥꯎꯕ ꯐꯤ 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 ꯀꯥꯝ ꯂꯩꯕ ꯀꯤꯡ ꯀꯣꯕ꯭ꯔꯥꯗꯧꯅ꯫ ꯑꯣ, ꯍꯦ, ꯂꯤꯟꯊꯣꯏ, ꯂꯤꯟꯊꯣꯏ꯫ ꯀꯩꯅꯣ? ꯑꯩꯅ ꯅꯪꯉꯣꯟꯗ ꯊꯥꯗꯣꯏꯗ ꯍꯥꯏꯌꯣ ꯍꯥꯏꯕꯗꯣ ꯍꯥꯏꯈ꯭ꯔꯕꯣ? ꯍꯥꯏꯈ꯭ꯔꯕ ꯃꯤ? ꯑꯇꯥꯡ, ꯃꯗꯨ ꯋꯥꯗꯣ ꯑꯩꯉꯣꯟꯗ ꯍꯥꯏꯅꯨꯗ ꯅꯪ꯫ ꯀꯩꯅꯣ ꯃꯁꯤ? ꯅꯪ ꯑꯝꯇꯗꯤ ꯍꯥꯏꯌꯨꯗ꯫ ꯅꯠꯇꯦ, ꯑꯩꯅ ꯃꯥ ꯅꯨꯡꯁꯤꯁꯦ ꯃꯉꯣꯟꯗ ꯑꯝꯇꯗꯤ ꯍꯥꯏꯌꯨꯗ ꯅꯪꯕꯣ꯫ ꯑꯗꯨ ꯋꯥꯗꯣ ꯑꯩꯉꯣꯟꯗ ꯍꯥꯏꯒꯅꯨ ꯍꯥꯏꯕ꯫ ꯀꯔꯤꯅꯣ ꯃꯁꯤ? ꯑꯣ, ꯑꯗꯨ ꯀꯥꯟꯅꯔꯣꯏꯗꯕ ꯋꯥꯅꯤ ꯍꯥꯏꯕ꯫ ꯑꯦ, ꯉꯥꯏꯈꯣ, ꯉꯥꯏꯈꯣ꯫ ꯄꯨꯟꯁꯤꯁꯤꯕꯨ ꯀꯥꯟꯅꯕ ꯉꯥꯛꯇ ꯌꯦꯡꯉ ꯂꯣꯏ ꯍꯤꯡꯅꯕ꯭ꯔꯣ? ꯑꯁ, ꯀꯃꯥꯏꯅ ꯇꯧꯅꯤ ꯇꯧꯏ ꯑꯃꯨꯛꯇ ꯍꯥꯏꯌꯨꯅꯦ꯫ ꯀꯥꯟꯅꯕ ꯉꯥꯛꯇ ꯌꯦꯡꯉ ꯂꯣꯏ ꯍꯤꯡꯅꯕ꯭ꯔꯣ ꯋꯥꯅꯤ? ꯑꯣ, ꯃꯤꯒꯤ ꯅꯨꯡꯁꯤꯅꯕ ꯂꯩ ꯍꯥꯏꯕꯅꯦꯃꯤ ꯅꯪꯕꯣ꯫ ꯇꯣ, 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 ꯑꯗꯨꯗꯅꯦ ꯑꯩꯅ ꯃꯥꯁꯦ ꯈꯥꯡ ꯀꯣꯏ ꯀꯣꯏꯅꯤꯡꯉꯩꯁꯦ꯫ ꯍꯩꯃꯥ, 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 ꯍꯩꯃꯥ꯫ ꯃꯁꯤꯗꯤ ꯄꯨꯔꯥ ꯖꯥꯠ ꯑꯃꯅꯤ꯫ ꯅꯨꯡꯁꯤꯅꯕ ꯂꯩꯕꯗꯨꯅ ꯀꯣꯏꯅꯤꯡꯉꯩꯕ꯫ ꯑꯁ, ꯑꯩ ꯉꯝꯖꯔꯔꯣꯏꯗ꯫ ꯃꯤꯅꯒ ꯀꯣꯏꯅꯗꯕ ꯅꯨꯄꯤꯗꯤ ꯑꯩꯈꯣꯏ ꯀꯣꯏꯗ ꯂꯩ꯫ ꯅꯠꯇꯦ, ꯃꯥꯅ ꯅꯨꯄꯥꯗꯨꯒ ꯍꯥꯟꯅ ꯊꯦꯡꯅꯔꯨꯕꯒꯤ ꯅꯨꯡꯁꯤꯅꯖꯕꯩ ꯋꯥꯅꯤ꯫ ꯑꯩꯁꯨ ꯃꯥꯕꯨ ꯊꯦꯡꯅꯔꯨꯕꯗꯒꯤ ꯅꯨꯡꯁꯤꯔꯨꯔꯦ, ꯄꯥꯝꯖꯔꯨꯔꯦ꯫ ꯁꯤ ꯐꯥꯎꯗꯤ ꯃꯉꯣꯟꯗ ꯍꯥꯏꯕꯤꯌꯨ ꯌꯥꯏꯗꯅ꯫ ꯑꯇꯥꯡ꯫ ꯃꯁꯤꯗꯤ꯫ ꯑꯩ ꯃꯗꯨꯒꯤ ꯋꯥꯗꯣ ꯍꯥꯏꯕ ꯁꯨꯡꯉꯝ ꯍꯦꯛ ꯉꯝꯖꯔꯣꯏ ꯌꯥ꯫ ꯉꯝꯃꯣꯏ ꯅꯪꯗꯤ, ꯉꯝꯃꯣꯏ꯫ ꯅꯪꯅ ꯅꯊꯧꯅꯥ ꯌꯥꯝ ꯂꯩꯔꯗꯤꯅꯦ, ꯅꯪ ꯅꯁꯥꯅ ꯑꯗꯨꯝ ꯍꯥꯏꯖꯔꯣꯀꯣ, ꯑꯩ ꯍꯥꯏꯒꯦꯅ ꯊꯦꯡꯅꯗꯕꯩ ꯋꯥꯅꯤꯅꯦ꯫ ꯑꯣ, ꯍꯥꯏꯌꯨ, ꯍꯥꯏꯌꯨ, ꯍꯥꯏꯌꯨ꯫ ꯊꯦꯡꯅꯔꯗꯤ ꯅꯃꯥꯅ ꯊꯣꯡ ꯍꯥꯏꯌꯨ, ꯑꯩ ꯁꯨꯡꯉꯝ ꯍꯦꯛ ꯉꯝꯃꯔꯣꯏ, ꯑꯩ꯫ ꯃꯥ ꯀꯅꯥꯅꯣ ꯀꯣ? ꯍꯩꯃꯥ, ꯑꯁꯤ ꯅꯨꯄꯤꯁꯦ ꯑꯃꯨꯛ ꯂꯥꯛꯑꯦ, ꯀꯩꯗꯧ ꯂꯥꯛꯏꯅꯣ? ꯑꯁꯤ ꯂꯥꯛꯏꯁꯤꯕꯣ? ꯂꯥꯛꯑꯦ, ꯂꯥꯛꯑꯦ, ꯂꯥꯛꯑꯦ꯫ ꯂꯥꯛꯏꯁꯤꯕꯣ? ꯂꯥꯛꯑꯦ, ꯂꯥꯛꯑꯦ꯫ ꯍꯥꯏꯔꯒꯦ ꯉꯁꯤꯗꯤ꯫ ꯑꯇꯥꯡ, ꯅꯪ ꯍꯥꯏꯕ ꯌꯥꯗꯦꯀꯣ꯫ ꯆꯠꯂꯣ꯫ ꯍꯦ, ꯀꯨꯏꯔꯣꯏ꯫ ꯆꯠꯂꯣ, ꯅꯪ ꯃꯇꯥꯡ ꯆꯥꯗꯦ꯫ ꯇꯨꯃꯤꯟ ꯂꯩꯌꯨ, ꯑꯩ ꯍꯥꯏꯒꯦ, ꯑꯩ ꯍꯥꯏꯒꯦ꯫ ꯇꯨꯃꯤꯟ ꯂꯩꯌꯨ꯫ ꯑꯣ, ꯊꯥꯗꯣꯛꯑꯦ, ꯁꯤ ꯂꯩ, ꯂꯥꯛꯑꯣ꯫ ꯑꯩꯁꯨ ꯂꯩ, ꯂꯥꯛꯑꯣ꯫ ꯀꯩꯅꯣ ꯇꯧꯔꯤꯁꯤꯕꯣ? ꯀꯃꯥꯏꯅ ꯇꯧꯔꯤꯁꯤꯗꯤ? ꯂꯥꯛꯑꯣ, ꯆꯪꯉꯣ ꯂꯥꯛꯑꯣ꯫ ꯃꯥ, ꯀꯩꯅꯣ ꯌꯥꯝ ꯊꯥꯖꯗꯦ, ꯀꯥꯏ ꯀꯥꯏ ꯆꯠꯂꯨꯅꯣ ꯅꯣꯏꯕꯣ? ꯂꯥꯛꯑꯣ, ꯆꯪꯉꯣ ꯂꯥꯛꯑꯣ꯫ ꯁꯤꯗ ꯂꯥꯛꯏꯅꯦ ꯀꯩꯅꯣ꯫ ꯀꯩ ꯍꯥꯏꯕꯅꯤ ꯃꯤ? ꯇꯣꯄꯔ ꯑꯣꯏꯕꯒꯤ ꯇ꯭ꯔꯤꯠ ꯇꯧꯅꯤ ꯍꯥꯏꯔꯝꯃ ꯀꯩꯗꯧꯔꯕ ꯇꯨꯃꯤꯟ ꯂꯩꯔꯗꯤ? ꯑꯁ, ꯍꯣꯏ ꯏꯕꯦꯝꯃ, ꯇꯨ, ꯅꯣꯏ ꯍꯦꯔꯣꯁꯤꯅ ꯄꯥꯎ ꯍꯥꯏꯔꯛꯀꯗ꯭ꯔꯥ ꯍꯥꯏꯗꯨꯅ ꯉꯥꯏꯗꯨꯅ ꯂꯩꯕ꯫ ꯏꯁ, ꯑꯗꯨꯒ ꯃꯥꯗꯤ ꯑꯗꯨꯝ ꯇꯨꯃꯤꯟꯅꯒ ꯂꯩꯊꯣꯛꯑꯗꯅ꯫ ꯑꯩꯁꯦ ꯁꯣꯝꯗ ꯍꯣꯝꯁꯦ ꯊꯥꯗꯣꯛꯄ ꯌꯥꯗꯕ ꯑꯗꯨꯅꯅꯤ, ꯈꯪꯉꯕꯣ? ꯏꯃꯥ, ꯑꯗꯣ ꯅꯕꯥꯅꯤ ꯂꯥꯛꯏꯁꯦ ꯌꯥꯝ ꯐꯔꯦ꯫ ꯂꯥꯛꯑꯣ, ꯏꯃꯨꯡꯗ ꯆꯪꯒꯅꯦ ꯋꯥꯔꯤ ꯑꯔꯨꯕ ꯑꯃ ꯁꯥꯟꯅꯗꯧꯕ ꯂꯩ꯫ ꯂꯥꯛꯑꯣ, ꯆꯪꯉꯁꯤ ꯂꯥꯛꯑꯣ꯫ ꯑꯦ, ꯂꯤꯟꯊꯣꯏ, ꯑꯩꯈꯣꯏꯁꯨ ꯅꯪ ꯍꯣꯝꯁꯤ ꯊꯥꯗꯣꯛꯄ ꯌꯥꯔꯣꯏ ꯈꯟꯕꯗꯒꯤ ꯁꯤꯗ ꯂꯥꯛꯑꯕꯅꯤ꯫ ꯑꯗꯨꯅꯤ, ꯉꯥꯏꯈꯣꯅꯦ, ꯑꯩꯗꯤ ꯏꯀꯥꯎ ꯀꯥꯎ ꯑꯃ ꯂꯩꯔꯦꯗꯅ꯫ ꯀꯩꯗꯧꯔꯒꯦ? ꯑꯩꯈꯣꯏ ꯇꯥꯃꯣꯅꯅꯦ, UPSCꯒꯤ ꯐꯣꯝꯁꯤ ꯂꯧꯔꯦ ꯍꯥꯏꯕꯅꯤ꯫ ꯑꯗꯨ ꯊꯥꯗꯣꯏ, ꯅꯪꯒꯤꯁꯨ ꯃꯦꯟꯖꯜꯂꯒ ꯊꯥꯖꯤꯟꯈ꯭ꯔꯁꯤꯀꯣ꯫ ꯑꯁ, ꯑꯗꯨꯗꯤ ꯇꯥꯟ ꯌꯥꯝ ꯆꯥꯔꯦ꯫ ꯑꯩꯁꯨ ꯍꯧꯗꯣꯛꯀꯦ ꯇꯧꯔꯝꯕꯅꯤ꯫ ꯑꯗꯨꯅꯤ꯫ ꯊꯥꯗꯣꯏ, ꯅꯪ ꯊꯥꯖꯜꯂꯔꯣꯏꯗ꯭ꯔꯣ? ꯑꯩꯒꯤꯗꯤ ꯊꯥꯖꯜꯂꯔꯣꯏꯗ꯫ ꯅꯈꯣꯏ ꯑꯅꯤꯒꯤ ꯐꯅꯕ ꯁꯦꯝꯕꯤꯕ ꯃꯄꯨꯗ ꯊꯧꯅꯤ ꯂꯩꯔꯒꯦ꯫ ꯏꯁ, ꯌꯥꯗꯦꯀꯣ ꯃꯤ ꯃꯆꯥꯗꯤ꯫ ꯂꯥꯛꯑꯣꯁꯦ, ꯃꯅꯨꯡꯗ ꯁꯥꯟꯅꯔꯨꯁꯤ ꯂꯥꯛꯑꯣ꯫ ꯃꯌꯥꯝꯗꯣ ꯉꯥꯏꯈꯣ꯫ ꯅꯪ ꯀꯩꯅꯣ ꯀꯥꯏꯗ ꯑꯃꯨꯛ ꯂꯨꯝꯗ ꯂꯩꯔꯝꯃꯤꯅꯣ? ꯁꯤ ꯀꯥꯏꯗ? ꯍꯥꯏꯔꯒꯦ, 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 ꯍꯥꯏꯔꯒꯦ꯫ ꯅꯪ ꯍꯥꯏꯕ ꯌꯥꯗꯦ꯫ ꯀꯩꯅꯣ? ꯅꯠꯇꯦ, ꯅꯪ ꯀꯣꯟꯅ ꯍꯥꯏꯌꯨ ꯍꯥꯏꯕꯅꯤ꯫ ꯀꯩꯗꯧꯔꯒꯦ? ꯏꯁ, ꯀꯣꯟꯅ ꯍꯥꯏꯌꯨ ꯍꯥꯏꯕ ꯌꯥꯗꯦ꯫ ꯇꯥꯃꯣ! ꯀꯔꯤꯅꯣ? ꯑꯇꯥꯡ, ꯅꯪ ꯀꯧꯔ ꯆꯠꯂꯣ꯫ ꯍꯣꯏ, ꯇꯥꯃꯣ ꯂꯩꯇꯦ, ꯇꯥꯃꯣ ꯂꯥꯛꯑꯣ꯫ ꯃꯁꯤ ꯁꯦꯔꯥꯟ ꯇꯨꯔꯥꯟ ꯄꯥꯏꯁꯤꯗꯤ ꯃꯦꯝ꯫ ꯆꯠꯂꯒꯦ ꯍꯥꯏꯗꯤ ꯁꯤ ꯀꯩꯅꯣ ꯃꯥꯅ ꯇꯧꯔꯤꯁꯤ? ꯃꯌꯥꯝꯁꯤ ꯂꯥꯟꯅ ꯈꯟꯕꯤ ꯌꯥꯗ꯭ꯔꯦꯀꯣ꯫ ꯑꯩꯒꯤ ꯃꯤꯡ ꯑꯇꯥꯡ, ꯑꯦꯂꯥꯏꯁ ꯊꯥꯅꯤꯜ꯫ ꯑꯩ ꯃꯁꯤꯒꯤ ꯑꯣꯜ ꯑꯦꯖ ꯍꯣꯝꯁꯤꯗ ꯊꯕꯛ ꯁꯨꯅꯕ ꯂꯩꯕ ꯃꯤꯑꯣꯏ ꯑꯃꯅꯤ꯫ ꯁꯣꯝꯒꯤ ꯃꯤꯡ Victor, am I right? Okay. ꯁꯣꯝ ꯐꯖꯕꯤꯒꯤ ꯃꯤꯡ ꯊꯥꯗꯣꯏ꯫ ꯑꯇꯥꯡ ꯑꯁꯤ꯫ ꯑꯩ ꯍꯥꯟꯅ ꯈꯪꯖꯩꯗ꯫ ꯑꯗꯨ ꯀꯩꯅꯣ, ꯑꯩ ꯋꯥꯁꯦ ꯀꯨꯏꯔꯦ, ꯐꯪꯉꯣꯏ ꯍꯥꯏꯒꯦ, ꯀꯨꯏꯔꯣꯏꯀꯣ꯫ ꯅꯪ ꯋꯥꯗꯣ ꯀꯣꯟꯅ ꯍꯥꯏꯔꯣ꯫ ꯑꯩꯈꯣꯏ ꯉꯁꯤꯗꯤ ꯋꯥꯔꯤ ꯑꯔꯨꯕ ꯑꯃ ꯁꯥꯟꯅꯗꯧꯕ ꯂꯩꯔꯦ꯫ ꯅꯪ ꯁꯥꯎꯕ ꯌꯥꯗꯦꯀꯣ꯫ ꯀꯨꯏꯔꯣꯏ ꯃꯤ ꯊꯣꯏꯅ ꯑꯃꯨꯛ ꯑꯁ, ꯀꯣꯛ ꯆꯠꯀꯦ ꯍꯥꯏꯗꯤ ꯀꯩꯅꯣ ꯃꯥ ꯇꯧꯁꯤꯕꯣ? ꯚꯤꯛꯇꯔ, ꯊꯥꯗꯣꯏ, ꯃꯥ ꯉꯥꯡꯉꯤꯁꯦ ꯀꯩꯝ ꯇꯥꯎꯅꯨꯀꯣ꯫ ꯃꯁꯤ ꯑꯉꯥꯎꯕꯅꯤꯀꯣ ꯃꯁꯤ꯫ ꯃꯁꯤ ꯅꯈꯣꯏ ꯀꯅꯥꯝ ꯇꯥꯕꯤꯗꯦ, ꯁꯤ ꯅꯕꯥꯅꯤ ꯋꯥꯟ ꯇꯨ ꯑꯃꯠꯇ ꯇꯥꯕ ꯌꯥꯗꯦꯀꯣ꯫ ꯀꯨꯏꯔꯣꯏ꯫ ꯑꯁ, ꯀꯣꯛ ꯆꯠꯈ꯭ꯔꯒꯦ ꯍꯥꯏꯗꯤ ꯀꯩꯅꯣ ꯃꯥ ꯇꯧꯔꯤꯁꯤꯕꯣ? ꯀꯔꯤ ꯋꯥꯅꯣ ꯍꯥꯏꯔꯣꯗꯅ꯫ ꯕ꯭ꯔꯣ, ꯅꯪ ꯁꯥꯎꯔꯛꯀꯅꯤꯗ꯫ ꯑꯁ, ꯕ꯭ꯔꯣꯅ ꯑꯃꯨꯛ ꯇꯧꯔꯦꯅꯦ꯫ ꯑꯗꯣ ꯑꯩ ꯋꯥꯁꯦ ꯍꯥꯏꯗꯕꯗꯤ ꯌꯥꯗ꯭ꯔꯥ? ꯑꯗꯨ ꯀꯔꯤ ꯋꯥꯅꯣ ꯍꯥꯏꯔꯣꯃꯤ꯫ ꯑꯁ, ꯕ꯭ꯔꯣ, ꯅꯪ ꯁꯥꯎꯔꯛꯀꯅꯤ ꯋꯥꯅꯤ꯫ ꯑꯁ, ꯀꯩꯅꯣ ꯃꯥꯅ ꯕ꯭ꯔꯣ ꯕ꯭ꯔꯥꯅ ꯇꯧ ꯂꯩꯔꯤꯁꯤꯕꯣ? ꯑꯩ ꯃꯁꯤ ꯀꯃꯥꯏꯅ ꯇꯧꯗꯣꯏꯅꯣ? ꯑꯩ ꯈꯪꯉꯦꯕ ꯃꯥꯁꯨ ꯁꯥꯎꯔꯛꯀꯅꯦꯕ꯫ ꯇꯧꯔꯤꯁꯦ ꯌꯦꯡꯉꯨꯅꯦ, ꯍꯩꯃꯥ꯫ ꯑꯗꯣ ꯍꯥꯏꯗꯕꯗꯤ ꯌꯥꯗ꯭ꯔꯕ꯫ ꯃꯔꯝꯗꯤ ꯁꯨꯝ ꯊꯃꯣꯏꯗ ꯐꯨꯝꯃ ꯊꯝꯕꯁꯦ ꯑꯩ ꯌꯥꯝ ꯊꯤꯅ ꯋꯥꯔꯕ꯫ ꯈꯤꯇꯪ ꯐꯣꯡꯗꯣꯛꯑꯒ ꯔꯤꯂꯦꯛꯁ ꯑꯣꯏꯗꯧ ꯃꯥꯜꯂꯦ꯫ ꯕ꯭ꯔꯣ, ꯌꯥꯝ ꯂꯥꯡꯈꯠꯂꯨꯀꯣ꯫ ꯀꯣꯟꯅ ꯍꯥꯏꯌꯨ ꯍꯥꯏꯕꯅꯤꯃꯤ ꯅꯪꯕꯣ꯫ ꯀꯨꯏꯔꯣꯏꯃꯤ ꯅꯪꯕꯣ꯫ ꯁꯤ ꯀꯃꯥꯏꯅ ꯇꯧꯗꯣꯏꯅꯣ ꯁꯤꯕꯣ? ꯀꯔꯤꯅꯣ ꯃꯁꯤꯕꯨ ꯁꯣꯅꯣꯁꯨ ꯆꯨꯕ ꯖꯥꯠꯂ ꯈꯪꯗꯦ꯫ ꯑꯗꯣ ꯀꯔꯤ ꯋꯥꯅꯣ ꯍꯥꯏꯔꯛꯑꯣꯃꯦ꯫ ꯕ꯭ꯔꯣ, ꯑꯩ ꯊꯥꯗꯣꯏꯁꯦ ꯌꯥꯝ ꯅꯨꯡꯁꯤ꯫ ꯀꯔꯤ? ꯑꯁ, ꯌꯥꯝ ꯊꯤ ꯅꯨꯡꯁꯤꯖꯥꯠꯅꯤꯍꯦ꯫ ꯃꯍꯥꯛ ꯎꯔꯨꯕ ꯅꯨꯃꯤꯠꯇꯨꯗꯒꯤ ꯑꯩꯒꯤ ꯊꯃꯣꯏꯁꯦ ꯍꯥꯏꯐꯝ ꯈꯪꯗꯅ ꯉꯥꯎꯔꯦ꯫ ꯕ꯭ꯔꯣ, ꯅꯪ ꯌꯥꯝ ꯂꯥꯡꯈꯠꯂꯨꯀꯣ꯫ ꯅꯪ ꯉꯥꯡꯉꯤꯗꯣ ꯀꯩꯅꯣ? ꯍꯥ? ꯅꯪꯅ ꯉꯥꯡꯉꯤꯗꯣ ꯀꯩꯅꯣ? ꯑꯩꯁꯦ ꯅꯠꯇꯦ, ꯅꯠꯇꯦ, ꯅꯠꯇꯦ꯫ ꯑꯝꯇ ꯇꯞꯊꯈꯣ ꯍꯥꯏꯕꯅꯤꯃꯤ ꯅꯪ꯫ ꯀꯩꯗꯧ ꯍꯥꯏꯔꯤꯅꯣ ꯅꯪꯕꯣ? ꯅꯪꯅ ꯍꯥꯏꯕꯗꯤ ꯌꯥꯕ꯭ꯔꯣ? ꯅꯪ ꯆꯣꯀ꯭ꯂꯦꯠ ꯁꯨꯅꯤ ꯅꯪ, ꯉꯁꯥꯏ ꯃꯉꯣꯟꯗ ꯍꯥꯏꯔꯣ꯫ ꯃꯌꯥꯝꯁꯦ ꯂꯥꯟꯅ ꯈꯟꯕ ꯌꯥꯗ꯭ꯔꯦꯀꯣ꯫ ꯑꯩ ꯉꯁꯥꯏ ꯍꯥꯏꯖꯈ꯭ꯔꯦ, ꯑꯩꯈꯣꯏ ꯁꯣꯝꯁꯦ ꯁꯣꯏꯗꯅ ꯁꯥꯎꯔꯛꯀꯅꯦꯅ꯫ ꯑꯗꯨꯒ ꯑꯩꯈꯣꯏ ꯕ꯭ꯔꯣꯁꯨ ꯁꯥꯎꯔꯛꯀꯅꯦꯅ꯫ ꯑꯗꯣ ꯁꯥꯎꯔꯁꯨ ꯀꯩꯁꯨ ꯎꯄꯥꯏ ꯂꯩꯇꯦ꯫ ꯅꯨꯡꯁꯤꯕ ꯍꯥꯏꯕꯁꯤ ꯅꯨꯡꯁꯤꯕꯅꯤꯗꯅ꯫ ꯍꯥ, ꯕ꯭ꯔꯣ? ꯑꯩ ꯋꯥꯐꯝꯁꯤ ꯀꯌꯥꯝ ꯀꯥꯏꯒꯦ? ꯈꯨꯠꯇꯣ ꯑꯝꯇ ꯋꯥꯏꯖꯒꯦꯁꯦ, ꯄ꯭ꯂꯤꯖ꯫ ꯍꯩꯃꯥ, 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 ꯍꯩꯃꯥ꯫ ꯅꯪꯅ ꯄꯉꯥꯡꯗ ꯉꯥꯡꯕ, ꯄꯪꯆꯠꯇ ꯆꯠꯄ ꯌꯥꯕ ꯃꯤꯅꯦꯅ ꯈꯟꯕ꯭ꯔꯥ ꯑꯩꯁꯦ? ꯍꯥ? ꯑꯩꯅ ꯅꯉꯣꯟꯗ ꯁꯨꯝ ꯈꯥꯝꯕ ꯀꯩꯒꯤꯅꯣ? ꯀꯣꯛꯀ ꯄꯨꯡꯉꯥꯎ ꯍꯦꯛ ꯉꯥꯎꯏ ꯁꯩꯇ ꯑꯣꯏꯕ꯫ ꯃꯁꯤꯅ ꯃꯔꯣꯟ ꯑꯃꯅꯦ꯫ ꯅꯣꯏꯅꯤꯁꯨ ꯑꯃꯨꯛꯇ ꯉꯥꯏꯈꯣ, ꯀꯩꯗꯧꯔꯒꯦ? ꯕ꯭ꯔꯣ, ꯑꯩꯁꯨ ꯕ꯭ꯔꯣ ꯀꯧꯒꯦꯀꯣ꯫ ꯁꯨꯃꯥꯏꯅ ꯇꯧꯕꯅꯤꯗ, ꯅꯨꯡꯁꯤꯕ ꯄꯥꯝꯖꯕ ꯍꯥꯏꯁꯤꯗꯤꯅꯦ, ꯊꯃꯣꯏꯗꯒꯤ ꯍꯧꯔꯛꯄ ꯏꯍꯨꯜ ꯑꯃꯅꯤ꯫ ꯁꯤꯗꯤ ꯀꯅꯥꯅꯁꯨ ꯊꯤꯡꯉꯝꯄꯣꯠꯇꯦꯗ꯫ ꯌꯥꯝ ꯆꯨꯝꯃꯤ꯫ ꯑꯗꯣ ꯑꯩꯅ ꯍꯥꯏꯅꯤꯡꯕ ꯋꯥꯐꯝ ꯑꯃꯗꯤ, ꯃꯥꯁꯦ ꯍꯧꯖꯤꯛꯃꯛꯀꯤ ꯑꯣꯏꯅꯗꯤ ꯑꯩꯒ ꯅꯨꯡꯁꯤꯅꯖꯔꯤꯕ꯫ ꯁꯣꯝꯒꯤ ꯊꯃꯣꯏꯗꯤ ꯌꯥꯝ ꯀꯥꯏꯗ꯭ꯔꯥ ꯈꯪꯗ꯭ꯔꯕ꯫ ꯈꯨꯠꯇꯨ ꯑꯃꯨꯛ ꯋꯥꯏꯖꯒꯦꯀꯣ꯫ ꯌꯥꯔꯦ, ꯑꯗꯨꯝ ꯍꯥꯏꯔꯁꯨ꯫ ꯃꯥꯁꯦ ꯑꯩꯒ ꯂꯨꯍꯣꯡꯒꯗꯧꯔꯤꯕ ꯅꯨꯄꯥꯅꯦ꯫ ꯑꯩꯒꯤ ꯕꯣꯔ ꯑꯣꯏꯒꯗꯧꯔꯤꯕ꯫ ꯑꯗꯣ ꯅꯪꯒꯤ ꯋꯥꯉꯥꯡ ꯁꯉꯥꯡꯗꯣ ꯃꯇꯨꯡ ꯃꯅꯥꯎꯗꯤ ꯑꯗꯨꯃꯥꯏꯅ ꯍꯥꯏꯅꯨꯀꯣ꯫ ꯅꯣ, ꯅꯣ, ꯅꯣ꯫ ꯑꯩꯈꯣꯏ ꯊꯥꯗꯣꯏꯅ ꯌꯥꯝ ꯂꯥꯟꯅ ꯈꯪꯕ ꯑꯃ ꯈꯜꯂꯨꯔꯦꯃꯤ꯫ ꯑꯩꯁꯤ ꯅꯣꯏ ꯑꯅꯤ ꯅꯨꯡꯁꯤꯅꯕꯗ ꯑꯩ ꯀꯩꯁꯨ ꯌꯦꯠꯆꯔꯣꯏ꯫ ꯐꯔꯦ ꯍꯦ! ꯀꯩꯅꯣꯅꯦ ꯃꯁꯤ ꯈꯪꯕꯨ ꯈꯪꯉꯦ, ꯁꯦꯔꯥꯟ ꯇꯨꯔꯥꯟ ꯀꯩ ꯀꯩ ꯑꯁꯤ ꯃꯤꯅ ꯌꯥꯗꯕꯁꯦ ꯁꯨꯝ ꯉꯪꯗ ꯁꯨꯝ ꯂꯩꯕꯁꯤꯕꯣ꯫ ꯇꯞꯅ ꯉꯥꯡꯉꯨ ꯀꯩꯗꯧꯔꯒꯦ? ꯄꯨꯡꯂꯥꯎ ꯂꯥꯎ ꯁꯤ ꯄꯨꯔꯥ ꯖꯥꯠ ꯑꯃꯅꯤ ꯃꯁꯤꯗꯤ꯫ ꯑꯩ ꯍꯥꯏꯗꯤꯅꯦ, ꯀꯔꯤꯒꯨꯝꯕ ꯅꯣꯏ ꯑꯅꯤꯁꯤ ꯀꯥꯏꯅꯗꯧ ꯑꯣꯏꯇꯥꯔꯗꯤꯅꯦ, ꯃꯥꯗꯤ ꯑꯩꯒꯤ ꯑꯣꯏꯖꯒꯦ ꯍꯥꯏꯖꯕꯅꯤꯀꯣ꯫ ꯍꯩꯃꯥ, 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 ꯍꯩꯃꯥ꯫ ꯍꯩꯃꯥ, ꯀꯔꯤ ꯋꯥꯉꯥꯡꯅꯣ ꯃꯁꯤꯕꯨ? ꯑꯩ ꯉꯝꯃꯔꯣꯏ꯫ ꯅꯪꯅꯗꯤ ꯍꯥꯏꯈ꯭ꯔꯕꯅꯦ, ꯅꯪ꯫ ꯃꯁꯤꯕꯨ, ꯃꯁꯤꯕꯨ ꯂꯪꯇꯥꯉꯥꯟꯕꯤ, ꯃꯁꯤꯕꯨ꯫ ꯍꯣꯏ, ꯏꯕꯨꯡꯉꯣ, ꯀꯥꯏꯅꯕꯒꯗꯤ ꯈꯜꯂꯨꯔꯅꯨ꯫ ꯍꯟꯗꯛ ꯃꯄꯣꯛꯇ ꯅꯠꯇꯤꯌꯦ, ꯃꯄꯣꯛ ꯇꯔꯦꯠꯇ ꯑꯩꯁꯦ ꯃꯥꯒꯤꯗꯨꯝ ꯑꯣꯏꯗꯣꯔꯕ꯫ ꯅꯤꯄꯥꯟ ꯁꯨꯕꯗꯨꯗꯅ ꯑꯩꯒ꯫ ꯌꯥꯏꯗꯤ, ꯅꯨꯡꯁꯤꯅꯕ ꯈꯨꯗꯤꯡꯃꯛꯁꯤ ꯊꯨꯡꯅꯅꯤ ꯍꯥꯏꯕꯗꯤ ꯂꯩꯇꯦꯗꯅ꯫ ꯈꯨꯕꯥꯛ ꯈꯨꯅꯝꯅꯤ ꯍꯥꯏꯖꯔꯤꯕ꯫ ꯂꯥꯏꯕꯛꯇ ꯇꯝꯂꯝꯗꯕ ꯍꯥꯏꯕꯁꯨ ꯑꯃ ꯂꯩꯕꯅꯤꯗ, ꯑꯗꯨꯒꯤ ꯍꯥꯏꯕꯅꯤ꯫ ꯑꯗꯣ ꯕ꯭ꯔꯣ, ꯁꯨꯃꯥꯏꯅ ꯇꯧꯕꯅꯤꯗ꯫ ꯑꯧ, ꯍꯥꯏꯕꯤꯌꯨ꯫ ꯑꯩꯈꯣꯏꯅꯤꯒꯤ ꯂꯥꯏꯕꯛꯁꯦ ꯑꯩꯈꯣꯏꯅꯤ ꯑꯗꯨꯝ ꯁꯦꯝꯖꯔꯕ꯫ ꯑꯣꯜ ꯔꯥꯏꯠ꯫ ꯃꯥꯁꯦ ꯑꯩꯒꯤꯅꯤ꯫ ꯑꯩꯁꯨ ꯃꯥꯒꯤ꯫ ꯑꯗꯨꯗ ꯑꯩ ꯀꯩꯁꯨ ꯌꯦꯠꯆꯔꯣꯏꯀꯣ꯫ ꯍꯥ? ꯅꯨꯡꯁꯤꯅꯕꯤꯌꯨ, ꯊꯨꯡꯅꯕꯤꯌꯨ, ꯄꯨꯟꯁꯤ ꯂꯩꯄꯨꯟ ꯁꯦꯝꯕꯤꯌꯨ, ꯑꯩ ꯀꯩꯁꯨ ꯃꯥꯏꯟ ꯇꯧꯖꯗꯦ, ꯕ꯭ꯔꯣ꯫ ꯑꯗꯨ ꯑꯩ ꯍꯥꯏꯗꯤ, ꯀꯔꯤꯒꯨꯝꯕ ꯅꯣꯏ ꯑꯅꯤꯁꯤ ꯑꯦꯅꯤ ꯀꯟꯗꯤꯁꯟ ꯑꯃꯗꯒꯤ ꯀꯥꯏꯅꯕ ꯇꯥꯔꯕ, ꯃꯥꯗꯤ ꯑꯩ ꯂꯧꯅꯤ꯫ ꯍꯩꯃꯥ, ꯍꯩꯃꯥ, ꯍꯩꯃꯥ꯫ ꯍꯥꯏ ꯕ꯭ꯔꯣ! ꯑꯩ ꯌꯥꯔꯦ, ꯌꯥꯔꯦ, ꯂꯥꯛꯑꯅꯨ! ꯁꯤ ꯂꯥꯛꯇ꯭ꯔꯒ ꯇꯧꯗꯅ ꯃꯁꯤ ꯅꯪ꯫ ꯅꯪ ꯁꯥꯕ ꯂꯥꯏꯗꯨꯐꯥꯎꯗꯤ ꯌꯥꯏꯍꯦ! ꯀꯩꯅꯣ ꯁꯤꯕꯨ ꯊꯥ ꯁꯨꯗꯅ ꯄꯣꯛꯄ ꯖꯥꯠꯂꯣ? ꯅꯪꯗꯤ ꯑꯁꯤ ꯀꯩꯗꯧꯔꯤꯕ ꯁꯤꯗ? ꯑꯣ, ꯒ꯭ꯌꯥꯟ ꯇꯥꯕ ꯖꯥꯠ ꯅꯠꯇꯦ, ꯏꯕꯦꯝꯃ꯫ ꯇꯥꯔꯣꯏ ꯅꯪ꯫ ꯏꯁ, ꯑꯩ ꯀꯣꯛꯀ ꯄꯨꯡ ꯉꯥꯎꯋꯦ, ꯉꯥꯎꯋꯦ, ꯁꯩꯗꯣꯏ ꯕꯁ꯫ ꯑꯁ, ꯌꯥꯔꯦ ꯅꯪꯁꯨ꯫ ꯅꯁꯛ ꯐꯖꯕꯗꯨꯗꯅꯦ ꯅꯨꯡꯁꯤꯗꯅ ꯍꯥꯏꯔꯛꯏꯅꯦꯅ ꯈꯟꯇꯣꯛꯑꯣ꯫ ꯌꯥꯔꯦ ꯏꯕꯨꯡꯉꯣ꯫ ꯅꯪ ꯂꯩꯅ ꯂꯩꯅ ꯅꯨꯄꯥ ꯑꯃꯅ ꯁꯨꯃꯥꯏꯅ ꯅꯪ ꯅꯃꯥꯡꯗ ꯉꯥꯡꯍꯜꯂꯤꯁꯦ ꯀꯩꯗꯧꯕꯒꯤꯅꯣ? ꯑꯦ, ꯃꯤ ꯅꯨꯡꯁꯤ ꯄꯥꯝꯃꯦꯅ ꯍꯥꯏꯖꯤꯜꯂꯛꯑꯦ꯫ ꯑꯩꯅ ꯈꯥꯝꯃꯨ ꯌꯥꯔꯤꯕꯣ? ꯅꯪꯁꯨ ꯐꯖꯕ ꯁꯛꯇꯣ ꯃꯤꯅ ꯀꯥꯔꯟ ꯇꯥꯔꯛꯇꯅꯕ ꯃꯥꯛꯁ ꯑꯃ ꯎꯞꯁꯜꯂ ꯆꯠꯂꯣꯗꯅ꯫ ꯑꯩꯈꯣꯏꯁꯨ ꯅꯨꯡꯉꯥꯏꯔꯝꯗꯧꯕ ꯅꯤꯡꯕ꯭ꯔꯣ? ꯃꯤꯅ ꯀꯥꯔꯟ ꯇꯥꯔꯛꯄ ꯂꯥꯏꯔꯅ ꯅꯪꯒꯤ ꯐꯖꯈ꯭ꯔꯕ ꯁꯝꯂꯥꯡꯗꯨꯗ ꯂꯁꯤꯡ ꯃꯐꯣꯜ ꯑꯃ ꯄꯛꯄ ꯎꯕꯗꯅꯦ, ꯄ꯭ꯔꯤꯊꯤꯕꯤꯗ ꯂꯁꯤꯡ ꯄꯥꯝꯕꯤ ꯄꯨꯝꯅꯃꯛꯁꯦ ꯌꯥꯟꯊꯠꯀꯦꯅ ꯈꯜꯂꯤꯃꯤ꯫ ꯏ ꯁꯨꯝ ꯀꯥꯔꯛꯇꯅꯅꯦ, ꯃꯤꯅ ꯁꯨꯃꯥꯏꯅ ꯁꯨꯝ ꯉꯥꯡꯍꯜꯂꯒ ꯁꯨꯝ, ꯀꯥꯟꯅꯔꯣꯏ, ꯆꯦꯜꯂꯁꯤ ꯂꯥꯛꯑꯣ꯫ ꯑꯦ, ꯍꯩꯃꯥ, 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 ꯌꯦꯡꯉꯨꯅꯦ, ꯍꯩꯃꯥ, ꯊꯧꯅꯥ ꯌꯥꯝ ꯐꯩ꯫ ꯆꯦꯜꯂꯁꯤ ꯂꯥꯛꯑꯣ꯫ ꯍꯩꯃꯥ, ꯏꯁ꯫ ꯐꯔꯝꯃꯤ, ꯆꯦꯜꯍꯧꯔꯁꯤꯅꯦ ꯑꯗꯨꯗꯤ꯫ ꯏꯁ, ꯑꯃꯁꯤꯁꯨ ꯍꯔꯥꯎꯔꯤꯁꯦ, ꯍꯩꯃꯥ, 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 ꯏꯁ꯫ ꯅꯪꯉꯔꯣꯏꯍꯦ ꯅꯕꯥꯅꯤ꯫ ꯑꯣ, ꯂꯥꯛꯈꯣ, ꯆꯥ ꯊꯛꯎꯈꯤꯁꯤ꯫ ꯀꯣꯟꯅ ꯆꯦꯜꯂꯨ, ꯈꯠꯂꯤꯍꯦ꯫ ꯂꯥꯛꯑꯣꯍꯦ꯫ ꯌꯥꯔꯦ, ꯌꯦꯡꯉꯣ, ꯌꯦꯡꯉꯣ꯫ ꯌꯥꯔꯦ, ꯂꯥꯛꯑꯣ, ꯂꯥꯛꯑꯣ, ꯂꯥꯛꯑꯣ꯫ ꯊꯝꯕꯤꯔꯣ, ꯊꯝꯕꯤꯔꯣ, ꯊꯝꯕꯤꯔꯣ꯫ ꯍꯥꯏ, ꯇꯣꯝꯕ, ꯃꯁꯤ ꯑꯉꯥꯡꯁꯤ ꯃꯥ ꯊꯣꯛꯄ ꯑꯃ ꯇꯧ ꯂꯩꯔꯝꯃꯤꯗꯣ꯫ ꯍꯩ, ꯀꯣꯛꯐꯥ! ꯍꯩ, ꯇꯥꯔꯤꯕ꯭ꯔꯥ, ꯍꯩ? ꯁꯤ ꯑꯉꯥꯡꯁꯤ ꯀꯩ? ꯅꯠꯇꯦ, ꯏꯕꯥꯏꯕꯨ ꯉꯥꯎꯔꯕ꯭ꯔꯥ ꯍꯥꯏꯕ? ꯏꯕꯥꯏꯅ ꯈꯜꯂꯤ ꯋꯥꯈꯜꯗꯨ ꯀꯔꯤꯅꯣ ꯍꯥꯏꯕꯅꯤꯗ꯫ ꯀꯔꯤꯅꯣꯅꯦ? ꯅꯠꯇꯦ, ꯏꯕꯥꯏꯅ ꯇꯥꯔꯤꯕ꯭ꯔꯥꯅꯦ? ꯇꯥꯔꯤꯕ꯭ꯔꯥꯅꯦ ꯀꯧꯏꯗꯨꯕꯨ? ꯅꯠꯇꯦ, ꯑꯩꯁꯨ ꯏꯕꯥꯏꯒꯤ ꯅꯨꯄꯤꯔꯣ? ꯑꯣꯏ, ꯑꯣꯏ꯫ ꯍꯥꯏꯗꯣꯛꯂꯣ, ꯆꯠ, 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 ꯈꯨꯄꯥꯛꯅ ꯊꯥꯔꯛꯇꯣꯛꯀꯅꯤꯍꯦ꯫ ꯅꯣꯏꯅ ꯊꯣꯡ ꯊꯥꯛꯏꯗꯣ ꯂꯣꯏꯔꯕ? ꯊꯨꯝꯒ ꯊꯥꯕ꯭ꯔꯥ ꯍꯥꯏꯅ ꯍꯪꯕꯅꯦ ꯑꯗꯣ꯫ ꯃꯩꯔꯥꯛꯇ ꯂꯝꯕꯤ ꯈꯔ ꯈꯔ ꯁꯥꯕ ꯀꯔꯤ ꯃꯤꯡꯒꯧ ꯆꯥꯛꯀꯧꯅꯣ ꯈꯪꯗꯦ ꯋꯥꯅꯤ, ꯂꯥꯛ ꯂꯥꯛꯇꯅ꯫ ꯀꯩꯗꯧꯔꯒꯦ? ꯑꯗꯣ ꯏꯕꯥꯏ, ꯉꯁꯤ ꯑꯩꯈꯣꯏ ꯏꯃꯨꯡꯗ ꯆꯥꯛ ꯆꯥꯗꯣꯏ ꯃꯤꯁꯤꯕꯨ ꯀꯌꯥꯅꯣꯕ? ꯍꯦꯔꯥ, ꯅꯃꯥꯡ ꯅꯤꯄꯥꯟ ꯂꯩꯕ ꯌꯨꯝꯗꯨꯒꯤ ꯃꯣꯏ ꯃꯆꯦ ꯃꯧꯄꯥꯗꯨ ꯏꯕꯥꯏꯅ ꯁꯨꯝ ꯅꯨꯡꯁꯤꯅ ꯆꯥꯛꯀꯧꯕꯤꯕꯅꯤꯗ꯫ ꯃꯣꯏ ꯑꯅꯤꯈꯛꯇ? ꯏꯍꯦ, ꯑꯅꯤ ꯀꯩꯗꯧꯋꯦ ꯍꯥꯏꯕꯅꯣ? ꯃꯣꯏ ꯑꯅꯤꯈꯛꯇ ꯑꯣꯏꯔꯒꯗꯤ ꯏꯕꯥꯏ, ꯑꯊꯣꯡꯕ, ꯑꯇꯥꯎꯕ, ꯑꯉꯧꯕ ꯃꯌꯥꯝ ꯑꯃ ꯂꯥꯡꯉꯤꯁꯤꯕꯨ ꯑꯩ ꯋꯥꯅꯕ꯭ꯔꯥ ꯍꯥꯏꯕꯅꯤꯗ꯫ ꯏꯕꯥꯏꯅ ꯁꯤꯟꯕ ꯊꯕꯛꯄꯨ ꯑꯅꯤ ꯑꯣꯏꯒꯦꯔꯥ, ꯃꯉꯥ ꯑꯣꯏꯒꯦꯔꯥ, ꯇꯔꯦꯠ ꯑꯣꯏꯒꯦꯔꯥ, ꯍꯥꯎꯗ ꯍꯥꯎꯂꯣ ꯏꯕꯨꯡꯉꯣ꯫ ꯏꯕꯥꯏ꯫ ꯃꯁꯥ ꯅꯥꯜꯍꯜꯂꯣ, ꯃꯆꯨ ꯅꯥꯜꯍꯜꯂꯣ꯫ ꯏꯕꯥꯏ, ꯃꯣꯏꯒꯤ ꯃꯆꯟ ꯃꯧꯄꯥꯗꯨ ꯈꯛꯇ? ꯏꯍꯦ, ꯀꯅꯥ ꯑꯃꯨꯛ ꯌꯥꯎꯍꯟꯅꯤꯡꯉꯤꯅꯣ? ꯑꯁ, ꯏꯕꯥꯏ, ꯃꯣꯏꯒꯤ ꯃꯆꯟꯅꯨꯄꯤꯗꯨꯒ ꯇꯤꯟꯅꯕ ꯃꯃꯥꯟꯅꯕꯤ ꯃꯁꯛ ꯃꯇꯧ ꯐꯖꯈ꯭ꯔꯕꯤ ꯂꯩꯁꯥꯕꯤ ꯑꯃ ꯂꯩꯕꯅꯤꯅꯦ꯫ ꯃꯗꯨ ꯌꯥꯎꯔꯗꯤ ꯅꯁꯦꯡꯅ ꯁꯥꯏꯠ ꯁꯣꯠ ꯇꯧꯁꯤꯔ ꯁꯨꯝ ꯈꯜꯂꯝꯃꯤꯕ꯫ ꯆꯣ, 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 ꯇꯥꯅꯤꯡꯉꯛꯇꯦꯀꯣ꯫ ꯅꯆꯥ ꯀꯣꯛꯊꯣꯡ ꯑꯃ ꯂꯩꯔꯀꯥꯟꯗ ꯃꯤ ꯃꯆꯥꯅꯨꯄꯤ ꯂꯩꯁꯥꯕꯤ ꯃꯆꯥ ꯃꯁꯛ ꯐꯖꯕꯀꯁꯨ ꯑꯃꯨꯛ ꯌꯦꯡꯉꯨꯔꯤ ꯃꯥꯅꯦ ꯑꯉꯥꯎꯕꯁꯦ꯫ ꯏꯕꯥꯏ ꯏꯕꯨꯡꯉꯣ, ꯄꯨꯟꯁꯤꯁꯦ ꯈꯤꯇꯪ ꯇꯍꯥ ꯇꯍꯥꯒꯤꯌꯦ꯫ ꯍꯧꯖꯤꯛꯀꯥꯟꯒꯤ ꯏꯟꯈꯠꯂꯛꯄ ꯂꯩꯁꯥꯕꯤ ꯃꯆꯥꯁꯤꯡꯅ ꯃꯁꯛ ꯐꯖꯈꯠꯂꯛꯄꯁꯤꯅ, ꯐꯖꯈꯠꯂꯛꯄꯁꯤꯅ, ꯏꯃꯤꯠꯇ ꯏ ꯆꯥꯎꯔꯨꯕ ꯑꯩꯈꯣꯏꯒꯤ ꯃꯤꯠꯇꯁꯨ ꯃꯁꯛ ꯐꯖꯕꯁꯦ ꯎꯔꯛꯈꯤꯕꯁꯤꯅ, ꯎꯔꯛꯈꯤꯕꯁꯤꯅ꯫ ꯁꯖꯤꯛ ꯐꯥꯜꯂꯨꯔꯃꯤꯅ ꯁꯖꯤꯛ ꯀꯣꯛꯊꯣꯡ ꯐꯥꯀꯥꯟꯗ ꯀꯣꯟꯅ ꯍꯅꯧ ꯊꯦꯡꯅꯩ ꯍꯥꯏꯗꯨꯅꯤꯗꯤ ꯏꯕꯥꯏ ꯇꯧꯔꯤ꯫ ꯆꯠꯂꯣ, ꯆꯠꯂꯣ, ꯆꯠꯂꯣ꯫ ꯄ꯭ꯔꯃꯥꯟ ꯇꯧ ꯂꯩꯔꯅꯨ, ꯑꯥꯗ ꯆꯠꯂꯣ, ꯑꯣꯟꯊꯣꯛ ꯆꯠꯂꯣ, ꯆꯠꯂꯣ꯫ ꯃꯁꯤꯒ ꯍꯥꯏꯔꯨꯔꯗꯤ ꯏꯕꯥꯏ, ꯅꯁꯦꯅꯤ ꯏꯕꯥꯏꯕꯨ ꯊꯥꯒꯠꯆꯔꯤꯕꯅꯤ ꯏꯕꯥꯏ꯫ ꯀꯩꯅꯣ ꯍꯥꯏꯔꯤꯁꯦ? ꯌꯦꯡꯕꯤꯌꯨ, ꯏꯆꯦꯗꯨ ꯂꯩꯈꯤꯗꯕ ꯆꯍꯤ 15, 20ꯁꯤ ꯐꯥꯔ ꯐꯥꯎꯕ, ꯉꯁꯤ ꯐꯥꯎꯕ ꯏꯆꯦꯒꯤ ꯑꯍꯥꯡꯕꯗꯨ ꯃꯦꯟꯁꯤꯟꯕꯤꯗꯅ ꯏꯕꯥꯏꯅ ꯌꯨꯝ ꯄꯥꯟꯅ ꯂꯩꯔꯤꯕꯁꯦ ꯅꯁꯦꯅ ꯊꯥꯒꯠꯆꯔꯤꯕꯅꯤ ꯏꯕꯥꯏ꯫ ꯆꯠꯂꯣꯗ, ꯑꯃꯨꯛꯇ ꯂꯣꯏꯁꯤꯜꯂꯨꯆꯣꯗ꯫ ꯑꯗꯨ ꯏꯕꯥꯏ, ꯅꯁꯦꯟꯗꯤ ꯉꯝꯖꯔꯣꯏꯌꯦ꯫ ꯍꯧꯖꯤꯛ ꯂꯩꯃꯤꯟꯅꯔꯤꯕ ꯅꯆꯟꯅꯨꯄꯤꯅ ꯀꯔꯤꯒꯨꯝꯕ ꯐꯠꯇ ꯅꯨꯡꯗ ꯊꯣꯛꯇꯨꯅ ꯍꯦꯛ ꯂꯩꯈꯤꯗꯕ ꯊꯣꯛꯑꯕ, ꯅꯁꯦꯟꯗꯤꯅꯦ, ꯐꯤꯔꯣꯏꯅꯅꯕ ꯑꯃ ꯍꯦꯛꯇ ꯄꯨꯁꯤꯟꯖꯔꯛꯀꯅꯤ ꯏꯕꯥꯏ꯫ ꯀꯔꯤ? ꯏꯕꯥꯏ, ꯑꯩꯁꯦ ꯅꯨꯄꯤ ꯑꯉꯥꯡꯗ ꯌꯥꯝꯅ ꯀꯩꯅꯣ ꯇꯧꯕꯩ ꯋꯥ ꯅꯠꯇꯦꯀꯣ꯫ ꯍꯌꯦꯡ ꯅꯆꯟꯅꯨꯄꯤꯅ ꯍꯨꯟꯗꯣꯛꯑꯝꯗ꯭ꯔꯤꯕ ꯑꯉꯥꯡ ꯃꯌꯥꯝꯁꯤꯡꯁꯤꯅ ꯈꯨꯗꯤꯗꯪ ꯍꯦꯛ ꯊꯤꯕ ꯃꯇꯝꯗ, "ꯏꯃꯥ, ꯏꯃꯥ" ꯍꯥꯏꯗꯨꯅ ꯏꯆꯥꯁꯤꯡꯁꯤꯒꯤ ꯑꯋꯥ ꯐꯤꯕꯝꯁꯤ ꯅꯁꯦꯟ ꯌꯦꯡꯕ ꯉꯝꯖꯔꯣꯏꯗꯣꯔꯤꯕ꯫ ꯏꯆꯥꯁꯤꯡꯁꯤꯒꯤ ꯁꯦꯠꯄ ꯆꯥꯕ ꯃꯅꯤꯡ ꯊꯨꯡꯍꯟꯕ ꯉꯝꯗ꯭ꯔꯁꯨ ꯏꯕꯥꯏ, ꯃꯃꯥꯗꯪꯗꯤ ꯋꯥꯠꯍꯜꯂꯔꯣꯏ ꯏꯕꯥꯏ ꯑꯩꯗꯤ꯫ ꯆꯠꯂꯣ, ꯆꯠꯂꯣ, ꯇꯥꯅꯤꯡꯉꯛꯇꯦ, ꯆꯠꯂꯣ꯫ ꯑꯩ ꯑꯃꯨꯛꯇ ꯆꯪꯉꯨ, ꯃꯤ ꯂꯥꯛꯑꯅꯤ, ꯆꯠꯂꯣ꯫ ꯏꯕꯥꯏ, ꯁꯥꯎꯗꯤ ꯁꯥꯎꯕꯤꯅꯨ, ꯅꯁꯦꯟ ꯋꯥ ꯑꯝꯇꯒ ꯍꯪꯒꯠꯆꯒꯦꯕ꯫ ꯍꯧꯖꯤꯛꯀꯥꯟꯗ ꯀꯅꯥꯒꯨꯝꯕ ꯃꯁꯛ ꯃꯇꯧ ꯐꯖꯈ꯭ꯔꯕꯤ ꯃꯧ ꯅꯍꯥ ꯑꯃ ꯂꯥꯛꯑꯒ, "ꯇꯥꯏꯉꯣ, ꯇꯥꯏꯉꯣꯒꯤ ꯍꯥꯡꯉꯤ ꯄꯨꯟꯁꯤꯁꯦ ꯅꯅꯥꯎ ꯃꯦꯟꯖꯔꯒꯦ, ꯇꯥꯏꯉꯣꯒꯤ ꯄꯨꯟꯁꯤꯒꯤ ꯁꯦꯕꯥ ꯃꯇꯧ ꯂꯧꯅ ꯐꯪꯖꯒꯦ" ꯍꯦꯛ ꯍꯥꯏꯔꯕ ꯏꯕꯥꯏ, ꯀꯔꯤ ꯈꯨꯝꯕꯤꯗꯒꯦ ꯑꯝꯇ ꯍꯥꯏꯕꯤꯌꯨ ꯏꯕꯥꯏ꯫ ꯑꯝꯇ ꯆꯪꯉꯨꯕ ꯇꯣꯝꯕ꯫ ꯏꯕꯥꯏ, ꯁꯥꯎꯕꯤꯅꯨ, ꯀꯔꯤ ꯈꯨꯝꯗ ꯑꯝꯇ ꯍꯥꯏꯕꯤꯌꯨ ꯏꯕꯥꯏ꯫ ꯃꯁꯤꯗꯤ ꯏꯕꯥꯏ, ꯈꯨꯄꯥꯛꯅ꯫ ꯍꯔꯥꯎꯔꯤꯁꯤꯕꯨ, ꯍꯔꯥꯎꯔꯤꯁꯤꯕꯨ꯫ ꯐꯖꯅ ꯆꯥꯎꯅ ꯆꯨꯔꯕ ꯁꯣꯅꯣꯅꯤꯅ ꯃꯥꯅ ꯆꯨꯔꯤ ꯁꯣꯅꯣꯁꯦ꯫ ꯑꯩ ꯃꯆꯨ, ꯑꯩ, ꯏꯕꯨꯡꯉꯣ꯫ ꯑꯩ ꯈꯤꯇꯪ ꯊꯦꯡꯈ꯭ꯔꯦ, ꯋꯥꯔꯧ ꯌꯥꯗꯦ꯫ ꯐꯔꯦ, ꯐꯔꯦ, ꯌꯥꯖꯔꯦ, ꯌꯥꯖꯔꯦ꯫ ꯏꯕꯦꯝꯃꯗꯤ? ꯃꯥ ꯆꯠꯀꯅꯦꯅ ꯌꯥꯝ ꯍꯔꯥꯎꯅ ꯍꯣꯠꯅꯖꯔꯝꯕꯅꯤ ꯑꯗꯨꯗ ꯃꯥꯒ ꯌꯥꯝ ꯂꯨꯅ ꯆꯥꯟꯅ ꯇꯤꯟꯅꯖꯕꯤ ꯃꯃꯥꯟꯅꯕꯤꯗꯨ ꯀꯟꯅ ꯍꯦꯛ ꯉꯝꯃꯛꯇꯗꯅ ꯃꯥꯗꯤ ꯂꯥꯛꯄ꯫ ꯑꯩ ꯊꯦꯡꯉꯁꯨ ꯊꯦꯡꯅ ꯌꯧꯗꯗꯤ ꯌꯧꯖꯔꯨꯔꯒꯦꯅ ꯂꯥꯛꯆꯔꯕ꯫ ꯀꯌꯥꯝ ꯀꯟꯅ ꯉꯝꯗꯕꯅꯣꯅꯦ ꯏꯕꯨꯡꯉꯣ? ꯈꯨꯔꯥꯏ ꯏꯕꯨꯡꯉꯣ, ꯃꯥꯒꯤꯗꯨ ꯀꯟꯕ ꯉꯝꯗꯧ ꯃꯥꯟꯗ꯭ꯔꯦꯗ꯫ ꯀꯩꯅꯣ? ꯀꯤꯗꯅꯤ ꯑꯅꯤꯃꯛꯇꯨ ꯐꯦꯜ ꯑꯣꯏꯕꯅꯤ ꯈꯨꯔꯥꯏ ꯏꯕꯨꯡꯉꯣ꯫ ꯀꯩꯅꯣ, ꯅꯆꯟꯅꯨꯄꯤꯒ ꯇꯤꯟꯅꯕꯗ ꯑꯉꯥꯡ ꯑꯣꯏꯔꯝꯒꯅꯤ꯫ ꯍꯣꯏ, ꯍꯣꯏ꯫ ꯑꯉꯥꯡꯗꯨꯕꯨ ꯀꯤꯗꯅꯤ ꯐꯦꯜ ꯑꯣꯏꯔꯤꯁꯦ꯫ ꯈꯨꯔꯥꯏ ꯏꯕꯨꯡꯉꯣ, ꯃꯁꯤ ꯑꯉꯥꯡ ꯑꯍꯜꯒꯤ ꯋꯥ ꯂꯩꯇꯦ, ꯂꯥꯏꯕꯛꯀ ꯇꯝꯃꯝꯕ ꯍꯥꯏꯕꯗꯨꯅꯤ꯫ ꯑꯩꯒꯤ ꯏꯆꯟꯅꯨꯄꯤꯗꯨꯒ ꯇꯤꯟꯅꯖꯩ ꯍꯥꯏꯕꯒꯤ ꯋꯥ ꯉꯥꯛ ꯅꯠꯇꯅ ꯃꯃꯥ ꯂꯨꯈ꯭ꯔꯥꯕꯤ ꯑꯃꯒ ꯃꯥꯒꯗ ꯌꯥꯝ ꯂꯥꯏꯔꯅ ꯅꯪꯅ ꯂꯩꯖꯕ ꯑꯉꯥꯡꯅꯤ꯫ ꯑꯗꯨꯒ ꯍꯟꯗꯛꯁꯤ ꯃꯥ JRF ꯐꯪꯗꯨꯅ ꯃꯅꯤꯄꯨꯔ ꯌꯨꯅꯤꯚꯔꯁꯤꯇꯤꯗ ꯔꯤꯁꯔꯆ ꯇꯧꯅꯦꯅꯁꯨ ꯍꯣꯠꯅꯖꯔꯤꯕ꯫ ꯇꯤꯟꯅꯖꯔꯤꯁꯨ ꯑꯩꯒꯤ ꯏꯆꯟꯅꯨꯄꯤꯅꯦ, ꯃꯥꯅꯦ, ꯚꯤꯛꯇꯔ ꯍꯥꯏꯅ ꯅꯨꯄꯥ ꯃꯆꯥ ꯑꯃꯒ꯫ ꯃꯣꯏ ꯑꯍꯨꯝꯁꯤ ꯂꯨꯅ ꯆꯥꯟꯅ ꯇꯤꯟꯅꯖꯕꯅꯤ꯫ UPSC ꯑꯦꯛꯖꯥꯝꯁꯨ ꯄꯨꯟꯅ ꯊꯥꯃꯤꯟꯅꯕꯗ ꯂꯥꯏꯕꯛ ꯐꯗꯅ ꯚꯤꯛꯇꯔ ꯍꯥꯏꯔꯤꯕ ꯅꯨꯄꯥ ꯃꯆꯥꯗꯨꯗꯤ IAS ꯐꯪꯕꯅꯤ꯫ ꯀꯔꯤ ꯈꯟꯕꯅꯣ ꯈꯪꯗꯦ, ꯄꯨꯂꯤꯁ ꯑꯣꯐꯤꯁꯥꯔ ꯑꯣꯏꯅꯤ, IPS ꯑꯣꯏꯅ ꯂꯧꯔꯅꯦꯅ ꯀꯟꯅ ꯇꯧꯔꯤ꯫ ꯑꯩꯈꯣꯏ ꯏꯕꯦꯝꯃꯒꯤꯅ ꯃꯥꯅ ꯏꯟꯀꯝ ꯇꯦꯛꯁꯇ ꯇꯦꯛꯁꯦꯁꯟ ꯑꯣꯐꯤꯁꯥꯔ ꯑꯣꯏꯅ ꯃꯆꯥ ꯑꯃꯗꯤ ꯐꯪꯉꯤ꯫ ꯐꯔꯦꯅꯦ, ꯅꯨꯡꯉꯥꯏꯕ ꯄꯥꯎ ꯉꯥꯛꯇꯅꯤꯅꯦ꯫ ꯍꯣꯏ, ꯍꯣꯏ, ꯍꯣꯏ꯫ ꯑꯦ, ꯅꯪꯒꯤꯁꯨ ꯑꯩꯅ ꯁꯣꯁꯦꯜ ꯋꯦꯜꯐꯤꯌꯥꯔ ꯃꯤꯅꯤꯁꯇꯔꯗ ꯑꯩ ꯑꯉꯥꯡꯅꯤ, ꯅꯣꯏꯕꯨ ꯈꯔ ꯌꯦꯡꯕꯤꯔꯛꯇ꯭ꯔꯒꯗꯤꯅ ꯄꯟꯈꯤꯕꯅꯤ꯫ ꯑꯩ ꯆꯠꯆꯔꯨꯔꯦ ꯃꯣꯏꯅ ꯀꯧꯕꯤꯔꯛꯇꯅ, ꯑꯗꯨꯒ ꯃꯣꯏꯁꯨ ꯂꯦꯡꯕꯤꯔꯛꯑꯝꯃꯦ꯫ ꯏꯟꯁꯄꯦꯛꯁꯟ ꯇꯧꯕꯤꯔ ꯃꯇꯨꯡꯗ ꯂꯨꯄꯥ ꯀ꯭ꯔꯣꯔ 1ꯒꯤ ꯁꯦꯟꯊꯪꯗꯤ ꯃꯣꯏꯅ ꯄꯤꯕꯤꯒꯅꯦꯅ ꯍꯥꯏꯕꯤꯔꯦ꯫ ꯐꯔꯦꯅꯦ꯫ ꯄꯨꯝꯅꯃꯛ ꯈꯨꯔꯥꯏ ꯏꯕꯨꯡꯉꯣꯒꯤ ꯇꯧꯕꯤꯃꯜ ꯆꯥꯅ ꯀꯧꯖꯔꯒ ꯈꯨꯔꯥꯏ ꯏꯕꯨꯡꯉꯣ꯫ ꯄꯨꯟꯁꯤꯕ, ꯀꯔꯤꯒꯤ ꯇꯧꯕꯤꯃꯟꯅꯣ? ꯍꯣꯏ, ꯍꯣꯏ꯫ ꯃꯤꯑꯣꯏꯕ ꯍꯥꯏꯕꯁꯤꯗꯤ ꯑꯃꯅꯕꯕꯨ ꯑꯉꯝꯕꯗ ꯃꯇꯦꯡ ꯄꯤꯅꯒꯗꯕꯅꯤ꯫ ꯈꯨꯔꯥꯏ ꯏꯕꯨꯡꯉꯣ꯫ ꯑꯦ, ꯑꯇꯩ ꯂꯥꯏꯔꯤꯅꯦ꯫ ꯇꯥꯛꯄꯤꯌꯨ꯫ ꯀꯩꯅꯣ, ꯑꯩꯈꯣꯏ ꯑꯉꯥꯎꯕꯗꯨꯕꯨ ꯀꯩꯅꯣ ꯃꯁꯝꯒ ꯀꯛꯊꯠꯂꯦ, ꯆꯨꯝꯕ꯭ꯔꯣ? ꯑꯦ, ꯈꯨꯔꯥꯏ ꯏꯕꯨꯡꯉꯣ, ꯉꯥꯡꯅ ꯁꯥꯟꯅꯕ ꯄꯨꯔꯥ ꯅꯣꯔꯃꯦꯜ ꯇꯥꯔꯦ, ꯃꯁꯝ ꯀꯛꯊꯠꯂꯦ꯫ ꯑꯩꯅ ꯃꯥꯕꯨ ꯃ꯭ꯌꯨꯖꯤꯛ ꯀꯣꯂꯦꯖ ꯑꯃꯗ ꯃꯤꯡꯁꯨ ꯆꯟꯕꯤꯔꯦ꯫ ꯃ꯭ꯌꯨꯖꯤꯛ ꯀꯣꯂꯦꯖ ꯑꯃꯗ ꯈꯔ ꯆꯠꯂꯤꯌꯦ ꯃꯥꯁꯦ ꯈꯔ ꯈꯔ꯫ ꯀꯔꯤꯅꯣꯅꯦ, ꯃ꯭ꯌꯨꯖꯤꯛ ꯀꯣꯂꯦꯖꯇꯗꯤ ꯀꯩꯗꯧ? ꯃꯥꯅ ꯂꯥꯛꯄꯗ ꯚꯥꯏꯂꯤꯟ ꯑꯃꯟꯕ ꯑꯃꯈꯛ ꯂꯣꯏꯅꯖꯔꯦ꯫ ꯑꯌꯨꯛ ꯈꯨꯗꯤꯡꯒꯤ ꯃꯥꯅ ꯈꯣꯡꯕꯁꯤ ꯇꯥꯕꯗ ꯑꯩꯒꯤꯗ ꯃꯍꯧꯁꯥ ꯑꯩꯈꯣꯏ ꯖꯟꯇ꯭ꯔ ꯈꯣꯡꯕ ꯌꯥꯝ ꯐꯥꯎꯕ ꯑꯍꯜ ꯃꯪꯂꯦꯝ ꯍꯣꯏꯗꯣ ꯑꯩꯒꯤꯗꯤ ꯂꯩꯔꯤꯌꯦ, ꯈꯨꯔꯥꯏ ꯏꯕꯨꯡꯉꯣ꯫ ꯉꯥꯏꯈꯣꯗ, ꯃꯪꯂꯦꯝ ꯍꯣꯏꯗ ꯊꯥꯏꯅꯒꯤ ꯕꯍꯦꯂꯥ ꯈꯣꯡꯕꯗꯣ? ꯍꯣꯏ, ꯍꯣꯏ, ꯍꯣꯏ꯫ ꯑꯍꯜꯗꯨꯅ ꯃꯁꯤ ꯑꯉꯥꯡꯁꯤ ꯁꯦꯝꯕ ꯊꯣꯛꯀꯅꯤ, ꯃꯁꯤ ꯃ꯭ꯌꯨꯖꯤꯛ ꯀꯣꯂꯦꯖ ꯑꯃꯗ ꯃꯤꯡ ꯆꯜꯍꯟꯁꯤꯅꯦ ꯏꯕꯨꯡꯉꯣ ꯍꯥꯏꯅ ꯑꯩꯉꯣꯟꯗ ꯀꯟꯅ ꯇꯛꯄꯗꯒꯤ ꯑꯩꯅ ꯑꯇꯥꯡꯁꯦ ꯊꯦꯝꯃꯒ ꯃ꯭ꯌꯨꯖꯤꯛ ꯀꯣꯂꯦꯖ ꯑꯃꯗ ꯃꯤꯡ ꯆꯟꯕꯤꯔꯦ꯫ ꯃꯥꯅ ꯇꯧꯔꯤ ꯊꯕꯛꯇꯨꯕꯨ ꯏꯕꯨꯡꯉꯣ ꯃꯥꯏꯄꯨꯅꯅꯦ ꯍꯥꯏꯕ ꯇꯥꯔꯗꯤ ꯀꯩꯗꯧꯕꯩ ꯑꯃꯟꯕ ꯚꯥꯏꯂꯦꯟ ꯈꯣꯡꯗꯣꯏꯅꯣꯅꯦ? ꯃꯄꯥ ꯂꯩꯔꯤ ꯀꯩꯅꯣ, ꯑꯍꯟꯕ ꯉꯥꯛꯇ ꯃꯄꯥ ꯂꯩꯅꯤ ꯀꯩꯅꯣ ꯏꯕꯨꯡꯉꯣ꯫ ꯑꯗꯣ ꯈꯨꯔꯥꯏ ꯏꯕꯨꯡꯉꯣ, ꯇꯦꯜꯂꯕ ꯃꯇꯝ ꯈꯔꯈꯛ ꯑꯩꯒ ꯏꯕꯨꯡꯉꯣꯁꯤꯒ ꯂꯣꯏꯅꯖꯕꯗ ꯑꯩꯒꯤ ꯑꯦꯛꯁꯄꯤꯔꯤꯌꯦꯟꯁꯇ ꯈꯨꯔꯥꯏ ꯏꯕꯨꯡꯉꯣꯒ ꯃꯥꯒꯁꯤ ꯃꯄꯥ ꯃꯆꯥ ꯃꯥꯟꯗꯕ, ꯀꯗꯥꯏꯗꯅꯣ ꯒꯦꯞ ꯑꯃ ꯏꯔꯩ ꯂꯩꯕꯒꯨꯝꯕ ꯑꯃ ꯊꯦꯡꯅꯖꯕꯁꯤꯕꯨ꯫ ꯈꯜꯂꯤꯕꯅꯤꯅꯦ ꯄꯨꯟꯁꯤꯕ, ꯑꯩꯈꯣꯏ ꯏꯄꯥ ꯏꯆꯥꯁꯦ꯫ ꯍꯣꯏ꯫ ꯏꯄꯥ ꯏꯆꯥꯅꯦꯗꯤ ꯍꯥꯏꯕ ꯏꯕꯨꯡꯉꯣ, ꯄꯥꯎ ꯑꯃ ꯏꯐꯥꯎ ꯐꯥꯎꯅ ꯉꯝꯗꯦꯗ꯫ ꯑꯩꯁꯨ ꯈꯜꯂꯤꯃꯤꯅꯦ ꯏꯕꯨꯡꯉꯣ꯫ ꯇꯧꯕꯒꯤꯗꯤ ꯈꯨꯔꯥꯏ ꯏꯕꯨꯡꯉꯣ, ꯍꯧꯖꯤꯛꯀꯥꯟꯒꯤ ꯒꯥꯔꯖꯤꯌꯥꯟ ꯑꯌꯥꯝꯕꯅ ꯃꯆꯥꯁꯤꯡ ꯃꯁꯨꯁꯤꯡꯁꯤ ꯐꯍꯟꯅꯤꯡꯉꯤꯅꯦꯅ ꯑꯉꯥꯡꯁꯤꯡꯗ ꯇꯠꯇꯅ ꯍꯪꯕ ꯋꯥꯍꯪ ꯈꯔ ꯂꯩ꯫ "ꯑꯩ ꯅꯪꯒꯤ ꯀꯔꯤ ꯋꯥꯠꯍꯜꯂꯤ? ꯃꯤꯒꯤ ꯃꯆꯥꯁꯤꯅ ꯐꯔꯒ ꯅꯪꯅ ꯐꯠꯇ꯭ꯔꯤꯕ ꯀꯔꯤꯒꯤꯅꯣ? ꯁꯤꯒꯨꯝꯕ ꯋꯥꯍꯪꯁꯦ ꯇꯠꯇꯅ ꯍꯪꯕ ꯑꯩ ꯊꯦꯡꯅꯩ꯫ ꯃꯗꯨꯅꯤ ꯏꯕꯨꯡꯉꯣ, ꯑꯩꯅ ꯃꯉꯣꯟꯗ ꯇꯠꯇꯅ ꯍꯥꯏꯔꯤꯁꯦ꯫ ꯈꯨꯔꯥꯏ ꯏꯕꯨꯡꯉꯣ꯫ ꯅꯪꯅ ꯐꯔꯛꯑꯣ꯫ ꯍꯣꯏ꯫ ꯑꯩꯅ ꯇꯥꯜꯂꯤꯕ ꯂꯟ ꯊꯨꯝꯁꯦ ꯃꯌꯥꯝꯁꯦ ꯅꯉꯣꯟꯗ ꯂꯣꯏꯅ ꯍꯩꯗꯣꯛꯑꯒꯦ, ꯂꯣꯏ ꯍꯩꯖꯤꯜꯂꯒꯦ ꯍꯥꯏꯕꯅꯤ ꯏꯕꯨꯡꯉꯣ꯫ ꯐꯠꯇꯦ ꯏꯕꯨꯡꯉꯣ, ꯑꯉꯥꯡ ꯐꯥꯎ ꯈꯨꯔꯥꯏ ꯏꯕꯨꯡꯉꯣ, ꯑꯉꯥꯡꯗꯤ ꯇꯥꯛꯆꯕ ꯅꯠꯆꯗꯦ, ꯐꯔꯛꯎ ꯍꯥꯏꯔꯒ ꯐꯒꯗꯕ ꯅꯠꯇꯦ꯫ ꯃꯣꯏꯕꯨ ꯑꯩꯈꯣꯏꯅ ꯆꯦꯛꯁꯤꯟꯅ ꯁꯦꯟꯅꯕꯤꯕ, ꯂꯣꯏꯅꯕꯤꯕ, ꯃꯤꯅꯨꯡꯁꯤꯒ ꯂꯣꯏꯅꯅ ꯆꯩꯕꯤꯕ, ꯉꯥꯡꯕꯤꯕ, ꯂꯣꯏꯅꯕꯤꯕ ꯑꯃꯈꯛ ꯆꯪꯉꯤ꯫ ꯑꯩꯅ ꯀꯔꯤꯃꯠꯇ ꯈꯪꯖꯗ꯭ꯔꯕꯁꯨ, ꯑꯩꯒꯤ ꯏꯆꯟꯅꯨꯄꯤ ꯂꯩꯁꯥꯕꯤ ꯐꯥꯔꯕꯤꯁꯤꯅ MSc final ꯊꯥꯔꯨ ꯍꯜꯂꯛꯄꯗ, "ꯍꯥꯏ, ꯂꯥꯛꯈꯣ, ꯂꯥꯛꯑꯣ, ꯅꯪ ꯀꯣꯏꯁꯟꯗꯨ ꯄꯨꯊꯣꯔꯛꯑꯣ꯫ ꯁꯤ ꯀꯩꯀꯩ ꯈꯨꯝꯃꯝꯃꯦ? ꯁꯤ ꯍꯨꯟꯗꯣꯛꯂꯝꯃꯤꯁꯤꯅ ꯀꯔꯤꯒꯤ?" ꯑꯩꯒꯤ ꯋꯥꯍꯪꯁꯤꯅ ꯃꯉꯣꯟꯗ ꯂꯥꯏꯔꯤꯛ ꯄꯥꯅꯤꯡꯕꯒꯤ ꯏꯊꯤꯜ ꯑꯃꯗꯤ ꯄꯤꯕ꯭ꯔꯥ ꯍꯥꯏꯅ ꯈꯜꯂꯤ꯫ ꯅꯣꯡꯃꯒꯤ ꯃꯅꯨꯡꯗ ꯑꯩꯅ ꯁꯪꯖꯗ꯭ꯔ ꯐꯥꯎ, ꯇꯨꯝꯂꯝꯗꯥꯏꯗꯇ ꯑꯣꯏꯔꯕꯁꯨ, "ꯍꯥꯏ, ꯅꯪ ꯉꯁꯤ ꯍꯥꯏꯕ ꯅꯨꯃꯤꯠꯁꯤꯗ ꯀꯔꯤ ꯈꯪꯉꯦ? ꯀꯔꯝꯕ ꯒ꯭ꯌꯥꯟ ꯂꯧꯁꯤꯜꯍꯧꯔꯒꯦ?" ꯍꯥꯏꯕ ꯋꯥꯍꯪꯁꯦ ꯇꯠꯇꯅ ꯍꯪꯖꯩ꯫ ꯑꯩꯈꯣꯏ ꯈꯨꯔꯥꯏ ꯏꯕꯨꯡꯉꯣꯒꯤꯗꯤ ꯆꯤꯜꯂꯤꯕ ꯊꯕꯛ ꯃꯌꯥꯝꯁꯤ꯫ ꯑꯩꯅ ꯃꯥ ꯁꯦꯟꯅ ꯂꯩꯕ ꯇꯥꯔꯕꯗꯤ ꯄꯨꯟꯁꯤꯕ ꯑꯩꯒꯤ ꯕꯤꯖꯤꯅꯦꯁꯁꯦ ꯇꯣꯇꯦꯜ ꯐꯦꯜ ꯑꯣꯏꯕ ꯇꯥꯕꯅꯤꯅꯦ, ꯏꯕꯨꯡꯉꯣ꯫ ꯏꯕꯨꯡꯉꯣ, ꯆꯨꯝꯃꯤ꯫ ꯈꯨꯔꯥꯏ ꯏꯕꯨꯡꯉꯣꯅ ꯆꯦꯛꯁꯤꯟꯅ ꯁꯦꯟꯅꯕꯤꯕ ꯕꯤꯖꯤꯅꯦꯁꯇꯨꯗ ꯉꯁꯤ ꯈꯨꯔꯥꯏ ꯏꯕꯨꯡꯉꯣ ꯃꯥꯏ ꯄꯥꯛꯏ꯫ ꯈꯨꯔꯥꯏ ꯏꯕꯨꯡꯉꯣꯅ ꯁꯦꯟꯅꯕꯤꯗꯕ ꯏꯆꯥ ꯑꯇꯥꯡꯗꯤ ꯉꯁꯤ ꯈꯨꯔꯥꯏ ꯏꯕꯨꯡꯉꯣꯒꯤ ꯅꯥꯛꯇꯒꯤ ꯂꯥꯞꯅ ꯂꯩ꯫ ꯈꯨꯔꯥꯏ ꯏꯕꯨꯡꯉꯣ, ꯃꯄꯥ ꯃꯃꯥꯅ ꯏꯟꯕꯤꯕ ꯆꯥꯛꯀ ꯅꯔꯁꯅ ꯏꯟꯕꯤꯕ ꯆꯥꯛꯀ ꯆꯥꯛꯀꯤ ꯆꯥꯛ ꯆꯞ ꯃꯥꯟꯅꯖꯔꯕꯁꯨ ꯃꯍꯥꯎ ꯇꯣꯉꯥꯟꯒꯅꯤ꯫ ꯃꯄꯥ ꯃꯃꯥꯅ ꯏꯟꯕꯤꯕ ꯆꯥꯛꯇꯨꯗ ꯃꯤꯅꯨꯡꯁꯤ ꯍꯥꯏꯕ ꯑꯃꯈꯛ ꯌꯥꯎꯔꯤ, ꯈꯨꯔꯥꯏ ꯏꯕꯨꯡꯉꯣ꯫ ꯉꯁꯤ ꯏꯆꯥ ꯑꯇꯥꯡꯅ ꯈꯧꯔꯥꯡꯂꯤꯕꯁꯤ ꯈꯨꯔꯥꯏ ꯏꯕꯨꯡꯉꯣꯒꯤ ꯃꯤꯅꯨꯡꯁꯤꯅꯤ꯫ ꯃꯤꯅꯨꯡꯁꯤꯒ ꯂꯣꯏꯅꯕꯤꯕ, ꯆꯩꯕꯤꯕ, ꯉꯥꯡꯕꯤꯕ, ꯂꯣꯏꯅꯕꯤꯕꯗꯨꯅꯤ꯫ ꯑꯗꯨꯒ ꯈꯨꯔꯥꯏ ꯏꯕꯨꯡꯉꯣ, ꯑꯩꯈꯣꯏꯅ ꯑꯉꯥꯡꯁꯤꯡꯁꯤ ꯂꯥꯏꯔꯤꯛ ꯇꯝꯍꯜꯂꯤꯉꯩ ꯃꯇꯝꯗꯁꯨ ꯃꯥꯅ ꯍꯩꯅꯕꯤ ꯄꯥꯝꯃꯤꯕ ꯃꯥꯒꯤ ꯇꯦꯂꯦꯟꯁꯦ ꯀꯔꯣꯝꯗ ꯂꯩ ꯍꯥꯏꯕꯁꯤ ꯒꯥꯔꯖꯤꯌꯥꯟꯁꯤꯡ, ꯑꯣꯖꯥꯁꯤꯡꯅ ꯇꯠꯇꯅ ꯌꯦꯡꯁꯤꯟꯕꯤꯕ ꯑꯃꯈꯛ ꯆꯪꯉꯤ꯫ ꯂꯥꯏꯔꯤꯛꯇ ꯐꯥꯎ ꯌꯥꯔꯣꯏꯗꯕ ꯑꯉꯥꯡꯗꯨ ꯃ꯭ꯌꯨꯖꯤꯛꯇ ꯅꯠꯇ꯭ꯔꯒ ꯄꯔꯐꯣꯔꯃꯤꯡ ꯑꯥꯔꯠꯇ, ꯇꯣꯉꯥꯟ ꯇꯣꯉꯥꯟꯕ ꯁ꯭ꯄꯣꯔꯠꯇ ꯀꯔꯝꯕ ꯇ꯭ꯔꯦꯠꯇ ꯃꯥꯅ ꯍꯩꯅꯕꯒꯦ ꯍꯥꯏꯕꯁꯤ ꯑꯩꯈꯣꯏꯅ ꯈꯪꯗꯣꯛꯄꯤꯕ ꯑꯃꯈꯛ ꯒꯥꯔꯖꯤꯌꯥꯟ ꯑꯃ ꯑꯣꯏꯅ ꯃꯊꯧ ꯇꯥꯏ, ꯈꯨꯔꯥꯏ ꯏꯕꯨꯡꯉꯣ꯫ ꯑꯗꯣ ꯈꯨꯔꯥꯏ ꯏꯕꯨꯡꯉꯣ, ꯉꯁꯤ ꯏꯆꯥ ꯑꯇꯥꯡꯅ ꯈꯧꯔꯥꯡꯂꯤꯕꯁꯤꯗꯤ ꯈꯨꯔꯥꯏ ꯏꯕꯨꯡꯉꯣꯒꯤ ꯃꯤꯅꯨꯡꯁꯤꯅꯤ꯫ ꯅꯍꯥꯟ ꯃꯈꯩ ꯈꯨꯔꯥꯏ ꯏꯕꯨꯡꯉꯣꯅ ꯃꯥꯒ ꯂꯣꯏꯅꯕꯤꯔꯤꯕꯁꯤꯗꯤ ꯃꯉꯣꯟꯗꯗꯤ ꯑꯇꯣꯟꯕ ꯄꯩꯁꯥ ꯊꯧꯕ ꯑꯣꯏꯅ ꯊꯣꯛꯈ꯭ꯔ ꯃꯥꯜꯂꯦꯗ꯫ ꯍꯣꯏ ꯏꯕꯥꯏ, ꯆꯥꯛꯁꯤꯕꯨ ꯀꯗꯣꯝꯗ ꯍꯣꯠꯅꯁꯤ ꯍꯥꯏꯅꯣ? ꯃꯅꯨꯡꯗ ꯑꯣꯏꯅ ꯑꯗꯨꯝ ꯂꯥꯡꯉꯒꯦꯔꯥ? ꯑꯣ, ꯂꯣꯏꯁꯤꯜꯂꯕꯅꯤ, ꯂꯦꯡꯁꯤꯟꯕꯤꯔꯣ꯫ ꯐꯔꯦ, ꯈꯔ ꯇꯔꯥ ꯇꯔꯥ ꯇꯧꯀꯣ꯫ ꯏꯕꯨꯡꯉꯣ, ꯑꯩꯒꯤ ꯋꯥꯈꯜꯁꯤ ꯑꯪꯀꯜꯁꯤ ꯂꯥꯟꯈ꯭ꯔ ꯃꯥꯅꯤꯅꯦ, ꯄꯨꯟꯁꯤꯕ꯫ ꯅꯠꯇꯦ, ꯅꯠꯇꯦ꯫ ꯑꯗꯨꯕꯨ ꯑꯩ ꯋꯥꯔꯤꯁꯤ ꯀꯣꯜꯂꯁꯤ꯫ ꯍꯣꯏ꯫ ꯆꯥꯛꯁꯤ ꯊꯤꯗꯣꯛꯑ ꯃꯥꯅꯦ꯫ ꯐꯅꯤ, ꯐꯅꯤ, ꯐꯅꯤ꯫ ꯆꯥꯛ ꯍꯥꯟꯅ ꯂꯥꯎ, ꯂꯥꯎ, ꯂꯦꯡꯁꯤꯜꯂꯨꯔꯦ꯫ ꯐꯔꯦ, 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 ꯐꯔꯦ꯫ ꯂꯩꯇꯕ ꯖꯥꯠꯂꯅꯦ? ꯑꯁ, ꯃꯥꯒꯤ ꯃꯁꯛꯇꯣ ꯐꯗꯤ ꯐꯖꯕꯅꯤꯁꯦ꯫ ꯑꯩꯅ ꯂꯣꯏꯔ ꯇꯤꯀꯤꯅꯦ ꯖꯥꯠ ꯖꯥꯠ ꯁꯤꯖꯤꯟꯅꯗꯅ ꯃꯥꯕꯨ ꯐꯪꯅꯕ ꯍꯣꯠꯅꯕꯁꯤ ꯃꯥꯏꯁꯦ ꯄꯥꯛ ꯄꯥꯛꯇꯦꯁꯦ꯫ ꯑꯗꯨꯗꯤ ꯉꯁꯤꯅ ꯀꯔꯝꯕ ꯇꯦꯛꯅꯤꯛ ꯁꯤꯖꯤꯟꯅꯔꯒ ꯃꯣꯏꯒꯤ ꯏꯃꯨꯡꯗ ꯆꯪꯒꯅꯤ? ꯀꯃꯥꯟꯗꯣ ꯑꯩꯈꯣꯏꯅ ꯁꯤꯖꯤꯟꯅꯕ ꯇꯦꯛꯅꯤꯛꯄꯨ ꯃꯥꯅ ꯂꯣꯏ ꯈꯪꯉꯝꯕ꯭ꯔꯅꯦ? ꯑꯦ! ꯌꯨꯝꯁꯤ ꯃꯤꯕꯨ ꯂꯩꯇ꯭ꯔꯣ? ꯌꯨꯝꯁꯤ ꯃꯤ ꯂꯩꯇ꯭ꯔꯣ? ꯃꯄꯥꯟ ꯊꯣꯛꯂꯛꯑꯣ! ꯑꯩ ꯇꯣꯝꯕ! ꯁꯥꯔ! ꯑꯩ ꯌꯨꯝꯁꯤꯗ ꯀꯣꯏꯁꯤꯜꯂꯨꯀꯣ! ꯐꯅꯤ, ꯁꯥꯔ! ꯌꯨꯝꯁꯤꯗꯒꯤ ꯃꯤ ꯑꯃꯇ ꯃꯄꯥꯟ ꯊꯣꯛꯂꯛꯀꯅꯣ! ꯌꯦꯁ, ꯁꯥꯔ! ꯏꯃꯥ! ꯀꯩꯅꯣ, ꯀꯅꯥ ꯀꯩꯗꯧꯕ ꯌꯥꯎꯔꯒꯦ? ꯍꯧꯖꯤꯛꯄꯨ ꯏꯃꯥꯒꯤ ꯏꯃꯨꯡꯁꯤꯗ ꯃꯤ ꯀꯅꯥ ꯀꯅꯥ ꯂꯩꯒꯦ? ꯂꯩꯔꯒꯗꯤ ꯂꯣꯏꯅ ꯃꯄꯥꯟ ꯊꯣꯛꯂꯛꯑꯣꯅ ꯏꯃꯥꯅ ꯌꯥꯝ ꯊꯨꯅ ꯑꯝꯇ ꯍꯥꯏꯕꯤꯈꯣ, ꯏꯃꯥ꯫ ꯀꯩꯅꯣ, ꯃꯪ ꯍꯥꯗ ꯊꯣꯛꯀꯗꯕ ꯊꯧꯗꯣꯛꯀꯨꯝꯅ ꯇꯥꯛꯄꯤꯔꯤꯁꯤꯕꯣ? ꯏꯃꯥ ꯏꯆꯥꯗ ꯂꯩꯖꯕ ꯌꯨꯝꯅꯤ꯫ ꯀꯅꯥꯅ ꯀꯔꯤ ꯂꯥꯟꯅ ꯄꯥꯎ ꯄꯤꯁꯤꯟꯕꯤꯔꯛꯄꯗꯒꯤ ꯑꯇꯝꯅꯅ ꯏꯕꯨꯡꯉꯣꯈꯣꯏ ꯑꯩꯒꯤ ꯌꯨꯝꯁꯤꯗ ꯂꯦꯡꯕꯤꯔꯛꯏꯕꯅꯣ? ꯏꯃꯥꯒꯤ ꯏꯃꯨꯡꯁꯤ ꯔꯦꯀꯣꯔꯗ ꯌꯥꯝ ꯂꯩꯕ ꯏꯃꯨꯡꯅꯤ ꯀꯩꯅꯣꯅꯦ꯫ ꯀꯔꯤ ꯍꯥꯏꯕ? ꯑꯩꯈꯣꯏꯁꯨ ꯂꯣꯏꯅ ꯈꯪꯉꯤꯃꯤꯅꯤ꯫ ꯋꯥꯔꯣ ꯋꯥꯗꯦ ꯏꯃꯥ꯫ ꯏꯃꯨꯡꯗ ꯆꯪꯉ ꯈꯪꯒꯗꯕꯅꯦ꯫ ꯑꯩ ꯍꯥꯏꯐꯦꯠꯇꯪꯗ ꯑꯣꯏꯁꯨ ꯆꯪꯉꯒ ꯌꯦꯡꯖꯒꯦ, ꯌꯥꯅꯤꯀꯣ? ꯃꯗꯨ ꯇꯧꯕꯤꯅꯨ ꯏꯕꯨꯡꯉꯣ꯫ ꯏꯃꯥꯅ ꯊꯃꯣꯏ ꯁꯦꯡꯅ ꯍꯥꯏꯖꯔꯤ, ꯏꯃꯥꯒꯤ ꯋꯥꯁꯦ ꯇꯥꯕꯤꯈꯣ꯫ ꯃꯄꯥꯅ ꯄꯤꯁꯛ ꯄꯤꯛꯅ ꯍꯨꯟꯗꯣꯛꯄꯤꯔꯝꯕꯗꯒꯤ ꯃꯅꯤꯡ ꯊꯨꯡꯍꯟꯕ ꯉꯝꯗꯅ ꯏꯃꯥꯅ ꯏꯆꯥꯁꯦ ꯆꯥꯎꯅꯕ ꯌꯣꯛꯆꯔꯛꯄꯅꯤ꯫ ꯑꯗꯨꯕꯨ ꯈꯪꯍꯧꯗꯅ ꯍꯟꯗꯛꯇ GRF ꯐꯪꯉꯦ ꯍꯥꯏꯗꯨꯅ ꯃꯣꯏ MUꯗ ꯑꯣꯖꯥꯁꯤꯡ ꯄꯤꯖ ꯄꯤꯊꯛ ꯇꯧꯒꯅꯦꯅ ꯃꯃꯥꯟꯅꯕꯤ ꯈꯔꯒ ꯆꯠꯈꯤꯕꯅꯤ꯫ ꯑꯗꯨꯕꯨ ꯈꯪꯍꯧꯗꯅ ꯏꯆꯥꯗꯨ ꯋꯥꯟꯊꯔꯛꯄꯗꯒꯤ ꯍꯣꯁꯄꯤꯇꯥꯂꯥꯏꯁ ꯇꯧꯔꯨꯕꯗ ꯅꯥꯝꯃꯇꯁꯨ ꯅꯠꯇꯅ ꯀꯤꯗꯅꯤ ꯑꯅꯤꯃꯛ ꯐꯦꯜ ꯑꯣꯏꯗꯨꯅ ꯏꯆꯥꯁꯦ ꯐꯃꯨꯡꯗ ꯌꯥꯇꯥꯗꯨꯅ ꯂꯩꯔꯕꯤꯅꯤ ꯏꯕꯨꯡꯉꯣ꯫ ꯏꯕꯨꯡꯉꯣ, ꯑꯩꯈꯣꯏ ꯃꯌꯥꯝꯅ ꯈꯪꯍꯧꯗꯅ ꯂꯦꯡꯕꯤꯔꯛꯄꯒꯤ ꯄꯥꯎꯁꯦ ꯇꯥꯔꯒ ꯏꯆꯥꯒꯤ ꯐꯤꯕꯝ ꯀꯔꯤ ꯑꯣꯏꯒꯅꯤ ꯍꯥꯏꯕꯗꯨꯁꯨ ꯏꯆꯥꯁꯤꯡꯅ ꯈꯤꯇꯪ ꯈꯟꯊꯕꯤꯌꯨ꯫ ꯏꯃꯥꯅ ꯍꯥꯏꯖꯔꯤꯕꯁꯦ ꯌꯥꯝ ꯁꯦꯡꯅ ꯍꯥꯏꯖꯔꯕꯅꯤ꯫ ꯏꯃꯥ, ꯏꯃꯥꯒꯤ ꯏꯆꯥꯅꯨꯄꯤ ꯃꯁꯥ ꯉꯝꯗꯦ ꯍꯥꯏꯕꯗꯨꯒꯤꯗꯃꯛꯇꯗꯤ ꯑꯩꯁꯨ ꯌꯥꯝꯅ ꯅꯨꯡꯉꯥꯏꯖꯗꯦ, ꯏꯃꯥ꯫ ꯑꯗꯣ ꯏꯃꯥ, ꯀꯩꯗꯤ ꯎꯄꯥꯏ ꯂꯩ? ꯏꯊꯛ ꯊꯣꯡꯕꯅ ꯑꯩꯈꯣꯏꯗ ꯇꯧꯔꯛꯄ ꯑꯣꯔꯗꯔꯅꯦ꯫ ꯃꯁꯤꯗꯤ ꯃꯥ ꯀꯩꯝꯇ ꯎꯄꯥꯏ ꯂꯩꯕ ꯅꯠꯇꯦ꯫ ꯏꯃꯨꯡꯗ ꯆꯪꯉ ꯂꯣꯏꯅꯃꯛ ꯈꯪꯒꯗꯕꯅꯤ꯫ ꯑꯩ ꯍꯥꯏꯐꯦꯠꯇꯪꯗ ꯑꯣꯏꯔꯁꯨ ꯆꯪꯉꯒ ꯌꯦꯡꯖꯒꯦ, ꯌꯥꯅꯤ, ꯋꯥꯔꯣꯏ꯫ ꯏꯕꯨꯡꯉꯣ, ꯅꯪ ꯈꯤꯇꯪꯗꯤ ꯍꯦꯟꯃꯜꯂꯤ ꯏꯕꯨꯡꯉꯣ ꯅꯪ꯫ ꯏꯃꯥ ꯏꯆꯥꯅ ꯅꯪꯒꯤ ꯅꯐꯝꯗ ꯀꯔꯤ ꯂꯥꯟꯈꯤꯕ ꯂꯩꯗꯨꯅ ꯅꯪꯅ ꯏꯃꯥ ꯏꯆꯥꯒꯤ ꯄꯨꯟꯁꯤꯁꯤꯗ ꯁꯤꯡꯅꯒꯦ ꯌꯥꯎꯅ ꯁꯤꯡꯅꯕꯤꯔꯤꯕꯅꯣ? ꯐꯩ, ꯆꯪꯕꯤꯌꯨ, ꯌꯦꯡꯕꯤꯌꯨ꯫ ꯅꯨꯄꯤ ꯉꯥꯛꯇ ꯂꯩꯕ ꯏꯃꯨꯡꯅꯤ꯫ ꯅꯨꯄꯤ ꯄꯨꯂꯤꯁ ꯄꯨꯔꯒ ꯏꯕꯨꯡꯉꯣ ꯑꯩꯈꯣꯏꯅ ꯆꯤꯡꯅꯔꯤꯕ ꯄꯣꯠꯁꯛꯇꯣ ꯊꯤꯕꯤꯕ ꯌꯥꯒꯅꯤ꯫ ꯑꯗꯨꯒ ꯀꯔꯤꯒꯨꯝꯕ ꯏꯆꯥꯅ ꯆꯤꯡꯅꯔꯤꯕ ꯄꯣꯠꯇꯣ ꯂꯩꯔꯝꯗ꯭ꯔꯒꯗꯤ ꯀꯔꯤ ꯇꯧꯅꯁꯤꯒꯦ ꯍꯥꯏꯕꯗꯨꯃꯗꯤ ꯏꯃꯥ ꯏꯆꯥ ꯍꯥꯟꯅ ꯆꯦꯗ ꯏꯅꯍꯧꯁꯤ꯫ ꯏꯃꯥ, ꯏꯃꯥꯅ ꯑꯩꯈꯣꯏꯗ ꯌꯥꯝꯅ ꯇꯥꯁꯤꯜꯂꯛꯀꯗꯕ ꯅꯠꯇꯦ꯫ ꯑꯩꯈꯣꯏ ꯁꯣꯏꯅ ꯈꯪꯉꯤ ꯀꯩꯅꯣ꯫ ꯌꯦꯡꯅꯕ ꯂꯩꯕ ꯃꯐꯝꯗ ꯅꯨꯄꯤ ꯄꯨꯂꯤꯁ ꯉꯥꯏꯒꯗꯕꯅꯤ ꯍꯥꯏꯕ ꯑꯀꯪꯕ ꯋꯥꯐꯝ ꯑꯩꯈꯣꯏꯗ ꯂꯩꯇꯦ꯫ ꯑꯩꯁꯨ ꯌꯥꯝꯅ ꯈꯪꯉꯝꯃꯤꯅꯤ ꯀꯩꯅꯣ꯫ ꯂꯤꯒꯦꯜ ꯑꯦꯋꯥꯔꯅꯦꯁꯇ ꯊꯥ 3ꯅꯦ ꯑꯩꯅ ꯇꯝꯖꯔꯤꯁꯦ꯫ ꯑꯩ ꯏꯃꯨꯡ ꯆꯪꯉ ꯆꯦꯛ ꯇꯧꯖꯒꯦ꯫ ꯏꯃꯥꯅ ꯉꯥꯡꯉ ꯄꯪꯊꯍꯜꯂꯗ ꯅꯨꯄꯥꯗꯣ ꯑꯩ ꯅꯠꯇꯦ꯫ ꯅꯍꯥꯟꯋꯥꯏꯒꯤ ꯇꯔꯀꯤꯗꯨ ꯅꯠꯇ꯭ꯔꯣ? ꯍꯣꯏ꯫ ꯅꯪ ꯉꯁꯤꯗꯤ ꯅꯁꯥ ꯅꯈꯣꯡ ꯊꯣꯡꯅ ꯅꯃꯪ ꯊꯤꯕ ꯂꯥꯛꯂꯣ꯫ ꯉꯁꯤꯗꯤ ꯐꯣꯟ ꯇꯧꯔꯣꯏꯗ꯭ꯔꯣ? ꯍꯣꯏ, ꯉꯁꯤꯗꯤ ꯐꯣꯟ ꯇꯧꯔꯣꯏꯗ꯭ꯔꯣ? ꯏꯕꯨꯡꯉꯣ, ꯑꯅꯥꯕ ꯂꯩꯕ ꯏꯃꯨꯡꯅꯤ, ꯈꯤꯇꯪ ꯇꯞꯊꯕꯤꯌꯨ꯫ ꯑꯣꯟꯂꯥꯏꯟꯗ ꯂꯩꯕꯅꯤ, ꯋꯥꯔꯤ ꯁꯥꯒꯗ꯭ꯔꯣ? ꯀꯩꯅꯣ ꯇꯧꯔꯤꯁꯤꯕꯣ? ꯁꯨꯝꯕꯃꯗꯤ ꯐꯩ꯫ ꯍꯜꯂꯣ? ꯍꯜꯂꯣ? ꯁꯥꯔ꯫ ꯁꯥꯔ, ꯁꯨꯃꯥꯏꯅ ꯇꯧꯕꯅꯦ, ꯌꯥꯝꯅ ꯆꯤꯡꯅꯕ ꯄꯥꯎ ꯑꯃꯈꯛ ꯄꯤꯔꯛꯄꯗꯒꯤ ꯑꯩꯈꯣꯏ ꯃꯐꯝꯁꯤꯗ ꯂꯥꯛꯆꯕꯅꯦ, ꯁꯥꯔ꯫ ꯍꯥ? ꯌꯥꯅꯤ, ꯌꯥꯅꯤ, ꯁꯥꯔ, ꯑꯩ ꯃꯐꯝꯗꯨ ꯊꯥꯗꯣꯛꯑꯒ ꯌꯥꯝ ꯊꯨꯅꯃꯛ ꯆꯠꯆꯔꯒꯦ, ꯁꯥꯔ꯫ ꯍꯣꯏ, ꯁꯥꯔ꯫ Hello, uncle. Okay, thank you very much. ꯍꯣꯏ, ꯌꯥꯝ ꯅꯨꯡꯉꯥꯏꯖꯔꯦ꯫ ꯑꯩ ꯉꯥꯏꯍꯥꯛꯇꯪ ꯂꯩꯔꯒ ꯂꯥꯏꯟ ꯂꯧꯖꯔꯛꯀꯦ꯫ ꯑꯣꯀꯦ, ꯕꯥꯏ꯫ ꯕꯥꯏ, ꯊꯝꯖꯔꯦ꯫ ꯑꯩꯒꯤ ꯃꯤꯡ ꯑꯇꯥꯡ ꯅꯤꯡꯁꯤꯡꯕꯤꯔꯤꯀꯣ? ꯃꯇꯨꯡ ꯃꯅꯥꯎꯗꯤꯅꯦ, ꯌꯨꯝꯁꯤꯗ ꯑꯃꯨꯛ ꯍꯟꯅ ꯆꯪꯕ ꯌꯥꯔꯣꯏ꯫ ꯌꯥꯔꯒꯗꯤ ꯌꯨꯝꯁꯤꯒꯤ ꯑꯀꯣꯏꯕꯗ ꯅꯁꯛꯇꯣ ꯑꯃꯨꯛ ꯍꯟꯅ ꯎꯠꯀꯅꯨ꯫ ꯃꯇꯨꯡ ꯃꯅꯥꯎ ꯊꯦꯡꯅꯔꯗꯤꯅꯦ, ꯀꯁꯣꯡ ꯈꯨꯂꯦꯗ ꯀꯣꯜꯂꯒ ꯂꯪꯅꯤ꯫ ꯃꯤꯁꯤ ꯌꯥꯝꯅ ꯎꯁꯤꯠꯅꯗ꯭ꯔꯦꯅ꯫ ꯁꯪꯒ ꯈꯔ ꯂꯩꯔꯦꯒ ꯍꯥꯏꯗꯅ꯫ ꯍꯣꯏ, SPꯁꯦ ꯃꯐꯝ ꯑꯃꯗ ꯀꯨꯏꯅ ꯀꯨꯏꯅ ꯂꯩꯅꯗꯕꯅꯤ꯫ ꯃꯁꯤꯃ ꯈꯪꯖꯤꯜꯂꯨ꯫ ꯑꯣ, ꯔꯥꯏꯠ, ꯔꯥꯏꯠ, ꯔꯥꯏꯠ꯫ ꯅꯪ ꯍꯥꯏꯕ ꯌꯥꯝ ꯆꯨꯝꯃꯦ꯫ SPꯁꯤ ꯆꯍꯤ 3 3 ꯂꯩꯔꯒ ꯇ꯭ꯔꯥꯟꯁꯐꯔ ꯇꯧꯅꯕꯅꯤ꯫ ꯑꯗꯣ ꯗꯤꯁꯇ꯭ꯔꯤꯛ ꯑꯃꯗ SP ꯑꯃꯗꯤ ꯑꯗꯨꯝ ꯂꯩꯅꯤꯗꯅ꯫ ꯍꯣꯏ꯫ ꯃꯗꯣ ꯑꯩꯒꯤ ꯃꯤ ꯑꯣꯏꯒꯗꯧꯕ ꯈꯪꯉꯦꯅ꯫ ꯅꯪ ꯅꯁꯥꯁꯤ ꯀꯔꯤ ꯑꯣꯏꯔꯤ? ꯅꯠꯇꯦ, ꯏꯁꯥ ꯏꯁꯥꯁꯤ ꯀꯔꯤ ꯀꯔꯤ ꯑꯣꯏꯔꯤ ꯀꯥꯏꯅ ꯈꯪꯅꯔꯒ ꯃꯨꯛꯅꯔꯒ ꯉꯥꯡꯅꯔꯗꯤ ꯐꯗꯧꯕ꯫ ꯑꯩ ꯅꯪ ꯀꯔꯤ ꯑꯣꯏꯔꯤꯒꯦ? ꯍꯥ? ꯍꯦ? ꯑꯩꯁꯤ ꯁ꯭ꯀꯣꯔꯄꯤꯌꯣꯒ ꯑꯝꯇꯪ ꯍꯥꯏꯁꯤꯔꯥ ꯈꯪꯗꯦ꯫ ꯁ꯭ꯀꯣꯔꯠ ꯀꯃꯥꯟꯗꯔꯒ ꯑꯣꯏꯍꯜꯂꯒ ꯅꯩꯕ ꯅꯨꯡꯉꯥꯏꯗꯧ ꯃꯤ ꯌꯥꯝ ꯊꯦꯡꯅꯔꯦꯗ ꯍꯟꯗꯛꯇꯤ꯫ ꯁ꯭ꯀꯣꯔꯠ ꯀꯃꯥꯟꯗꯔꯒꯤ ꯃꯈꯨꯠꯇ ꯂꯥꯟꯈꯤꯕ ꯃꯤꯁꯨ ꯃꯁꯤꯡ ꯌꯥꯝꯅ ꯂꯩꯕꯅꯤꯀꯣ꯫ ꯍꯣꯏ, ꯅꯪ ꯍꯥꯠꯇꯣꯛꯎꯔꯥ? ꯑꯦꯔꯥ, ꯁꯤ ꯌꯧꯁꯤꯜꯂꯒꯗꯤ ꯊꯕꯛ ꯇꯠꯂꯒ ꯇꯠ ꯍꯥꯠꯇꯣꯛ ꯑꯃ ꯂꯣꯏꯔꯦ, ꯀꯩꯗꯧꯖꯔꯨꯅꯦꯒꯗ? ꯀꯔꯤꯅꯣ ꯇꯧꯔꯤꯁꯤꯕꯣ? ꯑꯁ, ꯀꯩꯅꯣ? ꯑꯦ, ꯇꯣꯅꯤ, ꯑꯩ ꯌꯥꯗ꯭ꯔꯦ! ꯑꯦ, ꯑꯩꯒꯤ ꯅꯣꯡꯃꯩ ꯇꯧꯕ ꯌꯥꯗ꯭ꯔꯦ, ꯄꯥꯏꯌꯨꯅꯦ! Hey, you! One day ꯑꯩꯅ ꯀꯩꯗꯧꯔꯛꯀꯦ ꯌꯦꯡꯉꯨ ꯅꯪ꯫ ꯑꯦ, ꯀꯣꯟꯅ ꯌꯨ ꯌꯥꯗ꯭ꯔꯦ, ꯆꯠꯂꯣꯅꯦ! ꯁꯛꯁꯤꯡꯁꯤ ꯌꯨ ꯋꯥꯟ ꯗꯦ ꯒꯥꯏ꯫ ꯏꯕꯨꯡꯉꯣꯕꯨ ꯀꯅꯥꯅꯣ? ꯀꯗꯥꯏꯗꯒꯤ ꯂꯦꯡꯕꯤꯔꯛꯄꯅꯣ? ꯏꯃꯥ, ꯑꯩ ꯌꯨꯝꯁꯤꯕꯨ ꯌꯥꯝ ꯅꯨꯡꯁꯤꯖꯕ ꯃꯤꯑꯣꯏ ꯑꯃꯅꯤ, ꯏꯃꯥ꯫ ꯑꯗꯣ ꯏꯃꯥ, ꯈꯨꯗꯛꯁꯤꯗ ꯊꯥꯗꯣꯏꯕꯨ ꯀꯔꯤ ꯐꯤꯕꯝꯗ ꯂꯩꯕꯤꯔꯤꯒꯦ? ꯏꯕꯨꯡꯉꯣ, ꯌꯨꯝꯁꯤꯗ ꯂꯦꯡꯕꯤꯔꯛꯑꯝꯗ꯭ꯔꯒꯗꯤ ꯑꯩ ꯏꯃꯨꯡꯁꯤ ꯀꯔꯤ ꯑꯣꯏꯒꯅꯤ ꯀꯅꯥꯅꯁꯨ ꯍꯥꯏꯕ ꯉꯝꯂꯣꯏꯀꯣ, ꯏꯕꯨꯡꯉꯣ꯫ ꯐꯔꯦꯁꯦ, ꯏꯃꯥ, ꯑꯇꯣꯞꯄ ꯈꯟꯖꯟꯕꯤꯔꯨꯅꯨꯁꯦ꯫ ꯊꯥꯗꯣꯏꯕꯨ ꯀꯔꯤ ꯐꯤꯕꯝꯗ ꯂꯩꯕꯤꯔꯤꯒꯦꯕ? ꯏꯆꯥꯗꯤ ꯌꯥꯝ ꯃꯊꯣꯡ ꯆꯥꯗ꯭ꯔꯦꯗ, ꯏꯕꯨꯡꯉꯣ꯫ ꯍꯥꯏꯁꯤꯕꯨ ꯀꯩꯗꯧꯕ ꯌꯥꯎꯔꯒꯦ, ꯏꯃꯥ? ꯏꯆꯥꯒꯤ ꯀꯤꯗꯅꯤ ꯅꯥꯃꯇꯁꯨ ꯅꯠꯇꯅ ꯑꯅꯤꯃꯛ ꯐꯦꯜ ꯑꯣꯏꯔꯒ ꯍꯧꯖꯤꯛ ꯐꯃꯨꯡꯗ ꯗꯣꯛꯇꯔꯁꯤꯡꯅ ꯈꯨꯠ ꯊꯥꯕꯒ ꯆꯞ ꯃꯥꯟꯅꯅ ꯂꯩꯔꯕꯅꯤ꯫ ꯏꯃꯥꯅ ꯄꯩꯁꯥ ꯄꯥꯏꯗꯅ ꯏꯆꯥꯒꯤ ꯀꯤꯗꯅꯤ ꯗꯣꯅꯔ ꯊꯤꯔꯒ ꯏꯆꯥꯒꯤ ꯀꯤꯗꯅꯤ ꯁꯤꯟꯕꯁꯨ ꯏꯃꯥꯅ ꯎꯄꯥꯏ ꯂꯩꯇꯦ꯫ ꯍꯧꯖꯤꯛ ꯍꯞꯇꯥꯒꯤ ꯏꯆꯥꯒꯤ ꯀꯤꯗꯅꯤ ꯗꯥꯏꯂꯥꯏꯁꯤꯁ ꯇꯧꯔꯒ ꯂꯩꯔꯤꯕꯅꯤ, ꯏꯕꯨꯡꯉꯣ꯫ ꯏꯃꯥ ꯀꯔꯤ ꯍꯥꯏꯗꯧꯅꯣ ꯈꯪꯗꯦ꯫ ꯑꯗꯣ ꯏꯃꯥ, ꯗꯣꯛꯇꯔꯗꯤ ꯀꯔꯝꯕ ꯗꯣꯛꯇꯔ ꯇꯥꯟꯅꯕꯤꯔꯤꯒꯦ ꯏꯃꯥ ꯍꯣꯏꯕꯨ? ꯀꯩꯗꯧꯔꯒꯦ ꯏꯃꯥ? ꯅꯦꯐ꯭ꯔꯣꯂꯣꯖꯤꯒꯤ ꯗꯣꯛꯇꯔ ꯇꯣꯝꯕ ꯍꯥꯏꯕꯗꯨꯅ ꯌꯦꯡꯕꯅꯤ꯫ ꯗꯣꯛꯇꯔ ꯇꯣꯝꯕ? ꯏꯃꯥꯅ ꯀꯤꯗꯅꯤ ꯄꯤꯕ ꯉꯝꯗꯕꯅꯤꯅ ꯌꯨꯝꯗ ꯄꯨꯊꯔꯒ ꯏꯆꯥꯒꯤ ꯅꯨꯡꯉꯥꯏꯅꯕ ꯁꯦꯕꯥ ꯇꯧꯔꯨꯔꯣ ꯍꯥꯏꯗꯨꯅ ꯏꯆꯥ꯫ ꯁꯦ ꯐꯔꯦ ꯁꯦ, ꯏꯃꯥ, ꯀꯩꯁꯨ ꯅꯨꯡꯉꯥꯏꯇꯕ ꯈꯟꯖꯟꯕꯤꯔꯨꯅꯨꯁꯦ꯫ ꯑꯩꯈꯣꯏꯁꯨ ꯑꯉꯝꯕ ꯃꯇꯦꯡ ꯄꯥꯡꯖꯒꯦ꯫ ꯊꯥꯗꯣꯏ ꯀꯩꯁꯨ ꯇꯧꯔꯣꯏꯌꯦ, ꯏꯃꯥ꯫ ꯏꯃꯥ꯫ ꯏꯕꯦꯝꯃ, ꯀꯩꯅꯣ ꯃꯄꯥꯟꯗ ꯊꯣꯔꯛꯏꯁꯤ ꯀꯩꯒꯤꯅꯣ? ꯍꯧꯖꯤꯛꯀꯤ ꯃꯈꯣꯜꯗꯨꯕꯨ ꯀꯗꯣꯝꯗꯅꯣ? ꯀꯅꯥ ꯀꯩꯗꯧꯕ ꯌꯥꯎꯔꯒꯦ? ꯀꯅꯥꯝꯇ ꯀꯩꯁꯨ ꯇꯧꯗꯦ꯫ ꯀꯩꯗꯧꯔꯒꯦ? ꯀꯔꯤ ꯑꯣꯏꯅ ꯇꯥꯔꯨꯔꯒꯦꯅ? ꯅꯨꯡꯁꯤꯠ ꯅꯨꯡꯁꯥ ꯃꯔꯛꯁꯤꯗ ꯊꯣꯔꯛꯇ꯭ꯔꯁꯨ ꯐꯃꯨꯡꯗ ꯅꯤꯡꯊꯤꯅ ꯄꯣꯊꯥꯗꯨꯅ ꯂꯩꯒꯦ ꯍꯥꯏꯗ꯭ꯔꯒ? ꯃꯤꯅ ꯅꯪ ꯆꯨꯝꯅ ꯍꯪꯕꯅꯦ꯫ ꯅꯪ ꯀꯔꯤ ꯑꯣꯏꯅ ꯇꯥꯔꯨꯔꯒꯦ? ꯐꯝꯃꯨꯁꯦ, ꯐꯝꯃꯨ ꯉꯥꯏꯍꯥꯛꯇꯪ꯫ ꯏꯕꯨꯡꯉꯣ꯫ ꯉꯥꯎꯕꯨ ꯉꯥꯎꯕ꯭ꯔꯥ ꯀꯩꯅꯣ? ꯀꯅꯥꯅꯣ ꯀꯔꯤꯅꯣ ꯈꯨꯗꯛꯇ ꯀꯗꯥꯏꯗꯒꯤ ꯂꯥꯛꯄꯅꯣꯁꯨ ꯈꯟꯅꯂꯝꯗꯅ ꯇꯨꯃꯤꯟ ꯆꯠꯈ꯭ꯔꯦꯅꯦ꯫ ꯏꯃꯥ, ꯚꯤꯛꯇꯔꯁꯨ ꯂꯤꯟꯊꯣꯏꯁꯨ ꯑꯩꯅ ꯀꯧꯈꯤꯕꯅꯦ꯫ ꯃꯈꯣꯏꯅꯤꯁꯨ ꯂꯥꯛꯑꯅꯤ, ꯏꯃꯥ꯫ ꯚꯤꯛꯇꯔꯒꯤ ꯊꯕꯛꯇꯣ ꯀꯔꯝꯕ ꯃꯇꯝꯗ ꯆꯠꯀꯅꯤ ꯍꯥꯏꯕꯒꯦ? ꯀꯔꯤꯒꯤꯅꯣ ꯅꯪꯅ ꯃꯥ ꯑꯃꯨꯛ ꯀꯧꯔꯤꯗꯤ? ꯃꯤꯒꯤ ꯑꯍꯜ ꯂꯃꯟꯒꯤ ꯊꯃꯣꯏ ꯁꯣꯛꯄ ꯌꯥꯕ ꯋꯥ ꯅꯪ ꯀꯩꯗꯧꯉꯩꯗ ꯉꯥꯡꯒꯅꯨꯀꯣ, ꯏꯕꯦꯝꯃ꯫ ꯑꯗꯨꯒꯨꯝꯕ ꯋꯥꯗꯨꯕꯨ ꯑꯩꯅ ꯀꯩꯗꯧꯕꯒꯤ ꯍꯥꯏꯗꯣꯏꯅꯣ, ꯏꯃꯥ? ꯃꯈꯣꯏꯅ ꯈꯜꯂꯤꯕꯗꯨꯁꯨ ꯆꯨꯝꯃꯤ꯫ ꯚꯤꯛꯇꯔꯅ ꯑꯥꯗ ꯆꯠꯀꯗꯕ ꯈꯣꯠꯀꯗꯕ ꯑꯃꯠꯇꯁꯨ ꯆꯠꯇꯅ ꯁꯤꯗ ꯑꯃꯨꯛ ꯍꯣꯁꯄꯤꯇꯥꯜꯗ ꯑꯃꯨꯛ ꯀꯣꯏꯆꯠ ꯆꯠꯇꯨꯅ ꯂꯩꯔꯦ꯫ ꯐꯕꯁꯨ ꯉꯝꯂꯔꯣꯏꯗꯕ ꯑꯩꯒꯤ ꯄꯨꯟꯁꯤꯁꯤꯗ, ꯏꯃꯥ꯫ ꯏꯇꯩꯃ, ꯏꯕꯦꯝꯃ, ꯑꯩꯈꯣꯏꯁꯨ ꯏꯆꯥ ꯏꯃꯧ ꯑꯣꯏꯖꯒꯦ ꯍꯥꯏꯗꯨꯅ ꯂꯩꯔꯤꯕꯗꯨꯅꯤ꯫ ꯑꯗꯨꯕꯨ ꯐꯤꯕꯝꯁꯤ ꯌꯧꯔꯕꯗꯤ ꯏꯆꯥꯅꯨꯄꯥꯒꯤ ꯀꯦꯔꯤꯌꯔꯒꯤꯁꯨ ꯈꯔ ꯈꯟꯕꯤꯌꯨ꯫ ꯌꯥꯔꯣꯏꯗꯕ ꯐꯤꯕꯝꯁꯤ ꯌꯧꯔꯕꯗꯤ ꯏꯆꯥꯒꯤ ꯂꯝꯕꯤ ꯊꯥꯗꯣꯛꯄꯤꯌꯨ, ꯏꯆꯥꯒꯤ ꯂꯝꯕꯤ ꯊꯥꯗꯣꯛꯄꯤꯌꯨ, ꯏꯆꯥꯒꯤ ꯂꯝꯕꯤ ꯊꯥꯗꯣꯛꯄꯤꯌꯨ, ꯏꯆꯥꯒꯤ ꯂꯝꯕꯤ ꯊꯥꯗꯣꯛꯄꯤꯌꯨ꯫ ꯏꯃꯧ ꯑꯣꯏꯖꯒꯦ, ꯂꯨꯍꯣꯡꯉꯁꯤ, ꯂꯨꯍꯣꯡꯉꯁꯤꯅ ꯅꯨꯃꯤꯠ ꯂꯦꯞꯅꯕ ꯃꯇꯝꯅꯤ꯫ ꯑꯗꯨꯕꯨ ꯎꯄꯥꯏ ꯂꯩꯔꯛꯇ꯭ꯔꯕ ꯇꯣꯜꯂ ꯇꯥꯔꯕ ꯃꯇꯝꯗꯗꯤ ꯀꯅꯥꯅꯁꯨ ꯃꯔꯨꯞ ꯃꯄꯥꯡ ꯑꯣꯏꯅꯕ ꯍꯧꯅꯗꯦ꯫ ꯀꯞꯀꯅꯨ꯫ ꯀꯔꯤꯒꯤ ꯀꯞꯀꯅꯤ? ꯏꯃꯥ ꯂꯩꯔꯤꯁꯤꯗꯤ꯫ ꯂꯥꯏꯐꯝ ꯈꯨꯗꯤꯡ ꯆꯠꯇꯨꯅ ꯏꯆꯥꯒꯤ ꯊꯋꯥꯏ ꯀꯟꯕꯤꯌꯨ ꯍꯥꯏꯗꯨꯅ ꯏꯃꯥꯅ ꯅꯤꯒꯅꯤ꯫ ꯏꯆꯥ ꯀꯔꯤꯁꯨ ꯇꯧꯔꯣꯏ꯫ ꯏꯃꯥ ꯂꯩꯔꯤꯁꯤꯗꯤ꯫ ꯂꯥꯏ ꯈꯨꯔꯨꯝꯃꯒ ꯀꯔꯤꯕꯨ ꯀꯥꯟꯅꯒꯗꯧꯔꯤꯕꯅꯣ? ꯍꯥꯏꯍꯩꯗꯦ꯫ ꯑꯗꯨꯃꯥꯏꯅ ꯍꯥꯏꯕ ꯍꯧꯅꯗꯦ꯫ ꯃꯤꯑꯣꯏꯕꯒꯤ ꯁꯛꯇꯤꯅ ꯊꯕꯛ ꯇꯧꯕ ꯉꯝꯃꯛꯇ꯭ꯔꯕ ꯃꯇꯝꯗ ꯏꯁꯣꯔꯒꯤ ꯁꯛꯇꯤꯅ ꯑꯃꯨꯛ ꯊꯕꯛ ꯇꯧꯕ ꯍꯧꯏ ꯍꯥꯏꯅꯔꯤꯕꯅꯤ꯫ ꯏꯃꯥ ꯂꯥꯏ ꯈꯨꯔꯨꯝꯅꯕ ꯄꯣꯠꯇꯣ ꯀꯩꯊꯦꯜ ꯃꯆꯥꯗ ꯊꯣꯛꯑꯒ ꯑꯝꯇ ꯂꯩꯔꯨꯒꯦ꯫ ꯅꯇꯣꯝꯇ ꯂꯩꯍꯧꯕ ꯉꯥꯛꯇ ꯉꯝꯒꯗ꯭ꯔꯥ ꯅꯪꯕꯣ? ꯍꯣꯏ, ꯏꯃꯥ꯫ ꯏꯃꯥ ꯀꯨꯏꯔꯛꯑꯣꯏꯒꯦ꯫ ꯊꯨꯅ ꯂꯥꯛꯀꯦ꯫ ꯉꯥꯏꯍꯥꯛꯇꯪ ꯂꯩꯔꯝꯃꯨꯀꯣ꯫ ꯏꯃꯥ, ꯏꯃꯥ, ꯏꯕꯦꯝꯃ꯫ ꯑꯩꯈꯣꯏ ꯂꯥꯛꯏ, ꯏꯃꯥ꯫ ꯅꯣꯏ ꯂꯥꯛꯀꯅꯦꯅ ꯏꯆꯥꯅ ꯍꯧꯖꯤꯛꯇ ꯁꯣꯜꯂꯝꯕꯗ ꯉꯥꯏꯔꯤꯕꯅꯤ꯫ ꯅꯨꯡꯉꯥꯏꯔꯦ ꯏꯆꯥꯁꯤꯡ ꯂꯥꯛꯄ꯫ ꯂꯥꯛꯑꯣ, ꯂꯥꯛꯑꯣ, ꯆꯪꯉꯛꯑꯣ꯫ ꯊꯥꯗꯣꯏ, ꯍꯛꯆꯥꯡ ꯈꯤꯇꯪ ꯅꯨꯡꯉꯥꯏꯔꯕꯣ? ꯈꯔ ꯅꯨꯡꯉꯥꯏꯔꯦ꯫ ꯆꯪꯉꯣ, ꯐꯝꯁꯦ꯫ ꯆꯪꯉꯣ, ꯆꯪꯉꯣ, ꯐꯝꯃꯣ꯫ ꯏꯃꯥꯕꯨ ꯊꯕꯛ ꯆꯠꯊꯣꯛꯄꯤꯒꯗꯧꯔꯦ, ꯏꯃꯥ? ꯏꯃꯥꯁꯦ ꯂꯥꯏ ꯈꯨꯔꯨꯝꯅꯕ ꯄꯣꯠ ꯆꯩ ꯈꯤꯇ ꯂꯩꯒꯦꯅ ꯇꯧꯔꯝꯕꯅꯦ, ꯑꯗꯨꯗ ꯏꯆꯥ ꯃꯇꯣꯝꯇ ꯍꯨꯟꯗꯣꯛꯄ ꯉꯝꯗꯗꯅ ꯏꯃꯥꯅ ꯁꯨꯝ ꯂꯩꯔꯝꯃꯕ꯫ ꯏꯆꯥꯁꯤꯡ ꯂꯥꯛꯄ ꯌꯥꯝ ꯇꯥꯟ ꯆꯥꯔꯦ, ꯅꯨꯡꯉꯥꯏꯔꯦ꯫ ꯋꯥꯔꯧꯕꯗꯤ ꯌꯥꯗꯦꯀꯣ ꯏꯕꯦꯝꯃ꯫ ꯉꯥꯏꯍꯥꯛꯇꯪꯗꯤ ꯂꯩꯕꯤꯔꯝꯈꯣꯀꯣ, ꯏꯃꯥ ꯊꯨꯅ ꯂꯥꯛꯆꯒꯦ꯫ ꯀꯩꯊꯦꯜ ꯃꯆꯥꯗꯒꯤ ꯂꯥꯏ ꯈꯨꯔꯨꯝꯅꯕ ꯄꯣꯠ ꯈꯤꯇ ꯂꯩꯍꯧꯔꯨꯈꯤꯒꯦ, ꯏꯕꯨꯡꯉꯣ꯫ ꯅꯪ ꯀꯔꯝ ꯀꯥꯟ ꯆꯠꯇꯣꯏꯅꯣ, ꯚꯤꯛꯇꯔ? ꯕꯕꯥ ꯍꯣꯏꯅꯕꯨꯗꯤ ꯍꯟꯗꯛꯀꯤ ꯍꯞꯇꯥꯁꯤꯗ ꯆꯠꯂꯣꯅ ꯍꯥꯏꯕꯅꯦ꯫ ꯑꯗꯨ ꯑꯩꯒꯤ ꯆꯠꯄ ꯆꯠꯇꯕ ꯀꯔꯤꯝ ꯈꯜꯂꯨꯅꯨꯗ꯫ ꯅꯪꯒꯤ ꯍꯛꯆꯥꯡ ꯐꯅꯕ ꯌꯦꯡꯈꯤꯗꯣꯏꯅꯦ꯫ ꯊꯥꯗꯣꯏ, ꯌꯦꯡꯉꯨꯅꯦ, ꯑꯩꯈꯣꯏ ꯐꯤꯌꯥꯔꯋꯦꯜꯒꯤ ꯐꯣꯇꯣꯁꯤꯡꯗꯣ ꯑꯩꯅ ꯂꯣꯏ ꯁꯤꯟꯗꯣꯛꯎꯔꯕꯅꯤ, ꯏꯕꯦꯝꯃ꯫ ꯅꯪ ꯌꯦꯡꯅꯤꯡꯗ꯭ꯔꯥ? ꯑꯩ ꯉꯁꯤꯗꯤ ꯀꯔꯤꯝꯇ ꯍꯥꯏꯅꯤꯡꯕ ꯄꯣꯛꯇ꯭ꯔꯦ꯫ ꯊꯥꯗꯣꯏ꯫ ꯑꯩ ꯅꯈꯣꯏ ꯑꯅꯤꯗ ꯋꯥ ꯑꯃꯇ ꯍꯥꯏꯖꯒꯦ ꯇꯧꯕꯅꯦ꯫ ꯑꯩꯕꯨ ꯅꯨꯡꯁꯤꯕꯤꯔꯕꯗꯤ ꯁꯣꯏꯗꯅ ꯌꯥꯕꯤꯌꯨꯀꯣ꯫ ꯀꯩ ꯋꯥꯅꯣ, ꯊꯥꯗꯣꯏ? ꯍꯥꯏꯌꯨ꯫ ꯊꯥꯗꯣꯏ꯫ ꯁꯤ ꯍꯥꯏꯌꯨꯁꯤ, ꯊꯥꯗꯣꯏ꯫ ꯅꯪꯕꯨ ꯗꯣꯛꯇꯔ ꯅꯨꯡꯉꯥꯏꯇꯕ ꯋꯥꯈꯜ ꯈꯟꯒꯅꯣꯅ ꯍꯥꯏꯗꯥꯏꯅꯦ? ꯀꯩꯗꯧꯔꯒꯦ ꯅꯪ? ꯑꯩꯅ ꯉꯁꯤ ꯍꯥꯏꯒꯗꯧꯔꯤꯕ ꯋꯥꯁꯦ ꯅꯪꯅ ꯀꯔꯤꯒꯨꯝꯕ ꯌꯥꯕꯤꯗ꯭ꯔꯕꯗꯤ, ꯅꯪ ꯑꯩꯕꯨ ꯅꯨꯡꯁꯤ ꯍꯥꯏꯕꯗꯣ ꯃꯤꯅꯝꯕꯅꯦ꯫ ꯑꯁ, ꯊꯥꯗꯣꯏ, ꯅꯪ ꯁꯤꯃ ꯍꯥꯏꯒꯅꯤ ꯍꯥꯏꯕ ꯋꯥꯗꯨꯗ ꯑꯗꯨꯝ ꯍꯥꯏꯔꯣ, ꯀꯩꯗꯧꯔꯒꯦ? ꯑꯗꯨꯗꯤ ꯅꯪ ꯑꯝꯇ ꯋꯥꯁꯛꯄꯤꯌꯨ꯫ ꯑꯩꯅ ꯍꯥꯏꯕ ꯋꯥꯁꯤ ꯌꯥꯅꯤ ꯍꯥꯏꯗꯅ꯫ ꯅꯪꯅ ꯍꯥꯏꯕꯗꯕꯨ ꯑꯩꯅ ꯋꯥꯁꯛꯄ ꯋꯥꯁꯛꯇꯕ ꯀꯔꯤ ꯂꯩꯒꯦ? ꯑꯗꯨ ꯑꯣꯏꯔꯁꯨ, ꯄ꯭ꯂꯤꯖ, ꯅꯈꯣꯏ ꯑꯅꯤꯃꯛꯇ ꯋꯥꯁꯛꯄꯤꯌꯣꯕ꯫ ꯑꯁ, ꯊꯥꯗꯣꯏ, ꯅꯪ ꯁꯤꯃ꯫ ꯁꯦ, ꯅꯪꯅ ꯍꯥꯏꯕ ꯈꯨꯗꯤꯡ ꯑꯩ ꯂꯣꯏꯅ ꯌꯥꯒꯅꯤ꯫ ꯁꯦ, ꯀꯩꯅꯣ ꯍꯥꯏꯔꯣꯁꯦ꯫ ꯁꯦ, ꯍꯥꯏꯔꯣꯕ꯫ ꯊꯥꯗꯣꯏ, ꯄ꯭ꯔꯤꯊꯤꯕꯤ ꯃꯤꯄꯨꯝ ꯈꯨꯗꯤꯡꯃꯛꯅ ꯑꯩꯒꯤ ꯃꯥꯌꯣꯛꯇ ꯂꯦꯞꯈ꯭ꯔꯕꯁꯨ, ꯑꯩꯗꯤ ꯅꯪꯒꯤꯗꯃꯛ ꯂꯦꯞꯀꯅꯤ꯫ ꯅꯪꯅ ꯍꯥꯏꯕ ꯋꯥ ꯈꯨꯗꯤꯡꯃꯛ ꯑꯩ ꯂꯣꯏꯅ ꯌꯥꯅꯤ꯫ ꯁꯤ ꯍꯥꯏꯔꯣ꯫ ꯅꯪꯒ ꯊꯦꯡꯅꯈꯤꯕ, ꯅꯪꯒ ꯁꯛꯈꯪꯅꯈꯤꯕ ꯅꯨꯃꯤꯠꯇꯨꯗꯒꯤ ꯑꯩꯅ ꯃꯪꯖꯈꯤꯕ ꯃꯪ ꯑꯃꯈꯛ ꯂꯩ꯫ ꯀꯔꯤ ꯃꯪ? ꯂꯩꯁꯥꯕꯤ ꯈꯨꯗꯤꯡꯃꯛꯅ ꯃꯥꯒꯤ ꯅꯨꯡꯁꯤꯖꯕ ꯃꯍꯥꯛꯇꯨꯒꯤ ꯃꯔꯝꯗ ꯃꯪꯖꯕ ꯃꯪꯅꯤꯗ꯫ ꯑꯩꯈꯣꯏꯅꯤꯒꯤ ꯂꯨꯍꯣꯡꯕ ꯅꯨꯃꯤꯠꯇ ꯅꯪꯅ ꯅꯃꯥꯟꯅꯕ ꯃꯌꯥꯝꯒ ꯗꯣꯟ ꯊꯤꯟꯗꯨꯅ ꯀꯣꯏꯌꯦꯠ ꯌꯦꯠꯇꯨꯅ ꯑꯩꯕꯨ ꯂꯧꯕ ꯂꯥꯛꯄ꯫ ꯑꯩꯅ ꯑꯔꯩꯕ ꯃꯈꯩ ꯀꯦꯗꯨꯅ ꯅꯪꯕꯨ ꯉꯥꯏꯖꯕꯗꯣ ꯑꯗꯨ ꯍꯟꯗꯛ ꯃꯄꯣꯛꯁꯤꯃꯒꯤꯗꯤ ꯑꯣꯏꯔꯔꯣꯏ꯫ ꯗꯣꯏ꯫ ꯀꯩꯅꯣ? ꯅꯪ ꯀꯩꯗꯧꯔꯒꯦ, ꯊꯥꯗꯣꯏ? ꯑꯩꯒꯤ ꯄꯨꯟꯁꯤꯗꯤ ꯉꯁꯤ ꯍꯌꯦꯡ ꯈꯪꯗ꯭ꯔꯕꯅꯦ, ꯚꯤꯛꯇꯔ꯫ ꯊꯥꯗꯣꯏ, ꯀꯩꯅꯣ ꯅꯪ ꯉꯥꯡꯉꯤꯗꯨꯕꯣ? ꯁꯦ, ꯑꯗꯨꯃꯥꯏ ꯍꯥꯏꯕ ꯍꯧꯅꯗꯦ ꯁꯦ꯫ ꯀꯩꯅꯣ ꯅꯪꯕꯣ? ꯅꯪꯅ ꯃꯪꯈꯤ ꯃꯪꯗꯣ ꯁꯣꯏꯗꯅ ꯃꯪꯐꯥꯎꯅꯅꯤꯌꯦ꯫ ꯑꯩꯈꯣꯏ ꯁꯦꯝꯕꯤ ꯃꯄꯨ ꯈꯨꯔꯨꯝꯁꯤ, ꯊꯥꯗꯣꯏ꯫ ꯑꯩ ꯂꯥꯏ ꯈꯨꯔꯨꯝꯃꯔꯣꯏ꯫ ꯍꯦꯟꯃꯟꯈ꯭ꯔꯦ, ꯃꯥꯅ ꯏꯃꯥ ꯏꯆꯥꯒꯤ ꯄꯨꯟꯁꯤꯗ ꯑꯣꯠꯄꯁꯦ ꯌꯥꯝ ꯍꯦꯟꯃꯟꯈ꯭ꯔꯦ꯫ ꯑꯩ ꯂꯥꯏ ꯈꯨꯔꯨꯝ꯫ ꯁꯤ ꯀꯞꯀꯅꯨꯁꯦ꯫ ꯁꯤ ꯇꯣꯛꯑꯣꯕ꯫ ꯁꯤ ꯅꯪ ꯋꯥꯔꯅꯤ, ꯀꯞꯀꯅꯣꯕ ꯊꯥꯗꯣꯏ꯫ ꯁꯤ ꯇꯣꯛꯑꯣꯕ ꯁꯤ꯫ ꯁꯤ ꯇꯣꯛꯑꯣꯁꯦ꯫ ꯑꯗꯨꯒꯤ ꯃꯍꯨꯠꯇꯅꯦ, ꯅꯪꯅ ꯉꯁꯥꯏ ꯍꯥꯏꯒꯅꯤ ꯍꯥꯏꯕ ꯋꯥꯗꯣ, ꯑꯗꯨ ꯑꯗꯨꯝ ꯍꯥꯏꯔꯣꯁꯦ꯫ ꯁꯦ, ꯑꯩ ꯌꯥꯝ ꯇꯥꯅꯤꯡꯉꯦꯕ꯫ ꯁꯦ ꯍꯥꯏꯔꯣꯕ ꯁꯦ꯫ ꯑꯩꯅ ꯃꯪꯖꯈꯤꯕ ꯃꯪꯗꯣ ꯃꯪꯐꯥꯎꯅꯍꯟꯕꯤꯌꯨꯀꯣ꯫ ꯊꯥꯗꯣꯏ꯫ ꯚꯤꯛꯇꯔ, ꯅꯪꯅ ꯑꯥꯗ ꯆꯠꯇ꯭ꯔꯤꯉꯩ ꯃꯇꯝ, ꯑꯩꯅ ꯂꯨꯍꯣꯡꯗ꯭ꯔꯤꯉꯩ ꯃꯇꯝꯗ ꯅꯪ ꯍꯥꯟꯅ ꯂꯨꯍꯣꯡꯕꯤꯔꯣ꯫ ꯄ꯭ꯂꯤꯖ, ꯚꯤꯛꯇꯔ, ꯅꯪ ꯂꯤꯟꯊꯣꯏꯒ ꯂꯨꯍꯣꯡꯉꯣꯕ꯫ ꯀꯩꯅꯣ ꯅꯪ ꯉꯥꯡꯉꯤꯗꯨꯕꯣ? ꯅꯪ ꯉꯥꯎꯔꯕ ꯊꯥꯗꯣꯏ? ꯀꯩꯅꯣ ꯅꯪ ꯉꯥꯡꯉꯤꯗꯨꯕꯣ? ꯊꯥꯗꯣꯏ, ꯀꯩꯅꯣ? ꯅꯪ ꯀꯩꯗꯧꯔꯒꯦ? ꯅꯪꯅ ꯍꯥꯏꯕ ꯑꯗꯨ ꯀꯩꯅꯣ, ꯊꯥꯗꯣꯏ? ꯅꯪ ꯀꯩꯗꯧꯔꯒꯦꯕ, ꯊꯥꯗꯣꯏ? ꯃꯁꯤ ꯑꯩꯒꯤ ꯑꯅꯤꯡꯕꯒꯤ ꯑꯄꯥꯝꯕꯅꯤ꯫ ꯅꯈꯣꯏꯒꯤ ꯑꯉꯥꯡ ꯑꯣꯏꯔꯤꯉꯩꯒꯤ ꯅꯁꯨ ꯅꯃꯥꯟꯅꯕꯤ ꯑꯩꯒꯤ ꯁꯤꯔꯝꯗꯥꯏꯒꯤ ꯑꯔꯣꯏꯕ ꯃꯤꯀꯨꯞꯁꯤ ꯐꯥꯎꯕ ꯅꯤꯡꯕ ꯊꯨꯡꯍꯟꯕꯤꯔꯔꯣꯏꯗ꯭ꯔꯣ? ꯊꯥꯗꯣꯏ, ꯅꯪ ꯁꯤꯃ꯫ ꯃꯁꯤꯃꯇ ꯌꯥꯕꯤꯌꯨꯕ, ꯂꯤꯟꯊꯣꯏ꯫ ꯊꯥꯗꯣꯏ, ꯅꯪꯅ ꯑꯗꯨꯃꯥꯏꯅ ꯍꯥꯏꯗꯣ ꯑꯩꯗꯤ, ꯑꯩ ꯆꯠꯂꯅꯤ, ꯊꯥꯗꯣꯏ꯫ ꯀꯩꯅꯣ ꯅꯪ ꯇꯧꯔꯤꯗꯨꯕꯣ? ꯑꯩꯕꯨ ꯅꯪꯒꯤ ꯋꯥꯗꯣ ꯌꯥꯎꯑꯣꯅ ꯍꯥꯏꯕꯒꯤ ꯃꯍꯨꯠꯇ ꯅꯪꯒꯤ ꯅꯃꯥꯡ ꯊꯥꯅ ꯑꯩꯕꯨ ꯁꯤꯌꯣꯅ ꯍꯥꯏꯌꯣ꯫ ꯑꯩ ꯅꯪꯒꯤꯗꯃꯛ ꯁꯤꯕ ꯉꯝꯒꯅꯤ꯫ ꯅꯪꯒꯤ ꯋꯥꯗꯣ ꯑꯩ ꯌꯥꯕ ꯉꯝꯃꯣꯏ, ꯊꯥꯗꯣꯏ꯫ ꯅꯪ ꯉꯁꯥꯏꯅ ꯋꯥꯁꯛꯈ꯭ꯔꯕ ꯉꯥꯛꯇ ꯅꯠꯇ꯭ꯔꯥ? ꯑꯩꯒꯤ ꯅꯤꯡꯕꯁꯤꯃꯇꯗꯤ ꯑꯝꯇ ꯊꯨꯡꯍꯟꯕꯤꯌꯨꯕ, ꯄ꯭ꯂꯤꯖ꯫ ꯑꯩ ꯊꯥꯗꯣꯏ, ꯃꯔꯝ ꯆꯥꯗ ꯅꯤꯡꯉꯥꯏ ꯇꯧꯒꯅꯨꯕ꯫ ꯁꯤ ꯂꯥꯛꯑꯣ, ꯁꯦ꯫ ꯂꯥꯛꯑꯣ꯫ ꯂꯥꯛꯑꯣ, ꯏꯃꯨꯡ ꯆꯪꯉꯁꯤ ꯂꯥꯛꯑꯣ꯫ ꯂꯥꯛꯑꯣꯕ ꯁꯦ꯫ ꯑꯣꯏꯔꯗ ꯋꯥꯗꯨ ꯅꯁꯥꯗ ꯌꯥꯝ ꯋꯥꯍꯜꯂꯤꯗꯣ ꯀꯩꯗꯧꯕꯒꯤꯅꯣ? ꯅꯁꯥꯗ ꯌꯥꯝꯅ ꯋꯥꯅ ꯎꯔꯦ꯫ ꯏꯃꯨꯡ ꯆꯪꯉ ꯄꯣꯊꯥꯎ꯫ ꯆꯪꯉꯁꯤ ꯂꯥꯛꯑꯣ ꯍꯥꯏꯕꯅꯦ꯫ ꯀꯩꯅꯣ ꯅꯪ ꯇꯧꯔꯤꯁꯤꯕꯣ? ꯑꯩꯕꯨ ꯊꯃꯣꯏ ꯁꯦꯡꯅ ꯅꯨꯡꯁꯤꯕ ꯑꯃꯠꯇ ꯌꯥꯎꯗꯦ ꯅꯣꯏ꯫ ꯑꯩꯅ ꯍꯌꯦꯡ ꯁꯤꯔꯕ ꯃꯇꯝꯗ ꯑꯩꯒꯤ ꯃꯣꯡꯐꯝꯗ ꯂꯩ ꯃꯅꯥ ꯑꯃ ꯐꯥꯎꯕ ꯀꯜꯂꯛꯀꯅꯨ, ꯀꯜꯂꯛꯀꯅꯨ꯫ ꯀꯩꯅꯣ ꯅꯪꯅ ꯉꯥꯡꯉꯤꯗꯨꯕꯣ? ꯏꯃꯥ! ꯊꯥꯗꯣꯏꯁꯦ ꯀꯩꯅꯣꯕ ꯇꯧꯔꯤꯁꯦ? ꯊꯥꯗꯣꯏ! ꯅꯪ ꯒ꯭ꯌꯥꯟ ꯇꯥꯔꯕꯣ, ꯊꯥꯗꯣꯏ? ꯅꯪ ꯀꯩꯗꯧꯔꯒꯦ, ꯊꯥꯗꯣꯏ? ꯊꯥꯗꯣꯏ! ꯅꯪ ꯒ꯭ꯌꯥꯟ ꯇꯥꯔꯕꯣ, ꯊꯥꯗꯣꯏ? ꯊꯥꯗꯣꯏ, ꯑꯩ ꯅꯪꯒꯤ ꯅꯤꯡꯕ ꯊꯨꯡꯅꯕꯒꯤꯗꯃꯛ ꯅꯪꯅ ꯍꯥꯏꯕ ꯋꯥ ꯈꯨꯗꯤꯡꯃꯛ ꯂꯣꯏꯅ ꯌꯥꯔꯒꯦ, ꯊꯥꯗꯣꯏ꯫ ꯑꯩ ꯂꯤꯟꯊꯣꯏꯒ ꯁꯣꯏꯗꯅ ꯂꯨꯍꯣꯡꯒꯦ꯫ ꯁꯦ, ꯃꯥꯕꯨ ꯏꯃꯨꯡꯗ ꯄꯨꯁꯤꯟꯕꯤꯁꯤ꯫ ꯆꯪꯉꯣ, ꯆꯪꯉꯣ꯫ ꯑꯩ ꯆꯪꯉꯤꯔꯣꯏꯕ, ꯑꯩ ꯌꯨꯝꯗ ꯑꯝꯇ ꯆꯪꯉꯤꯔꯣꯏꯕ꯫ ꯑꯩ ꯄꯦꯜꯂꯕ ꯉꯥꯡꯉꯤꯅꯤꯌꯦ꯫ ꯁꯦ, ꯅꯆꯥꯅꯨꯄꯥꯅ ꯍꯥꯏꯔꯕꯅꯤ, ꯅꯆꯥꯅꯨꯄꯥꯒꯤ ꯃꯅꯤꯡ ꯊꯨꯡꯍꯟꯒꯗꯕꯅꯤꯅ ꯅꯆꯥꯅꯨꯄꯥꯗ ꯑꯆꯤꯟꯕ ꯒꯥꯔꯤ ꯃꯅꯥꯛ ꯆꯣꯡꯁꯤꯜꯂꯨ ꯍꯥꯏꯕꯅꯤ ꯚꯥꯏ, ꯆꯣꯡꯁꯤꯟ ꯇꯥꯔꯤꯕ ꯏꯕꯥꯏꯕꯣ꯫ ꯀꯔꯤꯒꯤꯅꯣ ꯅꯪꯅ ꯉꯁꯥꯏꯗꯒꯤ ꯒꯥꯔꯤ ꯃꯅꯨꯡꯗ ꯄꯦꯄꯥ ꯄꯦꯄꯥ ꯄꯥꯡꯒꯗ ꯉꯥꯡꯉꯤꯗꯨꯕꯣ? ꯏꯕꯣ, ꯅꯪ ꯑꯗꯨ ꯌꯥꯝꯅ ꯋꯥ ꯌꯥꯝ ꯉꯥꯡꯗꯧ ꯑꯣꯏꯔꯝꯃꯗꯤ ꯅꯪꯒ ꯆꯠꯃꯤꯟꯅꯔꯝꯗꯅ ꯅꯣꯏ ꯅꯀꯨꯕꯣꯛꯀ ꯆꯠꯃꯤꯟꯅꯔꯝꯕ ꯍꯦꯟꯅ ꯐꯕꯅꯤ꯫ ꯆꯠꯃꯤꯟꯅꯕ ꯌꯥꯗ꯭ꯔꯣ ꯑꯩꯈꯣꯏ ꯈꯨꯕꯣꯛꯀ? ꯑꯍꯥꯎꯕ ꯑꯃ ꯂꯩꯔꯀꯥꯟꯗ ꯑꯩꯈꯣꯏ ꯍꯦꯛꯇ ꯀꯠꯁꯤꯜꯂꯣ꯫ ꯆꯨꯞꯄꯝꯗꯥꯏ ꯁꯤꯔꯝꯗꯥꯏꯗ ꯑꯄꯪ ꯑꯃ ꯁꯦꯠꯂ ꯑꯩꯕꯨ ꯍꯦꯛꯇ ꯍꯧꯔꯒ ꯄꯨꯏꯅꯦ꯫ ꯄꯥꯕꯨꯡꯅ ꯐꯠꯇꯤꯁꯨ ꯊꯥꯏꯅ ꯌꯣꯡꯆꯥꯛ ꯍꯦꯛꯏꯉꯩꯗ ꯄꯨꯈꯝ ꯑꯃ ꯊꯥꯏꯕꯨ ꯍꯥꯠꯀꯦ ꯇꯧꯏꯅꯦ ꯑꯩꯕꯣ꯫ ꯆꯠꯂꯣ, ꯑꯩ ꯍꯧꯖꯤꯛ ꯇꯨꯃꯤꯟꯅ ꯑꯩ ꯏꯊꯟꯗ ꯂꯩꯍꯧꯒꯦ, ꯆꯠꯂꯣ ꯌꯨꯝꯗ꯫ ꯑꯗꯨꯕꯨ ꯀꯔꯤꯒꯤꯅꯣꯕ ꯏꯕꯥꯏꯅ ꯃꯤ ꯁꯤꯗꯧꯒꯤ ꯅꯥꯗ ꯂꯩꯕ ꯃꯆꯥꯅꯨꯄꯤꯗꯨꯕꯨ ꯏꯃꯧ ꯑꯣꯏꯖꯒꯦ ꯍꯥꯏꯕ ꯆꯠꯂꯨꯁꯦꯅ ꯆꯧꯔꯤꯗꯨꯕꯣ? ꯏꯕꯥꯏ ꯀꯌꯥꯝ ꯐꯥꯎꯒꯦ? ꯏꯕꯥꯏ ꯈꯨꯠ ꯀꯌꯥꯝ ꯄꯥꯟꯒꯦꯕ? ꯍꯩ! ꯃꯇꯝ ꯀꯨꯏꯅ ꯑꯩꯕꯨ ꯁꯥꯎꯔꯤꯕꯅꯤ꯫ ꯑꯩꯒ ꯌꯦꯛꯅꯕ ꯑꯣꯏꯔꯕꯅꯦꯅ ꯌꯨꯝꯗ ꯍꯟꯖꯤꯜꯂꯛꯇ꯭ꯔꯦ꯫ ꯉꯔꯥꯡ ꯅꯨꯃꯤꯗꯥꯡꯁꯨ ꯄꯞ ꯄꯞ ꯂꯥꯛꯑꯒ ꯅꯨꯄꯤ ꯃꯆꯥꯗꯨ ꯃꯥꯅ ꯄꯥꯝꯃꯨꯔꯦ, ꯅꯨꯡꯁꯤꯔꯨꯔꯦ, ꯍꯥꯏꯔꯨꯔꯣ ꯂꯨꯍꯣꯡꯒꯗꯕꯅꯦ ꯍꯥꯏꯔꯦ꯫ ꯑꯩꯁꯨ ꯏꯁꯥꯅ ꯍꯥꯏꯔꯕꯅꯦꯅ ꯏꯁꯦ ꯂꯩꯕꯥꯏ ꯆꯠꯂꯨꯔꯦ꯫ ꯃꯥꯏꯊꯤꯔꯒ ꯆꯣꯞꯄꯒ ꯈꯪꯗ꯭ꯔꯦ, ꯂꯣꯏꯔꯦ꯫ ꯆꯣꯞꯄꯒ ꯂꯩꯁꯦ ꯐꯔꯕꯅꯤ ꯏꯕꯥꯏ꯫ ꯀꯅꯥꯒꯨꯝꯕ ꯈꯨꯠꯀꯟ ꯄꯥꯡꯒꯟꯕ ꯏꯃꯨꯡ ꯑꯃ ꯑꯣꯏꯔꯝ ꯇꯥꯔꯒꯗꯤ ꯉꯁꯤ ꯏꯁꯦ ꯂꯩꯕꯥꯏ ꯁꯤꯔꯒ ꯍꯜꯂꯝꯃꯣꯏꯗ꯭ꯔꯣ? ꯏꯕꯥꯏ, ꯁꯦꯟ ꯌꯥꯝ ꯄꯥꯏꯔꯦꯒ ꯍꯥꯏꯗꯅꯅꯦ ꯃꯤ ꯎꯁꯤꯠꯇꯕ ꯇꯧꯕꯤꯅꯨꯀꯣ꯫ ꯃꯤꯑꯣꯏꯕ ꯍꯥꯏꯕꯁꯦ ꯑꯃꯅ ꯑꯃꯕꯨ ꯏꯀꯥꯏ ꯈꯨꯝꯅꯒꯗꯕꯅꯤ꯫ ꯑꯗꯨꯅꯅꯤ ꯑꯩꯈꯣꯏ ꯅꯨꯄꯤꯕꯨꯛꯇ ꯑꯩꯅ ꯏꯀꯥꯏ ꯈꯨꯝꯅꯔꯤꯕꯁꯦ꯫ ꯑꯗꯨꯅ ꯀꯥꯟꯗꯤ ꯋꯥ ꯌꯥꯝ ꯉꯥꯡꯅꯒꯨꯝꯁꯦꯕ꯫ ꯋꯥ ꯌꯥꯝ ꯉꯥꯡꯅꯒꯨꯝ ꯀꯥꯟꯗꯤ꯫ ꯀꯃꯥꯏꯅ ꯇꯧꯔꯒꯦ, ꯌꯥꯔꯕꯣ? ꯏꯊꯟꯇ ꯑꯝꯇ ꯂꯩꯍꯧꯒꯦ꯫ ꯏꯕꯨꯡꯉꯣ, ꯑꯇꯥ꯫ ꯀꯩꯗꯧꯒꯦ? ꯊꯥꯒꯠꯂꯤꯅꯦ ꯏꯕꯨꯡꯉꯣ꯫ ꯀꯩꯅꯣ ꯃꯥꯃ, ꯌꯥꯔꯦ ꯍꯥꯏꯔꯣ? ꯃꯥꯃꯅ ꯌꯥꯝ ꯊꯥꯒꯠꯂꯤ꯫ ꯀꯩꯅꯣ ꯃꯥꯃ ꯁꯤꯕꯣ? ꯅꯪꯕꯨ ꯍꯦꯛ ꯄꯣꯛꯄ ꯅꯄꯥꯁꯤꯗ ꯄꯥꯈꯣꯟ ꯁꯤꯕ ꯉꯝꯕꯁꯤ ꯂꯩꯀꯥꯏꯁꯤꯗ ꯏꯕꯨꯡꯉꯣ ꯅꯪ ꯅꯇꯣꯝꯇꯅꯤꯅꯦ꯫ ꯍꯣꯏ, ꯃꯥꯃ ꯁꯤ꯫ ꯃꯥꯃꯅ ꯌꯥꯝ ꯊꯥꯒꯠꯂꯤ꯫ ꯕꯕꯥ, ꯁꯤ ꯀꯩ ꯍꯥꯏꯒꯦꯕ ꯁꯤ, ꯕꯕꯥ? ꯏꯕꯥꯏ, ꯍꯣꯔꯦꯟꯅ ꯀꯅꯥꯒꯤ ꯌꯨꯝ ꯃꯩ ꯊꯥꯔꯨꯁꯦꯕ? ꯅꯄꯥ ꯆꯠ ꯇꯥꯟꯅꯔꯣꯀꯣ, ꯑꯩ ꯃꯩꯕꯨꯟ ꯁꯦꯝꯕ ꯉꯥꯏ ꯂꯩꯔꯝꯃꯒꯦ꯫ ꯅꯠꯇꯦ ꯃꯥꯃ, ꯅꯪ ꯑꯗꯨ ꯉꯥꯏꯈꯣ ꯋꯥꯅꯤ꯫ ꯆꯠꯂꯨꯕꯗꯣ ꯀꯔꯤ ꯍꯥꯏꯔꯛꯀꯦ? ꯃꯌꯦꯛ ꯁꯦꯡꯅ ꯇꯝꯕꯤꯔꯝꯃꯣꯕ ꯁꯤꯗ꯫ ꯄꯨꯝꯅꯃꯛꯁꯤꯡꯗꯣ ꯅꯪꯒꯤ ꯄꯥꯕꯨꯡꯗ ꯍꯪꯉꯣ ꯏꯕꯨꯡꯉꯣ꯫ ꯅꯠꯇꯦ ꯃꯥꯃ, ꯌꯥꯔꯣꯏ꯫ ꯅꯄꯥ ꯅꯆꯥ ꯒ꯭ꯌꯥꯟ ꯇꯥꯔꯣ, ꯑꯩ ꯌꯥꯎꯔꯣꯏ ꯊꯕꯛꯁꯦ꯫ ꯃꯥꯃ, ꯉꯥꯏꯈꯣ, ꯑꯩ ꯆꯠꯂꯒ ꯌꯥꯎꯔꯣꯏ꯫ ꯃꯥꯃ, ꯑꯩ ꯌꯥꯎꯔꯣꯏ, ꯏꯕꯨꯡꯉꯣ, ꯂꯥꯛꯑꯣ꯫ ꯕꯕꯥ, ꯁꯤ ꯀꯔꯤ ꯍꯥꯏꯔꯛꯀꯦꯕ ꯁꯤ? ꯀꯔꯤ ꯍꯥꯏꯔꯛꯀꯦ ꯍꯥꯏꯕꯅꯤ ꯕꯕꯥ ꯃꯣꯏꯅ? ꯏꯄꯥꯁꯦ ꯍꯥꯠꯇꯣꯛꯀꯦꯔꯒ ꯍꯥꯠꯇꯣꯛꯎꯅꯦ ꯏꯕꯨꯡꯉꯣ꯫ ꯀꯩꯅꯣ ꯕꯕꯥ ꯍꯥꯏꯁꯦ? ꯏꯄꯥꯅ ꯉꯍꯥꯟꯃꯨꯛꯀꯤ ꯃꯄꯣꯛꯇ ꯅꯪꯒꯤ ꯅꯐꯝꯗ ꯀꯌꯥ ꯌꯥꯝꯅ ꯀꯥꯏꯈꯤꯕ ꯂꯥꯟꯈꯤꯕꯗꯒꯤ ꯍꯟꯗꯛꯃꯨꯛꯀꯤ ꯃꯄꯣꯛꯁꯤꯗ ꯅꯪꯅ ꯏꯄꯥꯕꯨ ꯑꯁꯨꯛ ꯌꯥꯝꯅ ꯂꯥꯛꯅꯔꯤꯕꯅꯣ? ꯅꯠꯇꯦ ꯕꯕꯥ, ꯕꯕꯥ ꯍꯣꯏ ꯃꯌꯥꯝ ꯆꯠꯂꯨꯕꯗ ꯃꯣꯏ ꯏꯃꯥꯗꯨꯅ ꯌꯥꯍꯧꯕ꯭ꯔꯥ ꯌꯥꯍꯧꯗꯕ꯭ꯔꯥ ꯀꯔꯤ ꯍꯥꯏꯔꯛꯀꯦ ꯍꯥꯏꯕꯅꯤ ꯕꯕꯥ? ꯅꯃꯥꯅ ꯅꯪꯕꯨ ꯄꯤꯁꯛ ꯄꯤꯛꯅ ꯍꯨꯟꯗꯣꯛꯂꯝꯕꯗꯒꯤ ꯉꯁꯤ ꯐꯥꯎꯕ ꯏꯄꯥꯅ ꯅꯪꯕꯨ ꯆꯥꯎꯅ ꯌꯣꯛꯂꯛꯄꯗ ꯅꯪꯒꯤ ꯅꯅꯤꯡ ꯀꯔꯤ ꯊꯨꯡꯍꯟꯈꯤꯗꯕ ꯂꯩ ꯏꯄꯥꯅ? ꯁꯨꯝ ꯀꯣꯏꯊꯣꯛꯑ ꯉꯥꯡ ꯂꯩꯔꯦ ꯑꯩꯈꯣꯏ ꯕꯥꯁꯦ꯫ ꯅꯪꯅ ꯐꯤꯔꯦꯞꯇ ꯂꯧꯔꯝꯗꯥꯏ ꯃꯇꯝꯗ ꯃꯤꯒꯤ ꯃꯆꯥꯗꯨ ꯀꯔꯤ ꯑꯣꯏꯔꯤ, ꯀꯩꯗꯧꯔꯤ ꯍꯥꯏꯕꯗꯤ ꯅꯪꯗꯤ ꯍꯥꯟꯅ ꯈꯜꯍꯧꯗꯕ꯭ꯔꯥ? ꯅꯠꯇꯦ ꯕꯕꯥ, ꯑꯗꯨꯕꯨ ꯃꯣꯏꯅ ꯀꯔꯤ ꯍꯥꯏꯍꯧꯒꯦ ꯍꯥꯏꯕꯗꯨꯗꯤ ꯑꯩꯉꯣꯟꯗ ꯃꯌꯦꯛ ꯁꯦꯡꯅ ꯑꯝꯇ ꯇꯝꯕꯤꯌꯨ ꯀꯩꯗꯧꯔꯒꯦ ꯕꯕꯥ ꯅꯪꯕꯣ? ꯃꯁꯥꯒꯤ ꯀꯤꯗꯅꯤ ꯑꯅꯤꯃꯛ ꯐꯦꯜ ꯑꯣꯏꯗꯅ ꯉꯁꯤ ꯍꯌꯦꯡ ꯈꯪꯗꯅ ꯐꯃꯨꯡꯗ ꯌꯥꯇꯥꯗꯨꯅ ꯂꯩꯔꯤꯕ ꯃꯤꯒꯤ ꯃꯆꯥꯗꯨꯕꯨ ꯍꯥꯏꯔꯁꯨ ꯂꯨꯍꯣꯡꯒꯅꯤ ꯍꯥꯏꯔꯤꯕ ꯅꯪꯒꯤ ꯊꯃꯣꯏ, ꯅꯪꯒꯤ ꯋꯥꯈꯜꯗꯣ ꯀꯔꯤꯅꯣ ꯍꯥꯏꯕꯅꯤꯅꯦ? ꯑꯗꯨꯅꯅꯦ ꯕꯕꯥ, ꯑꯩꯅ ꯈꯤꯇꯪ ꯊꯨꯅ ꯍꯣꯡꯅꯕ ꯇꯧꯁꯤ ꯍꯥꯏꯌꯣꯅ ꯕꯕꯥꯗ ꯍꯥꯏꯈ꯭ꯔꯤꯗꯣ꯫ ꯃꯥꯏ ꯐꯤꯕꯝꯗꯣ ꯌꯥꯗ꯭ꯔꯦ, ꯁꯦꯔꯤꯌꯁ ꯑꯣꯏꯔꯦ, ꯑꯩ ꯈꯪꯉꯦꯕ꯫ ꯈꯤꯇꯪ ꯊꯨꯖꯟꯁꯤ ꯍꯥꯏꯌꯣꯅ ꯕꯕꯥ ꯆꯠꯈ꯭ꯔꯒ ꯅꯠꯇꯦ꯫ ꯕꯕꯥ, ꯃꯣꯏ ꯀꯔꯤ ꯍꯥꯏꯍꯧꯒꯦ ꯍꯥꯏꯕꯅꯤ ꯕꯕꯥ ꯅꯪꯕꯣ? ꯅꯪꯅ ꯍꯪꯉꯤꯕ ꯋꯥꯍꯪꯗꯣ ꯅꯪ ꯏꯄꯥꯗ ꯍꯪꯉꯛꯀꯅꯨ꯫ ꯅꯠꯇꯦ ꯕꯕꯥ, ꯄ꯭ꯂꯤꯖ, ꯃꯣꯏ ꯀꯔꯤ ꯍꯥꯏꯍꯧꯒꯦ ꯍꯥꯏꯕꯅꯣ? ꯅꯁꯥ ꯅꯇꯣꯝꯇꯅ ꯍꯪꯉꯒ ꯅꯠꯇꯦ ꯕꯕꯥ꯫ ꯅꯊꯟꯇꯅ ꯄꯥꯎꯈꯨꯝ ꯅꯠꯇꯦ ꯕꯕꯥ, ꯄꯤꯌꯨ꯫ ꯃꯣꯏ ꯀꯔꯤ, ꯌꯥꯔꯦ, ꯇꯣꯛꯑꯣ꯫ ꯑꯣ꯫ ꯕꯕꯥꯅ ꯍꯥꯏꯁꯤꯅꯗꯤ ꯕꯕꯥꯒ ꯃꯥꯃ ꯆꯠ ꯍꯥꯏꯖꯕ ꯃꯇꯝꯗ ꯃꯣꯏꯅ ꯌꯥꯔꯛꯇ꯭ꯔꯦ ꯁꯤꯅꯤꯅꯦ꯫ ꯕꯕꯥꯒ ꯃꯥꯃ ꯆꯠ ꯍꯥꯏꯖꯕꯗ ꯃꯣꯏ ꯏꯃꯥꯗꯨꯅ ꯌꯥꯍꯧꯗ꯭ꯔꯦ ꯁꯤꯅꯦꯕ꯫ ꯐꯔꯦ, ꯐꯔꯦ꯫ ꯃꯣꯏꯅ ꯌꯥꯔꯛꯇ꯭ꯔꯕꯅꯤꯅ ꯕꯕꯥ ꯂꯩꯕꯤꯍꯧꯔꯣ꯫ ꯑꯁ, ꯃꯤꯅ ꯍꯥꯏꯅꯕꯗꯨ ꯆꯨꯝꯈ꯭ꯔꯦꯗꯀꯣ꯫ ꯃꯆꯥꯕꯨ ꯃꯥꯡꯍꯜꯂꯤꯕꯁꯤ ꯃꯃꯥ ꯃꯄꯥ ꯑꯣꯏꯕꯁꯤꯡꯅꯅꯤ꯫ ꯃꯆꯥꯅ ꯍꯥꯏꯕꯗ ꯃꯃꯥ ꯃꯄꯥꯅ ꯌꯥꯕꯗꯒꯤ ꯃꯆꯥꯕꯨ ꯃꯥꯡꯍꯟꯕꯅꯦ, ꯑꯗꯨ ꯆꯨꯝꯈ꯭ꯔꯦꯗ꯫ ꯑꯣ, ꯏꯀꯥꯏꯈ꯭ꯔꯦꯗꯀꯣ꯫ ꯁꯅꯥꯒꯤ ꯀꯣꯡꯒꯣꯟꯅ ꯊꯤꯜꯂꯕ ꯅꯤꯡꯊꯤꯖꯔꯦ꯫ ꯅꯨꯡꯁꯤ ꯅꯪꯒꯤ ꯉꯛꯁꯝꯗ꯫ ꯊꯥꯗꯣꯏ, ꯅꯪ ꯀꯗꯥꯏꯗ ꯂꯩꯒꯦ, ꯊꯥꯗꯣꯏ? ꯑꯩ ꯏꯁꯥꯒꯤ ꯑꯄꯥꯝꯕꯁꯨ ꯑꯃꯠꯇ ꯌꯥꯎꯗꯅ ꯅꯪꯅ ꯁꯛꯍꯟꯈꯤꯕ ꯋꯥꯁꯛꯇꯨꯒꯤ ꯕꯟꯗꯤ ꯑꯃ ꯑꯣꯏꯅ ꯅꯪꯒꯤ ꯅꯤꯡꯕ ꯊꯨꯡꯅꯕꯒꯤꯗꯃꯛ ꯑꯩ ꯂꯤꯟꯊꯣꯏꯒꯤ ꯊꯣꯡꯒꯥꯟꯗ ꯂꯦꯞꯄꯦ, ꯊꯥꯗꯣꯏ꯫ ꯅꯪꯕꯨ ꯑꯩꯅ ꯕꯣꯔ ꯑꯃꯒꯤ ꯐꯤꯖꯣꯜ ꯁꯦꯠꯇꯨꯅ ꯙꯣꯟ ꯊꯤꯜꯂꯒ ꯕꯦꯟ ꯈꯣꯡꯗꯨꯅ ꯂꯥꯛꯄꯗꯣ ꯅꯪꯕꯨ ꯌꯥꯝ ꯌꯦꯡꯅꯤꯡꯉꯦꯅ ꯍꯥꯏꯗꯥꯏꯅꯦ? ꯅꯪꯗꯤ ꯃꯤꯌꯥꯝ ꯃꯔꯛꯁꯤꯗ ꯂꯩꯕ ꯎꯗꯦꯅ ꯊꯥꯗꯣꯏ꯫ ꯑꯩ ꯗ꯭ꯌꯨꯇꯤ ꯑꯣꯛꯀꯗꯧꯔꯦ ꯊꯥꯗꯣꯏ꯫ ꯌꯥꯏꯐꯕ ꯑꯣꯏꯕꯤꯌꯨꯀꯣ꯫ ꯅꯪꯒꯤ ꯁꯛꯇꯝꯗꯤ ꯊꯃꯣꯏꯗ ꯃꯇꯝ ꯆꯨꯞꯄꯗ ꯀꯣꯛꯂꯔꯣꯏꯗꯕ ꯃꯆꯨꯅ ꯌꯦꯛꯇꯨꯅ ꯂꯩꯔꯤ꯫ ꯑꯩ ꯅꯪꯕꯨ ꯃꯌꯦꯛ ꯁꯦꯡꯅ ꯎꯏ꯫ ꯑꯩꯒꯤ ꯅꯤꯡꯕ ꯊꯨꯡꯖꯔꯦ꯫ ꯅꯪꯒꯤ ꯄꯨꯟꯁꯤ ꯌꯥꯏꯐꯕꯗ ꯑꯣꯏꯕꯤꯌꯨꯀꯣ꯫ ꯊꯥꯗꯣꯏ, ꯀꯔꯤꯒꯨꯝꯕ ꯃꯊꯪꯒꯤ ꯃꯄꯣꯛ ꯍꯥꯏꯕꯗꯣ ꯂꯩꯔꯝꯂꯕꯗꯤ, ꯃꯊꯪꯒꯤ ꯃꯄꯣꯛꯇꯨꯗꯗꯤ ꯑꯩꯈꯣꯏꯅꯤ ꯁꯣꯏꯗꯅ ꯎꯅꯁꯤꯀꯣ, ꯊꯥꯗꯣꯏ꯫ ꯏꯕꯨꯡꯉꯣ, ꯃꯣꯕꯥꯏꯜꯁꯦ ꯑꯣꯐ ꯇꯧꯁꯤꯜꯂꯨ꯫ ꯃꯤꯅꯅꯦ ꯕꯦꯕꯥꯔ ꯊꯣꯛꯇꯦ ꯍꯥꯏꯈ꯭ꯔꯅꯤ꯫ ꯑꯁꯣꯝꯗ ꯗ꯭ꯌꯨꯇꯤ ꯑꯣꯛꯀꯗꯕꯤ ꯉꯥꯏ ꯂꯩꯔꯦꯅꯦ꯫ ꯂꯥꯎ, ꯂꯥꯎ, ꯆꯪꯁꯤ, ꯂꯥꯎ, ꯆꯪꯁꯤ, ꯆꯪꯁꯤ꯫ ꯉꯥꯏꯖꯔꯝꯕ꯫ ꯅꯪꯅ ꯇꯧꯔꯤꯁꯤ ꯀꯩꯗꯧꯔꯒꯦ? ꯐꯃꯨꯡꯗ ꯅꯤꯡꯊꯤꯅ ꯄꯣꯊꯥꯎ ꯍꯥꯏꯕꯁꯤꯃꯛꯇꯕꯨ ꯁꯨꯛꯌꯥ ꯌꯥꯗꯦ꯫ ꯃꯄꯥꯟꯗꯗ ꯂꯩꯒꯗꯕꯒꯤ ꯍꯣꯠꯅꯩ꯫ ꯏꯃꯥꯅ ꯅꯪꯕꯨ ꯂꯥꯌꯦꯡꯕꯤꯕꯁꯨ ꯉꯝꯗ꯫ ꯏꯃꯥꯅ ꯅꯃꯥꯡ ꯊꯥꯗꯨꯅ ꯆꯠꯄ ꯌꯥꯕ ꯂꯝꯕꯤ ꯑꯣꯏꯔꯗꯤ ꯏꯃꯥꯅ ꯍꯥꯟꯅ ꯆꯠꯂꯗꯧꯕꯅꯦ꯫ ꯏꯃꯥꯅ ꯀꯔꯤ ꯄꯥꯞ ꯂꯩꯕꯅꯅꯣ ꯈꯪꯗꯦ꯫ ꯏꯃꯥꯅ ꯁꯨꯛ ꯌꯥꯝꯅ ꯑꯋꯥꯕ ꯏꯄꯥꯛꯇ ꯂꯪꯊꯕꯤꯔꯤꯕꯁꯤ꯫ ꯏꯕꯦꯝꯃ, ꯏꯃꯥ ꯏꯆꯥ, ꯍꯨꯔ ꯀꯩꯅꯣꯝꯃ ꯆꯥꯔꯒ ꯁꯤꯃꯤꯟꯅꯔꯁꯤꯔ ꯏꯕꯦꯝꯃ? ꯏꯃꯥ ꯏꯆꯥꯒꯤ ꯃꯇꯧꯁꯦ ꯌꯦꯡꯕ ꯉꯝꯗ꯭ꯔꯦ꯫ ꯑꯩ ꯑꯋꯥꯔꯦ ꯏꯃꯥ꯫ ꯑꯩ ꯕꯣꯀꯨꯜ ꯃꯈꯣꯡꯁꯤꯗ ꯉꯥꯏꯍꯥꯛꯇ ꯄꯣꯊꯥꯒꯦꯕ꯫ ꯁꯤ ꯃꯄꯥꯟꯗ꯫ ꯀꯅꯥ? ꯑꯣ, ꯏꯕꯨꯡꯉꯣꯁꯤ ꯅꯣꯡꯃ ꯂꯦꯡꯕꯤꯔꯛꯑꯝꯕ ꯏꯕꯨꯡꯉꯣꯗꯨ꯫ ꯍꯣꯏ, ꯃꯥꯅꯤ ꯏꯃꯥ, ꯑꯩꯅꯤ꯫ ꯅꯨꯃꯤꯠꯇꯨꯁꯨ ꯀꯔꯤ ꯄꯦꯟꯗꯕ ꯂꯩꯕꯅꯣ ꯑꯩꯈꯣꯏ ꯏꯃꯥ ꯍꯥꯏꯕꯤꯔꯝꯗꯅ ꯆꯠꯈꯤ꯫ ꯉꯁꯤꯗꯤ ꯀꯔꯤ ꯂꯩꯔꯒꯦ ꯏꯕꯨꯡꯉꯣ? ꯏꯃꯥ, ꯉꯁꯥꯏ ꯑꯩꯅ ꯕꯕꯥꯍꯣꯏ ꯃꯌꯥꯝ ꯊꯥꯖꯈꯤꯕꯗꯨ ꯏꯃꯥꯍꯣꯏꯅ ꯐꯖꯅ ꯍꯥꯏꯕꯤꯔꯛꯇ꯭ꯔ ꯃꯥꯜꯂꯦ꯫ ꯕꯕꯥꯗꯨ ꯌꯥꯝ ꯁꯥꯎꯅ ꯍꯜꯂꯛꯏ, ꯏꯃꯥꯍꯣꯏꯅ ꯀꯔꯤ ꯍꯥꯏꯕꯤꯔꯨꯔꯒꯦ ꯏꯃꯥ? ꯏꯃꯥ ꯚꯥꯞ ꯇꯥꯕ ꯉꯝꯗ꯭ꯔꯦ꯫ ꯏꯕꯨꯡꯉꯣꯒꯤ ꯕꯕꯥ ꯍꯥꯏꯁꯦ ꯀꯅꯥꯅꯣ? ꯉꯁꯥꯏ ꯑꯍꯜ ꯑꯃꯅꯤ ꯂꯥꯛꯑꯝꯗ꯭ꯔꯣ ꯏꯃꯥ? ꯉꯁꯥꯏ ꯑꯌꯨꯛ ꯑꯍꯜ ꯑꯅꯤ ꯂꯥꯛꯑꯝꯕꯗꯨ ꯏꯕꯨꯡꯉꯣꯕꯨ ꯄꯣꯛꯄ ꯕꯕꯥ? ꯍꯣꯏ, ꯃꯥꯅꯤ ꯏꯃꯥ꯫ ꯀꯅꯥ ꯀꯩꯗꯧꯕ ꯌꯥꯎꯔꯒꯦ ꯏꯃꯥ? ꯉꯁꯥꯏ ꯑꯌꯨꯛ ꯑꯍꯜ ꯑꯅꯤ ꯂꯥꯛꯑꯒ ꯅꯪꯕꯨ ꯃꯃꯧ ꯑꯣꯏꯒꯦ ꯍꯥꯏꯔꯝꯃꯦꯅ ꯏꯃꯥꯅ ꯅꯉꯣꯟꯗ ꯋꯥꯔꯤ ꯂꯤꯕ꯫ ꯏꯃꯥ, ꯑꯩꯈꯣꯏ ꯕꯕꯥꯅ ꯏꯃꯨꯡꯁꯤꯒꯤ ꯀꯔꯤ ꯃꯥꯡꯅꯕ ꯁꯤꯜꯂꯝꯃꯒꯦ? ꯕꯕꯥꯅꯗꯤ ꯏꯃꯨꯡꯁꯤꯒꯤ ꯃꯥꯡꯅꯕ ꯋꯥ ꯑꯝꯇ ꯍꯥꯏꯔꯝꯃꯣꯏ ꯍꯥꯏꯅ ꯈꯜꯂꯤꯗ ꯏꯃꯥ꯫ ꯏꯕꯨꯡꯉꯣ! ꯏꯃꯥ, ꯑꯃꯨꯛꯇ ꯉꯥꯏꯕꯤꯈꯣ꯫ ꯋꯥ ꯃꯈꯥ ꯇꯥꯒꯅꯨ꯫ ꯅꯠꯇꯦ, ꯏꯃꯥ, ꯌꯥꯝ ꯊꯨꯅ ꯆꯠꯂꯣ꯫ ꯅꯠꯇꯦ, ꯑꯩ ꯌꯨꯝꯗ ꯋꯥ ꯀꯟꯅ ꯏꯃꯥ, ꯉꯥꯡꯅꯤꯡꯗꯦ꯫ ꯄ꯭ꯂꯤꯖ, ꯑꯃꯨꯛꯇ ꯉꯥꯏꯕꯤꯈꯣ ꯏꯃꯥ꯫ ꯉꯁꯥꯏ ꯕꯕꯥꯍꯣꯏ ꯃꯌꯥꯝ ꯆꯠꯈꯤꯕꯗꯨ ꯃꯆꯥ ꯑꯩꯅ ꯌꯥꯝ ꯀꯟꯅ ꯍꯥꯏꯖꯕꯗꯒꯤꯅꯤ꯫ ꯑꯩꯅ ꯍꯥꯏꯖꯕꯁꯤꯕꯨ ꯀꯌꯥꯝ ꯀꯥꯏꯔꯒꯦ ꯏꯃꯥ? ꯑꯩ ꯊꯥꯗꯣꯏꯁꯤ ꯌꯥꯝ ꯅꯨꯡꯁꯤ꯫ ꯃꯥꯁꯤ ꯑꯩꯒꯤ ꯑꯣꯏꯖꯒꯦ ꯍꯥꯏꯖꯕꯅꯤ꯫ ꯑꯩ ꯃꯥꯕꯨ ꯍꯥꯠꯀꯦ ꯇꯨꯞꯀꯦ ꯍꯥꯏꯕꯃꯛꯇꯤ ꯅꯠꯇꯦꯗꯅ ꯏꯃꯥ꯫ ꯀꯔꯤ ꯃꯄꯥ ꯃꯆꯥꯅꯦꯒꯦ ꯁꯤꯗꯤ? ꯊꯥꯗꯣꯏ, ꯑꯩꯅ ꯅꯉꯣꯟꯗ ꯍꯥꯏꯈꯤꯗ꯭ꯔꯥ? ꯀꯔꯤꯒꯨꯝꯕ ꯚꯤꯛꯇꯔꯒ ꯅꯪꯒ ꯀꯥꯏꯅꯔꯕꯗꯤ ꯅꯪ ꯑꯩꯒ ꯂꯨꯍꯣꯡꯒꯗꯕꯅꯤ ꯍꯥꯏꯗꯅ꯫ ꯍꯧꯖꯤꯛꯇꯤ ꯚꯤꯛꯇꯔꯁꯨ ꯂꯤꯟꯊꯣꯏꯒ ꯂꯨꯍꯣꯡꯈ꯭ꯔꯦ꯫ ꯑꯗꯨ ꯑꯣꯏꯔꯕꯗꯤ ꯅꯪ ꯅꯪ ꯑꯩꯒ ꯂꯨꯍꯣꯡꯉꯁꯤꯕ ꯊꯥꯗꯣꯏ? ꯑꯩꯒ ꯂꯨꯍꯣꯡꯉꯁꯤꯕ ꯊꯥꯗꯣꯏ? ꯅꯪ ꯚꯥꯞ ꯌꯥꯝ ꯇꯥꯗꯕ ꯃꯤ ꯃꯥꯜꯂꯦ꯫ ꯅꯪꯅ ꯋꯥꯈꯜ ꯌꯥꯎꯗꯕ ꯃꯤꯁꯦ ꯑꯩ ꯄꯨꯟꯁꯤꯗ ꯊꯦꯡꯅꯗ꯭ꯔꯤ꯫ ꯊꯦꯡꯅꯔꯣꯏ꯫ ꯑꯩꯗꯧꯅ ꯅꯪꯕꯨ ꯅꯨꯡꯁꯤꯖꯕ, ꯑꯩꯗꯧꯅ ꯅꯪꯕꯨ ꯈꯣꯏꯗꯥꯖꯕ ꯃꯤꯁꯛꯇꯤ ꯉꯁꯤꯒꯤ ꯇꯥꯏꯕꯪꯄꯥꯜ ꯑꯁꯤꯗ ꯑꯅꯤ ꯁꯨꯅ ꯊꯦꯡꯅꯔꯣꯏ ꯊꯥꯗꯣꯏ꯫ ꯐꯔꯦ, ꯇꯣꯛꯑꯁꯤꯁꯦ꯫ ꯁꯨꯝ ꯃꯈꯥ ꯁꯥꯡꯗ ꯂꯩꯔꯦ ꯊꯦꯡꯈꯤꯅꯕꯅꯤ꯫ ꯅꯪ ꯍꯣꯏ ꯍꯥꯏꯔꯣꯕꯁꯦ ꯑꯩ ꯆꯠꯂꯒꯦ꯫ ꯅꯪꯅ ꯑꯩꯉꯣꯟꯗ ꯌꯦꯠꯄꯁꯤ ꯁꯤꯔꯝꯗꯥꯏ ꯃꯤꯀꯨꯞ ꯐꯥꯎꯕꯁꯤꯕꯨ ꯍꯦꯛ ꯌꯦꯠꯂꯤꯀꯣ꯫ ꯅꯪ ꯁꯤꯔꯣꯏꯌꯦ ꯊꯥꯗꯣꯏ꯫ ꯅꯪ ꯁꯤꯒꯅꯤ ꯍꯥꯏꯕꯗꯤ ꯀꯅꯥꯅ ꯍꯥꯏꯔꯤꯕ? ꯑꯩꯁꯤ ꯁꯤꯒꯗꯕꯩ ꯉꯥꯏꯗꯣ ꯂꯩꯔꯕꯤ ꯅꯨꯄꯤꯅꯦ꯫ ꯊꯥꯗꯣꯏ꯫ ꯑꯩꯒꯤ ꯄꯨꯟꯁꯤꯒꯤ ꯋꯥꯔꯤ ꯂꯣꯏꯁꯤꯜꯂꯛꯂꯕꯅꯦ꯫ ꯋꯥꯔꯤ ꯂꯣꯏꯗ꯭ꯔꯤ꯫ ꯅꯪꯒꯤ ꯄꯨꯟꯁꯤꯒꯤ ꯋꯥꯔꯤ ꯂꯣꯏꯗ꯭ꯔꯤꯌꯦ ꯊꯥꯗꯣꯏ꯫ ꯂꯣꯏꯔꯒꯦ ꯈꯟꯕ ꯁꯩꯈꯩꯗꯨꯒꯤ ꯋꯥꯡꯃꯗꯁꯨꯅꯦ, ꯋꯥꯍꯩ ꯀꯌꯥ ꯑꯃ ꯃꯈꯥ ꯇꯥꯅ ꯏꯊꯕ ꯌꯥꯕꯅꯤ꯫ ꯅꯪꯒꯤ ꯄꯨꯟꯁꯤꯒꯤ ꯋꯥꯔꯤ ꯂꯣꯏꯗ꯭ꯔꯤꯌꯦ ꯊꯥꯗꯣꯏ꯫ ꯑꯩ ꯀꯤꯗꯅꯤ ꯑꯅꯤꯃꯛ ꯐꯦꯜ ꯑꯣꯏꯔꯕꯤ ꯅꯨꯄꯤꯅꯦ ꯑꯩꯁꯦ꯫ ꯑꯗꯨꯗꯤ ꯑꯩꯁꯨ ꯈꯪꯉꯤꯅ꯫ ꯏꯕꯨꯡꯉꯣ꯫ ꯀꯤꯗꯅꯤ ꯑꯅꯤꯃꯛ ꯐꯦꯜ ꯑꯣꯏꯔꯒ ꯀꯩꯗꯧꯔꯒꯦ ꯊꯥꯗꯣꯏ? ꯈꯤꯇꯪ ꯊꯨꯅ ꯂꯦꯡꯕꯤꯔꯣ, ꯀꯩꯗꯧꯒꯦ ꯏꯕꯨꯡꯉꯣ? ꯏꯃꯥ ꯏꯆꯥꯕꯨ ꯏꯪꯅ ꯑꯃꯨꯛꯇꯗꯤ ꯊꯝꯕꯤꯔꯝꯃꯣ꯫ ꯑꯩ ꯌꯨꯝꯒꯤ ꯋꯥ ꯀꯟꯅ ꯉꯥꯡꯅꯤꯡꯗꯦ, ꯈꯤꯇꯪ ꯊꯨꯅ ꯆꯠꯄꯤꯈ꯭ꯔꯣ ꯏꯕꯨꯡꯉꯣ꯫ ꯅꯄꯥꯗ ꯉꯥꯡꯉꯤꯕ ꯈꯣꯟꯗꯨꯗꯒꯤ ꯍꯦꯟꯅ ꯊꯤꯅ ꯉꯥꯡꯒꯅꯤ꯫ ꯈꯤꯇꯪ ꯊꯨꯅ ꯆꯠꯄꯤꯔꯣ ꯏꯕꯨꯡꯉꯣ꯫ ꯏꯃꯥ, ꯀꯤꯗꯅꯤ ꯑꯅꯤꯃꯛ ꯐꯦꯜ ꯑꯣꯏꯔꯒ ꯃꯤ ꯁꯤ ꯍꯥꯏꯕꯁꯤꯕꯨ ꯀꯅꯥꯅ ꯍꯥꯏꯒꯅꯤ ꯏꯃꯥ? ꯆꯨꯝꯃꯤ ꯊꯥꯗꯣꯏ꯫ ꯀꯤꯗꯅꯤ ꯑꯅꯤꯃꯛ ꯐꯦꯜ ꯑꯣꯏꯔꯕ ꯃꯤꯗꯨ ꯁꯤꯕꯒꯤ ꯆꯥꯟꯁ ꯌꯥꯝꯅ ꯋꯥꯡꯉꯤ꯫ ꯑꯗꯨꯕꯨ ꯃꯍꯥꯛ ꯁꯣꯏꯗꯅ ꯁꯤꯔꯅꯤ ꯍꯥꯏꯕꯗꯤ ꯂꯩꯇꯦ꯫ ꯑꯩ ꯅꯪꯕꯨ ꯂꯥꯌꯦꯡꯕ ꯗꯣꯛꯇꯔꯗꯨ ꯎꯅꯔꯛꯂꯕꯅꯤ꯫ ꯃꯅꯤꯄꯨꯔꯒꯤ ꯈ꯭ꯋꯥꯏꯗꯒꯤ ꯐꯕ ꯗꯣꯛꯇꯔꯁꯨ ꯇꯥꯟꯅꯔꯛꯂꯕꯅꯤ꯫ ꯍꯧꯖꯤꯛꯇꯤ ꯑꯩꯁꯨ ꯃꯈꯜ ꯈꯨꯗꯤꯡꯃꯛꯀꯤ ꯇꯦꯁ ꯇꯧꯔꯒ ꯂꯥꯛꯂꯕꯅꯤ ꯊꯥꯗꯣꯏ꯫ ꯅꯪꯒ ꯑꯩꯒ ꯕ꯭ꯂꯗ ꯒ꯭ꯔꯨꯞ, RH factor ꯂꯣꯏ ꯆꯥꯟꯅꯩ꯫ ꯇꯤꯁꯨꯁꯨ ꯃꯦꯆꯤꯡ ꯑꯣꯏ꯫ ꯑꯩꯉꯣꯟꯗ ꯀꯤꯗꯅꯤ ꯑꯅꯤ ꯌꯥꯎꯔꯤꯌꯦ꯫ ꯀꯩꯁꯨꯁꯨ ꯇꯧꯗ꯭ꯔꯤꯕ ꯅꯪꯒꯁꯨ ꯆꯞ ꯆꯥꯟꯅꯕ ꯑꯩꯉꯣꯟꯗꯒꯤ ꯀꯤꯗꯅꯤ ꯅꯥꯝꯃ ꯅꯪꯉꯣꯟꯗ ꯄꯤꯒꯅꯤ ꯊꯥꯗꯣꯏ꯫ ꯅꯪ ꯍꯤꯡꯗꯕ ꯌꯥꯔꯣꯏꯌꯦ ꯊꯥꯗꯣꯏ꯫ ꯑꯩ ꯂꯩꯔꯤꯉꯩꯗ ꯅꯪ ꯉꯁꯤꯒꯤ ꯇꯥꯏꯕꯪꯄꯥꯜ ꯑꯁꯤ ꯊꯥꯗꯣꯛꯇꯨꯅ ꯆꯠꯈꯤꯕ ꯌꯥꯔꯣꯏꯌꯦ ꯊꯥꯗꯣꯏ꯫ ꯌꯦꯡꯉꯨ ꯊꯥꯗꯣꯏ, ꯑꯩꯁꯤ ꯀꯥꯟꯅꯗ꯭ꯔꯕ ꯃꯤꯔꯦꯝꯅꯤ ꯍꯥꯏꯗꯅ ꯂꯩꯀꯥꯏꯒꯤ ꯃꯤꯑꯣꯏꯁꯤꯡꯅ, ꯃꯔꯨꯞ ꯃꯄꯥꯡꯁꯤꯡꯅ ꯑꯃꯗꯤ ꯑꯩꯕꯨ ꯍꯦꯛ ꯄꯣꯛꯄ ꯕꯕꯥꯅ ꯐꯥꯎꯕ ꯑꯩꯉꯣꯟꯗ ꯌꯥꯝ ꯇꯠꯇꯅ ꯍꯥꯏ꯫ ꯑꯩꯅꯁꯨ ꯈꯜꯂꯦꯕ, ꯑꯁꯨꯛ ꯌꯥꯝꯅ ꯀꯥꯟꯅꯗ꯭ꯔꯕ ꯃꯤꯔꯦꯝ ꯑꯩꯅ ꯉꯁꯤꯒꯤ ꯇꯥꯏꯕꯪꯄꯥꯜ ꯑꯁꯤꯗ ꯍꯤꯡꯗꯨꯅ ꯂꯩꯔꯝꯃꯤꯁꯤꯕꯨ ꯀꯔꯤꯒꯤꯅꯣ ꯍꯥꯏꯗꯨꯅ꯫ ꯄ꯭ꯔꯤꯊꯤꯕꯤꯁꯤꯗ ꯑꯩꯅ ꯍꯤꯡꯕꯒꯤ ꯃꯔꯝ ꯂꯩꯔꯛꯇ꯭ꯔꯕ꯭ꯔꯥ ꯍꯥꯏꯅ ꯈꯜꯂꯛꯄ ꯃꯤꯀꯨꯞ ꯑꯃꯗ ꯅꯪꯕꯨ ꯊꯦꯡꯅꯈꯤ꯫ ꯅꯪꯕꯨ ꯎꯔꯨꯕ ꯅꯨꯃꯤꯠꯇꯨꯗꯒꯤ ꯑꯩꯒꯤ ꯍꯤꯡꯕꯒꯤ ꯃꯔꯝ ꯂꯩꯔꯦ ꯍꯥꯏꯅ ꯈꯟꯈꯤ꯫ ꯊꯥꯗꯣꯏ, ꯅꯪ ꯂꯩꯕꯒꯤ ꯃꯥꯂꯦꯝꯁꯤ ꯃꯁꯛ ꯐꯖꯕꯅꯤ꯫ ꯅꯪ ꯂꯩꯕꯒꯤ ꯉꯁꯤ ꯐꯥꯎꯕ ꯑꯩ ꯍꯤꯡꯂꯝꯕꯅꯦ, ꯊꯥꯗꯣꯏ꯫ ꯀꯩꯗꯧꯔꯒꯦ ꯇꯨꯃꯤꯟꯅ ꯂꯦꯞꯇꯨꯅ ꯂꯩꯔꯤꯗꯨꯕꯣ ꯅꯪꯕꯣ? ꯅꯪ ꯁꯤꯗꯤ ꯑꯁꯤꯕ ꯀꯧꯕ ꯂꯥꯏ ꯐꯥꯎꯕꯗ ꯃꯔꯩ ꯌꯦꯠꯄ ꯉꯝꯕ ꯃꯤꯁꯦ ꯅꯪ ꯈꯛ ꯑꯣꯏꯔꯝꯒꯅꯤ꯫ ꯊꯥꯗꯣꯏꯗꯣ, ꯅꯪꯒꯤ ꯋꯥꯈꯜꯗꯣ ꯑꯣꯟꯅꯔꯦ꯫ ꯅꯣꯡꯃ ꯁꯤꯒꯗꯧꯕ ꯃꯤꯑꯣꯏ ꯃꯄꯣꯛꯅꯤ꯫ ꯑꯩꯁꯨ ꯀꯩꯁꯨ ꯁꯥꯡꯅ ꯍꯤꯡꯅꯤꯡꯗꯦ꯫ ꯑꯩꯒꯤꯗꯤ ꯅꯨꯡꯁꯤꯖꯕ ꯈꯣꯏꯗꯥꯖꯕ ꯃꯍꯥꯛꯇꯨꯒ ꯃꯤꯀꯨꯞ ꯑꯃꯇꯪ ꯅꯨꯡꯉꯥꯏꯅ ꯂꯩꯃꯤꯟꯅꯔꯝꯕꯗꯨꯅ ꯆꯍꯤ 100 ꯄꯨꯟꯁꯤꯕꯗꯒꯤ ꯍꯦꯟꯅ ꯃꯃꯜ ꯍꯦꯜꯂꯤ, ꯍꯦꯟꯅ ꯑꯔꯊ ꯂꯩ꯫ ꯅꯪ ꯑꯩꯒꯤꯗꯃꯛꯇ ꯅꯠꯇ꯭ꯔꯕꯁꯨ ꯍꯤꯡꯕꯗꯗꯤ ꯍꯤꯡꯕꯤꯈꯣꯕ ꯊꯥꯗꯣꯏ꯫ ꯑꯩ ꯍꯤꯡꯅꯤꯡꯗ꯭ꯔꯦ꯫ ꯑꯗꯨꯕꯨ ꯑꯩꯅꯁꯨ ꯅꯪꯕꯨ ꯊꯃꯣꯏ ꯁꯦꯡꯅ ꯅꯨꯡꯁꯤ꯫ ꯅꯪꯅ ꯍꯥꯏꯈꯤꯗꯥꯏꯅꯦ, ꯍꯟꯗꯛ ꯃꯄꯣꯛꯁꯤꯒꯤꯗꯤ ꯂꯥꯏꯔꯗꯅ ꯃꯄꯣꯛ ꯇꯔꯦꯠꯂꯛꯇ ꯐꯥꯎꯕ ꯅꯪꯁꯦ ꯑꯩꯒꯤ ꯑꯣꯏꯕ ꯐꯪꯂꯣꯏ ꯍꯥꯏꯗꯅ꯫ ꯑꯩ ꯉꯥꯏꯒꯦ ꯊꯥꯗꯣꯏ, ꯅꯪꯅ ꯍꯥꯏꯕ ꯃꯄꯣꯛ ꯇꯔꯦꯠꯇꯣ ꯑꯩ ꯉꯥꯏꯒꯦ꯫ ꯑꯗꯨꯕꯨ ꯊꯥꯗꯣꯏ, ꯍꯟꯗꯛꯀꯤ ꯃꯄꯣꯛꯁꯤꯃꯇꯪꯗꯤ ꯅꯪꯒꯤ ꯊꯋꯥꯏꯗꯨꯃꯇꯪ ꯀꯜꯂꯝꯃꯒꯦ꯫ ꯅꯪꯕꯨ ꯑꯩꯒꯤ ꯑꯣꯏꯕ ꯐꯪꯗ꯭ꯔꯕꯁꯨ ꯑꯩꯉꯣꯟꯗ ꯌꯥꯎꯔꯤꯕ ꯀꯤꯗꯅꯤ ꯑꯅꯤꯃꯛꯁꯤ ꯅꯉꯣꯟꯗ ꯄꯤꯗꯨꯅ ꯅꯪꯒꯤ ꯊꯋꯥꯏ ꯀꯟꯕꯁꯤꯃꯇꯪꯗꯤ ꯌꯥꯕꯤꯌꯨꯕ ꯊꯥꯗꯣꯏ꯫ ꯏꯄꯥ ꯏꯕꯨꯡꯉꯣ! ꯏꯄꯥꯒꯤ ꯑꯇꯥꯡꯕ, ꯀꯔꯤꯒꯤ ꯏꯆꯥꯗꯒꯤ ꯀꯤꯗꯅꯤ ꯄꯤꯔꯨꯒꯅꯤ? ꯏꯄꯥꯒꯤꯁꯨ ꯌꯥꯎꯔꯤ, ꯏꯄꯥꯅ ꯄꯤꯅꯤ꯫ ꯆꯥꯟꯅꯔꯝꯗ꯭ꯔꯦ꯫ ꯃꯥꯂꯦꯝ ꯄ꯭ꯔꯤꯊꯤꯕꯤ ꯆꯥꯎꯏ, ꯗꯣꯅꯔ ꯊꯤꯒꯅꯤ꯫ ꯏꯄꯥꯅ ꯃꯇꯤꯛ ꯅꯥꯔꯣꯏ꯫ ꯏꯕꯦꯝꯃ, ꯊꯝꯕꯥꯜ, ꯏꯕꯨꯡ ꯅꯪꯒꯤ ꯅꯐꯝꯗ ꯌꯥꯝ ꯂꯥꯟꯈ꯭ꯔꯦ ꯏꯕꯦꯝꯃ꯫ ꯏꯕꯨꯡꯗꯤ ꯅꯆꯥꯅꯨꯄꯤꯁꯦ ꯃꯁꯥ ꯉꯝꯗꯦ ꯅꯥꯏ ꯍꯥꯏꯕꯗꯨ ꯈꯪꯗꯕ ꯀꯧꯕꯅꯤꯅ ꯏꯃꯧ ꯑꯣꯏꯖꯒꯦꯅ ꯅꯪꯒꯤ ꯅꯐꯝꯗꯒꯤ ꯅꯤꯖꯔꯨꯏ꯫ ꯅꯪꯒꯤ ꯅꯤꯡꯉꯝꯗꯕ ꯄꯦꯟꯗꯕ ꯋꯥꯍꯩꯗꯨꯅ ꯏꯕꯨꯡ ꯅꯪꯒꯤ ꯅꯐꯝꯗꯒꯤ ꯃꯥꯏꯊꯤꯈꯤ꯫ ꯇꯥ ꯏꯕꯨꯡꯉꯣ꯫ ꯏꯕꯦꯝꯃ, ꯏꯕꯨꯡ ꯂꯥꯜꯂꯦ, ꯏꯕꯨꯡ ꯑꯃꯨꯛꯇ ꯉꯥꯛꯄꯤꯌꯨꯀꯣ, ꯊꯝꯕꯥꯜ꯫ ꯌꯦꯡꯉꯨ, ꯃꯥꯡꯗ ꯂꯦꯞꯂꯤꯕ ꯑꯉꯥꯡ ꯑꯁꯦ ꯃꯃꯥꯅ ꯄꯤꯁꯛ ꯄꯤꯛꯅ ꯍꯨꯟꯗꯣꯛꯄꯤꯔꯝꯂꯕ ꯑꯩꯒꯤ ꯑꯃꯈꯛꯇ ꯉꯥꯏꯖꯕ ꯏꯆꯥ ꯅꯨꯄꯥꯅꯤ꯫ ꯃꯥꯅ ꯑꯉꯥꯡ ꯄꯤꯁꯛ ꯑꯣꯏꯔꯤꯉꯩꯗꯒꯤ ꯃꯥꯅ ꯄꯥꯝꯃꯦ ꯍꯥꯏꯗꯨꯅ ꯈꯨꯗꯣꯝꯕꯤꯅ ꯊꯤꯜꯂꯛꯄ ꯄꯣꯠꯁꯛ ꯑꯃ ꯃꯄꯥ ꯑꯩꯅ ꯃꯇꯤꯛ ꯅꯗꯅ ꯏꯆꯥꯒꯤꯗꯃꯛꯇ ꯂꯩꯔꯒ ꯃꯅꯤꯡ ꯊꯨꯡꯍꯜꯂꯛꯈꯤ꯫ ꯑꯗꯨꯕꯨ ꯉꯁꯤꯗꯤ ꯏꯆꯥꯅ ꯈꯨꯗꯣꯝꯕꯤꯅ ꯊꯤꯜꯂꯤꯕ ꯄꯣꯠꯁꯛ ꯑꯁꯦ ꯃꯄꯥ ꯑꯩꯅ ꯄꯩꯁꯥꯅ ꯂꯩꯕ ꯐꯪꯗꯕ ꯄꯣꯠꯁꯛ ꯑꯣꯏꯔꯝꯃꯦ꯫ ꯅꯆꯥꯅꯨꯄꯤꯕꯨ ꯂꯨꯍꯣꯡꯕ ꯂꯨꯍꯣꯡꯗꯕ ꯋꯥꯈꯜ ꯇꯣꯞꯅ ꯊꯝꯈ꯭ꯔꯒ ꯑꯉꯥꯡꯁꯤꯒꯤ ꯊꯋꯥꯏ ꯑꯁꯤꯇꯪꯗꯤ ꯀꯟꯁꯤ꯫ ꯄ꯭ꯔꯤꯊꯤꯕꯤꯗ ꯂꯩꯔꯤꯕ ꯑꯐꯥꯎꯕ ꯗꯥꯛꯇꯔ ꯀꯌꯥꯒꯤ ꯃꯅꯥꯛꯇ ꯆꯠꯂꯒ ꯅꯆꯥꯒꯤ ꯊꯋꯥꯏ ꯀꯟꯕꯁꯤꯗꯗꯤ ꯅꯪꯅ ꯑꯌꯥꯕ ꯄꯤꯕꯤꯌꯨꯅꯦ, ꯏꯕꯦꯝꯃ꯫ ꯑꯄꯪꯕꯤ ꯅꯆꯜꯕꯨ ꯉꯥꯛꯄꯤꯌꯨꯀꯣ, ꯇꯥ ꯏꯕꯨꯡꯉꯣ꯫ ꯄꯨꯝꯅꯃꯛꯄꯨ ꯑꯃꯨꯛꯀ ꯍꯟꯅ ꯈꯨꯔꯨꯝ꯫ ꯃꯤꯌꯥꯝꯒꯤꯗꯃꯛ ꯈꯨꯗꯣꯡꯆꯥꯅꯅꯕ ꯏꯁꯇꯔꯟ ꯃꯣꯇꯣꯔꯁꯅ ꯆꯍꯤ 30 ꯁꯨꯔꯛꯄꯒ ꯂꯣꯏꯅꯅ